ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ NBSꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯁꯤꯟꯈꯥ ꯂꯩꯃ꯫ ꯋꯥꯔꯤ ꯑꯁꯤ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯕꯁꯨ ꯃꯌꯥꯝꯅ ꯉꯥꯛꯄꯤꯅꯕꯒꯤꯗꯃꯛ ꯅꯣꯂꯨꯛꯅ ꯍꯥꯏꯖꯔꯤ꯫ ꯍꯧꯖꯤꯛ ꯑꯃꯨꯛ ꯇꯥꯃꯤꯟꯅꯔꯁꯤ꯫ ꯁꯤꯟꯈꯥ ꯂꯩꯃ꯫ ꯑꯁꯤ ꯑꯣꯏꯔꯕꯗꯤ ꯌꯥꯔꯦ꯫ ꯀꯅꯥꯅ ꯉꯝꯖꯄꯣꯠꯅꯣ? ꯅꯍꯥꯟ ꯃꯈꯩꯁꯨ ꯑꯃꯨꯛꯇ ꯇꯧꯗꯕ ꯊꯕꯛꯇ ꯉꯁꯤꯅ ꯑꯍꯥꯟꯕꯅꯤꯅ ꯑꯩꯅ ꯁꯨꯃꯥꯡ ꯋꯥꯏ ꯇꯩꯔꯤꯁꯦ꯫ ꯃꯄꯥꯗ ꯑꯃꯨꯛ ꯏꯃꯨꯡꯗꯒꯤ ꯊꯣꯛꯂꯛꯏ꯫ ꯍꯩꯃꯥ! ꯏꯕꯦꯝꯃ ꯁꯤꯟꯈꯥ ꯂꯩꯃ! ꯅꯪꯕꯨ ꯀꯔꯤꯅꯣꯅꯦ ꯇꯧꯔꯤꯕꯗꯨꯕꯣ? ꯉꯁꯤꯁꯤꯕꯨ ꯃꯪꯂ ꯇꯥꯏꯕꯪꯂꯅꯦ? ꯃꯃꯥ! ꯃꯃꯥ! ꯁꯤꯟꯈꯥ ꯂꯩꯃꯒꯤ ꯃꯃꯥ ꯊꯥꯁꯅꯥ ꯄꯔꯞ ꯄꯔꯞ ꯊꯣꯛꯂꯛꯏ, ꯁꯧꯔꯥꯡꯅꯅ ꯃꯆꯤꯜꯗꯨ ꯏꯁꯧ ꯂꯥꯡꯂꯨꯕꯒꯤ ꯈꯔꯁꯨ ꯀꯥꯡꯂꯤ꯫ ꯀꯔꯤꯅꯣꯅꯦ ꯅꯆꯥꯅꯨꯄꯤꯁꯤꯕꯣ? ꯍꯥ? ꯍꯩ, ꯏꯕꯦꯝꯃ, ꯅꯈꯨꯠ ꯅꯁꯥꯒꯗꯣ ꯍꯥꯝꯗꯣꯛꯎ꯫ ꯁꯣꯏꯗꯅ ꯃꯣꯠꯇꯅꯅꯦ, ꯐꯨꯔꯤ ꯐꯨꯔꯥꯡꯒ ꯊꯣꯛꯄ ꯇꯥꯔꯦ꯫ ꯂꯩꯃꯨꯅꯅꯤꯅꯦ ꯇꯩꯔꯤꯕꯁꯤꯁꯨ꯫ ꯅꯪꯉꯣꯟꯗ ꯀꯅꯥꯅ ꯅꯆꯥꯅꯨꯄꯤꯁꯤꯕꯨ ꯋꯥꯏ ꯇꯩꯍꯜꯂꯨ ꯍꯥꯏ ꯃꯃꯥ? ꯅꯪ ꯆꯩ ꯅꯤꯔꯦꯀꯣ ꯅꯪ꯫ ꯃꯄꯥ, ꯍꯌꯦꯡꯋꯥꯏ ꯃꯌꯨꯝ ꯄꯥꯜꯂꯀꯥꯟꯗ ꯀꯃꯥꯏꯅ ꯃꯁꯤꯕꯨ ꯌꯨꯝ ꯀꯣꯏꯔꯨꯗꯧꯔꯤꯕꯅꯣ? ꯈꯔꯁꯨ ꯈꯪꯁꯅꯨ ꯇꯩꯁꯅꯨ ꯍꯥꯏꯗꯅ ꯑꯩꯅ ꯊꯥꯗꯣꯛꯂꯤꯕꯅꯤ, ꯀꯩꯗꯧꯔꯒꯦ? ꯃꯃꯥ, ꯅꯪ ꯃꯇꯣꯏꯅꯔꯥ? ꯍꯥ? ꯅꯆꯥꯅꯨꯄꯤꯁꯤꯕꯨ ꯁꯨꯃꯥꯏꯅ ꯁꯨꯝ ꯂꯩꯕ ꯌꯥꯗꯣꯔꯤꯕ꯭ꯔꯣ? ꯅꯣꯡꯃꯗꯤ ꯁꯣꯏꯗꯅ ꯃꯌꯨꯝ ꯄꯥꯟꯈꯤꯒꯗꯧꯔꯤꯕꯅꯤ꯫ ꯑꯗꯨꯕꯨ ꯑꯩꯅ ꯍꯥꯏꯕꯗꯤꯅꯦ, ꯃꯌꯨꯝ ꯄꯥꯜꯂꯀꯥꯟꯗ ꯃꯔꯥꯏꯅ ꯍꯥꯏꯖꯔꯛꯁꯤꯅꯤ ꯍꯥꯏꯕꯅꯤꯅꯦ꯫ ꯅꯤꯉꯣꯜ ꯑꯣꯏꯕꯤꯅ ꯃꯄꯥꯝꯗ ꯂꯩꯒꯦꯗꯅ ꯂꯩꯕꯗ ꯀꯌꯥꯝ ꯀꯨꯏꯅ ꯂꯩꯗꯣꯔꯤꯕꯅꯣ? ꯂꯨꯍꯣꯡꯕ ꯅꯣꯡꯉꯥꯟꯕꯗꯨꯗ ꯂꯣꯏꯅꯃꯛ ꯍꯩꯖꯔꯒꯗꯕꯅꯤ꯫ ꯍꯩ, ꯅꯈꯨꯠ ꯅꯁꯥꯒꯗꯣ ꯍꯥꯝꯗꯣꯛꯎ꯫ ꯑꯥꯗ ꯅꯅꯦꯝꯗꯅꯦ ꯇꯥꯍꯜꯂꯨꯆꯣ꯫ ꯅꯪꯕꯨ ꯂꯥꯛꯅꯕ ꯉꯝꯕ ꯃꯅꯦꯝꯗꯨꯅꯤꯅꯦ ꯑꯐꯕ ꯃꯅꯦꯝ ꯑꯣꯏꯗꯧꯔꯤꯕꯁꯦ꯫ ꯃꯃꯥ ꯃꯄꯥ ꯑꯅꯤꯅ ꯃꯔꯩ ꯌꯦꯠꯅꯕꯗꯨ ꯎꯔꯒ ꯁꯤꯟꯈꯥꯅ ꯃꯈꯨꯠ ꯃꯁꯥꯗꯣ ꯐ꯭ꯔꯪ ꯂꯥꯎꯅ ꯀꯟꯊꯣꯛꯂꯒ, "ꯌꯥꯔꯦꯕ ꯕꯕꯥ, ꯏꯃꯥ, ꯑꯩ ꯑꯃꯠꯇ ꯇꯥꯅꯤꯡꯗ꯭ꯔꯦ ꯍꯥꯏꯔꯤꯁꯤꯅꯤ꯫ ꯏꯃꯥꯅ ꯃꯔꯣꯜ ꯑꯃ ꯃꯤꯅ ꯇꯨꯝꯃꯤꯀꯥꯟꯗ ꯈꯨꯗꯥꯡꯁꯦ ꯄꯥꯏꯔꯒ ꯆꯤꯡꯊꯣꯛꯂꯒ ꯋꯥꯏ ꯇꯩꯔꯣꯏꯅ ꯇꯩꯔꯦ꯫ ꯕꯕꯥꯅ ꯑꯃꯨꯛ ꯏꯃꯥꯒ ꯈꯟꯅꯔꯒ ꯅꯁꯝꯒ ꯑꯃꯨꯛ ꯐꯣꯏꯅꯔꯛꯀꯅꯤꯀꯣ ꯂꯥꯁꯇ꯫" ꯏꯕꯦꯝꯃ, ꯆꯪꯉꯨ, ꯇꯨꯝꯃꯨꯁꯨ ꯆꯠꯂꯨ, ꯏꯄꯥꯅ ꯌꯥꯏ꯫ ꯃꯍꯥꯛꯁꯨ ꯇꯪꯈꯥꯏ ꯑꯃ ꯁꯨꯃꯥꯡꯗ ꯇꯩꯔꯝꯂꯦ꯫ ꯑꯗꯨꯒ ꯄ꯭ꯔꯞ ꯄ꯭ꯔꯞ ꯃꯃꯥꯗ ꯍꯥꯏꯐꯦꯠꯇꯪ ꯅꯣꯛꯈꯤ ꯅꯣꯛꯈꯤ ꯌꯦꯡꯂꯝꯂꯒ ꯆꯪꯈꯤ꯫ "ꯅꯆꯥꯁꯤꯅ ꯑꯩꯉꯣꯟꯗ ꯀꯔꯦꯝꯅꯕ ꯃꯤꯠꯌꯦꯡ ꯑꯃ ꯌꯦꯡꯂꯝꯂꯤꯕꯁꯤ ꯅꯪꯗꯤ ꯈꯪꯗꯦꯅꯦ, ꯃꯄꯥ꯫" "ꯑꯩ, ꯀꯔꯤꯅꯣ, ꯃꯥ? ꯆꯠꯂꯨ, ꯇꯪꯈꯥꯏ ꯑꯃ ꯋꯥꯠꯂꯤꯕꯁꯤꯗꯤ ꯅꯪꯅ ꯇꯩꯔꯨꯆꯣ꯫" ꯑꯁꯨꯝꯅ ꯁꯤꯟꯈꯥ ꯂꯩꯃ ꯌꯨꯝ ꯑꯁꯤꯗ ꯌꯥꯝꯅ ꯀꯦꯅ ꯃꯧꯅ ꯌꯣꯛꯆꯔꯛꯄꯤ ꯅꯨꯄꯤꯅꯤ꯫ ꯃꯊꯟꯗꯁꯨ ꯌꯥꯎꯕꯅꯤ꯫ ꯏꯃꯨꯡ ꯃꯅꯨꯡ ꯑꯁꯤ ꯆꯥꯛꯇ ꯂꯟꯗ ꯋꯥꯠꯇꯦ꯫ ꯑꯗꯨꯃꯛ ꯅꯨꯡꯉꯥꯏꯕ ꯏꯃꯨꯡ ꯑꯃꯈꯛ꯫ ꯑꯉꯥꯡ ꯑꯣꯏꯔꯤꯉꯩꯗꯒꯤ ꯃꯍꯥꯛ ꯃꯀꯦ ꯁꯦꯝꯗꯨꯅ ꯃꯍꯥꯛꯅ ꯑꯅꯤꯡ ꯑꯅꯤꯡꯕ, ꯆꯥꯅꯤꯡ ꯆꯥꯅꯤꯡꯕ, ꯂꯩꯅꯤꯡ ꯂꯩꯅꯤꯡꯕ ꯐꯤꯖꯦꯠ ꯆꯥꯛꯆꯥ ꯂꯩꯗꯨꯅ ꯁꯦꯠ ꯆꯥꯔꯛꯏ꯫ ꯑꯋꯥꯕ ꯍꯥꯏꯕꯗꯣ ꯃꯁꯛ ꯃꯆꯦꯠ ꯑꯃꯗ ꯈꯪꯖꯔꯛꯄ ꯅꯨꯄꯤ ꯃꯆꯥ ꯅꯠꯇꯦ꯫ ꯉꯁꯤꯁꯨ ꯑꯗꯨ ꯃꯉꯥꯏ ꯁꯨꯃꯥꯡ ꯑꯀꯣꯏꯕꯗꯨ ꯇꯪꯈꯥꯏ ꯑꯃ ꯋꯥꯏ ꯇꯩꯔꯝꯂꯦ ꯍꯥꯏꯔꯒ ꯊꯥꯁꯦ ꯇꯪꯈꯥꯏ ꯊꯣꯛꯄꯁꯦ ꯃꯉꯥꯏꯔꯦ, ꯈ꯭ꯔꯣꯛ ꯈ꯭ꯔꯣꯛ ꯅꯥꯈꯣꯛꯂꯒ ꯑꯃꯨꯛ ꯇꯨꯝꯈ꯭ꯔꯦ꯫ ꯃꯃꯥ ꯏꯕꯦꯝꯃ ꯊꯥꯁꯅꯥꯅꯗꯤ ꯐꯅ ꯁꯦꯝꯗꯣꯛꯅꯕ ꯍꯣꯠꯅꯩ, ꯑꯗꯨꯕꯨ ꯃꯄꯥ ꯗꯥꯃꯨꯅ ꯁꯨꯡꯌꯥ ꯍꯦꯛ ꯌꯥꯕ ꯀꯧꯕ ꯂꯩꯇꯦꯗꯣ꯫ ꯁꯨꯝꯅ ꯅꯨꯃꯤꯠꯁꯤꯒꯤ ꯄꯨꯡ 11ꯒ ꯇꯥꯕ ꯃꯇꯝꯗꯨꯗ ꯍꯀꯥꯝ ꯋꯥ ꯋꯥ ꯆꯟꯈꯩ ꯃꯀꯣꯛ ꯃꯔꯨ ꯏꯐꯥ ꯐꯥ ꯃꯈꯩ ꯁꯤꯟꯈꯥ ꯍꯧꯔꯛꯂꯦ ꯍꯥꯏꯔꯒ ꯃꯆꯤꯟ ꯃꯌꯥ ꯁꯦꯡꯕꯣꯏ ꯁꯦꯡꯗꯕꯣꯏ ꯏꯁꯧ ꯂꯥꯡꯕ ꯍꯧꯔꯛꯏ꯫ "ꯈꯣꯏ ꯃꯥꯁꯤꯃ ꯆꯥꯛ ꯆꯥꯕ ꯃꯇꯝ ꯍꯦꯟꯗꯣꯛꯂꯁꯤ ꯐꯥꯎꯕ ꯑꯩ ꯍꯧꯗꯣꯔꯛꯇꯦꯝꯅꯦ꯫ ꯑꯩꯁꯤꯕꯨ ꯆꯥꯛ ꯑꯝꯇ ꯄꯤꯖꯅꯤꯡꯗ꯭ꯔꯕ꯭ꯔꯥ ꯈꯪꯗꯦꯝꯅꯤ꯫ ꯏꯃꯥ! ꯏꯃꯥ!" ꯂꯥꯛ ꯂꯥꯛꯇꯅ ꯀꯧꯔꯒ ꯆꯥꯛꯈꯨꯝ ꯑꯗꯣꯝꯗ ꯆꯪꯉꯛꯏ꯫ ꯆꯥꯛꯈꯨꯝꯗ ꯃꯥꯒꯤ ꯆꯥꯛ ꯑꯗꯣ ꯆꯎꯝꯅ ꯎꯞꯂꯒ ꯂꯩꯔꯤꯕꯗꯨ ꯎꯔꯛ꯫ ꯃꯆꯤꯜ ꯁꯦꯡꯉꯤ ꯁꯦꯡꯗꯦ ꯀꯥꯎꯈꯩ ꯆꯪꯁꯤꯜꯂꯤ ꯍꯥꯏꯔꯒ ꯆꯥꯛꯇꯣ ꯊꯥꯡꯗꯣꯛꯂꯒ ꯍꯦꯛꯇ ꯆꯥꯛꯈꯣꯝ ꯆꯥꯎꯅ ꯆꯥꯎꯅ ꯍꯨꯞꯂꯒ ꯆꯥꯔꯤ꯫ ꯃꯃꯥ ꯊꯥꯁꯅꯥꯁꯨ ꯄ꯭ꯔꯞ ꯄ꯭ꯔꯞ ꯆꯪꯉꯛꯄꯅꯤ, ꯃꯊꯕꯥꯛ ꯌꯩꯈ꯭ꯔꯦ꯫ "ꯍꯩꯃꯥ, ꯍꯩꯃꯥ, ꯀꯔꯤꯅꯣ ꯇꯧꯔꯤꯕꯁꯤꯗꯤ? ꯅꯆꯤꯟ ꯅꯌꯥꯒ ꯁꯦꯡꯂꯕ꯭ꯔꯥ?" ꯍꯥꯏꯗꯅ ꯃꯃꯥ ꯃꯆꯥꯗꯨ ꯑꯃꯨꯛ ꯆꯤꯛꯅꯕ ꯍꯧꯔꯦꯗꯣ꯫ ꯑꯃꯗꯨꯁꯨ ꯆꯥꯛ ꯑꯗꯨ ꯎꯝꯁꯥꯏ ꯎꯝꯁꯥꯏ ꯁꯥꯏꯅ ꯁꯥꯏꯅ ꯃꯃꯥꯗꯨꯒ ꯑꯋꯥꯏ ꯈꯨꯝ ꯇꯧꯗꯅ ꯈꯠꯅꯔꯤ꯫ ꯗꯥꯃꯨꯁꯨ ꯁꯨꯃꯥꯡ ꯑꯗꯣꯝꯗ ꯁꯤꯡ ꯑꯀꯪꯕꯁꯤꯡꯗꯨ ꯐꯧꯗꯣꯛꯂꯒ ꯂꯩꯔꯝꯕꯅꯤ꯫ ꯃꯃꯥ ꯃꯆꯥꯒꯤ ꯃꯈꯣꯜ ꯇꯥꯕꯗ ꯆꯪꯂꯒ ꯈꯠꯅꯕꯗꯨꯕꯨ ꯈꯝꯂꯝꯃꯤ꯫ ꯑꯁꯨꯝꯅꯅꯤ, ꯅꯣꯡ ꯐꯥꯗꯣꯛꯀ ꯅꯠꯇꯦ, ꯅꯨꯡꯇꯤꯖꯥꯒꯤꯅꯤ ꯃꯃꯥ ꯃꯆꯥꯁꯤ ꯆꯤꯛꯅꯔꯤꯕꯁꯤ꯫ ꯃꯄꯥ ꯗꯥꯃꯨꯅ ꯃꯆꯥꯅꯨꯄꯤ ꯁꯤꯟꯈꯥ ꯂꯩꯃꯁꯤꯕꯨ ꯑꯁꯨꯛꯀꯤ ꯃꯇꯤꯛ ꯂꯨꯅ ꯇꯧꯖꯔꯝꯃꯤ꯫ ꯑꯗꯨꯕꯨ ꯃꯃꯥ ꯊꯥꯁꯅꯥꯁꯤꯅꯗꯤ ꯈꯔ ꯇꯥꯊꯤ꯫ ꯅꯨꯡꯁꯤꯗꯕꯒꯤ ꯋꯥ ꯅꯠꯇꯦ, ꯃꯆꯥꯒꯤ ꯀꯩꯗꯥ ꯄꯨꯇꯥ ꯑꯁꯤ ꯁꯦꯝꯗꯣꯛꯅꯤꯡꯕꯒꯤ ꯇꯥꯊꯤꯔꯤꯕꯅꯤ꯫ ꯁꯨꯝꯅ ꯁꯨꯝ ꯍꯧꯈꯤ꯫ ꯆꯌꯣꯜꯃꯨꯛꯀꯤ ꯃꯇꯨꯡꯗꯅꯤ꯫ ꯁꯤꯟꯈꯥꯂꯩꯃꯒꯤ ꯃꯃꯥꯟꯅꯕꯤ ꯁꯅꯥꯔꯩ ꯑꯗꯨ ꯂꯥꯛꯂꯝꯃꯤ꯫ ꯗꯥꯃꯨꯅ ꯇꯨꯝꯂꯤꯕꯅꯤ ꯆꯪꯉꯨ ꯍꯥꯏꯗꯨꯅ ꯁꯅꯥꯔꯩ ꯒ꯭ꯔꯝ ꯒ꯭ꯔꯝ ꯆꯪꯉꯛꯂꯤ꯫ ꯎꯔꯦ, ꯁꯤꯟꯈꯥꯂꯩꯃꯅ ꯃꯈꯣꯡꯒ ꯐꯥꯛꯇꯣꯛꯉꯩ ꯍꯦꯛꯇ ꯈ꯭ꯔꯣꯛ ꯈ꯭ꯔꯣꯛ ꯅꯥꯈꯣꯛꯅ ꯇꯨꯝꯃꯒ ꯂꯩꯔꯝꯂꯤꯕꯗꯣ꯫ "ꯁꯤꯟꯈꯥ, ꯁꯤꯟꯈꯥ!" ꯇꯥꯗꯦ꯫ ꯆꯪꯁꯤꯜꯂꯦ ꯍꯥꯏꯔꯒ ꯃꯈꯖꯥꯏꯗꯨꯗ ꯈꯨꯠꯆꯞꯄꯤꯅ ꯁꯤꯛꯏ꯫ ꯃꯃꯤꯠ ꯃꯅꯥꯒ ꯂꯪꯈꯠꯂꯒ ꯁꯥꯎꯅ ꯐꯨꯛ ꯍꯧꯒꯠꯂꯛꯏ꯫ "ꯍꯤꯡꯆꯥꯕꯤꯌꯥ, ꯅꯪ ꯑꯣꯏꯔꯦ? ꯑꯩꯗꯤ ꯈꯣꯏꯃꯥ ꯑꯣꯏꯔꯝꯂꯕꯗꯤ ꯂꯥꯛꯊꯔꯒꯦ ꯁꯤ꯫ ꯀꯔꯤꯒꯤꯅꯣ ꯃꯇꯥꯡ ꯆꯥꯗꯉꯩ ꯑꯌꯨꯛ ꯉꯟꯇꯥꯁꯤꯗ ꯂꯥꯛꯂꯤꯕꯁꯤꯕꯣ?" "ꯏꯁ, ꯍꯧꯖꯤꯛꯁꯤꯕꯨ ꯑꯌꯨꯛꯅꯦꯕ? ꯁꯤꯟꯈꯥ, ꯅꯪ ꯌꯥꯔꯔꯣꯏ, ꯑꯄꯣꯝꯕꯤ ꯑꯣꯜꯂꯦ꯫ ꯀꯣꯂꯦꯖ ꯍꯦꯛ ꯂꯣꯏꯈꯤꯕꯗꯒꯤ꯫ ꯅꯪ ꯑꯃꯀꯣ ꯉꯥꯡꯅꯕ ꯌꯥꯝꯅ ꯋꯥꯗꯧꯔꯤ꯫ ꯅꯠꯇꯦꯅꯦ, ꯍꯧꯖꯤꯛꯁꯤꯕꯨ ꯅꯪ ꯆꯍꯤ ꯀꯌꯥ ꯁꯨꯔꯒꯦꯝꯅꯦ?" "ꯑꯩꯕꯨꯗꯤ ꯆꯍꯤ 22, 23 ꯁꯨꯗꯧ ꯇꯧꯔꯝꯃꯅꯤꯌꯦ꯫ ꯑꯗꯨꯕꯨ ꯀꯩꯗꯧꯔꯒꯦ, ꯑꯩꯈꯣꯏꯗꯤ ꯑꯉꯥꯡ ꯌꯥꯝꯅ ꯑꯣꯏꯔꯤ ꯀꯩꯅꯣ꯫ ꯍꯣ, ꯄꯤꯛꯂꯤꯉꯩꯗꯅꯦ, ꯉꯟꯇꯥ ꯉꯟꯇꯥꯅ ꯍꯧꯒꯠꯂꯒ ꯄꯥꯕ ꯏꯃꯥꯅ ꯂꯥꯏꯔꯤꯛ ꯌꯥꯝ ꯄꯥꯍꯜꯂꯛꯏ꯫ ꯑꯗꯨꯅ ꯍꯧꯖꯤꯛꯁꯤ ꯒ꯭ꯔꯦꯖꯨꯑꯦꯁꯟ ꯂꯣꯏꯁꯤꯜꯂꯕꯅꯤꯅꯅꯦ, ꯅꯨꯡꯉꯥꯏꯅ ꯊꯦꯡ ꯊꯦꯡ ꯇꯨꯝꯃꯤꯕ꯫ ꯅꯠꯇꯦ, ꯍꯧꯖꯤꯛꯁꯤꯕꯨ ꯀꯌꯥꯝꯅ ꯊꯦꯡꯉꯒꯦ ꯍꯥꯏꯕꯅꯤꯗ?" ꯃꯃꯥꯟꯅꯕꯤ ꯁꯅꯥꯔꯩꯅ, "ꯍꯣ, ꯊꯦꯡꯂꯦ, ꯊꯦꯡꯂꯦ, ꯑꯣꯟꯊꯣꯛꯅ ꯊꯦꯡꯈ꯭ꯔꯦ꯫ ꯄꯨꯡꯅꯦ, ꯅꯨꯃꯤꯠ ꯌꯨꯡꯍꯧꯗꯧꯔꯦ, ꯄꯨꯡ 10 ꯇꯥꯍꯧꯔꯕꯅꯤ꯫" "ꯑꯌꯥ, ꯑꯁꯦꯡꯕꯒꯤꯔꯣ? ꯑꯗꯨ ꯐꯔꯦꯁꯦ, ꯅꯪꯅ ꯂꯥꯛꯂꯤꯁꯤꯕꯨ ꯀꯩꯒꯤꯅꯣ? ꯑꯩꯗꯤ ꯉꯥꯏꯍꯥꯛꯄꯨ ꯇꯨꯝꯈꯤꯗꯣꯏꯅꯤ꯫" "ꯏꯁ, ꯍꯣꯏ ꯏꯕꯦꯝꯃ, ꯑꯇꯩꯒꯤ ꯅꯠꯇꯤꯌꯦ꯫ ꯑꯩꯈꯣꯏꯒꯤꯅꯦ, ꯏꯅꯦ ꯃꯦꯝꯆꯥ ꯍꯣꯏ, ꯏꯅꯦ ꯂꯩꯅꯥꯎ ꯍꯣꯏꯅꯅꯦ, ꯍꯟꯗꯛ ꯈꯣꯡꯆꯠ ꯑꯃ ꯁꯤꯜꯂꯤꯌꯦ꯫" "ꯀꯩꯅꯣ ꯍꯥꯏꯁꯤꯕꯣ? ꯄꯤꯛꯅꯤꯛꯀꯨꯝꯕ ꯅꯠꯇ꯭ꯔꯒꯅ ꯃꯅꯤꯄꯨꯔ ꯇꯨꯔꯒꯨꯝꯕ ꯆꯠꯀꯗꯣꯔꯤꯕ꯭ꯔꯣ ꯍꯥꯏꯁꯤꯕꯣ?" "ꯅꯠꯇꯦꯍꯦ ꯅꯨꯄꯤ ꯅꯪꯁꯤꯃ, ꯉꯥꯏꯍꯥꯛ ꯂꯩꯇ ꯀꯣꯏꯆꯠ ꯆꯠ ꯂꯩꯔꯗꯨꯕꯣ꯫ ꯑꯗꯨꯒꯤ ꯅꯠꯇꯤꯌꯦ꯫ ꯅꯦ, ꯈꯔꯨꯡ ꯆꯤꯡ ꯑꯁꯣꯝꯗꯅꯦ ꯆꯠꯀꯗꯣꯔꯤꯕ꯫" "ꯑꯦ, ꯈꯔꯨꯡ ꯆꯤꯡ ꯍꯥꯏꯕ? ꯏꯁ, ꯌꯥꯝ ꯆꯠꯅꯤꯡꯉꯦ ꯑꯗꯨꯗꯤ꯫ ꯑꯗꯣ, ꯑꯗꯨꯝ ꯆꯨꯝꯅ ꯆꯠꯇꯣꯏꯔꯥ? ꯀꯩꯒꯤꯅꯣ ꯍꯥꯏꯕꯅꯤ?" ꯁꯅꯥꯔꯩꯅ, "ꯅꯠꯇꯦꯕ ꯅꯪꯗꯤ, ꯅꯠꯇꯦꯕ ꯅꯪꯁꯤꯗꯤ꯫ ꯑꯣ, ꯌꯥꯏꯄꯟꯒꯨꯝꯕꯅꯦ, ꯂꯣꯛꯂꯩ ꯄꯨꯂꯩꯒꯨꯝꯕ ꯊꯤꯕ ꯍꯦꯛꯄ ꯆꯠꯂꯨꯁꯦꯅ ꯍꯥꯏꯅꯕꯅꯦ꯫ ꯀꯨꯏꯔꯦꯗꯅ ꯑꯩꯈꯣꯏꯅ ꯈꯨꯠꯅꯒ ꯍꯦꯛꯑꯒ ꯍꯦꯟꯁꯥꯡ ꯊꯤꯔꯒ ꯆꯥꯗꯕꯒꯗꯣ꯫ ꯑꯗꯨꯒꯤ ꯃꯍꯥꯎꯗꯣ ꯏꯅꯦ ꯃꯦꯝꯆꯥ ꯍꯣꯏ ꯂꯩꯅꯥꯎ ꯍꯣꯏꯗꯤ ꯄꯤꯛꯏꯉꯩꯗ ꯊꯦꯡꯅꯔꯛꯑꯦꯌꯦ꯫ ꯉꯔꯥꯡꯅꯦ, ꯑꯩꯈꯣꯏ ꯅꯨꯡꯊꯤꯜ ꯉꯥꯏꯍꯥꯛ ꯐꯝꯕꯗꯨꯗ ꯑꯩꯁꯨ ꯌꯥꯎꯔꯨꯔꯦ ꯃꯈꯣꯏ ꯐꯝꯕꯗꯨꯗ꯫ ꯑꯗꯨꯗ ꯋꯥꯔꯤ ꯍꯧꯗꯣꯔꯛꯄꯗꯒꯤ ꯆꯠꯁꯦꯅ ꯍꯥꯏꯔꯕ꯫ ꯑꯣꯇꯣ ꯑꯃ ꯔꯤꯖꯥꯕ ꯇꯧꯔꯒ ꯆꯠꯇꯣꯔꯤꯕꯅꯤ꯫" "ꯑꯦ, ꯑꯗꯨꯗꯤ ꯑꯩꯁꯨ ꯌꯥꯎꯒꯦ꯫ ꯈꯔꯨꯡ ꯆꯤꯡ ꯍꯥꯏꯕ? ꯑꯁ, ꯑꯩ ꯌꯥꯝꯅ ꯆꯠꯅꯤꯡꯉꯤꯉꯣ꯫" ꯑꯗꯣ ꯂꯥꯞꯇꯤ ꯈꯔ ꯂꯥꯞꯄꯤ, ꯅꯣꯏ ꯄꯥꯕ ꯏꯃꯥꯅꯕꯨ ꯌꯥꯕꯤꯔꯛꯀꯗ꯭ꯔꯅꯦ?" "ꯏꯁ, ꯑꯗꯨꯒꯤ ꯋꯥꯕꯨꯗꯤꯅꯦ, ꯊꯤꯔꯥꯏ ꯀꯆꯥꯅꯤ꯫ ꯑꯩꯅꯕꯨ ꯌꯥꯔꯕꯗꯤ ꯄꯥꯕꯅ ꯌꯥꯔꯦ꯫ ꯄꯥꯕꯅ ꯌꯥꯔꯕꯗꯤ ꯏꯃꯥꯁꯨ ꯑꯗꯨꯝ ꯌꯥꯔꯛꯂꯗꯕꯅꯤ ꯄꯥꯕꯅ ꯍꯥꯏꯕꯗꯒꯤ꯫ ꯑꯗꯨ ꯀꯩ ꯅꯨꯃꯤꯠꯇ ꯆꯠꯇꯣꯏꯅꯣ?" "ꯍꯌꯦꯡꯁꯦ ꯑꯌꯨꯛ ꯉꯟꯇꯥꯅ ꯆꯠꯁꯤ ꯍꯥꯏꯅꯕꯅꯤ꯫ ꯆꯥꯅ ꯊꯛꯅꯕꯗꯤꯅꯦ, ꯑꯩꯈꯣꯏꯅ ꯆꯦꯡ ꯄꯨꯔꯛꯂꯦ ꯍꯥꯏꯔꯒ ꯑꯦꯟꯁꯥꯡꯗꯨꯗꯤ ꯑꯥꯗ ꯊꯤꯔꯒ ꯑꯗꯨꯃꯛ ꯆꯥꯗꯣꯔꯤꯕꯅꯤ꯫ ꯌꯨꯝꯒꯤ ꯆꯥꯅꯕ ꯑꯦꯟꯁꯥꯡꯁꯨ ꯄꯨꯔꯛꯀꯗꯧꯔꯤꯕ꯫" "ꯏꯁ, ꯌꯥꯝꯅ ꯅꯨꯡꯉꯥꯏꯗꯧꯔꯤꯅꯦ ꯑꯗꯨꯗꯤ, ꯄꯤꯛꯅꯤꯛꯀꯤ ꯇꯥꯏꯞꯇꯅꯤꯅꯦ꯫" "ꯃꯥꯅꯦ, ꯄꯤꯛꯅꯤꯛꯀꯤ ꯇꯥꯏꯞ ꯍꯥꯏꯇꯥꯔꯦ꯫ ꯑꯗꯣ ꯅꯪ ꯁꯣꯏꯔꯣꯏꯗ꯭ꯔꯣ? ꯃꯤꯁꯤꯡ ꯁꯦꯞ ꯊꯥꯈ꯭ꯔꯗꯧꯅꯤ꯫ ꯑꯣꯇꯣ ꯑꯃꯗꯅꯦ ꯆꯟꯅꯕ ꯗ꯭ꯔꯥꯏꯚꯔ ꯊꯥꯗꯕꯤꯗ ꯑꯩꯈꯣꯏ ꯀꯌꯥꯗꯤ ꯆꯜꯂꯅꯤ? ꯃꯃꯥꯡꯗ ꯑꯅꯤ ꯍꯥꯏꯔꯣꯅꯦ, ꯑꯗꯨꯒ ꯃꯌꯥꯏꯗꯨꯗ ꯃꯔꯤ ꯍꯥꯏꯔꯣꯅꯦ, ꯑꯗꯨꯗꯤ ꯇꯔꯨꯛ ꯂꯩꯔꯦ꯫ ꯑꯗꯨ ꯃꯅꯤꯡꯗꯨꯗ ꯀꯌꯥ? ꯃꯅꯤꯡꯗꯨꯗ ꯃꯈꯣꯏ ꯃꯔꯤ, ꯑꯗꯨꯗꯤ ꯀꯌꯥ ꯇꯥꯔꯦ?" "ꯑꯁ, ꯑꯗꯨꯗꯤ ꯑꯣꯟꯊꯣꯛꯅ ꯌꯥꯝꯈ꯭ꯔꯦ꯫ ꯑꯩꯈꯣꯏ 10ꯃꯨꯛꯇꯤ ꯑꯣꯏꯔꯅꯤꯅꯦꯀꯣ꯫" "10, 11ꯃꯨꯛꯇꯤ ꯑꯣꯏꯔꯅꯤ꯫ ꯃꯤꯕꯨꯗꯤ 11ꯃꯨꯛꯇꯤ ꯅꯝꯐꯨꯗꯕꯨꯗꯤ ꯆꯟꯗꯧꯕ꯫ ꯑꯗꯣ ꯈꯪꯗꯦ, ꯌꯦꯡꯉꯁꯤ꯫ ꯑꯣ, ꯐꯔꯦꯁꯦ, ꯑꯩ ꯄꯥꯕ ꯏꯃꯥꯗꯅꯦ ꯌꯥꯅꯕ ꯍꯥꯏꯅꯔꯒꯦ꯫ ꯑꯩ ꯍꯧꯖꯤꯛꯇꯒꯤꯅꯦ ꯁꯦꯠꯅ ꯆꯥꯅꯕ ꯐꯤꯒ ꯊꯤꯔꯗꯧꯅꯤ꯫ ꯑꯗꯣ ꯏꯕꯦꯝꯃ, ꯅꯪꯕꯨ ꯕꯣꯔꯥꯒ ꯌꯥꯟ ꯍꯩꯗ꯭ꯔꯣ? ꯇꯨꯡꯗ ꯕꯣꯔꯥ ꯑꯃꯗꯤ ꯅꯝꯕꯨ ꯑꯣꯏ ꯀꯩ ꯑꯣꯏ ꯌꯥꯟꯗꯧꯔꯤꯕꯅꯤꯀꯣ꯫ ꯑꯦꯟꯁꯥꯡꯗꯣ ꯕꯣꯔꯥ ꯑꯃ ꯊꯟꯗ꯭ꯔꯤꯐꯥꯎ ꯍꯦꯛꯂꯛꯀꯅꯤ ꯍꯥꯏꯕꯅꯤ꯫ ꯅꯨꯃꯤꯠꯇꯨꯃꯗꯤ ꯅꯨꯃꯤꯗꯥꯡ ꯁꯟꯙ꯭ꯌꯥ ꯑꯣꯏꯔꯝꯕ ꯑꯣꯏꯔꯅꯤ ꯌꯨꯝꯗ ꯍꯜꯂꯛꯄꯗ꯫" ꯁꯤꯟꯈꯥꯅ, "ꯍꯣꯏ, ꯌꯥꯔꯦ, ꯌꯥꯔꯦ, ꯏꯕꯦꯝꯃ꯫ ꯑꯩꯁꯨ ꯑꯉꯥꯡ ꯑꯣꯏꯔꯤꯉꯩꯗꯒꯤꯅꯦ ꯌꯥꯝ ꯄꯥꯝꯖꯔꯛꯈ꯭ꯔꯖꯥꯠꯅꯤ꯫ ꯆꯤꯡꯗꯒ ꯆꯠꯂꯒ ꯑꯦꯟꯁꯥꯡ ꯊꯤꯔꯒ, ꯑꯁ, ꯑꯦꯟꯁꯥꯡꯒ ꯌꯨꯝꯗꯒ ꯄꯨꯔꯛꯂꯒ ꯆꯥꯕ ꯀꯥꯏꯗꯣ, ꯈꯨꯠꯀꯤ ꯃꯍꯥꯎꯒ ꯈꯪꯅꯤꯡꯅ ꯄꯣꯠꯅꯤꯅꯦ ꯑꯩꯁꯨ꯫" ꯁꯨꯝꯅ ꯍꯥꯏꯔꯒ ꯁꯅꯥꯔꯩꯁꯨ ꯆꯠꯈ꯭ꯔꯦ꯫ ꯅꯨꯃꯤꯠꯇꯨꯒꯤ ꯌꯥꯆꯪꯂꯛꯄ ꯃꯇꯝꯅꯤ꯫ ꯁꯤꯟꯈꯥꯂꯩꯃꯅ ꯃꯄꯥ ꯗꯥꯃꯨꯒꯤ ꯅꯥꯛꯇ ꯆꯪꯁꯤꯜꯂꯛꯂꯦ ꯍꯥꯏꯔꯒ ꯃꯪꯒꯣꯜꯗ ꯐꯝꯂꯒ ꯉꯁꯥꯏ ꯑꯌꯨꯛ ꯄꯥꯍꯧꯗꯕ ꯈꯕꯔ ꯃꯆꯦꯠ ꯄꯥꯔꯤꯕ ꯃꯄꯥ ꯗꯥꯃꯨ ꯑꯗꯨꯗ ꯇꯛꯂꯦ꯫ "ꯕꯕꯥ, ꯑꯩ ꯍꯌꯦꯡ ꯈꯔꯨꯡ ꯆꯤꯡꯗ ꯆꯠꯇꯣꯏꯅꯤꯀꯣ?" "ꯏꯕꯦꯝꯃ, ꯈꯔꯨꯡ ꯆꯤꯡꯗ ꯆꯠꯄ ꯍꯥꯏꯔꯤꯕꯁꯤꯕꯣ ꯅꯪꯁꯨ ꯍꯟꯗꯛ ꯈꯪꯂꯤꯕ ꯅꯠꯇ꯭ꯔꯣ? ꯅꯍꯥꯟꯗꯁꯨ ꯂꯦꯟꯁ꯭ꯂꯥꯏꯗ ꯊꯣꯛꯑꯦꯗꯅ ꯇꯥꯔꯤꯕꯗꯣ꯫ ꯌꯦꯡꯉꯨ, ꯌꯦꯡꯉꯨ, ꯉꯁꯤꯁꯨ ꯌꯦꯡꯉꯨ ꯇꯨ, ꯇꯨ꯫ ꯈꯔꯨꯡ ꯆꯤꯡꯒꯤ ꯊꯪꯅꯕ ꯆꯤꯡ ꯈꯥꯃꯥꯏ ꯆꯤꯡꯗꯅꯤ ꯂꯦꯟꯁ꯭ꯂꯥꯏꯗ ꯊꯣꯛꯑꯦꯗꯅ ꯆꯥꯎꯅ ꯏꯔꯤꯕꯁꯤ꯫ ꯈꯥꯃꯥꯏ ꯆꯤꯡꯗꯗꯤꯅꯦ, ꯆꯤꯡ ꯂꯝꯕꯤꯗ ꯂꯣꯏꯅꯃꯛ ꯅꯤꯡꯈꯥꯏꯗꯅ ꯃꯦꯟꯁꯤꯟꯈ꯭ꯔꯦ ꯍꯥꯏꯔꯤꯅꯦ꯫ ꯌꯦꯡꯉꯨ, ꯅꯨꯃꯤꯠ ꯀꯌꯥꯅꯤ ꯆꯪꯅ ꯁꯦꯝꯖꯤꯟꯒꯗꯧꯔꯤꯕꯅꯤ ꯈꯥꯃꯥꯏ ꯆꯤꯡꯗ꯫" "ꯑꯗꯨ ꯄꯥꯕ, ꯈꯥꯃꯥꯏ ꯆꯤꯡ ꯅꯠꯇꯦ, ꯈꯔꯨꯡ ꯆꯤꯡꯅꯤꯗꯅ꯫ ꯑꯗꯨꯗ ꯆꯠꯀꯦ ꯍꯥꯏꯕꯅꯤ, ꯑꯗꯨꯗꯗꯤ ꯌꯧꯗꯧ ꯅꯠꯇꯦꯗꯅ꯫ ꯈꯔꯨꯡ ꯆꯤꯡꯗꯒꯤ ꯑꯗꯨꯝ ꯑꯦꯟꯁꯥꯡ ꯊꯤꯔ ꯂꯩꯔ ꯂꯥꯛꯑꯗꯧꯅꯤ꯫" "ꯕꯦꯝꯃ, ꯑꯩꯗꯤ ꯆꯠꯍꯟꯅꯤꯡꯈꯤꯗ꯭ꯔꯦꯗꯀꯣ꯫ ꯑꯩꯈꯣꯏ ꯁ꯭ꯋꯥꯏꯗꯕꯨ ꯅꯣꯡꯁꯦ ꯈꯔ ꯂꯤꯛꯄꯒꯤ ꯋꯥꯅꯤꯅꯦ꯫ ꯑꯗꯣꯝ ꯂꯥꯞꯁꯨ ꯂꯥꯞꯄꯤ, ꯑꯗꯣꯝꯗꯗꯤ ꯅꯣꯡꯁꯦ ꯃꯔꯥꯡ ꯀꯥꯏꯅ ꯆꯨꯏ ꯍꯥꯏꯔꯤꯅꯦ꯫" "ꯕꯕꯥ, ꯑꯩꯗꯤ ꯌꯥꯗꯕ ꯌꯥꯔꯣꯏ ꯍꯥꯏꯁꯤꯅꯤꯀꯣ꯫ ꯍꯌꯦꯡ ꯉꯟꯇꯥꯅ ꯆꯠꯂꯗꯧꯅꯤ꯫ ꯑꯩꯗꯤ ꯐꯤ ꯂꯣꯏꯁꯤꯜꯂꯨꯔꯅꯤ꯫ ꯏꯃꯥꯗꯁꯨ ꯈꯔ ꯌꯥꯅꯕ ꯍꯥꯏꯅꯕꯤꯌꯨ꯫" "ꯏꯕꯦꯝꯃ, ꯀꯔꯤꯅꯣ ꯑꯩꯅ ꯍꯥꯏꯒꯗꯧꯔꯤꯕꯁꯤꯕꯣ?" ꯃꯄꯥꯒꯤ ꯋꯥꯗꯨ ꯂꯣꯏꯐꯥꯎ ꯇꯥꯗꯦ꯫ ꯆꯤꯟꯈꯥꯂꯩꯃ ꯄ꯭ꯔꯞ ꯄ꯭ꯔꯞ ꯃꯍꯥꯛꯀꯤ ꯀꯥꯗ ꯆꯪꯁꯤꯟꯈ꯭ꯔꯦ꯫ ꯑꯗꯨꯒ ꯃꯍꯥꯛꯀꯤ ꯄꯨꯒꯗꯕ ꯄꯣꯠꯂꯝ ꯆꯩꯔꯝꯁꯤꯡ, ꯍꯥꯏꯕꯗꯤ ꯃꯐꯤ ꯃꯔꯣꯜ, ꯑꯇꯣꯞꯄ ꯇꯣꯉꯥꯟꯕ ꯆꯥꯅ ꯊꯛꯅꯕ ꯈꯔꯁꯨ ꯕꯦꯛ ꯄꯦꯛ ꯇꯧꯁꯤꯟꯈ꯭ꯔꯦ꯫ ꯅꯨꯃꯤꯗꯥꯡꯒꯤ ꯆꯥꯛꯆꯥ ꯃꯇꯝ꯫ ꯃꯃꯥ ꯑꯗꯨꯅ ꯁꯥꯎꯔꯥꯡꯅ ꯆꯥꯛꯀ ꯏꯆꯥ ꯆꯥꯕꯣꯏ ꯆꯥꯗꯕꯣꯏ ꯃꯆꯥꯅꯨꯄꯤꯕꯨ ꯆꯠꯇꯅꯕꯒꯤꯗꯃꯛꯇ ꯈꯥꯝꯖꯩ꯫ ꯑꯗꯨꯕꯨ ꯗꯥꯃꯨꯁꯨ ꯃꯆꯥꯅꯨꯄꯤꯅ ꯉꯝꯕ ꯃꯄꯥꯅꯤ꯫ ꯃꯆꯥꯅꯨꯄꯤꯅ ꯈꯪꯍꯥꯏ ꯍꯥꯏꯕꯗꯨꯗ ꯃꯃꯥꯕꯨ ꯌꯥꯎꯅ ꯃꯍꯥꯛꯅ ꯊꯦꯝꯂꯛꯂꯤ꯫ "ꯃꯃꯥ, ꯅꯣꯡ ꯐꯥꯗꯣꯛ ꯏꯆꯥꯅ ꯁꯨꯃꯥꯏꯅ ꯆꯠꯆꯒꯦ ꯍꯥꯏꯕꯁꯤꯗ ꯆꯠꯆꯁꯅꯨ ꯀꯩꯅꯣ꯫ ꯈꯔꯨꯡ ꯆꯤꯡꯗꯤ ꯌꯥꯝꯅ ꯀꯟꯅ ꯂꯥꯞꯈꯤꯕꯁꯨ ꯅꯠꯇꯦ꯫" "ꯌꯥꯝꯅ ꯂꯥꯞꯄꯤ ꯀꯩꯅꯣ ꯃꯄꯥ꯫ ꯈꯔꯨꯡ ꯆꯤꯡꯗ ꯅꯠꯇ꯭ꯔꯣ ꯅꯍꯥꯟꯋꯥꯏ ꯑꯉꯥꯡꯁꯤꯡ ꯑꯦꯛꯁꯀꯔꯁꯟ ꯆꯠꯄꯗ ꯕꯁ ꯑꯃ ꯈꯔꯨꯡ ꯆꯤꯡꯒꯤ ꯆꯤꯡꯃꯥꯏꯗꯨꯗ ꯂꯣꯡꯁꯤꯟꯗꯨꯅ ꯁꯤꯈꯤꯕꯗꯣ? ꯕꯁꯇꯨ ꯐꯥꯎꯕ ꯍꯧꯖꯤꯛꯅꯦ ꯂꯧꯈꯠꯄ ꯉꯝꯗꯅ ꯂꯩꯔꯤꯕꯅꯤ꯫ ꯑꯗꯨꯗꯕꯨ ꯀꯔꯝꯅ ꯏꯆꯥꯁꯤꯕꯨ ꯑꯣꯇꯣ ꯔꯤꯖꯥꯕꯇ ꯆꯠꯇꯣꯔꯤꯕꯅꯣ? ꯂꯦꯟꯁ꯭ꯂꯥꯏꯗꯁꯨ ꯊꯪꯅꯕ ꯈꯃꯥꯏ ꯆꯤꯡꯗ ꯊꯣꯛꯑꯦꯗꯅ ꯍꯥꯏꯔꯤꯕꯗꯨꯕꯣ?" "ꯑꯗꯨꯕꯨ ꯃꯃꯥ, ꯈꯃꯥꯏ ꯆꯤꯡ ꯌꯧꯗꯧꯗꯤ ꯅꯠꯇꯦꯗꯅ, ꯈꯔꯨꯡ ꯆꯤꯡꯗꯅꯤꯅ꯫ ꯑꯩꯅ ꯍꯥꯏꯕꯗꯤ, ꯌꯨꯝꯗ ꯁꯨꯝ ꯂꯩꯁꯟꯗꯅ ꯃꯁꯥꯁꯤ ꯕꯣꯔꯤꯡ ꯆꯨꯔꯦ, ꯋꯥꯈꯟ ꯐꯥꯎꯕ ꯑꯣꯜꯂꯤꯕꯁꯤ꯫ ꯅꯆꯥꯁꯤꯕꯨ ꯇꯨꯐꯛ ꯇꯨꯐꯛ ꯏꯆꯟ ꯆꯜꯂꯤꯕꯁꯤꯕꯨ ꯌꯦꯡ ꯅꯨꯡꯉꯥꯏꯕ꯭ꯔꯥ ꯍꯥꯏꯕꯅꯤꯗ꯫ ꯅꯣꯡ ꯐꯥꯗꯣꯛꯁꯨ ꯆꯤꯡꯒꯤ ꯑꯁꯪ ꯑꯃꯥꯟꯗꯨ ꯌꯦꯡꯖꯔꯨꯅꯦ꯫ ꯕꯁꯃꯛꯇ ꯆꯠꯇꯧꯁꯤ ꯅꯠꯇꯦ꯫ ꯑꯗꯨꯒ ꯆꯤꯡ ꯑꯗꯨꯗꯁꯨ ꯃꯈꯣꯏ ꯑꯗꯨꯃꯛ ꯑꯦꯟꯁꯥꯡ ꯊꯤꯔꯒꯁꯨ ꯂꯥꯛꯀꯗꯧꯔꯤꯕꯅꯤ꯫ ꯅꯠꯇꯦꯅꯦ, ꯅꯪꯕꯨ ꯑꯇꯦꯛ ꯑꯅꯧꯕ ꯆꯥꯕ ꯄꯥꯝꯗ꯭ꯔꯕ꯭ꯔꯣ? ꯕꯖꯥꯔꯗꯒꯤ ꯏꯈꯨꯏ ꯈꯨꯏꯔꯕ ꯅꯣꯡ ꯅꯤꯅꯤ ꯇꯤꯛꯑꯒ ꯍꯤꯗꯥꯛ ꯂꯥꯡꯊꯛ ꯆꯥꯏꯔꯒ ꯇꯦꯛꯈꯠꯍꯜꯂꯒ ꯊꯝꯕ ꯑꯦꯟꯁꯥꯡ ꯅꯥꯄꯤ ꯂꯩꯔꯒ ꯆꯥꯕꯗ ꯅꯁꯥꯗꯨꯕꯨ ꯏꯄꯠ ꯄꯠꯊꯔꯤꯕꯗꯨꯕꯨ ꯑꯇꯦꯛ ꯑꯅꯧꯒ ꯊꯤꯔꯒ ꯅꯠꯇ꯭ꯔꯅꯦ ꯏꯆꯥ ꯏꯕꯦꯝꯃ?" "ꯃꯥꯅꯤ ꯕꯕꯥ, ꯅꯁꯥꯒꯗꯣ ꯇꯦꯛꯈꯠꯍꯟꯕ ꯄꯥꯝꯗ꯭ꯔꯅꯦ?" ꯃꯃꯥꯗꯨꯗꯤ ꯐꯅ ꯌꯥꯅꯤꯡꯗꯦ, ꯑꯗꯨꯕꯨ ꯃꯆꯥꯅꯨꯄꯤ ꯑꯃꯗꯤ ꯃꯄꯥ ꯃꯈꯣꯏ ꯑꯅꯤ ꯆꯞ ꯃꯥꯟꯅꯅ ꯊꯦꯝꯂꯕꯗ ꯌꯥꯅꯤꯡꯗ ꯌꯥꯅꯤꯡꯗ ꯀꯔꯤꯁꯨ ꯍꯥꯏꯗ ꯆꯥꯐꯝ ꯊꯣꯛꯄ ꯈꯔ ꯆꯥꯔꯒ ꯐꯨꯛ ꯍꯧꯒꯠꯈ꯭ꯔꯦ꯫ ꯗꯥꯃꯨꯅ, "ꯕꯦꯝꯃ, ꯅꯃꯥꯁꯦ ꯌꯥꯗꯤ ꯌꯥꯅꯤꯅꯦ꯫ ꯑꯗꯨ ꯅꯃꯥ ꯑꯃꯨꯛ ꯊꯦꯝꯕꯩ ꯋꯥꯗꯤ ꯑꯩꯉꯣꯟꯗ ꯍꯥꯏꯔꯛꯂꯅꯨ꯫ ꯂꯨꯈꯥꯛ ꯆꯒꯨꯝꯁꯤꯗꯤ ꯅꯪꯅ ꯁꯦꯡꯖꯟꯖꯔꯣꯀꯣ꯫ ꯕꯕꯥꯗꯁꯨ ꯍꯥꯏꯔꯛꯑꯅꯨ꯫" "ꯍꯣꯏ ꯕꯕꯥ, ꯑꯗꯨꯒꯤꯗꯤ ꯑꯩꯅ ꯂꯣꯏꯅ ꯁꯦꯡꯗꯣꯛꯑꯒ ꯂꯣꯏꯔꯦ ꯀꯩꯅꯣ꯫ ꯍꯌꯦꯡ ꯆꯠꯇꯧꯔꯁꯤꯕꯨ꯫" "ꯑꯣ, ꯐꯔꯦ, ꯐꯔꯦ꯫ ꯏꯄꯥꯁꯨꯅꯦ, ꯆꯥꯛꯁꯦ ꯄꯨꯛ ꯊꯜꯂꯦ꯫ ꯍꯧꯒꯠꯂꯦꯀꯣ, ꯅꯪ ꯁꯦꯡꯍꯧꯔꯣ꯫" ꯁꯨꯝꯅ ꯁꯤꯟꯈꯥ ꯍꯔꯥꯎ ꯍꯔꯥꯎ ꯏꯁꯩꯒ ꯉꯪ ꯉꯪꯗꯅ ꯂꯨꯈꯥꯛ ꯆꯒꯨꯝ ꯆꯥꯏꯔꯤꯕꯁꯤꯡꯗꯨ ꯐꯖꯅ ꯂꯣꯏꯁꯤꯜꯂꯝꯂꯦ ꯍꯥꯏꯔꯒ ꯃꯍꯥꯛ ꯐꯃꯨꯡ ꯀꯥꯗ ꯆꯪꯈ꯭ꯔꯦ꯫ ꯃꯊꯪꯒꯤ ꯑꯌꯨꯛ ꯌꯦꯟꯗꯥ ꯑꯉꯟꯕꯅꯤ꯫ ꯁꯅꯥꯔꯩꯅ ꯃꯄꯥꯝꯕꯣꯝ ꯑꯗꯨ ꯄꯥꯏꯔꯒ ꯁꯤꯟꯈꯥ ꯁꯤꯟꯈꯥ ꯍꯥꯏꯗꯅ ꯅꯣꯝꯂꯒ ꯍꯧꯗꯣꯛꯂꯝꯃꯤ꯫ "ꯇꯥꯔꯦ, ꯇꯥꯔꯦ꯫" ꯐꯨꯛ ꯍꯧꯒꯠꯂꯛꯏ꯫ ꯅꯨꯡꯇꯤꯒꯤ ꯌꯥꯍꯧ ꯊꯦꯡꯈꯤꯕ ꯑꯣꯏꯕꯅꯤꯅ ꯉꯁꯤ ꯍꯧꯖꯤꯛ ꯐꯥꯎꯕ ꯃꯤꯀꯞ ꯊꯣꯛꯇꯉꯩ ꯇꯨꯝꯂꯤꯕꯅꯤ꯫ ꯄꯨꯡ 4ꯒ ꯇꯥꯁꯤꯜꯂꯛꯄ ꯃꯇꯝꯗꯨꯗꯅꯤ ꯁꯅꯥꯔꯩꯅ ꯂꯥꯛꯂꯒ ꯃꯍꯥꯛꯀꯤ ꯀꯥꯗ ꯆꯪꯉꯛꯂꯦ ꯍꯥꯏꯔꯒ ꯍꯧꯗꯣꯛꯂꯤ꯫ ꯁꯤꯟꯈꯥꯗꯤ ꯈꯪꯄ꯭ꯔꯦꯛꯄꯨ ꯈꯪꯂꯨꯔꯦ ꯁꯅꯥꯔꯩꯒꯤ ꯃꯁꯛꯇꯨ ꯎꯕꯗ꯫ ꯃꯃꯥꯏ ꯃꯃꯤꯠꯀꯤ ꯏꯄꯣꯝ ꯄꯣꯝꯉꯩ ꯃꯁꯝꯒꯗꯣ ꯍꯥꯠꯄꯣꯏ ꯍꯥꯠꯇꯕꯣꯏꯅꯤ ꯂꯥꯛꯂꯒ ꯍꯧꯗꯣꯛꯂꯤꯕꯁꯤ꯫ "ꯕꯦꯝꯃ, ꯁꯅꯥꯔꯩꯅ ꯉꯁꯥꯏꯗꯒꯤ ꯍꯧꯗꯣꯛ ꯂꯩꯔꯕꯅꯤꯅꯦ ꯅꯪꯕꯣ꯫ ꯆꯠꯂꯨ, ꯆꯠꯂꯨ, ꯂꯣꯏꯁꯜꯂꯣ꯫ ꯈꯔ ꯉꯟꯅ ꯆꯠꯂꯨꯀꯣ꯫ ꯆꯥꯛꯁꯨ ꯑꯥꯗ ꯆꯥꯅꯦꯕꯗꯥꯏꯅꯦ꯫ ꯆꯦꯡꯗꯤꯅꯦ, ꯑꯩꯅ ꯉꯁꯥꯏꯅ ꯈꯥꯏꯗꯣꯛꯂꯒ ꯊꯝꯂꯕꯅꯤ꯫ ꯏꯆꯥꯒꯤ ꯆꯥꯅꯅꯕ ꯉꯥꯃꯨ ꯀꯔꯤ ꯀꯔꯥꯁꯨ ꯆꯦꯡ ꯍꯥꯞꯄ ꯈꯥꯎꯁꯤꯗ ꯂꯣꯏꯅꯃꯛ ꯍꯥꯞꯂꯕꯅꯤꯀꯣ꯫" "ꯍꯣꯏ ꯕꯕꯥ꯫" ꯁꯨꯝ ꯇꯧꯅ ꯃꯐꯤ ꯃꯔꯣꯜ ꯂꯣꯏꯁꯤꯜꯂꯦ ꯍꯥꯏꯔꯒ ꯃꯆꯤꯜ ꯃꯌꯥ ꯁꯦꯡꯂꯒ ꯃꯈꯣꯏ ꯊꯣꯔꯛꯂꯤ꯫ ꯍꯥꯏꯒꯨꯝꯗꯅ ꯃꯈꯣꯏ 10ꯅꯤ ꯀꯤꯠ ꯅꯝꯂꯒ ꯆꯠꯂꯤꯕ꯫ ꯅꯨꯄꯤ ꯉꯥꯛꯇꯅꯤ꯫ ꯑꯣꯇꯣ ꯗ꯭ꯔꯥꯏꯚꯔ ꯁꯃꯨ, ꯃꯁꯥ ꯃꯎ ꯌꯥꯝꯅ ꯆꯥꯎꯕ, ꯃꯁꯥ ꯃꯎ ꯐꯕ, ꯃꯈꯣꯏ ꯂꯩꯀꯥꯏ ꯑꯁꯤꯒꯤ ꯁꯤꯟꯈꯥ ꯍꯣꯏꯒꯤ ꯀꯀꯥ ꯊꯣꯛꯄ ꯑꯃꯈꯛ꯫ ꯃꯍꯥꯛ ꯌꯥꯎꯕꯅ ꯅꯨꯄꯤꯁꯤꯡ ꯑꯗꯨꯁꯨ ꯀꯤꯗꯦ꯫ ꯁꯨꯝ ꯑꯁꯨꯝ ꯊꯧꯔꯛꯏ꯫ ꯁꯤꯟꯈꯥꯗꯤ ꯑꯣꯇꯣꯗꯨꯒꯤ ꯃꯌꯥꯏ ꯃꯇꯥꯏꯗ ꯇꯣꯡꯕꯅꯤꯅ ꯃꯇꯝ ꯀꯨꯏꯅ ꯃꯌꯨꯝꯗꯒꯤ ꯃꯄꯥꯜ ꯊꯣꯛꯂꯨꯗ꯭ꯔꯕ, ꯇꯨꯝꯕꯒ ꯆꯥꯕꯒꯗ ꯇꯧꯔꯒ ꯂꯩꯕꯅꯤꯅ ꯉꯁꯤꯗꯤ ꯑꯁꯪ ꯑꯃꯥꯟ ꯀꯌꯥꯗꯨ ꯌꯦꯡꯕꯗ ꯃꯌꯥ ꯎꯝꯁꯤꯅꯤ ꯀꯥꯎꯈ꯭ꯔꯦ꯫ ꯑꯀꯣꯏꯕꯗꯨ ꯀꯣꯏꯅ ꯁꯨꯝ ꯌꯦꯡꯂꯤ꯫ ꯁꯨꯝ ꯁꯨꯝ ꯂꯥꯛꯏ꯫ ꯅꯨꯃꯤꯠꯁꯤꯒꯤ ꯄꯨꯡ 8ꯒ ꯇꯥꯔꯛꯄ ꯃꯇꯝ ꯑꯗꯨꯗ ꯈꯔꯨꯡ ꯆꯤꯡꯗꯣ ꯌꯧꯔꯦ꯫ ꯆꯤꯡ ꯑꯗꯨꯒꯤ ꯅꯥꯀꯜ ꯑꯃꯗ ꯑꯣꯇꯣ ꯈꯥꯝꯃꯤ꯫ ꯅꯣꯡ ꯐꯖꯅ ꯆꯨꯈꯤꯕ꯭ꯔꯥ ꯈꯪꯗꯦ, ꯆꯤꯡꯃꯥꯏꯁꯤꯡꯗꯨꯁꯨ ꯆꯣꯠ ꯆꯣꯠ ꯂꯩꯔꯝꯃꯤ꯫ ꯂꯝꯕꯤ ꯑꯗꯨꯒꯤ ꯃꯇꯥꯏꯗꯁꯨ ꯂꯣꯏꯅꯃꯛ ꯀꯣꯏꯂꯥꯁꯅ ꯅꯥꯟꯅ ꯊꯥꯔꯤꯕꯅꯤ꯫ ꯑꯣꯇꯣꯗꯨ ꯈꯥꯝꯂꯦ ꯍꯥꯏꯔꯒ ꯁꯥꯃꯨꯗꯒꯤ ꯍꯧꯔꯒ ꯅꯨꯄꯤꯁꯤꯡꯗꯨ ꯂꯣꯏꯅ ꯀꯨꯝꯊꯔꯒ ꯃꯁꯥ ꯃꯁꯥꯒꯤ ꯕꯣꯔꯥ ꯈꯥꯎ ꯄꯥꯏꯔꯒ ꯃꯐꯝ ꯆꯥꯕ ꯆꯤꯡꯈꯥ ꯆꯤꯡꯃꯥꯏ ꯑꯁꯣꯝꯗ ꯀꯨꯝꯊꯔꯛꯂꯦ꯫ ꯑꯦꯟꯁꯥꯡ ꯊꯤꯔꯨꯗꯧꯔꯤꯕꯅꯤ ꯁꯥꯗꯅ ꯁꯥꯃꯨꯅ ꯍꯥꯏꯔꯤ, "ꯏꯆꯦ ꯍꯣꯏ, ꯏꯕꯦꯝꯃ ꯍꯣꯏ, ꯐꯖ ꯐꯖꯅ ꯌꯦꯡꯉꯨꯀꯣ, ꯅꯣꯡ ꯆꯨꯈꯤꯕꯒꯤ ꯆꯤꯡꯃꯥꯏꯁꯤ ꯅꯥꯜꯂꯤ꯫ ꯉꯔꯥꯡ ꯑꯍꯤꯡ ꯐꯖꯅ ꯍꯩꯊꯈꯤꯕ ꯃꯥꯜꯂꯤ꯫" ꯑꯩꯗꯤ ꯐꯪꯉꯤ ꯍꯩ꯫ ꯐꯖꯈ꯭ꯔꯦꯗ ꯌꯥꯏꯄꯜꯁꯤꯗꯤ꯫ ꯌꯥꯏꯄꯟ ꯐꯖꯈ꯭ꯔꯕ ꯃꯄꯨꯟ ꯐꯥꯔꯗꯧꯕ ꯑꯆꯧꯕ ꯑꯃ ꯐꯪꯉꯤ ꯑꯩꯗꯤ꯫ ꯀꯗꯥꯏ, ꯀꯗꯥꯏ? ꯌꯥ, ꯐꯖꯈ꯭ꯔꯦꯗ꯫ ꯃꯅꯝꯁꯤꯅꯒ ꯃꯔꯣꯜ ꯑꯃ꯫ ꯍꯣꯔꯦꯟ ꯅꯨꯃꯤꯗꯥꯡꯗꯤ ꯏꯔꯣꯜꯂꯒꯕꯨ ꯆꯥꯔꯒꯦꯗ ꯃꯁꯤ꯫" ꯊꯥꯁꯅꯥꯒꯤ ꯃꯆꯥ ꯏꯕꯦꯝꯃ ꯁꯤꯟꯈꯥ ꯂꯩꯃ ꯄ꯭ꯔꯞ ꯄ꯭ꯔꯞ ꯆꯪꯁꯤꯜꯂꯒ, "ꯑꯦ, ꯀꯥ ꯁꯥꯃꯨ, ꯀꯗꯥꯏꯅꯣ? ꯇꯨ, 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 ꯌꯦꯡꯉꯣ꯫ ꯐꯖꯗ꯭ꯔꯥ?" "ꯐꯖꯩꯅꯦ ꯁꯤꯗꯤ꯫ ꯁꯅꯥꯔꯩ ꯐꯖꯗ꯭ꯔꯣ?" "ꯌꯥꯝꯅ ꯐꯖꯩꯌꯦ, ꯌꯥꯝꯅ ꯆꯥꯎꯋꯦ꯫" "ꯑꯗꯨꯗꯤ ꯂꯥꯛꯑꯣ, ꯑꯁꯥꯏ ꯃꯈꯥꯁꯤꯗ ꯀꯨꯝꯊꯔꯨꯁꯤ꯫ ꯑꯩꯈꯣꯏꯅ ꯍꯥꯜꯂꯁꯤ ꯁꯤꯟꯈꯥ, ꯑꯩꯈꯣꯏꯅ ꯂꯣꯏꯅ ꯍꯦꯛꯂꯨꯅꯕ꯫" ꯁꯥꯃꯨꯁꯨ ꯃꯁꯥ ꯏꯆꯥꯎ ꯆꯥꯎꯈꯩ, "ꯉꯥꯏꯈꯣꯅꯦ, ꯑꯩꯁꯨ ꯂꯥꯛꯀꯦꯅꯦ꯫" ꯃꯁꯥ ꯆꯥꯎꯕꯅꯤꯅ ꯐꯠ ꯂꯥꯎꯅ ꯅꯟꯊ꯭ꯔꯨ ꯄꯗ꯭ꯔꯥꯛ ꯂꯥꯎꯅ ꯃꯊꯨꯟ ꯑꯗꯨꯗ ꯆꯤꯡꯃꯥꯏꯗꯨꯗ ꯌꯩꯔꯒꯗꯣ ꯆꯠꯂꯤ꯫ "ꯑꯌꯣ ꯏꯃꯥ!" ꯍꯥꯏꯗꯅ ꯅꯨꯄꯤꯁꯤꯡ ꯑꯗꯨꯅ ꯍꯥ ꯍꯥꯏꯗꯅ ꯃꯉꯣꯟꯗ ꯌꯦꯡꯂꯒ ꯈꯨꯗꯣꯝꯕꯤ ꯊꯤꯜꯂꯒ ꯅꯣꯛꯅꯔꯤ꯫ ꯁꯨꯝꯅ ꯃꯈꯣꯏ ꯄꯨꯡ 9:30 ꯑꯗꯨ ꯐꯥꯎꯕ ꯐꯖꯅ ꯑꯦꯟꯁꯥꯡ ꯊꯤꯔꯤ, ꯑꯦꯟꯁꯥꯡ ꯃꯜꯂꯤ꯫ ꯑꯗꯨꯕꯨ ꯃꯈꯣꯏꯅ ꯈꯪꯗꯕꯒꯤ ꯋꯥꯅꯤ꯫ ꯃꯈꯣꯏꯅ ꯍꯧꯖꯤꯛ ꯑꯦꯟꯁꯥꯡ ꯊꯤꯔꯤꯕ ꯆꯤꯡꯃꯥꯏ ꯑꯁꯤꯗꯤ ꯂꯩꯀ꯭ꯔꯛ ꯆꯥꯎꯅ ꯃꯩ ꯆꯠꯂꯒ ꯇꯞꯅ ꯇꯞꯅ ꯅꯤꯡꯈꯥꯏꯒꯗꯕꯒꯤ ꯃꯃꯤ ꯇꯝꯂꯤꯕꯅꯤ꯫ ꯑꯗꯨꯕꯨ ꯑꯦꯟꯁꯥꯡ ꯍꯦꯛꯂꯤꯕ ꯃꯤꯑꯣꯏꯁꯤꯡ ꯑꯗꯨꯁꯨ ꯑꯁꯨꯛꯀꯤ ꯃꯇꯤꯛ ꯋꯥꯈꯜ ꯑꯗꯨ ꯏꯇꯥꯎ ꯇꯥꯎ ꯏꯅꯨꯡ ꯅꯨꯡꯉꯥꯏꯅ ꯂꯩꯕꯅꯤꯅ ꯃꯗꯨꯒꯤ ꯊꯣꯏꯅ ꯈꯜꯂꯨꯗ꯭ꯔꯤ꯫ ꯆꯤꯡꯃꯥꯏ ꯂꯣꯈꯥꯅꯤ꯫ ꯈꯔꯨꯡꯁꯤꯡ ꯑꯁꯨꯛꯀꯤ ꯃꯇꯤꯛ ꯆꯥꯎꯏ, ꯅꯥꯀꯜ ꯅꯥꯀꯜꯗ ꯂꯩꯔꯤꯕ ꯈꯔꯨꯡ ꯆꯤꯡꯃꯥꯏ ꯑꯅꯤ ꯐꯥꯡꯂꯤꯕꯅꯤ꯫ ꯑꯗꯨꯕꯨ ꯆꯤꯡꯈꯥ ꯂꯣꯛꯂꯝ ꯃꯔꯝ ꯑꯁꯤꯗꯤ ꯀꯔꯤ ꯃꯔꯝꯅꯣ? ꯆꯥꯎꯔꯕ ꯗꯥꯝ ꯑꯃꯒꯤ ꯃꯔꯝꯅꯤ꯫ ꯈꯃꯥꯏ ꯗꯥꯝ ꯍꯥꯏꯗꯅ ꯈꯔꯨꯡꯁꯤꯡꯒꯤ ꯊꯪꯅꯕꯗ ꯂꯩꯔꯤꯕ ꯆꯤꯡ ꯑꯁꯤꯒꯤ ꯅꯥꯀꯜꯗ ꯗꯥꯝ ꯑꯃ ꯂꯩꯔꯤ꯫ ꯗꯥꯝꯁꯦ ꯊꯤꯡꯂꯒ ꯊꯝꯂꯤꯕꯅꯤ꯫ ꯑꯗꯨꯕꯨ ꯅꯣꯡ ꯀꯟꯅ ꯆꯥꯎꯕꯅꯤꯅ ꯗꯥꯝ ꯑꯁꯤꯗꯤ ꯏꯁꯤꯡ ꯄꯤꯛ ꯊꯜꯂꯤ꯫ ꯀꯔꯝꯕ ꯃꯇꯝꯗ ꯗꯥꯝꯁꯦ ꯀꯥꯏꯔꯛꯂꯒ ꯏꯁꯤꯡ ꯏꯆꯥꯎ ꯊꯣꯛꯂꯛꯀꯗꯧꯔꯤꯕꯅꯣ ꯍꯥꯏꯕ ꯇꯝꯕ ꯉꯝꯕ ꯅꯠꯇꯦ꯫ ꯁꯣꯝꯅ ꯃꯆꯥ ꯍꯣꯏꯅ ꯍꯦꯛ ꯆꯠꯈꯤꯕꯒ ꯅ꯭ꯌꯨꯁꯄꯦꯄꯔꯗꯨ ꯄꯥꯔꯛꯄ ꯃꯇꯝꯗ ꯊꯦꯡꯅꯔꯤꯗꯣ ꯑꯁꯣꯝꯗꯅ ꯗꯥꯃꯨꯅ, "ꯑꯣꯏ, ꯃꯃꯥ, ꯂꯥꯎꯔꯤ ꯅꯪꯕꯣ? ꯀꯔꯤꯅꯣ ꯇꯧꯔꯤꯕꯁꯤꯕꯣ? ꯑꯁ, ꯈꯃꯥꯏ ꯗꯥꯝ ꯑꯁꯤꯗꯤ ꯄꯥꯅ ꯆꯣꯜꯂꯔꯦꯗꯅ, ꯃꯇꯝ ꯑꯃ ꯍꯦꯛꯇꯗ ꯈꯨꯗꯣꯡꯊꯤꯕ ꯊꯣꯛꯂꯛꯄ ꯌꯥꯏ ꯍꯥꯏꯗꯅ ꯍꯥꯏꯔꯤ꯫ ꯀꯔꯝ ꯇꯧꯒꯗꯧꯔꯤꯕꯅꯣ? ꯅꯆꯥꯅꯨꯄꯤ ꯑꯣꯏꯅ ꯆꯠꯈ꯭ꯔꯤꯕꯁꯤꯗꯤ ꯈꯔꯨꯡꯁꯤꯡ ꯈꯃꯥꯏꯁꯤꯡꯒ ꯊꯪꯅꯔꯕꯅꯤꯅꯦ, ꯗꯥꯝꯒꯤ ꯃꯔꯤꯜꯅꯤꯅꯦ꯫ ꯁꯣꯏꯗꯅ ꯃꯁꯤꯗꯤ ꯀꯃꯥꯏꯅ ꯇꯧꯗꯧꯔꯤ? ꯃꯄꯥ, ꯀꯃꯥꯏꯅ ꯇꯧꯗꯣꯔꯤꯕꯅꯣ ꯃꯁꯤꯕꯣ? ꯂꯥꯛꯂꯣ, ꯑꯩꯈꯣꯏ ꯒꯥꯔꯤꯗꯨꯗ ꯆꯠꯂꯁꯤ꯫ ꯅꯆꯥꯅꯨꯄꯤꯗꯨꯕꯨ ꯊꯨꯅ ꯈꯝꯍꯧꯗꯕ ꯌꯥꯗꯕꯅꯤ꯫" ꯁꯨꯝꯅ ꯍꯥꯊꯨ ꯍꯥꯊꯨ ꯇꯥꯃꯨ ꯑꯃꯗꯤ ꯊꯥꯁꯤꯅ ꯃꯈꯣꯏ ꯑꯅꯤ ꯃꯈꯣꯏꯒꯤ ꯂꯩꯔꯤꯕ ꯀꯥꯔ ꯑꯗꯨꯗ ꯂꯥꯛꯂꯝꯃꯤ꯫ ꯈꯔꯨꯡ ꯆꯤꯡꯇꯝ ꯑꯁꯨꯛꯀꯤ ꯃꯇꯤꯛ ꯍꯥꯊꯨ ꯍꯥꯊꯨ ꯊꯨꯅ ꯂꯥꯛꯈꯤ꯫ ꯑꯗꯨꯕꯨ ꯑꯁꯣꯝꯗꯅ ꯅꯣꯛꯈꯤꯗꯅ ꯐꯟ ꯐꯟ ꯆꯣꯡꯗꯅ ꯃꯈꯣꯏꯁꯤꯡ ꯑꯗꯣ ꯑꯦꯟꯁꯥꯡ ꯐꯖꯅ ꯊꯤꯅꯔꯤꯗꯣ꯫ ꯑꯦꯟꯁꯥꯡ ꯐꯖꯅ ꯃꯔꯥꯡ ꯀꯥꯏꯅꯁꯨ ꯐꯪꯂꯝꯃꯤ꯫ ꯇꯥꯃꯣꯁꯤꯗ ꯈꯥꯃꯥꯏꯁꯤꯡ ꯅꯥꯀꯜ ꯑꯁꯣꯝꯗꯒꯤ ꯅꯣꯡ ꯈ꯭ꯔꯦꯛ ꯈ꯭ꯔꯦꯛ ꯍꯥꯏꯗꯅ ꯈꯥꯛꯂꯛꯄꯒꯤ ꯃꯈꯣꯜ ꯇꯥꯏ꯫ ꯃꯌꯥꯝ ꯃꯔꯛ ꯑꯗꯨꯗꯒꯤ ꯑꯍꯜ ꯑꯣꯏꯔꯤꯕꯤ ꯃꯦꯝꯆꯥꯅ, "ꯁꯥꯃꯨ, ꯂꯩꯁꯥꯕꯤ ꯃꯆꯥ ꯑꯅꯤ ꯁꯅꯥꯔꯩ ꯑꯃꯗꯤ ꯁꯤꯟꯈꯥ, ꯅꯈꯣꯏꯕꯨ ꯌꯥꯔꯦꯅꯦ, ꯊꯤꯔꯤꯕ ꯑꯦꯟꯁꯥꯡ ꯈꯔ ꯑꯁꯤꯅ ꯈꯥꯏꯒꯠꯅꯔꯦ ꯍꯥꯏꯔꯒꯅꯦ, ꯂꯥꯛꯑꯣ, ꯑꯁ꯭ꯋꯥꯏ ꯆꯤꯡꯃꯥꯏ ꯅꯥꯀꯜ ꯑꯁꯤꯗ ꯊꯣꯡꯂꯒ ꯆꯥꯛ ꯆꯥꯔꯁꯤ꯫ ꯆꯦꯡꯁꯨ ꯈꯔ ꯈꯔ ꯄꯨꯔꯛꯅꯔꯤꯕꯗꯣ ꯂꯣꯏꯅ ꯈꯥꯏꯅꯔꯒ ꯂꯣꯏꯔꯦꯁꯦ꯫ ꯆꯥꯛ ꯂꯥꯝꯕꯅꯕꯨ ꯆꯔꯤ ꯇꯠꯂꯦꯗ꯫" "ꯍꯣꯏ ꯏꯅꯦ, ꯍꯣꯏ ꯏꯅꯦ꯫" ꯂꯩꯁꯥꯕꯤ ꯃꯆꯥ ꯑꯅꯤꯗꯨꯅ ꯈꯔ ꯃꯈꯥ ꯀꯨꯝꯊꯔꯤ꯫ ꯁꯥꯃꯨ ꯑꯗꯨꯁꯨ ꯍꯥꯊꯨ ꯍꯥꯊꯨ ꯀꯥꯈꯠꯈ꯭ꯔꯦ꯫ "ꯅꯈꯣꯏꯕꯨ ꯂꯥꯎꯅꯦ ꯂꯩꯁꯥꯕꯤ ꯃꯆꯥ ꯑꯅꯤꯕꯨ, ꯂꯥꯎꯅꯦ꯫" "ꯑꯣ, ꯀꯥꯈꯠꯂꯝꯃꯨ ꯀꯥ ꯁꯥꯃꯨ, ꯑꯩꯈꯣꯏꯅꯤꯁꯨ ꯂꯥꯛꯂꯒꯦ꯫ ꯏꯇꯥ, ꯑꯥꯗ ꯂꯩꯔꯦ, ꯑꯥꯗ ꯂꯩꯔꯦ꯫" ꯁꯨꯝꯅ ꯁꯅꯥꯔꯩ ꯑꯃꯗꯤ ꯀꯅꯥꯕꯨ ꯁꯤꯟꯈꯥ ꯂꯩꯃ ꯑꯦꯟꯁꯥꯡ ꯊꯤ ꯊꯤꯗꯨꯅ ꯀꯨꯝꯊꯔꯛꯂꯤ꯫ ꯅꯨꯄꯤ ꯃꯈꯣꯏꯁꯤꯡ ꯑꯃꯗꯤ ꯁꯥꯃꯨꯗꯤ ꯀꯥꯈꯠꯈ꯭ꯔꯦ꯫ ꯁꯨꯝꯅ ꯂꯩꯔꯤꯉꯩ ꯀ꯭ꯔꯦꯛ ꯍꯥꯏꯗꯅ ꯑꯍꯧ ꯃꯈꯣꯜ ꯑꯃꯒ ꯂꯣꯏꯅꯅ ꯕ꯭ꯔꯪ ꯏꯁꯤꯡ ꯏꯆꯥꯎ ꯂꯥꯛꯈ꯭ꯔꯦ꯫ ꯃꯈꯣꯏꯅ ꯅꯣꯡ ꯈꯥꯛꯄꯣꯏ ꯈꯜꯂꯤ꯫ ꯉꯁꯥꯏꯗꯒꯤ ꯅꯣꯡ ꯈꯥꯛꯄ ꯃꯥꯟꯅ ꯃꯈꯣꯜ ꯇꯥꯔꯤꯕꯗꯨꯗꯤ ꯗꯥꯝꯗꯨ ꯀ꯭ꯔꯦꯛ ꯆꯠꯄꯒꯤ ꯀꯥꯏꯔꯛꯄꯒꯤꯅꯤ꯫ ꯆꯔꯣ ꯂꯥꯎꯅ ꯆꯦꯟꯊꯈꯤ꯫ ꯈꯪꯍꯧꯗꯦ, ꯃꯤꯀꯨꯞ ꯐꯥꯗꯦ꯫ ꯂꯩꯔꯤꯕ ꯆꯥꯎꯔꯕ ꯆꯤꯡ ꯅꯥꯀꯜꯒꯤ ꯂꯝꯕꯤ ꯑꯗꯨ ꯈꯖꯤꯛꯇ ꯉꯥꯏꯕꯅꯤ ꯊꯨꯝꯒꯗꯕ꯫ ꯃꯈꯣꯏꯁꯤꯡꯗꯤ ꯂꯝꯕꯤ ꯑꯗꯨꯗ ꯂꯣꯏꯅꯃꯛ ꯀꯥꯈꯠꯅꯈ꯭ꯔꯕꯅꯤ꯫ ꯂꯩꯁꯥꯕꯤ ꯃꯆꯥꯗꯨꯗꯤ ꯆꯦꯟꯈꯠꯂꯛꯄ ꯅꯠꯇꯦ꯫ "ꯏꯇꯥ, ꯁꯅꯥꯔꯩ, ꯁꯅꯥꯔꯩ, ꯁꯤꯟꯈꯥ" ꯍꯥꯏꯗꯨꯅ ꯌꯦꯡꯅꯔꯒ ꯆꯦꯟꯊꯔꯛꯂꯤꯕ ꯑꯋꯥꯡ ꯄꯥꯡꯕ ꯁꯣꯝꯗꯒꯤ ꯏꯆꯥꯎ ꯑꯀꯤꯕ ꯐꯪꯂꯕꯗꯨꯗ ꯌꯦꯡꯂꯤ꯫ ꯃꯊꯛꯇ ꯂꯩꯔꯤꯕ ꯅꯨꯄꯤꯁꯤꯡ ꯑꯗꯨ "ꯏꯃꯥ" ꯍꯥꯏꯗꯨꯅ ꯀꯤꯅ ꯂꯥꯎꯅꯔꯤ꯫ ꯗꯣꯝ ꯍꯥꯏꯗꯨꯅ ꯂꯩꯁꯥꯕꯤ ꯃꯆꯥ ꯑꯅꯤꯗꯨ ꯏꯁꯤꯡ ꯑꯗꯨꯒꯤ ꯃꯇꯥꯏ ꯑꯣꯏꯔꯞ ꯇꯧꯅ ꯆꯦꯟꯊꯔꯛꯂꯤꯕ ꯏꯃꯥꯏꯗꯨꯅ ꯐꯨꯊꯈꯤ꯫ "ꯏꯃꯥ" ꯍꯥꯏꯗꯨꯅ ꯀꯟꯅ ꯂꯥꯎꯈꯤ꯫ ꯁꯤꯟꯈꯥ ꯂꯩꯃ ꯑꯃꯗꯤ ꯁꯅꯥꯔꯩ ꯏꯁꯤꯡ ꯏꯆꯥꯎꯗꯨꯅ ꯆꯦꯟꯊꯔꯒ ꯄꯨꯊꯈ꯭ꯔꯦ꯫ ꯅꯨꯄꯤꯁꯤꯡ ꯑꯗꯨ ꯃꯈꯣꯡ ꯐ꯭ꯔꯤꯡ ꯐ꯭ꯔꯤꯡ ꯀꯥꯎ, ꯍꯦꯛꯅꯔꯤꯕ ꯑꯦꯟꯁꯥꯡꯁꯤꯡ ꯑꯗꯨ ꯂꯝꯕꯤꯗ ꯂꯪꯊꯣꯛꯂꯝꯂꯦ ꯍꯥꯏꯔꯒ ꯍꯦꯛꯇ ꯂꯝꯕꯤ ꯃꯇꯥꯏꯗꯨꯗ ꯂꯦꯞꯂꯒ ꯀꯟꯅ ꯀꯟꯅ ꯂꯥꯎꯔꯤ꯫ ꯁꯥꯃꯨꯗꯨꯕꯨ ꯅꯨꯄꯤ ꯃꯌꯥꯝꯗꯨꯅ "ꯑꯃꯨꯛꯇ ꯀꯜꯂꯨ, ꯑꯃꯨꯛꯇ ꯀꯜꯂꯨ" ꯍꯥꯏꯔꯤ꯫ ꯑꯗꯨꯕꯨ ꯀꯔꯝꯅꯗꯤ ꯀꯜꯂꯨꯒꯅꯤ? ꯏꯁꯤꯡ ꯍꯦꯛꯇꯃꯛ ꯏꯔꯩ ꯀꯟꯅ ꯆꯦꯟꯊꯔꯛꯂꯤꯕ ꯃꯐꯝ ꯑꯗꯨꯗ꯫ ꯃꯈꯣꯏꯁꯤꯡ ꯑꯗꯨꯅ ꯀꯤꯅ ꯌꯦꯡꯅꯔꯤ꯫ ꯃꯤꯅꯨꯡꯁꯤ ꯂꯩꯇ꯭ꯔꯕ ꯈꯃꯥꯏꯁꯤꯡꯒꯤ ꯗꯥꯝꯗꯨ ꯀꯥꯏꯔꯗꯨꯅ ꯅꯧꯆꯔꯤꯕꯤ ꯏꯟꯈꯠꯂꯛꯂꯤꯕꯤ ꯂꯩꯁꯥ ꯃꯆꯥ ꯑꯅꯤꯗꯨꯕꯨ ꯄꯨꯊꯗꯨꯅ ꯆꯠꯈ꯭ꯔꯦꯗꯣ꯫ ꯄꯨꯡ 10ꯃꯨꯛ ꯇꯥꯁꯤꯜꯂꯛꯄꯗ ꯋꯥ ꯋꯥ ꯂꯥꯎꯅꯔꯦ, ꯈꯃꯥꯏꯁꯤꯡꯒꯤ ꯗꯥꯝ ꯀꯥꯏꯔꯦ ꯍꯥꯏꯗꯨꯅ꯫ ꯃꯇꯝ ꯑꯁꯤꯗ ꯗꯥꯃꯨ ꯑꯃꯗꯤ ꯊꯥꯁꯅꯥꯁꯨ ꯃꯈꯣꯏꯒꯤ ꯀꯥꯔꯗ ꯌꯧꯁꯤꯜꯂꯛꯂꯦ꯫ ꯍꯦꯛꯇ ꯑꯀꯤꯕ ꯐꯪꯂꯦ, ꯂꯋꯥꯏ ꯂꯨꯇꯣꯟ ꯁꯥꯠꯈ꯭ꯔꯦ ꯗꯥꯃꯨꯗꯤ꯫ ꯁꯨꯝ ꯇꯧꯅ ꯑꯀꯤꯕ ꯐꯪꯂꯕ ꯏꯁꯤꯡ ꯏꯆꯥꯎꯗꯨꯅ ꯅꯨꯡꯁꯤꯔꯕ ꯃꯆꯥ ꯗꯥꯃꯨꯒꯤ ꯃꯐꯝꯗꯒꯤ ꯁꯦꯅꯥ ꯈꯥꯏꯅꯍꯟꯈ꯭ꯔꯤꯕ ꯑꯣꯏꯔꯦꯀꯣ꯫ ꯏꯛ ꯏꯛ ꯍꯥꯏꯗꯨꯅ ꯁꯨꯔ ꯊꯤꯡꯕꯣꯏ ꯀꯩꯕꯣꯏ ꯇꯧꯔꯒ ꯃꯁꯥꯗꯨ ꯃꯃꯤꯠ ꯆꯤꯡ ꯃꯃꯤꯠ ꯄꯥꯡꯂꯛꯄ ꯃꯇꯝꯗ ꯇꯔꯪ ꯇꯔꯪ ꯀꯣꯔꯧꯍꯟꯕ ꯃꯍꯥꯛꯀꯤ ꯃꯉꯥꯜꯅ ꯑꯀꯣꯏꯕꯗꯨ ꯄꯨꯡꯌꯦꯟ ꯌꯦꯜꯂꯤ꯫ ꯀꯗꯥꯏꯋꯥꯏꯗꯅꯣ ꯂꯩꯔꯤꯕ? ꯃꯃꯤꯠꯇꯨ ꯋꯥꯎꯔꯤ ꯋꯥꯎꯔꯤ ꯇꯟꯗꯟ ꯄꯥꯏꯔꯔꯤ꯫ ꯃꯃꯤꯠ ꯀꯛꯂꯥꯗꯨ ꯁꯤꯡꯂꯦ ꯍꯥꯏꯔꯒ ꯇꯞꯅ ꯃꯁꯥꯗꯨ ꯏꯁꯣꯛ ꯁꯣꯛꯊꯩ ꯇꯦꯛ ꯇꯦꯛꯅ ꯍꯧꯒꯠꯂꯛꯏ꯫ ꯃꯕꯨꯛꯇꯁꯨ ꯏꯁꯤꯡ ꯌꯥꯝ ꯊꯛꯆꯤꯟꯈ꯭ꯔꯕꯗꯨ ꯈꯪꯗꯦ, ꯀꯪꯇꯛ ꯇꯧꯏ꯫ ꯃꯍꯥꯛꯅ ꯂꯩꯔꯝꯂꯤꯕ ꯃꯐꯝꯁꯤ ꯀꯗꯥꯏꯋꯥꯏꯗꯅꯣ? ꯀꯌꯥꯝ ꯌꯥꯝꯅ ꯈꯔꯨꯡ ꯆꯤꯡꯃꯥꯏꯗꯨꯗꯒꯤ ꯆꯦꯟꯊꯔꯛꯈꯤꯕꯅꯣ ꯈꯃꯥꯏ ꯗꯥꯝ ꯀꯥꯏꯔꯛꯄꯗꯨꯅ? ꯈꯪꯖꯗ꯭ꯔꯤ꯫ ꯀꯅꯥꯅꯣ ꯃꯍꯥꯛ ꯁꯤꯟꯈꯥ ꯂꯩꯃꯅꯤ꯫ ꯁꯦꯠꯂꯛꯈꯤꯕ ꯃꯐꯤ ꯃꯔꯣꯜ ꯃꯆꯦꯠ ꯃꯆꯦꯠ ꯁꯦꯒꯥꯏ꯫ ꯑꯗꯨꯕꯨ ꯃꯍꯥꯛꯀꯤ ꯃꯅꯪꯒꯜꯗ ꯌꯥꯜꯂꯛꯂꯤꯕ ꯈꯥꯎ ꯑꯗꯨꯗꯤ ꯃꯆꯦꯠ ꯃꯆꯦꯠ ꯁꯦꯒꯥꯏꯔꯕꯁꯨ ꯑꯗꯨꯃꯛ ꯌꯥꯜꯂꯒ ꯂꯩꯔꯝꯂꯤ꯫ ꯑꯀꯣꯏꯕꯗꯨꯗ ꯌꯦꯡꯉꯤ, ꯑꯍꯤꯡꯕ ꯀꯧꯕ ꯖꯤꯕ ꯑꯃꯠꯇ ꯂꯩꯇꯦ꯫ ꯉꯥꯏꯍꯥꯛ ꯇꯔꯪ ꯆꯠꯂꯨꯔꯕꯁꯨ ꯃꯁꯥꯗꯨ ꯀꯥ ꯍꯦꯟꯅ ꯑꯁꯣꯛ ꯑꯄꯟꯗꯤ ꯅꯪꯍꯧꯗꯕꯅ ꯂꯨꯈꯝ ꯑꯗꯨꯗ ꯏ ꯈꯔ ꯊꯣꯛ, ꯂꯥꯏꯕꯛ ꯑꯗꯨꯗ ꯏ ꯈꯔ ꯊꯣꯛ, ꯃꯈꯣꯡ ꯃꯈꯨꯠ ꯈꯔ ꯍꯨꯕ, ꯑꯗꯨꯗꯒꯤ ꯍꯦꯟꯅ ꯊꯣꯛꯇ꯭ꯔꯤ꯫ ꯃꯐꯤ ꯐꯤꯅꯥꯟ ꯐꯥꯎꯕ ꯇꯣꯡꯂꯝꯗ꯭ꯔꯤ꯫ ꯏꯁꯤꯡꯒꯤ ꯇꯣꯔꯕꯥꯜ ꯑꯃꯗꯅꯤ ꯃꯈ꯭ꯋꯥꯡꯒꯤ ꯁꯔꯨꯛ ꯑꯗꯨꯅ ꯏꯁꯤꯡꯗꯨꯗ ꯂꯨꯞꯂꯒ ꯃꯊꯛꯀꯤ ꯁꯔꯨꯛ ꯑꯗꯨꯅ ꯇꯣꯔꯕꯥꯟ ꯃꯊꯛ ꯑꯗꯨꯗ ꯂꯩꯅꯥꯡ ꯃꯔꯛ ꯑꯗꯨꯗ ꯂꯩꯔꯝꯈꯤꯕ꯫ ꯅꯤꯡꯁꯤꯡꯂꯛꯂꯤ ꯃꯍꯥꯛꯀꯤ ꯃꯇꯥ ꯁꯅꯥꯔꯩ ꯑꯔꯣꯏꯕ ꯏꯁꯤꯡ ꯑꯗꯨꯅ ꯊꯣꯝꯂꯝꯗꯥꯏ ꯃꯤꯀꯨꯞꯇ ꯈꯨꯠ ꯆꯦꯠꯅ ꯄꯥꯏꯅꯈꯤꯕꯗꯨ ꯑꯗꯨꯕꯨ ꯂꯩꯔꯝꯗ꯭ꯔꯦ ꯃꯅꯥꯛꯇ ꯁꯅꯥꯔꯩꯗꯤ꯫ ꯃꯈꯣꯜꯗꯨ ꯊꯣꯛꯄꯣꯏ ꯊꯣꯛꯇꯕꯣꯏ ꯋꯥꯔꯕ ꯆꯣꯛꯊꯔꯕ ꯃꯥꯏꯊꯣꯡ ꯄꯨꯅ "ꯁꯅꯥꯔꯩ, ꯁꯅꯥꯔꯩ" ꯍꯥꯏꯗꯨꯅ ꯀꯣꯏꯕꯗꯨ ꯌꯦꯡꯂꯤ꯫ ꯄꯣꯠꯁꯛ ꯑꯃ ꯃꯌꯦꯛ ꯁꯦꯡꯅ ꯎꯗ꯭ꯔꯦ, ꯑꯅꯤ ꯊꯣꯛꯅ ꯂꯣꯏꯅꯃꯛ ꯎꯔꯦ꯫ ꯊꯪꯅꯕ ꯃꯤꯀꯨꯞꯇ ꯃꯁꯥꯗꯨ ꯄꯣꯝꯇ꯭ꯔꯩ ꯇꯨꯅ ꯕꯣꯝ ꯍꯥꯏꯗꯅ ꯂꯩꯅꯥꯡꯂꯛ ꯑꯗꯨꯗ ꯇꯨꯊꯈꯤ꯫ ꯔꯦꯡ, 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 ꯍꯦꯛꯇꯃꯛ ꯍꯔꯤ ꯅꯨꯡꯅꯥꯡꯅ ꯈꯣꯡꯕꯒꯤ ꯃꯈꯣꯜꯅꯤ ꯇꯥꯔꯛꯂꯤ꯫ ꯃꯇꯝ ꯑꯗꯨꯗ ꯃꯃꯤꯠ ꯁꯤꯡꯉꯛꯏ꯫ ꯃꯃꯤꯠ ꯋꯥꯎꯔꯤ ꯋꯥꯎꯔꯤ ꯄꯪꯉꯤ꯫ ꯑꯀꯣꯏꯕꯗꯨ ꯌꯦꯡꯉꯤ꯫ ꯀꯅꯥ ꯂꯩ ꯎꯗꯦ꯫ ꯑꯗꯨꯕꯨ ꯃꯍꯥꯛꯀꯤ ꯍꯦꯛ ꯅꯥꯀꯜꯗ ꯃꯁꯝ ꯃꯀꯣꯏ ꯁꯥꯡ ꯁꯥꯡꯕ ꯅꯤꯄꯥ ꯑꯃ ꯅꯨꯡ ꯃꯆꯥ ꯑꯃꯗ ꯇꯣꯛ ꯇꯣꯛ ꯍꯥꯏꯗꯨꯅ ꯁꯨꯔꯒ ꯂꯩꯕꯗꯨ ꯎꯏ꯫ "ꯀꯅꯥꯅꯣ? ꯀꯅꯥꯅꯣ?" ꯍꯥꯏꯗꯨꯅ ꯁꯣꯟꯊꯥꯡꯅꯕ ꯈꯣꯟꯖꯦꯜꯗ ꯍꯥꯏꯔꯛꯏ꯫ ꯅꯤꯄꯥꯗꯨ ꯁꯨꯔꯝꯕꯗꯨ ꯆꯞ ꯂꯦꯞꯈ꯭ꯔꯦ꯫ ꯃꯃꯥꯏ ꯂꯩꯔꯒ ꯌꯦꯡꯉꯛꯏ꯫ "ꯃꯤꯀꯞ ꯊꯣꯔꯛꯂꯕ꯭ꯔꯥ? ꯃꯤꯠ ꯁꯤꯡꯂꯛꯂꯕ꯭ꯔꯥ?" "ꯅꯪ ꯀꯅꯥꯅꯣ? ꯑꯩꯅ ꯂꯩꯔꯤꯕꯁꯤ ꯀꯗꯥꯏꯗꯅꯣ?" ꯐꯨꯛ ꯍꯧꯒꯠꯀꯦ ꯇꯧꯏ꯫ ꯑꯗꯨ ꯃꯁꯥꯗꯣ ꯇꯣꯜꯍꯥꯏꯅꯔꯦ, ꯍꯧꯒꯠꯄ ꯉꯝꯗ꯭ꯔꯦ꯫ ꯄꯤꯛ ꯆꯣꯟꯅ ꯃꯕꯨꯛ ꯊꯟꯈꯤꯕꯗꯨꯁꯨ ꯍꯧꯖꯤꯛ ꯃꯕꯨꯛꯇꯨꯁꯨ ꯏꯄꯠ ꯄꯠ ꯂꯩꯔꯝꯃꯤ꯫ ꯏꯁꯤꯡꯁꯤꯡ ꯑꯗꯣ ꯂꯣꯏꯅꯃꯛ ꯈꯣꯝꯕꯅ ꯆꯤꯡꯊꯣꯛꯄꯤꯈ꯭ꯔꯕꯅꯤ꯫ ꯃꯗꯨꯗꯒꯤꯅꯤ ꯍꯧꯖꯤꯛ ꯋꯥꯈꯜ ꯇꯥꯔꯛꯂꯤꯕꯁꯤ꯫ ꯍꯧꯒꯠꯄ ꯉꯝꯗꯦ ꯆꯣꯛꯊꯕꯅ꯫ ꯈꯣꯝꯕꯁꯨ ꯋꯥ ꯉꯥꯡꯗꯦ, ꯁꯨꯔꯤꯕ ꯍꯤꯗꯥꯛꯇꯨ ꯑꯗꯨꯃꯛ ꯁꯨꯔꯤ꯫ ꯁꯤꯟꯈꯥ ꯑꯀꯣꯏꯕꯗꯨ ꯂꯩ ꯂꯩꯇꯅ ꯌꯦꯡꯉꯛꯏ꯫ ꯊꯥꯎꯃꯩꯒꯤ ꯃꯉꯥꯜ ꯑꯗꯨꯗ ꯎꯔꯤ꯫ ꯏꯐꯣꯠ ꯐꯣꯠꯂꯔꯕ, ꯍꯦꯛꯇ ꯐꯤꯖꯦꯠ ꯐꯤꯒꯥꯏꯅ ꯃꯦꯜꯂꯔꯕ ꯌꯨꯝꯁꯤꯒꯤ ꯐꯛꯂꯥꯡ꯫ ꯑꯗꯨꯒ ꯃꯊꯛ ꯐꯥꯎꯅ ꯎꯔꯕ ꯃꯆꯦꯠ ꯃꯆꯦꯠꯁꯨ ꯌꯥꯎꯔꯔꯤꯕ ꯌꯨꯝꯊꯛ꯫ ꯃꯗꯨꯕꯨ ꯎꯕꯗ ꯍꯤꯛꯅ ꯍꯤꯛꯅ ꯁꯤꯟꯊꯥ ꯀꯞꯂꯛꯂꯤ꯫ ꯈꯣꯝꯕ ꯀꯞꯂꯤꯕꯤ ꯅꯨꯄꯤ ꯃꯆꯥꯗꯨꯕꯨ ꯀꯔꯤꯁꯨ ꯊꯧꯑꯣꯏꯗꯕꯒꯤ ꯃꯑꯣꯡꯗ, "ꯀꯞꯀꯅꯨ, ꯇꯥꯅꯤꯡꯗꯦ꯫ ꯁꯦ, ꯁꯤꯒꯤ ꯍꯤꯗꯥꯛꯁꯦ ꯆꯥꯁꯤꯜꯂꯨ꯫" ꯁꯤꯟꯈꯥ ꯀꯤꯕꯣꯏ ꯂꯥꯛꯄꯣꯏ ꯇꯞ ꯂꯧꯏ꯫ "ꯀꯔꯤ ꯍꯤꯗꯥꯛꯅꯣ?" "ꯅꯁꯥꯗꯨ ꯐꯅꯕꯅꯤ꯫ ꯅꯠꯇ꯭ꯔꯕꯗꯤ ꯅꯪ ꯁꯣꯏꯗꯅ ꯅꯁꯥꯗꯣ ꯏꯈꯦꯡ ꯑꯣꯊꯔꯛꯑꯅꯤ ꯍꯌꯦꯡ꯫" ꯐꯠꯇ꯭ꯔꯕ ꯂꯩꯅꯥꯡ ꯇꯥꯔꯕ ꯏꯁꯤꯡ ꯀꯌꯥ ꯊꯛꯆꯤꯜꯂꯒ ꯂꯩꯔꯝꯃꯤ꯫ ꯑꯩꯅꯕꯨꯗꯤ ꯂꯣꯏꯅꯃꯛ ꯆꯤꯡꯊꯣꯛꯈ꯭ꯔꯕꯅꯤ꯫ "ꯍꯥ? ꯅꯪꯅ ꯆꯤꯡꯊꯣꯛꯈ꯭ꯔꯦ?" "ꯅꯪꯒꯤ ꯅꯊ꯭ꯋꯥꯏ ꯀꯟꯕꯤꯔꯤꯕꯅꯤ꯫ ꯊꯥꯒꯠ-ꯋꯥꯍꯩ ꯍꯥꯏꯕꯒꯤ ꯃꯍꯨꯠꯇ ꯉꯛꯆꯥꯟꯅꯅ ꯅꯆꯤꯟ ꯊꯤꯒꯦꯗꯅ ꯀꯥꯡꯉꯛꯏꯕꯗꯨꯅ ꯀꯔꯤꯒꯤ?" "ꯀꯗꯥꯏ, ꯀꯩ ꯍꯤꯗꯥꯛꯅꯣ ꯁꯦ?" ꯆꯥꯗ ꯆꯥꯁꯜꯂꯣ꯫" "ꯆꯥꯒꯦ꯫" ꯆꯥꯁꯤꯟꯈ꯭ꯔꯦ꯫ ꯃꯍꯤ ꯈꯔ ꯌꯥꯎꯔꯤꯕꯗꯨꯁꯨ ꯊꯛꯆꯜꯂꯦ꯫ ꯒ꯭ꯔꯦꯛ ꯍꯥꯏꯗꯅ ꯊꯥꯒꯦꯜꯂꯛꯏ꯫ ꯃꯆꯤꯟꯀꯥꯗꯨ ꯁꯨꯒꯠꯂꯦ꯫ "ꯀꯩ ꯃꯅꯥꯅꯣ ꯁꯤꯕꯣ?" "ꯇꯟꯗꯟ ꯃꯅꯥꯅꯤ꯫" "ꯐꯔꯕ꯭ꯔꯥ? ꯅꯁꯥꯗꯣ ꯅꯀꯣꯛ ꯉꯥꯎꯕ ꯈꯔ ꯐꯔꯕ꯭ꯔꯣ?" "ꯐꯔꯦ꯫ ꯑꯗꯣ ꯅꯪ ꯃꯩꯇꯩꯔꯥ? ꯅꯪ ꯀꯅꯥꯅꯣ? ꯑꯩꯅ ꯂꯩꯔꯤꯕ ꯃꯐꯝꯁꯤꯅ ꯀꯗꯥꯏꯗꯅꯣ? ꯑꯩꯕꯨ ꯉꯁꯥꯏ ꯇꯣꯔꯕꯥꯟꯗ꯫" "ꯍꯥꯏꯔꯤꯕꯁꯤꯗꯤ ꯑꯩꯅ ꯅꯪꯕꯨ ꯑꯩꯅ ꯀꯟꯕꯤꯕꯅꯤ꯫ ꯍꯧꯖꯤꯛ ꯂꯩꯔꯤꯕ ꯃꯐꯝꯁꯦ ꯍꯌꯦꯡ ꯅꯣꯡꯉꯥꯜꯂꯒ ꯐꯖꯅ ꯍꯥꯏꯔꯒꯦ꯫ ꯉꯁꯤꯒꯤꯗꯤ ꯄꯣꯊꯥꯔꯣ꯫" "ꯑꯩ ꯆꯥꯛ ꯌꯥꯝ ꯂꯥꯝꯃꯤ꯫ ꯀꯔꯤꯒꯨꯝꯕ ꯈꯔ ꯄꯤꯖꯕꯤꯌꯨ꯫" "ꯆꯥꯅꯕ ꯀꯩꯝꯇ ꯂꯩꯇꯦ꯫ ꯆꯥꯛ ꯆꯥꯅꯕꯁꯨ ꯑꯩꯅ ꯉꯁꯥꯏ ꯂꯣꯏꯅ ꯆꯥꯊꯣꯛꯈ꯭ꯔꯦ꯫ ꯆꯦꯡꯁꯨ ꯂꯩꯇꯦ꯫ ꯏꯁꯤꯡ ꯈꯔ ꯊꯛꯆꯜꯂꯣ꯫ ꯍꯌꯦꯡ ꯅꯣꯡꯉꯥꯜꯂꯒ ꯑꯩꯅ ꯎꯍꯩ ꯈꯔ ꯊꯤꯔꯨꯒꯦ, ꯅꯠꯇ꯭ꯔꯒꯅ ꯆꯦꯡ ꯈꯔ ꯂꯧꯔꯨꯒꯦ꯫" ꯁꯤ ꯍꯥꯏꯔꯝꯂꯒ ꯈꯣꯝꯕ ꯊꯣꯛꯈ꯭ꯔꯦ꯫ ꯅꯥꯀꯜꯒꯤ ꯀꯥꯗꯨꯗ ꯆꯪꯈꯤ꯫ ꯊꯥꯎꯃꯩꯗꯨꯗꯤ ꯑꯗꯨꯃꯛ ꯉꯥꯜꯂꯒ ꯊꯝꯂꯝꯃꯤ ꯃꯍꯥꯛꯀꯤ ꯃꯅꯥꯛ꯫ ꯈꯣꯝꯕꯅ ꯆꯪꯈꯤꯕ ꯀꯥꯗꯨꯗꯤ ꯏꯃꯝ ꯃꯝꯃꯤ꯫ ꯃꯥꯒꯤ ꯀꯥ ꯑꯁꯤꯗꯒꯤ ꯃꯩꯉꯥꯜ ꯈꯔ ꯐꯪꯉꯤꯕꯗꯨꯗꯅꯤ ꯆꯪꯈ꯭ꯔꯤꯕꯗꯨ꯫ ꯀꯅꯥꯅꯣ ꯃꯍꯥꯛꯅ? ꯃꯩꯇꯩꯁꯨ ꯃꯥꯜꯂꯤ꯫ ꯆꯥꯅꯕꯁꯨ ꯑꯝꯇ ꯌꯥꯎꯗꯦꯕ꯫ ꯑꯩꯒꯤ ꯏꯁꯥꯁꯤ ꯆꯔꯝ ꯇꯠꯂꯦ꯫ ꯉꯥꯏꯈꯣ꯫ ꯃꯥꯅ ꯃꯣꯟ ꯈꯥꯡꯉꯒ ꯂꯩꯔꯝꯂꯤꯕ ꯃꯍꯥꯛꯀꯤ ꯕꯦꯒꯇꯣ ꯂꯧꯊꯣꯛꯏ꯫ ꯕꯦꯒꯇꯨꯒꯤ ꯃꯅꯨꯡꯗ ꯑꯆꯥ ꯑꯊꯛ ꯀꯌꯥ ꯃꯄꯥꯅ ꯂꯩꯔꯒ ꯍꯥꯞꯄꯤꯈꯤꯕꯗꯣ ꯊꯣꯛꯂꯦ ꯍꯥꯏꯔꯒ ꯃꯀꯨ ꯈꯣꯛꯂ ꯈꯣꯛꯂꯒ ꯆꯥꯔꯤ꯫ ꯁꯦꯔꯪꯒꯤ ꯄ꯭ꯔꯦꯛ ꯄ꯭ꯔꯦꯛ ꯇꯧꯔꯛꯄꯗꯨꯗ ꯈꯣꯝꯕ ꯃꯍꯥꯛꯀꯤ ꯐꯃꯨꯡꯗꯨꯗꯒꯤ ꯆꯦꯞꯊꯗꯨꯅ ꯌꯦꯡꯉꯤ꯫ ꯅꯨꯄꯤꯆꯥꯗꯨꯅ ꯀꯔꯤꯒꯨꯝꯕ ꯈꯔ ꯆꯥꯔꯤꯕꯗꯨꯗ "ꯍꯨꯝ" ꯍꯥꯏꯗꯨꯅ ꯍꯥꯏꯔꯝꯂꯒ ꯃꯃꯥꯏꯗꯣ ꯐꯛꯂꯥꯡ ꯑꯗꯣꯝꯗ ꯂꯩꯁꯤꯟꯈꯤ꯫ "ꯏꯇꯥ, ꯏꯇꯥ, ꯑꯩꯕꯨ ꯀꯟꯕꯤꯌꯣ, ꯑꯩꯕꯨ ꯀꯟꯕꯤꯌꯣ ꯏꯇꯥ, ꯑꯩꯕꯨ ꯀꯟꯕꯤꯌꯣ, ꯑꯩꯕꯨ ꯀꯟꯕꯤꯌꯣ꯫" ꯁꯅꯥꯔꯩꯒꯤ ꯃꯆꯤꯟ ꯃꯃꯥꯏ ꯉꯧꯔꯣꯛ ꯉꯧꯔꯕ, ꯃꯈꯨꯠꯀꯥꯗꯣ ꯏ ꯅꯥꯏ ꯇꯥꯔꯕꯗꯨꯅ ꯃꯈꯨꯠ ꯇꯤꯡꯊꯣꯛꯂꯒ ꯏꯁꯤꯡ ꯏꯃꯥꯏꯗꯨꯗ ꯐꯥꯎꯒꯠꯂꯦ ꯍꯥꯏꯔꯒ ꯃꯍꯥꯛꯀꯤ ꯃꯥꯏꯀꯩ ꯇꯝꯅ ꯂꯥꯎꯔꯛꯂꯤ꯫ ꯁꯅꯥꯔꯩꯒꯤ ꯃꯊꯕꯥꯛ ꯃꯌꯥꯏ ꯆꯞ ꯆꯥꯅꯁꯨ ꯎꯒꯤ ꯎꯁꯥ ꯃꯨꯁꯤꯟ ꯃꯨꯔꯕꯅ ꯂꯦꯡꯈꯠꯂꯦ ꯍꯥꯏꯔꯒ ꯂꯩ꯫ "ꯏꯇꯥ, ꯏꯇꯥ!" ꯍꯥꯏꯗꯅ ꯂꯥꯎꯔꯤ ꯁꯤꯟꯈꯥꯅ꯫ ꯊꯝꯕ ꯃꯤꯀꯨꯞꯇ ꯁꯅꯥꯔꯩꯒꯤ ꯃꯌꯥꯗꯒꯤ ꯏ ꯕ꯭ꯔꯨ ꯕ꯭ꯔꯨ ꯀꯥꯝꯊꯣꯔꯛꯏ꯫ "ꯏꯇꯥ!" ꯍꯥꯏꯗꯅ ꯂꯥꯎꯕꯒ ꯃꯪꯐꯥꯎꯅꯅ ꯃꯤꯀꯞ ꯊꯣꯛꯂꯛꯏ꯫ ꯃꯃꯪ ꯑꯣꯏꯔꯝꯂꯦ꯫ ꯅꯤꯡꯁꯥꯁꯨ ꯃꯄꯤ ꯍꯣꯜꯂꯤ꯫ ꯃꯁꯥꯗꯨ ꯑꯀꯤꯕꯅ ꯊꯨꯝꯃꯠꯈ꯭ꯔꯦ ꯁꯤꯟꯈꯥ꯫ ꯑꯀꯣꯏꯕꯗꯨ ꯀꯣꯏꯅ ꯂꯩꯔꯒ ꯌꯦꯡꯉꯤ꯫ ꯊꯥꯎꯃꯩ ꯄꯨꯗꯣꯜ ꯑꯗꯨ ꯃꯉꯥꯏꯔꯦ, ꯑꯇꯩ ꯑꯃꯠꯇ ꯎꯗꯦ꯫ ꯊꯪꯅꯕ ꯀꯥꯗꯅ ꯅꯨꯄꯥ ꯑꯗꯨꯅ ꯅꯥꯈꯣꯛꯅ ꯇꯨꯝꯕꯒꯤ ꯈꯣꯟꯖꯦꯜ꯫ ꯁꯤꯟꯈꯥ ꯀꯤꯔꯛꯏ꯫ ꯁꯨꯝ ꯇꯥꯗ ꯇꯥꯁꯤꯜꯂꯨꯔꯒꯅ ꯌꯨꯝꯁꯤꯒꯤ ꯃꯄꯥꯜ ꯑꯁꯣꯝꯗ ꯀꯧꯁꯤꯡ ꯍꯔꯥꯎ ꯑꯃꯗꯤ ꯇꯤꯟ ꯀꯥꯡ ꯀꯌꯥꯅ ꯈꯣꯡꯕꯒꯤ ꯃꯈꯣꯜ꯫ ꯃꯁꯤꯗꯒꯤ ꯂꯥꯞꯊꯣꯛꯈ꯭ꯔꯒꯅ ꯁꯥ ꯀꯩ ꯂꯝꯍꯨꯏꯅ ꯈꯣꯡꯕꯒꯤ ꯃꯈꯣꯜ꯫ ꯑꯀꯣꯏꯕꯁꯤꯒꯤ ꯃꯈꯣꯜꯁꯤꯒ ꯍꯥꯏꯔꯨꯔꯒꯗꯤ ꯃꯍꯥꯛꯅ ꯂꯩꯔꯤꯕ ꯃꯐꯝꯁꯤ ꯎꯃꯪ ꯋꯥꯃꯪ ꯑꯃꯗ ꯂꯩꯕ ꯃꯐꯝꯅꯤ ꯍꯥꯏꯕꯁꯤꯃꯗꯤ ꯋꯥꯈꯜ ꯂꯩꯕꯤ ꯁꯤꯟꯈꯥꯅ ꯈꯪꯕ ꯉꯝꯂꯦ꯫ ꯑꯗꯨꯕꯨ ꯀꯤꯔꯕꯁꯨ ꯀꯤꯅ ꯃꯥꯒꯤ ꯇꯨꯝꯐꯝ ꯑꯗꯨꯗ ꯃꯁꯥꯗꯨ ꯊꯨꯞꯆꯤꯜꯂꯦ ꯍꯥꯏꯔꯒ ꯃꯈꯥ ꯇꯥꯅ ꯇꯨꯝꯊꯅꯕ ꯍꯣꯠꯅꯩ꯫ ꯑꯌꯨꯛ ꯑꯉꯟꯕ ꯃꯇꯝꯅꯤ꯫ ꯃꯍꯧꯁꯥꯗꯒꯤ ꯌꯥꯍꯧ ꯊꯦꯡꯕ ꯁꯤꯟꯈꯥꯅꯤ꯫ ꯑꯁꯤ ꯈꯛꯇꯁꯨ ꯅꯠꯇꯅ ꯏꯁꯤꯡ ꯏꯆꯥꯎꯅꯒ ꯆꯦꯟꯊꯔꯛꯈꯤꯕꯗꯨꯗ ꯃꯁꯥꯗꯨ ꯏꯇꯦꯛ ꯇꯦꯛꯉꯩ ꯈ꯭ꯔꯣꯛ ꯈ꯭ꯔꯣꯛ ꯅꯥꯈꯣꯛꯅ ꯇꯨꯝꯂꯤ꯫ ꯈꯣꯝꯕ ꯃꯈꯣꯡꯗꯨꯅ ꯁꯤꯟꯈꯥꯒꯤ ꯃꯈꯣꯡꯗꯨꯗ ꯀꯥꯎꯕꯣꯏ ꯏꯟꯕꯣꯏ ꯇꯧꯔꯤ ꯍꯥꯏꯔꯒ "ꯍꯣꯏ, ꯍꯣꯏ" ꯍꯥꯏꯗꯨꯅ ꯍꯧꯗꯣꯛꯂꯤ꯫ ꯃꯃꯤꯠ ꯁꯤꯡꯉꯩ ꯈꯪꯄ꯭ꯔꯦꯛ ꯈꯪꯉꯤ꯫ ꯈꯣꯝꯕꯒꯤ ꯃꯁꯝ ꯃꯎ ꯏꯐꯥ ꯐꯥꯔꯒ ꯏꯁꯥꯡ ꯁꯥꯡꯅ ꯂꯦꯞꯄꯝꯕꯗꯨꯗ, "ꯍꯧꯒꯠꯂꯣ, ꯑꯩ ꯅꯪꯒꯤ ꯆꯥꯅꯕ ꯈꯔ ꯊꯤꯔꯨꯈꯤ꯫ ꯅꯪ ꯃꯁꯤꯗ ꯂꯦꯡꯗꯅ ꯂꯩꯔꯝꯒꯗꯕꯅꯤ꯫" "ꯊꯨꯗꯤ ꯊꯨꯕꯤꯔꯛꯎꯀꯣ, ꯑꯩ ꯅꯍꯥꯛꯀ ꯋꯥꯔꯤ ꯁꯥꯟꯅꯒꯗꯕ ꯌꯥꯝ ꯂꯩ꯫ ꯑꯩ ꯌꯨꯝ ꯐꯥꯎꯕ ꯅꯪꯅꯁꯨ ꯊꯤꯟꯕꯤꯌꯨ꯫" ꯈꯣꯝꯕ ꯋꯥꯍꯩ ꯑꯃ ꯍꯥꯏꯔꯝꯗꯦ, ꯃꯃꯥꯏ ꯍꯨꯠ ꯂꯩꯔꯒ ꯆꯠꯈꯤ꯫ ꯁꯤꯟꯈꯥꯗꯤ ꯃꯁꯥꯗꯨ ꯆꯔꯥꯡꯅꯕꯅ ꯂꯣꯏꯔꯦ꯫ ꯈꯣꯝꯕ ꯊꯣꯛꯈꯤꯕꯗꯤ ꯀꯨꯏꯔꯦ, ꯑꯗꯨꯕꯨ ꯍꯧꯖꯤꯛ ꯐꯥꯎꯕ ꯍꯟꯖꯤꯜꯂꯛꯇ꯭ꯔꯤ꯫ ꯄꯨꯡ ꯑꯃꯒ ꯃꯈꯥꯏꯃꯨꯛꯀꯤ ꯆꯥꯡꯗꯤ ꯍꯧꯖꯤꯟꯈ꯭ꯔꯦ꯫ ꯁꯤꯟꯈꯥꯁꯨ ꯄꯪꯂꯤꯕ꯭ꯔꯥ ꯁꯤꯡꯂꯤꯕ꯭ꯔꯥ, ꯈꯣꯝꯕꯅ ꯆꯠꯂꯝꯒꯅꯨ ꯍꯥꯏ ꯍꯥꯏꯗꯅ ꯂꯩꯔꯤꯕ ꯌꯨꯝ ꯑꯗꯨꯗꯒꯤ ꯃꯍꯥꯛ ꯃꯄꯥꯜ ꯊꯣꯛꯂꯝꯗꯦ꯫ ꯑꯗꯨꯕꯨ ꯍꯜꯂꯛꯃꯟꯗ꯭ꯔꯕꯗꯨꯗ ꯃꯍꯥꯛ ꯄꯥꯈꯠꯄꯣꯏ ꯀꯩꯕꯣꯏ ꯀꯤꯅ ꯀꯤꯅ ꯌꯨꯝꯗꯨꯒꯤ ꯃꯄꯥꯜꯗ ꯊꯣꯛꯂꯛꯂꯤ꯫ ꯃꯜꯂꯔꯕ ꯁꯦꯒꯥꯏꯔꯕ ꯌꯨꯝ ꯑꯗꯨꯒꯤ ꯊꯣꯡꯒꯤ ꯊꯣꯡꯕꯥꯜ ꯑꯗꯨꯗ ꯂꯦꯞꯂꯦ ꯍꯥꯏꯔꯒ ꯃꯄꯥꯟꯒꯤ ꯑꯀꯣꯏꯕꯗꯨ ꯌꯦꯡꯂꯨꯕꯗꯗꯤ ꯀꯣꯛꯇꯒꯤꯅ ꯇꯣꯟ ꯐꯥꯎꯕ ꯇꯨ ꯆꯨꯡꯕꯅꯤ꯫ ꯍꯦꯛ ꯌꯦꯡꯊꯣꯛꯈꯤꯕꯒ ꯃꯤ ꯑꯁꯤꯕ ꯐꯨꯝꯐꯝ ꯁꯦꯃꯦꯇ꯭ꯔꯤ ꯆꯥꯎꯔꯕ ꯂꯩꯔꯤ꯫ ꯁꯤ ꯈꯛꯇꯁꯨ ꯅꯠꯇꯅ ꯃꯍꯥꯛꯅ ꯂꯩꯔꯤꯕ ꯌꯨꯝ ꯑꯁꯤꯒꯤ ꯍꯦꯛ ꯆꯤꯡꯃꯥꯏꯗ ꯇꯣꯡꯈꯠꯅ ꯁꯥꯕꯅꯤ꯫ ꯑꯗꯨꯒ ꯑꯀꯣꯏꯕꯁꯤꯗꯁꯨ ꯎꯃꯪ ꯑꯣꯏ ꯀꯩ ꯑꯣꯏ ꯂꯩꯔꯤ꯫ ꯁꯨꯃꯥꯡ ꯃꯄꯥ ꯑꯣꯏꯔꯞꯅꯅꯤ ꯑꯁꯤꯕ ꯐꯨꯝꯐꯝ ꯁꯦꯃꯦꯇ꯭ꯔꯤ ꯁꯥꯔꯤꯕ꯫ ꯃꯌꯥ ꯀꯥꯊꯣꯛꯂꯒ ꯑꯀꯤꯕꯗꯨꯕꯨ ꯌꯦꯡꯂꯤꯉꯩꯗ ꯎꯔꯦ, ꯁꯦꯃꯦꯇ꯭ꯔꯤꯒꯤ ꯆꯪꯐꯝ ꯁꯣꯝ ꯈꯖꯤꯛ ꯂꯥꯞꯊꯣꯛꯅ ꯅꯥꯀꯜꯗ ꯂꯩꯔꯤꯕꯗꯨꯗ ꯃꯤ ꯈꯔ ꯀꯞꯅ ꯂꯥꯎꯅꯕꯒꯤ ꯃꯑꯣꯡꯗ ꯇꯧꯔꯒ ꯀꯨꯗ ꯑꯁꯤꯕ ꯍꯥꯞꯂꯒ ꯄꯨꯁꯤꯜꯂꯛꯂꯤꯕꯗꯨ꯫ ꯃꯗꯨ ꯎꯕꯗ ꯁꯤꯟꯊꯥ "ꯏꯃꯥ" ꯍꯥꯏꯗꯨꯅ ꯃꯍꯥꯛ ꯃꯆꯤꯜꯗ ꯁꯣꯟꯈꯤ꯫ ꯃꯃꯥꯅ ꯍꯦꯛ ꯄꯣꯛꯂꯛꯄꯗꯒꯤ ꯑꯁꯤꯕ ꯍꯥꯞꯅ ꯄꯨꯔꯛꯄ ꯀꯨ ꯑꯃꯨꯛꯇ ꯎꯗ꯭ꯔꯤꯕꯅꯤ ꯁꯤꯟꯊꯥ꯫ ꯉꯁꯤꯅ ꯑꯍꯥꯟꯕꯅꯤ꯫ ꯃꯍꯥꯛꯀꯤ ꯃꯁꯥꯗ ꯑꯗꯨꯃꯛ ꯅꯤꯡꯁꯤꯡꯗꯨꯅꯇ ꯂꯩꯔꯒꯗꯕ ꯍꯥꯏꯕꯗꯨ ꯑꯣꯏꯈ꯭ꯔꯕ ꯑꯣꯏ꯫ ꯏꯃꯨꯡꯗꯁꯨ ꯆꯪꯁꯟꯗ ꯊꯣꯡꯖꯤꯟ ꯄꯥꯟꯗꯨꯗ ꯃꯁꯥꯗꯨ ꯇꯥꯁꯤꯟ ꯃꯃꯥꯏꯗꯨ ꯈꯨꯝꯖꯤꯜꯂꯦ ꯍꯥꯏꯔꯒ ꯍꯦꯛꯅ ꯍꯦꯛꯅ ꯀꯞꯄꯒ ꯂꯩꯔꯤ꯫ ꯃꯇꯝ ꯑꯁꯤꯗ ꯈꯪꯍꯧꯗꯅ ꯃꯍꯥꯛꯀꯤ ꯃꯃꯥꯡꯗ ꯂꯦꯞꯂꯔꯦ ꯈꯣꯡꯕ꯫ "ꯇꯥꯕ꯭ꯔꯣ? ꯇꯥꯕ꯭ꯔꯣ?" "ꯏꯃꯥ!" ꯍꯥꯏꯗꯨꯅ ꯀꯞꯅ ꯀꯞꯅ ꯃꯃꯤꯠꯇꯣ ꯄꯥꯡꯊꯣꯔꯛꯏ꯫ "ꯀꯔꯤꯅꯣ ꯅꯪꯅ ꯀꯤꯔꯤꯕꯗꯨꯕꯣ?" ꯈꯣꯡꯕ ꯁꯤꯟꯊꯥꯅ ꯀꯤꯅ ꯃꯄꯤꯔꯥ ꯆꯦꯟꯅ ꯌꯦꯡꯂꯤꯕ ꯑꯗꯣꯝꯗ ꯌꯦꯡꯉꯤ꯫ "ꯅꯪ ꯑꯥꯗꯒꯤꯁꯤ ꯀꯤꯕ꯭ꯔꯣ?" "ꯀꯤꯔꯨꯅꯨꯗ, ꯑꯁꯤꯗꯤ ꯅꯨꯡꯇꯤꯆꯥꯒꯤꯗꯃꯛ ꯇꯧꯔꯒꯗꯕꯅꯤ꯫ ꯃꯐꯝꯁꯦ ꯃꯤ ꯄꯣꯠꯂꯣꯏ ꯐꯨꯝꯐꯝꯅꯤ꯫ ꯁꯦ, ꯅꯪꯒꯤ ꯆꯥꯅꯅꯕ ꯑꯆꯥ ꯑꯊꯛ ꯈꯔꯁꯨ ꯌꯥꯎꯔꯛꯄꯅꯤ꯫ ꯆꯦꯡꯁꯨ ꯋꯥꯠꯂꯛꯂꯕꯅꯤ꯫ ꯆꯦꯡ ꯁꯦꯔ ꯈꯔ 5-6ꯃꯨꯛꯇꯤ ꯌꯥꯎꯔꯛꯂꯕꯅꯤ꯫ ꯄꯨꯁꯜꯂꯝꯂꯣ꯫" "ꯅꯪꯅ ꯀꯗꯥꯏꯗ ꯑꯃꯨꯛ ꯆꯠꯇꯣꯏꯅꯣ? ꯑꯩ ꯏꯊꯟꯗ ꯂꯩꯕ ꯀꯤꯌꯦ꯫" "ꯀꯔꯤꯒꯤ ꯀꯤꯔꯤꯕꯅꯣ? ꯀꯨꯏꯔꯣꯏ, ꯉꯥꯏꯍꯥꯛ ꯂꯩꯔꯝꯃꯨ꯫" ꯁꯤ ꯍꯥꯏꯔꯒ ꯃꯍꯥꯛꯀꯤ ꯌꯨꯝꯗꯨꯒꯤ ꯌꯦꯅꯈꯥ ꯑꯣꯏꯔꯞ ꯇꯧꯕꯗꯨꯗ ꯆꯪꯈ꯭ꯔꯦ꯫ ꯑꯗꯨꯒ ꯆꯥꯎꯔꯞ ꯁꯥꯡꯇꯞ ꯇꯧꯕ ꯕꯦꯔꯆꯥꯟ ꯑꯃ ꯄꯥꯏꯔꯒ ꯃꯔꯦꯡꯕꯥꯜꯗ ꯍꯥꯞꯂꯒ ꯁꯤꯟꯊꯥꯗ ꯅꯣꯛꯃꯤ ꯅꯣꯛꯃꯤ ꯃꯁꯝ ꯑꯁꯥꯡꯕꯗꯨꯒꯤ ꯃꯔꯛꯇ ꯌꯦꯡꯂꯝꯂꯒ ꯊꯣꯛꯈꯤꯔꯝꯃꯤ꯫ ꯃꯤ ꯑꯁꯤ ꯀꯨꯗ ꯍꯥꯞꯄꯒ ꯄꯨꯔꯛꯂꯤꯕꯗꯨ ꯃꯗꯨꯒꯤ ꯅꯥꯀꯜꯗ ꯆꯪꯁꯟꯈꯤ꯫ ꯃꯗꯨ ꯎꯕꯗ ꯁꯤꯟꯊꯥ ꯈꯪꯂꯤ꯫ ꯃꯍꯥꯛꯀ ꯂꯩꯃꯤꯟꯅꯔꯤꯕ, ꯃꯍꯥꯛꯄꯨ ꯀꯟꯕꯤꯔꯛꯂꯤꯕ ꯅꯤꯄꯥ ꯑꯁꯤꯗꯤ ꯃꯪ ꯁꯦꯟꯅꯕ, ꯃꯪ ꯀꯣꯏꯕ ꯅꯤꯄꯥꯅꯤ ꯍꯥꯏꯕꯗꯨ꯫ ꯃꯗꯨ ꯎꯕꯗꯒꯤ ꯑꯃꯨꯛꯀ ꯍꯦꯟꯅ ꯀꯤꯈ꯭ꯔꯦ꯫ ꯆꯥꯅ ꯊꯛꯅꯕꯗꯨ ꯄꯨꯁꯤꯟꯕ ꯀꯥꯎꯈꯩ ꯁꯦꯒꯥꯏꯔꯕ ꯃꯜꯂꯕ ꯌꯨꯝ ꯑꯗꯨꯗ ꯆꯦꯟꯁꯤꯟꯈꯤ꯫ ꯃꯁꯤ ꯑꯃꯗ ꯇꯥꯁꯤꯅ ꯀꯞꯂꯒ ꯂꯩꯔꯤ꯫ ꯉꯥꯏꯍꯥꯛꯀꯤ ꯃꯇꯨꯡꯗ ꯈꯣꯡꯎꯞ ꯃꯈꯣꯜ ꯑꯃ ꯇꯥꯔꯛꯏ ꯌꯨꯝꯗ ꯆꯪꯂꯛꯄꯒꯤ꯫ ꯃꯅꯥꯛ ꯑꯗꯨꯗ ꯆꯞ ꯂꯦꯞꯈ꯭ꯔꯤ꯫ ꯄꯣꯠ ꯆꯩꯗꯣ ꯙꯝ ꯂꯥꯎꯅ ꯊꯥꯗꯔꯛꯏ꯫ "ꯀꯔꯤꯒꯤꯅꯣ ꯅꯪꯅ ꯆꯥꯅ ꯊꯛꯅꯕꯁꯤ ꯃꯥꯡꯒꯣꯜꯗ ꯁꯨꯝ ꯂꯪꯊꯣꯛꯂꯒ ꯊꯝꯂꯝꯂꯤꯕꯁꯤ? ꯂꯝꯍꯨꯏꯒꯨꯝꯕ ꯂꯝꯂꯛꯀꯤ ꯁꯥ ꯂꯥꯛꯂꯒ ꯆꯦꯟꯈ꯭ꯔꯕꯗꯤ ꯃꯥꯡꯖꯗꯣꯏꯁꯤ ꯀꯅꯥꯗꯅꯣ? ꯃꯐꯝ ꯑꯁꯤꯗꯒꯤ ꯄꯥꯟ ꯗꯨꯀꯥꯟ ꯑꯁꯨꯛꯀꯤ ꯃꯇꯤꯛ ꯂꯥꯞꯄꯤ꯫ ꯀꯤꯂꯣꯃꯤꯇꯔ 3ꯃꯨꯛꯀꯤ ꯆꯥꯡꯗ ꯑꯣꯏꯒꯅꯤ꯫ ꯑꯗꯨꯁꯨ ꯑꯩꯅ ꯑꯁꯝꯕꯤ ꯂꯝꯕꯤꯗ ꯆꯠꯄꯒꯤꯅꯤ ꯉꯁꯥꯏ ꯈꯔ ꯀꯨꯏꯔꯤꯕꯗꯨ꯫ ꯆꯥꯅ ꯊꯛꯅꯕꯁꯨ ꯈꯔ ꯌꯥꯎꯔꯛꯄꯅꯤ, ꯆꯥꯁꯤꯜꯂꯨꯁꯤ꯫ ꯅꯪꯅ ꯀꯤꯔꯤꯕꯗꯨꯕꯨ ꯃꯨꯟꯅ ꯑꯝꯇ ꯈꯟꯖꯤꯜꯂꯨꯅꯤ꯫ ꯀꯤꯐꯝ ꯊꯣꯛꯄ꯭ꯔꯅꯤ?" "ꯑꯩ ꯌꯨꯝꯐꯥꯎ ꯊꯤꯟꯕꯤꯌꯣ꯫ ꯑꯩ ꯌꯥꯝꯅ ꯀꯤꯔꯦ꯫ ꯑꯩ ꯌꯨꯝꯐꯥꯎ ꯊꯤꯟꯕꯤꯌꯣ꯫ ꯑꯩ ꯑꯁꯤꯗ ꯂꯩꯕ ꯉꯝꯃꯔꯣꯏ꯫ ꯑꯩ ꯁꯤꯗ ꯉꯝꯃꯔꯣꯏꯌꯦ꯫ ꯑꯩ ꯌꯨꯝꯐꯥꯎ ꯑꯝꯇ ꯊꯤꯟꯕꯤꯌꯣ꯫" "ꯅꯪꯕꯨ ꯀꯗꯥꯏꯋꯥꯏꯗꯒꯤꯅꯣ? ꯅꯛꯄ ꯑꯣꯏꯇꯥꯔꯒꯗꯤ ꯑꯩ ꯈꯟꯅꯁꯤ꯫ ꯑꯁꯦꯡꯕ ꯍꯥꯏꯌꯨꯅꯦ ꯅꯪꯒꯤ ꯂꯩꯐꯝꯗꯣ꯫" "ꯑꯩ ꯏꯝꯐꯥꯜ ꯃꯌꯣꯟꯗꯒꯤꯅꯤ꯫" "ꯍꯥ? ꯏꯝꯐꯥꯜ ꯃꯌꯣꯟ? ꯏꯝꯐꯥꯜ ꯃꯌꯣꯟ ꯍꯥꯏꯕ ꯂꯝ ꯂꯩꯕ꯭ꯔꯅꯦ?" "ꯑꯩꯅ ꯍꯥꯏꯕꯗꯤ ꯑꯩ ꯈꯨꯔꯥꯏꯗꯒꯤꯅꯤ ꯍꯥꯏꯕꯅꯤ꯫" "ꯀꯔꯤ? ꯈꯨꯔꯥꯏꯗꯒꯤꯅꯤ ꯍꯥꯏꯕ? ꯑꯗꯨꯗꯤ ꯌꯥꯝꯅ ꯂꯥꯞꯄꯤꯅ ꯁꯤꯗꯤ꯫ ꯅꯪꯅ ꯍꯧꯖꯤꯛ ꯂꯩꯔꯤꯕꯁꯤꯗꯤ ꯕꯔꯃꯥ ꯕꯣꯔꯗꯔꯒꯤ ꯃꯅꯥꯛꯇꯅꯤ꯫ ꯃꯁꯤꯗꯒꯤ ꯃꯐꯝ ꯑꯗꯨ ꯇꯥꯟꯅ ꯆꯠꯄꯗꯤ ꯑꯁꯨꯛꯀꯤ ꯃꯇꯤꯛ ꯂꯥꯞꯀꯅꯤ꯫ ꯁꯤꯒꯤꯁꯨ ꯃꯊꯛꯇ ꯍꯋꯥ ꯒꯥꯔꯤꯁꯨ ꯃꯔꯥꯡ ꯀꯥꯏꯅ ꯍꯧꯖꯤꯛꯇꯤ ꯆꯦꯟꯕ ꯅꯠꯇꯦ꯫ ꯅꯈꯣꯏ ꯏꯝꯐꯥꯜ ꯃꯌꯣꯟꯗꯕꯨꯗꯤ ꯍꯋꯥ ꯒꯥꯔꯤ ꯃꯔꯥꯡ ꯀꯥꯏꯔꯝꯒꯅꯤ꯫ ꯑꯩꯈꯣꯏ ꯁꯤꯗꯒꯤꯗꯤ ꯊꯥ ꯑꯃꯒꯤ ꯃꯅꯨꯡꯗ ꯑꯃꯨꯛꯇꯪ ꯆꯦꯜꯂꯝꯒꯗ꯭ꯔꯥ? ꯆꯠꯀꯦ ꯍꯥꯏꯔꯕꯗꯤ ꯁꯒꯣꯜꯒꯨꯝꯕ ꯇꯣꯡꯂꯒ ꯆꯠꯀꯗ꯭ꯔꯥ?" "ꯀꯔꯤꯅꯣ ꯍꯥꯏꯔꯤꯕꯁꯤꯕꯣ? ꯁꯒꯣꯜ ꯇꯣꯡꯂꯒ ꯆꯠꯂꯒꯅ ꯅꯨꯃꯤꯠ ꯀꯌꯥꯅꯤꯃꯨꯛ ꯆꯪꯗꯣꯏꯅꯣ? ꯌꯥꯝꯅ ꯆꯥꯎꯈꯠꯇꯕ ꯃꯐꯝꯅꯤ ꯁꯤꯗꯤ꯫" "ꯌꯥꯝꯗ꯭ꯔꯕꯗ ꯅꯨꯃꯤꯠ 5ꯅꯤꯃꯨꯛꯇꯤ ꯆꯪꯒꯅꯤ꯫" "ꯀꯔꯤ ꯍꯥꯏꯕ?" "ꯑꯗꯨꯁꯨ ꯁꯒꯣꯜꯗꯨꯁꯨ ꯍꯦꯛꯇ ꯐꯪꯒꯗꯕ ꯅꯠꯇꯦ꯫ ꯁ꯭ꯋꯥꯏꯗ ꯁꯒꯣꯜ ꯂꯣꯏꯅꯗꯦ꯫ ꯑꯗꯨꯁꯨ ꯑꯩꯈꯣꯏꯅ ꯋꯥꯏꯔꯨꯒꯗꯧꯕꯅꯤ꯫ ꯋꯥꯏꯒꯅꯤꯗꯅ ꯇꯧꯔꯤꯕꯗꯨꯁꯨ ꯌꯥꯔꯛꯀꯅꯤ ꯌꯥꯔꯛꯂꯣꯏ ꯈꯪꯕ ꯅꯠꯇꯦ꯫ ꯌꯥꯝꯗ꯭ꯔꯕꯗ ꯁꯒꯣꯜ ꯑꯃ ꯋꯥꯏꯕꯗ ꯈꯣꯡꯆꯠ ꯑꯗꯨꯒꯤꯗꯃꯛꯇ ꯂꯨꯄꯥ 15,000ꯃꯨꯛꯇꯤ ꯆꯪꯒꯅꯤ꯫" "ꯀꯔꯤ ꯍꯥꯏꯕ?" "ꯑꯗꯨꯅ ꯁꯦ, ꯃꯊꯪꯒꯤ ꯃꯇꯝꯗꯨꯐꯥꯎ ꯉꯥꯏꯔꯁꯤ꯫ ꯑꯗꯨꯗ ꯍꯋꯥ ꯒꯥꯔꯤꯗꯨꯗ ꯅꯪ ꯇꯣꯡꯂꯒ ꯑꯩꯅ ꯌꯨꯝ ꯐꯥꯎꯕ ꯅꯪ ꯁꯣꯏꯗꯅ ꯊꯤꯟꯕꯤꯒꯅꯤ꯫ ꯁꯦ, ꯍꯧꯖꯤꯛꯀꯤꯗꯤ ꯆꯥꯅ ꯊꯛꯅꯕꯁꯦ ꯆꯥꯁꯜꯂꯨ꯫ ꯃꯇꯝ ꯑꯗꯨ ꯐꯥꯎꯕꯗꯤ ꯅꯪ ꯃꯐꯝ ꯑꯁꯤꯗ ꯂꯩꯈꯤꯁꯤ꯫" "ꯑꯗꯣ ꯅꯪꯒꯤ ꯃꯤꯡ ꯀꯔꯤ ꯀꯧꯒꯦ? ꯑꯗꯨꯒ ꯅꯪꯅ ꯃꯐꯝꯁꯤꯗ ꯀꯔꯝꯅ?" "ꯍꯣꯔꯦꯟ ꯆꯥꯛ ꯆꯥ ꯇꯣꯛꯂꯕ ꯃꯇꯨꯡꯗ ꯁꯥꯔꯁꯤ꯫ ꯅꯪꯁꯨ ꯆꯣꯛꯊꯅ ꯎꯔꯤ, ꯑꯩꯁꯨ ꯆꯥꯛ ꯌꯥꯝ ꯂꯥꯝꯃꯤ꯫ ꯑꯩꯁꯨ ꯏꯁꯥꯁꯦ ꯑꯃꯨꯛꯇ ꯁꯦꯡꯗꯣꯛꯂꯨꯈꯤꯒꯦ꯫" ꯁꯤ ꯍꯥꯏꯔꯒ ꯈꯣꯝꯕ ꯊꯣꯛꯈꯤ꯫ ꯀꯞꯄ ꯅꯠꯇꯅ ꯀꯔꯤ ꯎꯄꯥꯏ ꯂꯩ ꯁꯤꯟꯈꯥ? ꯃꯍꯥꯛ ꯃꯄꯤ ꯏꯔꯥ ꯆꯦꯅ ꯍꯤꯛꯅ ꯍꯤꯛꯅ ꯀꯞꯂꯤ꯫ ꯃꯌꯨꯝꯗꯗꯤ ꯀꯦꯅ ꯃꯧꯅ ꯆꯥꯛꯈꯨꯝꯗꯐꯥꯎ ꯆꯪꯅ ꯆꯥꯛ ꯊꯣꯡꯍꯟꯕ ꯅꯠꯇꯦ꯫ ꯁꯨꯃꯥꯡ ꯋꯥꯏ ꯐꯥꯎꯕ ꯅꯣꯡꯃ ꯇꯩꯕꯗ ꯂꯟꯖꯥꯎꯅꯤ ꯊꯣꯛꯈ꯭ꯔꯤꯕꯗꯣ꯫ ꯑꯗꯨꯒ ꯁꯤꯗꯅ ꯁꯦꯒꯥꯏꯔꯕ ꯃꯜꯂꯔꯕ ꯌꯨꯝ ꯑꯁꯤꯗ ꯀꯔꯝꯕ ꯄꯨꯟꯁꯤ ꯃꯔꯦꯜꯗꯅꯣ ꯃꯍꯥꯛꯅ ꯂꯩꯒꯗꯧꯔꯤꯕ? ꯄꯨꯡꯈꯥꯏꯃꯨꯛꯀꯤ ꯃꯇꯨꯡꯗꯅꯤ ꯄ꯭ꯔꯞ ꯄ꯭ꯔꯞ ꯆꯪꯉꯛꯏ꯫ ꯆꯥꯛ ꯂꯣꯏꯔꯦ ꯍꯥꯏꯗꯅ ꯊꯥꯡꯗꯣꯛꯂꯒ ꯂꯩꯔꯝꯃꯤ꯫ ꯁꯤꯟꯈꯥꯗꯤ ꯍꯩꯕꯣꯏ ꯍꯩꯇꯕꯣꯏꯅꯤ ꯊꯣꯡꯂꯤꯕꯗꯨ꯫ ꯑꯗꯨꯗꯤ ꯊꯤꯗꯣꯔꯛꯂꯣꯗꯅ꯫ ꯁꯦ, ꯃꯁꯤꯒꯤ ꯃꯄꯥꯟ ꯇꯠꯄ ꯄꯨꯈꯝꯁꯦ ꯁꯤꯗꯅ ꯑꯩꯒꯤ꯫ ꯑꯗꯨꯒ ꯁꯤꯒꯤ ꯈꯔ ꯐꯖꯕ, ꯃꯌꯥꯏꯋꯥꯏꯗ ꯈꯔ ꯀꯨꯞꯇꯛ ꯇꯧꯕꯁꯦ, ꯑꯁꯤꯗ ꯅꯪꯒꯤ ꯑꯣꯏꯔꯣ꯫ ꯍꯦꯟꯁꯥꯡꯗꯨꯅ ꯀꯔꯤꯅꯣ ꯊꯣꯡꯂꯤꯕꯗꯨꯕꯣ? ꯑꯩꯅ ꯂꯧꯔꯛꯄ ꯍꯋꯥꯏ ꯀꯟꯇꯛꯇꯣ ꯊꯣꯡꯖꯤꯜꯂꯕ꯭ꯔꯥ? ꯆꯥꯛ ꯑꯦꯟꯁꯥꯡ ꯇꯣꯉꯥꯟꯅ ꯊꯣꯡꯕꯗꯣ ꯖꯟꯖꯥ ꯑꯣꯏꯔꯅꯤꯅ ꯆꯥꯛꯇ ꯄꯨꯂꯞꯅ ꯍꯦꯟꯖꯥꯡꯗꯨꯒ ꯌꯥꯅꯅ ꯊꯣꯡꯉꯤ꯫ ꯍꯥ? ꯀꯔꯤ ꯍꯥꯏꯕ? ꯑꯣꯟꯊꯣꯛꯄꯅꯤꯗ꯫ ꯅꯪ ꯆꯥꯛ ꯍꯦꯟꯖꯥꯡ ꯊꯣꯡꯕ ꯐꯖꯅ ꯍꯩꯕ꯭ꯔꯥꯅꯦ? ꯍꯩꯇꯦ ꯀꯩꯁꯨ꯫ ꯑꯣ, ꯆꯥꯛꯅꯒ ꯂꯥꯝꯕꯅꯤ꯫ ꯁꯪꯒꯣꯝ ꯈꯦꯔꯁꯤ ꯃꯉꯥꯏꯔꯦꯅꯦ ꯅꯪ ꯇꯧꯗꯣꯏꯁꯦ꯫ ꯅꯠꯇꯦ ꯀꯩꯁꯨ, ꯃꯤꯛꯆꯔꯅꯤ ꯀꯩꯅꯣ꯫ ꯐꯔꯦ ꯐꯔꯦ, ꯁꯤ ꯊꯤꯗꯣꯔꯛꯑꯣ꯫ ꯄꯥꯡꯅ ꯄꯥꯡꯅꯕꯗꯨꯅꯤ꯫ ꯆꯦꯡꯗꯗꯤ ꯆꯪꯍꯟꯕꯤꯔꯝꯗꯕ꯫ ꯄꯦꯠꯂꯁꯨ ꯄꯦꯠꯅ ꯆꯥꯖꯔꯒꯦ, ꯁꯪꯒꯣꯝ ꯈꯦꯔꯅꯤ ꯈꯟꯅ꯫ ꯖ꯭ꯔꯣ ꯂꯥꯎꯅ ꯍꯩꯊꯩ꯫ ꯇꯪꯈꯥꯏ ꯑꯃ ꯍꯦꯟꯅ ꯍꯩꯊꯈ꯭ꯔꯦ ꯈꯣꯝꯕꯒꯤ ꯄꯨꯈꯝꯗꯨꯗ꯫ ꯈꯔ ꯂꯦꯝꯍꯧꯔꯤꯕꯗꯨꯅ ꯃꯥꯒꯤ ꯄꯨꯈꯝꯗ ꯍꯩꯊꯩ꯫ ꯑꯁ, ꯅꯪꯒꯤꯗꯣ ꯌꯥꯝꯗ꯭ꯔꯁꯦ, ꯑꯩꯒꯤꯗꯒꯤ ꯈꯔ ꯍꯩꯊꯔꯒꯦ꯫ ꯄꯨꯈꯝꯗꯣ ꯊꯥꯡꯒꯠꯂꯒ ꯑꯃꯨꯛ ꯈꯔ ꯍꯩꯊꯩ꯫ ꯆꯥꯔꯣ, ꯆꯥꯔꯣ꯫ ꯌꯥꯝꯅ ꯁꯥꯔꯤ, ꯉꯥꯏꯍꯥꯛ ꯏꯪꯍꯟꯈꯤꯒꯦ꯫ ꯑꯩꯗꯤ ꯆꯥꯔꯦꯀꯣ꯫ ꯃꯈꯨꯠꯇꯨ ꯏꯁꯤꯡꯗꯨ ꯆꯨꯞ ꯂꯨꯞꯄꯒ ꯑꯁꯥꯕꯗꯨꯕꯨ ꯀꯤꯠ ꯀꯤꯠ ꯅꯝꯂꯒ ꯆꯥꯔꯤ꯫ ꯃꯥꯅ ꯆꯥꯕꯗꯨ ꯎꯔꯒ ꯃꯇꯤꯟ ꯌꯣꯜꯂꯛꯂꯦ꯫ ꯁꯤꯡꯈꯥꯁꯨ ꯃꯍꯥꯛꯁꯨ ꯄꯟꯊꯔꯨꯕ ꯇꯧꯗꯅ ꯆꯥꯛꯈꯨꯝ ꯆꯥꯎꯅ ꯆꯥꯎꯅ ꯅꯝꯂꯒ ꯆꯥꯔꯤ꯫ ꯆꯥꯛꯆꯥ ꯇꯣꯛꯂꯤ꯫ ꯑꯅꯤꯗꯨ ꯃꯪꯒꯣꯜ ꯑꯣꯏ ꯀꯩꯑꯣꯏ ꯃꯆꯦꯠ ꯑꯃ ꯂꯩꯔꯤꯕꯗꯨꯗ ꯐꯝꯅ ꯁꯤꯡꯈꯥꯅ ꯋꯥꯍꯪ ꯍꯪꯕ ꯍꯧꯔꯛꯏ ꯈꯣꯝꯕꯒꯤ ꯃꯐꯝꯗ꯫ ꯃꯈꯣꯏ ꯑꯅꯤ ꯍꯪꯅꯔꯗꯨꯅ ꯃꯤꯡꯗꯤ ꯈꯪꯅꯔꯤ꯫ ꯈꯣꯝꯕꯅ ꯃꯐꯝ ꯑꯁꯤꯒꯤ ꯃꯔꯝꯗ ꯑꯃꯗꯤ ꯃꯍꯥꯛꯅ ꯃꯇꯧ ꯀꯔꯝꯅ ꯁꯤꯗ ꯂꯩꯔꯝꯈꯤꯒꯦ ꯍꯥꯏꯕꯗꯨ ꯍꯥꯏꯔꯤ꯫ ꯁꯤꯡꯈꯥ, ꯑꯩꯒꯤ ꯋꯥꯔꯤꯁꯦ ꯅꯍꯥꯛꯅ ꯇꯥꯕꯗ ꯊꯥꯖꯔꯣꯏ꯫ ꯑꯩ ꯑꯋꯥꯡ ꯈꯨꯜ ꯍꯥꯏꯕꯗꯨꯗ ꯊꯕꯛ ꯁꯨꯕ ꯂꯥꯛꯈꯤꯕꯅꯤ, ꯉꯁꯤꯗꯒꯤ ꯆꯍꯤ 8ꯃꯨꯛꯀꯤ ꯃꯃꯥꯡꯗ꯫ ꯑꯗꯨꯗ ꯂꯥꯏꯕꯛ ꯊꯤꯕ ꯊꯧꯗꯣꯛ ꯑꯃꯗꯒꯤ ꯁꯛꯈꯪꯗꯕ ꯈꯔꯅ ꯑꯩꯕꯨ ꯃꯤꯠ ꯄꯨꯟꯁꯤꯜꯂꯒ ꯑꯩꯒꯤ ꯊꯕꯛ ꯁꯨꯐꯝꯗꯨꯗꯒꯤ ꯑꯍꯤꯡꯗ ꯆꯪꯂꯛꯂꯒ ꯅꯣꯡꯃꯩ ꯆꯤꯟꯗꯣꯜꯗ ꯑꯩꯈꯣꯏ ꯑꯍꯨꯝ ꯄꯨꯔꯛꯈꯤ꯫ ꯑꯩꯅ ꯂꯩꯔꯤꯕ ꯃꯐꯝꯁꯦ ꯑꯍꯥꯟꯕꯗ ꯑꯩ ꯀꯗꯥꯏꯗꯅꯣ ꯍꯥꯏꯗꯨꯅ ꯍꯪꯖꯈꯤ, ꯃꯈꯣꯏꯅ ꯄꯥꯎꯈꯨꯝ ꯄꯤꯗꯦ꯫ ꯑꯗꯨꯕꯨ ꯑꯩꯒ ꯐꯥꯗꯨꯅ ꯄꯨꯃꯤꯟꯅꯔꯛꯈꯤꯕ ꯃꯈꯣꯏ ꯑꯅꯤꯗꯤ ꯑꯗꯨꯃꯛ ꯆꯦꯟꯒꯦ ꯇꯧꯔꯝꯕꯗꯒꯤ ꯀꯥꯞꯇꯨꯅ ꯍꯥꯠꯈꯤ꯫ ꯑꯩꯕꯨꯅ ꯃꯐꯝ ꯑꯁꯤꯗ ꯊꯝꯈꯤ, ꯑꯩꯅ ꯂꯩꯔꯤꯕ ꯌꯨꯝꯁꯤꯗ꯫ ꯑꯗꯨꯒ ꯀꯔꯤꯒꯤ ꯅꯪꯅ ꯍꯧꯖꯤꯛ ꯐꯥꯎꯕ ꯂꯩꯔꯤ? ꯅꯪ ꯑꯗꯨꯃꯛ ꯌꯨꯝꯗ ꯍꯟꯕꯗꯤ ꯀꯔꯤ ꯇꯧꯕ? ꯃꯗꯨ ꯌꯥꯔꯣꯏ, ꯁꯤꯡꯈꯥ꯫ ꯃꯔꯝ ꯂꯩ꯫ ꯑꯩꯅ ꯃꯐꯝ ꯑꯁꯤ ꯊꯥꯗꯣꯛꯀꯦ ꯍꯥꯏꯕ ꯇꯥꯔꯒꯗꯤ, ꯑꯩꯒꯤ ꯊꯕꯛ ꯑꯁꯤꯕꯨ ꯍꯟꯖꯤꯜꯍꯧꯒꯗꯕ ꯃꯤ ꯑꯃꯗꯤ ꯊꯝꯂꯝꯕ ꯃꯊꯧ ꯇꯥꯏ꯫ ꯀꯔꯤꯅꯣ? ꯊꯕꯛ ꯑꯁꯤꯒ ꯅꯪꯅ ꯀꯔꯤ ꯃꯔꯨ ꯑꯣꯏꯗꯅ? ꯅꯪꯒꯤ ꯄꯨꯟꯁꯤ ꯍꯤꯡꯖꯅꯕ ꯅꯪꯒꯤ ꯅꯌꯨꯝ ꯇꯥꯅ ꯅꯪ ꯆꯦꯟꯈꯤꯕꯗꯤ ꯀꯔꯤ ꯀꯥꯏꯕ? ꯃꯗꯨ ꯌꯥꯔꯣꯏ, ꯁꯤꯡꯈꯥ꯫ ꯑꯩ ꯃꯐꯝ ꯑꯁꯤꯗ ꯂꯩꯇꯕ ꯌꯥꯗꯕꯅꯤ꯫ ꯁꯤ ꯍꯥꯏꯔꯒ ꯐꯨꯛ ꯍꯧꯒꯠꯈ꯭ꯔꯦ ꯈꯣꯝꯕ꯫ ꯑꯗꯨꯒ ꯁꯤꯃꯤꯇ꯭ꯔꯤ ꯂꯩꯔꯤꯕ, ꯃꯤ ꯐꯨꯝꯐꯝ ꯂꯩꯔꯤꯕ ꯑꯗꯣꯝꯗ ꯆꯪꯈꯤ꯫ ꯃꯈꯨꯠ ꯇꯨꯡꯕꯨꯅꯅ ꯄꯨꯜꯂꯦ ꯍꯥꯏꯔꯒ ꯃꯣꯡꯐꯝꯁꯤꯡ ꯑꯗꯨꯕꯨ ꯂꯩ ꯂꯩꯗꯅ ꯌꯦꯡꯉꯤ꯫ ꯐꯖꯅꯒ ꯐꯨꯝꯕ ꯃꯊꯛ ꯑꯗꯨꯗ ꯍꯩꯖꯤꯟꯕꯒ ꯅꯠꯇꯦ꯫ ꯂꯩꯕꯥꯛꯇꯨ ꯇꯧꯔꯦ ꯍꯥꯏꯔꯒ ꯐꯨꯝꯂꯒ ꯃꯊꯛ ꯑꯗꯨꯗ ꯍꯦꯛꯇꯃꯛ ꯀꯔꯤ ꯀꯔꯤꯒꯨꯝꯕ ꯈꯔ ꯌꯨꯡꯁꯤꯜꯂꯒ ꯊꯝꯕꯅꯤ ꯇꯧꯔꯤꯕꯁꯤ꯫ ꯈꯣꯝꯕꯒꯤ ꯋꯥꯔꯤꯗꯨꯗꯒꯤ ꯈꯪꯂꯤ, ꯈꯣꯝꯕꯁꯤ ꯃꯩꯇꯩꯅꯤ, ꯎꯄꯥꯏ ꯂꯩꯇꯕꯗꯒꯤ ꯃꯐꯝ ꯑꯁꯤꯗ ꯂꯩꯕꯅꯤ ꯍꯥꯏꯕꯗꯨ꯫ ꯑꯗꯨꯕꯨ ꯃꯍꯥꯛꯀꯤ ꯆꯦꯟꯖꯅꯕ ꯇꯥꯟꯖꯥ ꯀꯌꯥ ꯐꯪꯂꯕꯁꯨ ꯃꯐꯝ ꯑꯁꯤꯗ ꯂꯩꯔꯤꯕꯒꯤ ꯃꯔꯝ ꯀꯔꯤꯒꯤꯅꯣ ꯍꯥꯏꯗꯅ ꯈꯪꯖꯗꯦ꯫ ꯁꯨꯝꯅ ꯅꯨꯃꯤꯠ ꯅꯤꯅꯤ ꯑꯃ ꯍꯧꯈꯤ꯫ ꯁꯤꯟꯈꯥ ꯃꯍꯥꯛ ꯃꯐꯝ ꯑꯁꯤꯗ ꯍꯋꯥ ꯒꯥꯔꯤ ꯂꯥꯛꯄꯗꯨꯕꯨ ꯉꯥꯏꯅ ꯉꯥꯏꯅ ꯂꯩꯇ ꯌꯥꯅ ꯂꯩꯅꯅꯕꯒꯤꯗꯃꯛꯇ ꯅꯨꯡꯉꯥꯏꯊꯣꯛꯅꯕ ꯍꯣꯠꯅꯩ꯫ ꯂꯩꯔꯤꯕ ꯆꯥꯛꯇꯨ ꯄꯨꯡꯊꯣꯡꯗ ꯊꯣꯡꯂꯦ ꯍꯥꯏꯔꯒ ꯈꯣꯝꯕꯅ ꯑꯃꯨꯛ ꯊꯣꯡ, ꯃꯥꯅ ꯑꯃꯨꯛ ꯊꯣꯡ, ꯑꯗꯨꯃꯛ ꯆꯥꯃꯤꯟꯅꯔꯤ꯫ ꯅꯨꯃꯤꯠ ꯍꯨꯝꯅꯤ ꯆꯟꯕꯒꯤ ꯌꯥꯆꯪꯂꯛꯄ ꯃꯇꯝ, ꯈꯣꯝꯕꯁꯨ ꯆꯦꯡ ꯆꯥꯛ ꯈꯔ ꯋꯥꯠꯂꯅꯤ, ꯋꯥꯠꯂꯨꯒꯦꯗꯅ ꯆꯠꯈꯤ꯫ ꯄꯨꯡꯃꯨꯛꯇꯤ ꯐꯥꯔꯦ, ꯍꯜꯂꯛꯄ ꯃꯇꯝꯗꯤ ꯑꯣꯏꯔꯕꯅꯤ, ꯑꯗꯨꯕꯨ ꯍꯜꯂꯛꯇ꯭ꯔꯤ꯫ ꯁꯤꯟꯈꯥ ꯃꯊꯟꯗ ꯊꯣꯡ ꯑꯍꯣꯕꯗꯨ ꯉꯥꯛꯁꯦꯜꯂꯤ ꯍꯥꯏꯔꯒ ꯆꯥꯛꯈꯨꯝ ꯑꯣꯏꯅ ꯂꯩꯔꯤꯕꯗꯨꯗ ꯃꯍꯥꯛ ꯐꯝꯂꯒ ꯂꯩꯔꯤ꯫ ꯃꯩꯁꯨ ꯊꯥꯒꯟꯕ ꯅꯠꯇꯦ, ꯊꯥꯎꯃꯩ ꯄꯨꯗꯣꯜ ꯑꯃꯗꯤ ꯊꯥꯜꯂꯤ꯫ ꯃꯇꯝ ꯑꯁꯤꯗ ꯈꯪꯍꯧꯗꯅ ꯅꯨꯡꯁꯤꯠꯁꯨ ꯁꯤꯠꯇꯅ ꯃꯈꯣꯏ ꯌꯨꯝꯒꯤ ꯐꯛꯂꯥꯡ ꯑꯍꯣꯕꯁꯤꯡꯁꯤꯗ ꯐ꯭ꯔꯪ ꯐ꯭ꯔꯪ ꯍꯦꯛꯇ ꯅꯨꯡꯁꯤꯠꯅ ꯍꯨꯝꯖꯤꯜꯂꯛꯄꯒꯤ ꯃꯑꯣꯡꯗ ꯇꯧꯏ꯫ ꯁꯤꯟꯈꯥ ꯀꯔꯤꯁꯨ ꯈꯜꯂꯨꯗꯦ꯫ ꯊꯪꯅꯕ ꯃꯤꯀꯨꯞꯇ ꯃꯈꯣꯏꯒꯤ ꯌꯨꯝꯁꯤꯒꯤ ꯁꯨꯃꯥꯡ ꯋꯥꯏ ꯈꯔ ꯆꯠꯊꯣꯛꯂꯒ ꯂꯩꯔꯤꯕ ꯁꯤꯃꯤꯇ꯭ꯔꯤꯗꯨꯗꯒꯤ ꯀꯔꯤꯒꯨꯝꯕ ꯃꯤꯌꯥꯝ ꯍꯦꯛꯇ ꯎꯔꯥꯎ ꯊꯔꯥꯎꯅ ꯀꯞꯅꯔꯛꯄꯒꯤ ꯈꯣꯟꯖꯦꯜ ꯁꯤꯟꯈꯥꯒꯤ ꯅꯥꯄꯗ ꯇꯥꯔꯛꯂꯤ꯫ ꯁꯤꯟꯈꯥ ꯃꯅꯥꯀꯣꯡ ꯁꯤꯡꯌꯥ ꯌꯥꯏꯔꯛꯂꯕꯗꯨꯗ ꯃꯈꯣꯜ ꯑꯗꯨ ꯀꯔꯣꯝꯗꯒꯤꯅꯣ ꯈꯟꯖꯤꯜꯂꯨꯕꯗ ꯃꯍꯥꯛ ꯏꯔꯤ꯫ ꯐꯛꯂꯥꯡ ꯑꯍꯣꯕꯁꯤꯡ ꯑꯗꯨꯗꯁꯨ ꯍꯦꯛꯇ ꯃꯅꯤꯜ ꯑꯣꯏ ꯅꯨꯡꯁꯤꯠ ꯑꯣꯏ ꯐꯨꯖꯤꯜꯂꯛꯄꯒꯨꯝꯅ ꯐ꯭ꯔꯪ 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 ꯍꯥꯏꯔꯤ꯫ ꯑꯗꯨꯒ ꯁꯦꯒꯥꯏꯔꯕ ꯃꯜꯂꯔꯕ ꯊꯣꯡ ꯑꯗꯨꯗꯁꯨ ꯘꯤꯠ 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 ꯅꯝꯃꯛꯄꯒꯤ ꯃꯑꯣꯡꯗ ꯃꯄꯥꯜꯗꯒꯤ ꯇꯧꯔꯛꯂꯤ꯫ ꯁꯤꯟꯈꯥ ꯈꯪꯍꯧꯗꯅ ꯇꯧꯔꯛꯂꯤꯕꯗꯨꯗ ꯃꯁꯥꯗꯨ ꯑꯐꯤꯡ ꯑꯐꯥꯏ ꯑꯣꯏ ꯈꯪꯈꯤ ꯈꯤꯔꯛꯏ꯫ "ꯏꯃꯥ, ꯏꯃꯥ" ꯍꯥꯏꯗꯅ ꯃꯅꯥꯀꯣꯡ ꯃꯦꯜꯂꯒ ꯈꯥꯡꯂꯤ꯫ ꯃꯝꯗꯤ ꯃꯝꯁꯤꯜꯂꯛꯂꯤ꯫ ꯌꯧꯕ꯭ꯔꯁꯨ ꯌꯧꯔꯛꯇ꯫ ꯆꯥꯛꯈꯨꯝꯗꯨꯗꯒꯤ ꯊꯣꯔꯛꯂꯤ ꯍꯥꯏꯔꯒ ꯃꯌꯥꯏ ꯀꯥ ꯑꯣꯏꯔꯤꯕ ꯃꯥꯒꯤ ꯇꯨꯝꯐꯝ ꯂꯩꯔꯤꯕꯗꯨꯗ ꯆꯪꯂꯤ꯫ ꯇꯨꯝꯐꯝꯗꯨꯗ ꯐꯝꯂꯒ ꯃꯍꯥꯛ ꯐꯩꯖꯨꯞꯇꯨꯅ ꯃꯁꯥꯗꯨ ꯀꯨꯞꯁꯤꯜꯂꯒ ꯂꯩꯔꯤ, ꯃꯃꯥꯏ ꯃꯄꯥꯗꯨꯗꯤ ꯐꯥꯠꯂꯤ ꯍꯥꯏꯔꯒ꯫ ꯃꯇꯝ ꯑꯁꯤꯗ ꯃꯍꯥꯛꯀꯤ ꯅꯥꯀꯟꯗꯒꯤ ꯍꯥꯏꯗꯨꯅ ꯉꯥꯡꯄꯅꯤ꯫ ꯃꯃꯥꯏ ꯐꯠ ꯇꯞꯅ ꯂꯩꯊꯣꯛꯂꯨꯕ ꯃꯇꯝꯗ ꯎꯔꯤ, ꯃꯥꯒꯤ ꯇꯨꯝꯐꯝ ꯅꯥꯀꯟꯒꯤ ꯐꯛꯂꯥꯡ ꯑꯗꯨꯗ ꯐꯤ ꯐꯠꯇꯕꯅ ꯈꯥꯔꯒ ꯌꯥꯜꯂꯒ ꯊꯝꯂꯤꯕꯗꯨꯗ ꯃꯃꯥꯏ ꯃꯃꯤꯠ ꯏꯐꯣꯠ ꯐꯣꯠꯂꯔꯕ, ꯃꯇꯝ ꯀꯨꯏꯅ ꯁꯤꯈ꯭ꯔꯕ ꯃꯤꯑꯣꯏ ꯑꯃꯒꯤ ꯃꯑꯣꯡꯗ ꯃꯀꯣꯛ ꯊꯦꯟꯖꯤꯜꯂꯛꯂꯦ ꯍꯥꯏꯔꯒ ꯃꯉꯣꯟꯗ ꯃꯨꯟꯅ ꯌꯦꯡꯕꯒꯤ ꯃꯑꯣꯡꯗ ꯉꯪ ꯉꯪ ꯇꯧꯔꯛꯂꯤꯕꯗꯣ "ꯏꯃꯥ!" ꯍꯥꯏꯗꯨꯅ ꯐꯨꯛ ꯍꯧꯒꯠꯂꯤ꯫ ꯆꯥꯛꯈꯨꯝ ꯑꯗꯣꯝꯗ ꯆꯦꯟꯁꯤꯜꯂꯛꯄꯅꯤ꯫ ꯑꯗꯨꯕꯨ ꯆꯥꯛꯈꯨꯝꯁꯤꯗꯁꯨ ꯃꯑꯣꯡ ꯑꯃꯅꯤ ꯑꯣꯏꯔꯝꯂꯤꯕ꯫ ꯆꯥꯛꯈꯨꯝꯒꯤ ꯍꯦꯛ ꯅꯥꯀꯜꯒꯤ ꯂꯩꯔꯤꯕ ꯐꯛꯂꯥꯡ ꯎꯕꯗꯨꯗꯁꯨ ꯃꯤ ꯃꯀꯣꯛ ꯀꯌꯥ ꯊꯤꯡꯖꯤꯜꯂꯛꯂꯦ ꯍꯥꯏꯔꯒ ꯈꯦ ꯈꯦ ꯅꯣꯛꯁꯤꯜꯂꯛꯄ ꯌꯥꯎ, ꯎꯔꯥꯎ ꯊꯔꯥꯎꯅ ꯀꯞꯁꯤꯜꯂꯛꯄ ꯌꯥꯎ ꯇꯧꯔꯤ꯫ ꯃꯗꯨ ꯎꯕꯗ ꯁꯤꯟꯈꯥ ꯈꯨꯗꯛꯇ ꯃꯍꯥꯛ ꯇꯥꯏꯕꯪ ꯋꯥꯈꯜ ꯇꯥꯗꯅ ꯆꯥꯛꯈꯨꯝ ꯑꯗꯨꯗ ꯂꯦꯡꯊꯈ꯭ꯔꯦ꯫ ꯄꯨꯛꯇ ꯏꯁꯤꯡ ꯊꯥꯔꯒ ꯍꯧꯒꯠꯂꯤ꯫ ꯁꯤꯟꯊꯥ ꯃꯃꯤꯠ ꯄꯥꯛꯂꯛꯏ꯫ "ꯏꯃꯥ!" ꯍꯥꯏꯗꯨꯅ ꯑꯃꯨꯛꯀꯁꯨ ꯈꯪꯂꯤ꯫ "ꯀꯔꯤꯒꯤꯅꯣ ꯁꯤꯟꯊꯥ? ꯁꯦ, ꯃꯃꯤꯠ ꯄꯥꯡꯂꯣ꯫" ꯁꯤꯟꯊꯥ ꯋꯥꯈꯜ ꯇꯥꯔꯦ, ꯑꯀꯣꯏꯕꯗꯨꯗ ꯌꯦꯡꯉꯤ꯫ ꯀꯔꯤꯁꯨ ꯂꯩꯕ ꯎꯗꯦ꯫ "ꯑꯩ ꯀꯤ, ꯑꯩ ꯀꯤ꯫" "ꯀꯔꯤ ꯀꯤꯔꯤꯕꯅꯣ ꯁꯤꯟꯊꯥ?" "ꯑꯩ ꯌꯥꯝꯅ ꯀꯤ꯫" "ꯀꯤꯒꯅꯨ ꯁꯦ, ꯂꯥꯛꯑꯣ꯫" ꯇꯨꯝꯐꯝꯗ ꯄꯨꯁꯤꯜꯂꯛꯂꯤ, ꯍꯤꯞꯍꯜꯂꯤ ꯐꯖꯅ꯫ "ꯅꯪꯒꯤ ꯌꯨꯝꯁꯦ ꯐꯠꯇꯕ ꯚꯨꯠ ꯄ꯭ꯔꯦꯠ, ꯐꯠꯇꯕ ꯚꯨꯠ ꯄ꯭ꯔꯦꯠ ꯂꯩ꯫ ꯑꯩꯕꯨ ꯌꯥꯝꯅ ꯀꯤꯍꯜꯂꯤ꯫ ꯑꯩ ꯂꯩꯕ ꯉꯝꯃꯔꯣꯏ꯫" "ꯀꯔꯤꯒꯤꯅꯣ ꯁꯤꯟꯊꯥ, ꯅꯪꯅ ꯑꯗꯨꯛ ꯌꯥꯝꯅ ꯀꯤꯔꯤꯕꯗꯨꯕꯣ?" "ꯑꯩ ꯌꯥꯝ ꯀꯤ, ꯑꯩ ꯌꯥꯝ ꯀꯤ꯫" "ꯀꯤꯔꯅꯨ ꯁꯤ, ꯇꯣꯛꯁꯤ꯫ ꯑꯩ ꯂꯥꯛꯂꯁꯤꯗꯤ꯫ ꯅꯪꯅ ꯅꯧꯅ ꯂꯩꯕꯒꯤ ꯋꯥꯈꯜ ꯄꯨꯡꯈꯟꯗ ꯈꯟꯖꯟꯗꯨꯅ ꯎꯕ ꯑꯣꯏꯔꯝꯒꯅꯤ꯫ ꯑꯗꯨ ꯁꯤꯟꯊꯥ, ꯁꯦ, ꯑꯩ ꯂꯥꯛꯂꯕꯁꯤꯗꯤ ꯇꯣꯛꯂꯣ꯫ ꯏꯁꯤꯡꯁꯦ ꯈꯔ ꯊꯛꯆꯜꯂꯣ꯫" ꯏꯁꯤꯡꯗꯣ ꯈꯔ ꯊꯛꯆꯜꯂꯤ꯫ "ꯌꯥꯔꯕ꯭ꯔꯥ ꯁꯤꯟꯊꯥ?" ꯏꯁꯤꯡꯗꯣ ꯊꯛꯄ ꯂꯣꯏꯔꯒ ꯃꯨꯟꯅ ꯈꯣꯝꯕꯗ ꯌꯦꯡꯉꯛꯏ, ꯑꯗꯨꯒ, "ꯑꯩꯒꯤ ꯃꯤꯡ ꯁꯤꯟꯊꯥ ꯍꯥꯏꯕ ꯅꯠꯇꯦ, ꯁꯤꯟꯈꯥ ꯂꯩꯃ ꯍꯥꯏꯕꯅꯤ꯫" "ꯍꯣꯏꯅꯦ, ꯁꯤꯟꯈꯥ ꯀꯧꯔꯕꯁꯨ ꯁꯤꯟꯊꯥ ꯀꯧꯔꯕꯁꯨ ꯏꯌꯥꯗ ꯌꯥꯔꯕ ꯅꯠꯇ꯭ꯔꯣ? ꯁꯦ, ꯑꯩ ꯂꯩꯔꯤꯕꯁꯤꯗꯤ ꯅꯪꯒꯤꯗꯃꯛꯇ꯫ ꯀꯤꯔꯅꯨꯁꯤ, ꯅꯪꯅ ꯉꯁꯥꯏ ꯃꯈꯩ ꯀꯤꯔꯕꯁꯨ ꯍꯧꯖꯤꯛꯇꯤ ꯑꯩ ꯂꯥꯛꯂꯁꯤꯗꯤ꯫" ꯑꯁꯨꯝ ꯇꯧꯅ ꯁꯤꯟꯈꯥ ꯃꯍꯥꯛ ꯂꯥꯛꯂꯦ ꯍꯥꯏꯔꯒ ꯈꯣꯝꯕ ꯂꯥꯛꯂꯕꯅꯤꯅ ꯈꯣꯝꯕꯅ ꯆꯥꯛꯇꯣ ꯊꯤꯕꯤꯔꯦ ꯍꯥꯏꯔꯒ ꯄꯤꯖꯕꯤꯔꯦ꯫ ꯐꯖꯅ ꯏꯔꯦꯟꯖꯅ ꯇꯨꯝꯍꯜꯂꯝꯂꯦ ꯍꯥꯏꯔꯒ ꯈꯣꯝꯕꯁꯨ ꯃꯍꯥꯛꯀꯤ ꯀꯥꯗ ꯆꯪꯈꯤ꯫ ꯐꯃꯨꯡ ꯑꯗꯨꯗ ꯂꯣꯡꯈ꯭ꯔꯥꯛ ꯂꯣꯡꯅ ꯍꯤꯞꯂꯤ ꯍꯥꯏꯔꯒ ꯁꯤꯟꯈꯥꯅ ꯇꯨꯝꯂꯔꯤꯕꯗꯨꯗ ꯀꯨꯐꯦꯠ ꯀꯥꯐꯦꯠ ꯃꯃꯥꯏꯗꯨ ꯂꯩꯊꯣꯛꯂꯒꯁꯨ ꯌꯦꯡꯂꯤ꯫ ꯍꯧꯈ꯭ꯔꯕ ꯃꯍꯥꯛꯀꯤ ꯄꯨꯟꯁꯤ ꯇꯥꯡꯀꯛ ꯀꯌꯥꯁꯨ ꯅꯤꯡꯁꯤꯡꯂꯛꯂꯤ꯫ ꯃꯍꯥꯛꯅ ꯃꯇꯧ ꯀꯔꯝꯅ ꯃꯐꯝ ꯑꯁꯤꯗ ꯂꯦꯜꯂꯛꯈꯤꯕ ꯄꯨꯝꯅꯃꯛꯇꯨ ꯅꯤꯡꯁꯤꯡꯂꯨꯔꯒ ꯃꯁꯥ ꯃꯊꯟꯇꯗꯁꯨ ꯇꯨ ꯁꯨꯝꯃꯤ꯫ ꯅꯨꯄꯤ ꯃꯆꯥ ꯑꯁꯤꯕꯨꯁꯨ ꯃꯍꯥꯛ ꯀꯔꯤ ꯑꯣꯏꯒꯗꯕꯅꯣ ꯈꯟꯕꯗ ꯑꯋꯥꯕꯗꯤ ꯄꯣꯛꯇꯕ ꯅꯠꯇꯦ꯫ ꯈꯣꯝꯕ꯫ ꯁꯨꯝꯅ ꯃꯇꯝꯗꯤ ꯑꯗꯨꯃꯛ ꯍꯧꯖꯤꯟꯈꯤ꯫ ꯑꯍꯤꯡꯒꯤ ꯃꯇꯝ ꯑꯣꯏꯁꯤꯟꯈꯤ꯫ ꯁꯤꯟꯈꯥ ꯇꯞꯅ ꯃꯃꯤꯠꯇꯣ ꯄꯥꯡꯂꯛꯂꯦ꯫ ꯃꯤꯀꯞ ꯈꯪꯊꯣꯛ ꯊꯣꯛꯂꯛꯄꯅꯤ ꯃꯄꯥ ꯆꯥꯗꯈꯩ꯫ ꯌꯨꯝ ꯑꯁꯤꯒꯤ ꯑꯀꯣꯏꯕꯗ ꯀꯧꯁꯦꯡ ꯍꯥꯔꯣꯡꯅ ꯈꯣꯡꯕꯒꯤ ꯃꯈꯣꯜ ꯀꯌꯥꯅꯤ ꯇꯥꯔꯝꯂꯤꯕ꯫ ꯃꯤꯠ ꯄꯥꯡꯂꯛꯄ ꯃꯇꯝꯗ ꯃꯍꯥꯛꯀꯤ ꯈꯣꯡꯗꯣꯜ ꯈꯨꯌꯥꯗꯨꯗ ꯀꯅꯥꯒꯨꯝꯕꯤ ꯑꯃ ꯐꯝꯂꯒ ꯂꯩ꯫ ꯁꯤꯟꯈꯥ ꯋꯥ ꯀꯟꯅ ꯉꯥꯡꯅꯤꯡꯕ ꯑꯃꯠꯇ ꯃꯁꯥꯗ ꯄꯣꯛꯈꯤꯗ꯭ꯔꯤ꯫ ꯐꯝꯂꯤꯕꯗꯨꯕꯨ ꯃꯨꯟꯅ ꯌꯦꯡꯉꯤ, ꯈꯣꯟꯖꯦꯜ ꯊꯣꯛꯈꯤꯗ꯭ꯔꯤ꯫ ꯑꯗꯨꯕꯨ ꯋꯥꯈꯜꯗꯗꯤ ꯁꯨꯝꯅ ꯈꯜꯂꯤ, "ꯀꯅꯥꯅꯣ, ꯀꯅꯥꯅꯣ?" ꯍꯥꯏꯗꯨꯅ ꯀꯤꯅ ꯈꯣꯟꯖꯦꯜ ꯊꯣꯛꯄ ꯉꯝꯗ꯭ꯔꯕꯁꯨ꯫ ꯊꯪꯅꯕ ꯃꯤꯀꯨꯞꯇ ꯃꯃꯥꯏ ꯇꯞꯅ ꯂꯩꯁꯤꯜꯂꯛꯂꯤ ꯅꯥꯀꯜꯗ ꯃꯍꯥꯛꯀꯤ ꯈꯨꯌꯥꯗ ꯐꯝꯂꯤꯕꯗꯨ꯫ ꯁꯛꯇꯝ ꯑꯗꯨ ꯁꯅꯥꯔꯩꯅꯤ꯫ ꯁꯅꯥꯔꯩ ꯎꯕꯗ ꯁꯤꯟꯈꯥ ꯑꯃꯨꯛꯁꯨ ꯀꯤꯕ ꯄꯣꯛꯏ, ꯑꯃꯨꯛꯁꯨ ꯃꯁꯥ ꯑꯁꯤꯗ ꯍꯥꯏꯐꯝ ꯈꯪꯗꯕ ꯏꯊꯤꯜ ꯑꯃꯁꯨ ꯐꯥꯎꯏ꯫ "ꯁꯤꯟꯈꯥ ꯂꯩꯃ, ꯁꯤꯟꯈꯥ ꯂꯩꯃ, ꯆꯠꯂꯁꯤ ꯂꯥꯛꯑꯣ꯫ ꯅꯪ ꯑꯁꯤꯗ ꯂꯩꯒꯅꯨ꯫ ꯆꯠꯂꯁꯤ ꯂꯥꯛꯑꯣ꯫ ꯅꯪ ꯁꯤꯗ ꯂꯩꯒꯅꯨ꯫" ꯁꯤꯟꯈꯥ ꯂꯩꯃ ꯃꯍꯥꯛꯅ ꯃꯤꯀꯞ ꯊꯣꯔꯛꯄꯗ ꯎꯔꯤꯕꯗꯨꯗ ꯃꯁꯥꯗꯨ ꯇꯔꯪ ꯑꯃ ꯆꯠꯈ꯭ꯔꯦ, ꯑꯀꯤꯕꯅ ꯍꯦꯟꯃꯟꯈꯤꯗꯨꯅ꯫ ꯑꯃꯨꯛꯁꯨ ꯃꯍꯥꯛꯀꯤ ꯃꯔꯨꯞ ꯁꯅꯥꯔꯩꯅꯤ ꯈꯜꯂꯨꯕꯗ ꯀꯤꯕ ꯐꯥꯎꯗꯕꯒꯨꯝꯅꯁꯨ ꯇꯧꯏ꯫ ꯑꯗꯨꯒ ꯀꯔꯤꯒꯨꯝꯕ ꯃꯇꯝꯗꯅ ꯃꯁꯥꯁꯤ ꯊꯔ ꯍꯦꯛꯇ ꯅꯤꯛꯇ ꯃꯈꯩ ꯀꯤꯕꯅꯤ꯫ ꯌꯦꯡꯂꯤ ꯃꯃꯤꯠꯇꯨ ꯃꯤꯠꯐꯝ ꯍꯣꯡꯗꯈꯩ꯫ ꯃꯅꯥꯛꯇ ꯐꯝꯂꯝꯕ ꯃꯤꯇꯝ ꯑꯗꯨꯁꯨ ꯆꯞ ꯂꯦꯞꯈ꯭ꯔꯦ꯫ ꯃꯗꯨꯗꯒꯤ ꯈꯪꯍꯧꯗꯅ ꯐꯝꯂꯝꯕꯗꯨꯗꯒꯤ ꯐꯠ ꯂꯥꯎꯅ ꯍꯧꯒꯠꯂꯛꯂꯦ ꯍꯥꯏꯔꯒ ꯋꯥꯡꯊ꯭ꯔꯪ ꯋꯥꯡꯉꯩ ꯃꯍꯥꯛꯅ ꯂꯩꯕꯥꯛꯇ ꯊꯥꯔꯒ ꯇꯨꯝꯂꯤꯕꯗꯨꯒꯤ ꯃꯃꯥꯡꯗ ꯂꯦꯞꯈꯠꯂꯛꯄꯅꯤ꯫ ꯈꯥꯂꯩꯃ ꯃꯁꯥꯗꯨ ꯇꯨ ꯈ꯭ꯌꯥꯎꯁꯨꯡ ꯀꯔꯤꯅꯣ ꯇꯧꯔꯛꯂꯤꯕꯁꯤꯕꯨ ꯍꯥꯏꯗꯨꯅ ꯁꯨꯝꯅ ꯇꯧꯔꯤꯉꯩ ꯈꯪꯍꯧꯗꯅ ꯃꯈꯣꯏꯅ ꯂꯩꯔꯤꯕ ꯃꯜꯂꯔꯕ ꯁꯦꯒꯥꯏ ꯇꯨꯈꯥꯏꯕ ꯐꯛꯂꯥꯡ ꯑꯣꯏꯔꯕ ꯌꯨꯝ ꯑꯗꯣ ꯈꯥ ꯑꯋꯥꯡ ꯍꯦꯛꯇꯃꯛ ꯆꯤꯛꯅ ꯆꯥꯏꯅ ꯉꯝꯗꯈꯩ ꯑꯀꯤꯕ ꯈꯣꯟꯖꯦꯜ ꯀꯌꯥꯅ ꯅꯤꯜꯂꯔꯤ꯫ ꯇꯥꯔꯛꯂꯤꯕ ꯈꯣꯟꯖꯦꯜ ꯑꯁꯤ ꯊꯋꯥꯏ ꯃꯤꯔꯦꯜ ꯀꯌꯥꯅ ꯅꯤꯡꯉꯝꯗꯅ ꯂꯥꯡꯅ ꯐꯥꯅ ꯁꯥꯟꯅꯕꯒꯤ ꯃꯈꯣꯜ ꯑꯃꯗꯤ ꯎꯔꯥꯎ ꯊꯔꯥꯎꯕꯒꯤ ꯃꯈꯣꯜ꯫ ꯈꯥꯡꯕ ꯉꯝꯗꯗꯨꯅ ꯁꯤꯟꯈꯥ ꯂꯩꯃ ꯃꯃꯤꯠꯁꯦ ꯎꯏꯁꯜꯂꯦ ꯍꯥꯏꯔꯒ ꯈꯨꯔꯨ ꯈꯨꯗꯛ ꯀꯨꯜꯂꯒ ꯃꯍꯥꯛꯀꯤ ꯇꯨꯝꯐꯝ ꯑꯗꯨꯗ ꯂꯩꯔꯤ, ꯃꯁꯥꯗꯨ ꯐꯩꯖꯨꯞ ꯑꯗꯨꯅ ꯁꯨꯞꯆꯜꯂꯒ꯫ ꯑꯗꯨꯕꯨ ꯈꯣꯟꯖꯦꯜꯁꯤꯡ ꯑꯁꯤ ꯑꯃꯠꯇ ꯇꯥꯗ꯭ꯔꯕ ꯖꯥꯠꯂ ꯈꯣꯝꯕꯗꯤ ꯀꯔꯤꯁꯨ ꯃꯋꯥ ꯈꯣꯜ ꯃꯅꯤꯜ ꯈꯣꯜ ꯅꯥꯏꯗꯦ꯫ ꯉꯥꯏꯍꯥꯛꯀꯤ ꯃꯤꯀꯨꯞꯇ ꯃꯃꯤꯠ ꯄꯥꯡꯊꯣꯛꯂꯛꯄ ꯃꯇꯝꯗ ꯃꯍꯥꯛꯀꯤ ꯃꯅꯥꯛꯇ ꯂꯦꯞꯂꯝꯈꯤꯕꯗꯨ ꯍꯧꯖꯤꯛ ꯀꯔꯤꯃꯠꯇ ꯂꯩꯔꯝꯗ꯭ꯔꯦ꯫ ꯐꯛꯂꯥꯡ ꯑꯍꯣꯕꯁꯤꯡꯗꯨꯗꯒꯤ ꯅꯨꯡꯁꯤꯠ ꯂꯤꯔꯤ ꯂꯤꯔꯤ ꯍꯨꯝꯖꯤꯜꯂꯛꯂꯤ ꯏꯃꯨꯡꯗ꯫ ꯃꯈꯣꯜ ꯃꯋꯥꯁꯨ ꯑꯃꯠꯇ ꯇꯥꯈꯤꯗ꯭ꯔꯤ꯫ ꯁꯤꯟꯈꯥꯂꯩꯃ ꯃꯁꯥꯗꯨ ꯂꯩꯇꯥꯐꯝ ꯈꯪꯗ꯭ꯔꯤ꯫ ꯀꯔꯤ ꯑꯃꯨꯛ ꯇꯧꯔꯛꯀꯗꯧꯔꯤꯕ ꯍꯥꯏꯗꯅ ꯃꯥꯒꯤ ꯇꯨꯝꯐꯝ ꯑꯁꯤꯒꯤ ꯅꯥꯀꯜꯒꯤ ꯐꯛꯂꯥꯡ ꯑꯗꯨꯁꯨ ꯑꯍꯣꯕ ꯉꯥꯛꯇꯅꯤ꯫ ꯐꯤꯅ ꯃꯆꯤꯠ ꯃꯆꯤꯠ ꯃꯦꯜꯂꯒ ꯈꯜꯂꯒ ꯊꯝꯂꯤꯕꯅꯤ꯫ ꯅꯨꯡꯁꯤꯠ ꯂꯤꯔꯤ ꯂꯤꯔꯤ ꯁꯤꯠꯄꯗꯨꯗ ꯃꯁꯥ ꯑꯁꯤꯗ ꯑꯏꯪꯕꯁꯨ ꯐꯥꯎꯔꯛꯏ꯫ ꯐꯩꯖꯨꯞ ꯑꯗꯨꯅ ꯐꯅ ꯁꯨꯞꯂꯕꯁꯨ ꯇꯨꯝꯁꯤꯟꯕꯁꯨ ꯉꯝꯗ꯭ꯔꯤ, ꯐꯝꯖꯤꯜꯂꯒ ꯂꯩꯕꯁꯨ ꯉꯝꯗ꯭ꯔꯤ꯫ ꯇꯞꯅ ꯍꯧꯒꯠꯂꯛꯏ꯫ ꯃꯍꯥꯛꯅ ꯍꯣꯜꯂꯤꯕ ꯅꯤꯡꯁꯥ ꯁꯣꯔꯗꯨ ꯀꯅꯥꯅ ꯇꯥꯈꯤꯅꯤ ꯍꯥꯏꯕꯒꯤ ꯃꯇꯥꯒꯨꯝ ꯌꯥꯝꯅ ꯏꯪꯊ ꯇꯞꯊꯅ ꯍꯣꯟꯕꯒꯨꯝꯅꯁꯨ ꯇꯧꯏ꯫ ꯁꯨꯝꯅ ꯇꯧꯔꯤꯉꯩ ꯈꯪꯍꯧꯗꯦ, ꯃꯥꯒꯤ ꯇꯨꯡ ꯑꯗꯣꯝꯗ ꯅꯤꯡꯁꯥ ꯁꯣꯔ ꯆꯥꯎꯅ ꯆꯥꯎꯅ ꯍꯣꯜꯂꯛꯂꯒ ꯇꯣꯔꯣꯏ ꯃꯔꯣꯏ ꯀꯅꯥꯒꯨꯝꯕ ꯑꯃ ꯈꯣꯡꯐꯝ ꯆꯥꯕꯣꯏ ꯆꯥꯗꯕꯣꯏ ꯂꯦꯞꯁꯤꯜꯂꯛꯏ꯫ ꯈꯥꯂꯩꯃ ꯆꯞ ꯂꯦꯞꯄꯤ꯫ ꯃꯥꯒꯤ ꯐꯃꯥꯡ ꯑꯗꯨꯗ ꯂꯦꯞꯂꯒ ꯃꯃꯥꯏꯗꯨ ꯆꯥꯛꯈꯨꯝ ꯑꯗꯣꯝꯗ ꯑꯣꯜꯂꯒ ꯂꯦꯞꯂꯤꯕꯅꯤ꯫ ꯃꯇꯝ ꯑꯁꯤꯗ ꯃꯔꯦꯡꯕꯥꯜ ꯑꯗꯨꯗ ꯇꯥ ꯄꯥꯏꯔꯒ ꯈꯪꯏꯟ ꯏꯜꯂꯛꯄꯅꯤ꯫ "ꯏꯃꯥ!" ꯍꯥꯏꯗꯅ ꯃꯁꯥꯗꯨ ꯎꯞꯁꯜꯂꯒ ꯇꯨꯝꯐꯝ ꯑꯗꯨꯗ ꯇꯥꯏ꯫ ꯌꯦꯡꯂꯨꯕ ꯃꯇꯝꯗꯗꯤ ꯈꯣꯝꯕ ꯑꯣꯏꯔꯒ ꯂꯩꯔꯝꯂꯦ꯫ ꯈꯣꯝꯕ ꯃꯁꯥꯁꯤ ꯌꯥꯝꯅ ꯋꯥꯕꯒꯨꯝꯅ ꯅꯤꯡꯁꯥ ꯁꯣꯔ ꯃꯄꯤꯁꯨ ꯍꯣꯜꯂꯤ꯫ ꯋꯥ ꯑꯃꯇ ꯉꯥꯡꯗꯦ꯫ ꯁꯤꯟꯈꯥꯂꯩꯃ ꯀꯤꯅ ꯃꯁꯥ ꯅꯤꯛꯈ ꯌꯦꯡꯂꯤ꯫ ꯃꯥꯒꯤ ꯃꯅꯥꯛꯇ ꯈꯣꯝꯕ ꯉꯦꯛ ꯂꯥꯎꯅ ꯐꯝꯊꯔꯛꯂꯒ ꯃꯍꯥꯛ ꯃꯃꯥꯏꯗꯣ ꯃꯥꯂꯦꯝ ꯂꯩꯃꯥꯏꯗꯣ ꯑꯣꯟꯊꯔꯒ ꯂꯩꯔꯤ꯫ ꯁꯤꯟꯈꯥꯅ, "ꯀꯔꯤꯅꯣ ꯅꯪꯅ ꯇꯧꯔꯤꯕꯗꯨꯕꯣ? ꯑꯩ ꯌꯥꯝ ꯀꯤꯔꯦ, ꯑꯩ ꯌꯥꯝ ꯀꯤꯔꯦ꯫ ꯑꯩ ꯃꯐꯝ ꯑꯁꯤ ꯊꯥꯗꯣꯛꯇꯨꯅ ꯍꯧꯖꯤꯛ ꯆꯠꯈ꯭ꯔꯒꯦ꯫" "ꯉꯥꯏꯈꯣ ꯁꯤꯟꯈꯥ, ꯉꯥꯏꯈꯣ꯫ ꯅꯪꯅ ꯇꯧꯔꯝꯂꯤꯕꯗꯨꯕꯨ ꯍꯧꯖꯤꯛ ꯀꯔꯤꯅꯣ? ꯑꯩꯗꯤ ꯅꯪ ꯃꯥꯜꯂꯨꯗ꯭ꯔꯦ꯫" ꯃꯃꯩ ꯃꯀꯣꯛ ꯁꯝꯅꯗꯕ ꯈꯣꯝꯕꯒꯤ ꯋꯥ ꯑꯗꯨꯗ ꯁꯤꯟꯈꯥ ꯇꯨ ꯈ꯭ꯌꯥꯎ ꯆꯨꯡ ꯃꯅꯥꯛꯇ ꯂꯩꯔꯤꯕꯁꯤꯕꯨ ꯈꯣꯝꯕꯔꯥ ꯍꯥꯏꯗꯨꯅ ꯑꯃꯨꯛꯁꯨ ꯈꯜꯂꯛꯏ꯫ ꯁꯨꯝꯅ ꯂꯩꯔꯤꯉꯩ ꯃꯈꯣꯏꯒꯤ ꯊꯣꯡ ꯑꯗꯨ ꯍꯦꯛꯇꯃꯛ ꯑꯔꯩꯕ ꯁꯞꯇ꯭ꯔꯒ ꯂꯣꯏꯅꯅ ꯐ꯭ꯔꯪ ꯐ꯭ꯔꯪ ꯅꯣꯝꯃꯛꯄꯅꯤ꯫ ꯊꯤꯜꯂꯛꯄ ꯅꯠꯇꯕ, ꯊ꯭ꯔꯣꯛ ꯊ꯭ꯔꯣꯛ ꯅꯣꯝꯃꯛꯄꯅꯤ꯫ ꯈꯣꯝꯕꯅ ꯁꯤꯟꯈꯥꯒꯤ ꯃꯆꯤꯜꯗꯣ ꯃꯦꯟꯁꯜꯂꯤ ꯄ꯭ꯔꯞ ꯆꯪꯁꯤꯜꯂꯒ ꯋꯥ ꯉꯥꯡꯂꯛꯀꯅꯨ ꯍꯥꯏꯕꯒꯤ ꯃꯇꯥꯡ꯫ ꯃꯥꯁꯨ ꯍꯨꯃꯥꯡ ꯑꯅꯞꯄꯤ ꯀꯥꯡꯈꯩ ꯑꯀꯣꯏꯕꯒꯤ ꯐꯤꯕꯝꯗꯨ ꯌꯦꯡꯂꯤ꯫ ꯉꯥꯏꯍꯥꯛꯀꯤ ꯃꯤꯀꯨꯞꯇ ꯊꯣꯡ ꯑꯗꯨ ꯊꯛ ꯊꯛ ꯅꯤꯛꯂꯝꯕꯗꯨ ꯐꯈ꯭ꯔꯦ꯫ ꯃꯗꯨꯗꯒꯤ ꯁꯤꯟꯈꯥꯒꯤ ꯃꯈꯨꯗꯥꯡ ꯑꯗꯨ ꯇꯥꯞ ꯄꯥꯏꯔꯒ ꯈꯣꯝꯕꯅ ꯊꯥꯎꯃꯩ ꯄꯨꯗꯣꯜ ꯑꯗꯨꯒ ꯂꯣꯏꯅꯅ ꯃꯥꯒꯤ ꯇꯨꯝꯐꯝ ꯀꯥ ꯑꯗꯨ ꯇꯝꯅ ꯄꯨꯁꯤꯜꯂꯛꯏ꯫ ꯁꯤꯟꯈꯥꯕꯨ ꯃꯍꯥꯛꯅ ꯀꯥ ꯑꯗꯨꯗ ꯄꯨꯁꯤꯜꯂꯒ ꯐꯃꯨꯡ ꯑꯗꯨꯗ ꯐꯝꯍꯜꯂꯤ꯫ ꯈꯣꯝꯕꯅ ꯃꯥꯒꯤ ꯊꯣꯡꯖꯤꯜ ꯄꯥꯜ ꯑꯗꯨꯗ ꯂꯩꯔꯤ꯫ ꯃꯃꯤꯠ ꯑꯗꯨꯁꯨ ꯀ꯭ꯔꯣ ꯀ꯭ꯔꯣ ꯑꯣꯠꯅ ꯑꯀꯣꯏꯕꯗꯨꯗ ꯌꯦꯡꯂꯤ꯫ ꯁꯤꯟꯈꯥ ꯈꯣꯝꯕꯅ ꯇꯧꯔꯤꯕ ꯃꯑꯣꯡ ꯃꯇꯧ ꯑꯁꯤ ꯀꯔꯤꯅꯣ ꯃꯍꯥꯛ ꯍꯥꯏꯐꯝ ꯈꯪꯗ꯭ꯔꯦ꯫ ꯍꯧꯖꯤꯛ ꯄꯨꯡ ꯀꯌꯥ ꯇꯥꯔꯕꯖꯥꯠꯅꯣ? ꯑꯩꯅ ꯀꯔꯝꯅ ꯂꯩꯔꯛꯈꯤ ꯍꯥꯏꯕꯗꯣ ꯃꯉꯣꯟꯗ ꯈꯪꯍꯜꯂꯕꯗꯤ ꯃꯥ ꯀꯔꯝ ꯇꯧꯒꯅꯤ? ꯃꯥꯅ ꯅꯍꯥꯟ ꯂꯥꯛꯄ ꯅꯨꯃꯤꯠꯇꯨꯗꯒꯤ ꯀꯔꯤꯁꯨ ꯇꯧꯔꯛꯈꯤꯗ꯭ꯔꯕꯗꯨꯗ ꯑꯍꯤꯡꯗꯨꯗ ꯇꯧꯔꯛꯂꯣꯏꯗꯅ ꯈꯟꯈꯤꯕꯅꯤ ꯑꯩꯗꯤ꯫ ꯁꯤ ꯍꯥꯏꯔꯒ ꯃꯍꯥꯛꯀꯤ ꯅꯥꯀꯜ ꯅꯥꯝꯃ ꯄꯨꯡꯀꯥꯏ ꯀꯥꯏꯔꯕ ꯀꯥꯇꯥ ꯇꯦꯛ ꯇꯦꯛ ꯆꯠꯂꯔꯤꯕ ꯐꯛꯂꯥꯡ ꯘꯔꯤ ꯑꯗꯨꯗ ꯌꯦꯡꯂꯤ꯫ ꯄꯨꯡꯁꯤꯗꯤ 2 ꯇꯥꯒꯗꯧꯔꯤ꯫ ꯄ꯭ꯔꯞ ꯆꯪꯁꯤꯜꯂꯤ꯫ ꯑꯗꯨꯒ, "ꯁꯤꯟꯈꯥ, ꯑꯁꯤꯗ ꯇꯨꯝꯂꯣ꯫ ꯋꯥꯔꯤ ꯁꯥꯟꯅꯒꯨꯝꯁꯤ꯫ ꯍꯌꯦꯡ ꯅꯣꯡꯉꯥꯜꯂꯒ ꯁꯥꯁꯤ꯫ ꯑꯗꯨꯕꯨ ꯌꯥꯔꯦ, ꯃꯈꯥ ꯇꯥꯔꯛꯂꯒꯅꯨ꯫" ꯁꯤꯟꯈꯥꯒꯤ ꯃꯆꯤꯜ ꯑꯗꯨ ꯃꯍꯥꯛꯅ ꯃꯦꯜꯂꯒ, "ꯍꯤꯞꯂꯣ꯫ ꯑꯩ ꯅꯪꯕꯨ ꯇꯨꯝꯕ ꯁꯪꯈꯤ꯫ ꯀꯤꯔꯨꯒꯅꯨ, ꯍꯧꯖꯤꯛꯇꯤ ꯀꯔꯤꯁꯨ ꯇꯧꯔꯔꯣꯏ꯫" ꯃꯗꯨꯗꯒꯤ ꯁꯤꯟꯈꯥ ꯋꯥ ꯑꯃꯇ ꯉꯥꯡꯗꯦ, ꯃꯃꯥꯏꯗꯨ ꯐꯛꯂꯥꯡꯂꯣꯝꯗ ꯑꯣꯟꯁꯤꯜꯂꯒ ꯇꯨꯝꯈ꯭ꯔꯦ꯫ ꯈꯣꯝꯕꯅ ꯂꯩꯔꯤꯕ ꯀꯥ ꯑꯁꯤꯁꯨ ꯐꯛꯂꯥꯡ ꯑꯍꯣꯕ ꯈꯔꯗꯤ ꯑꯗꯨꯃꯛ ꯂꯩ, ꯑꯗꯨꯕꯨ ꯀꯥ ꯍꯦꯟꯅ ꯑꯍꯣꯕꯗꯤ ꯂꯩꯇꯦ꯫ ꯑꯇꯩ ꯃꯌꯥꯏ ꯀꯥ ꯑꯃꯗꯤ ꯆꯥꯛꯈꯨꯝ ꯀꯥꯅ ꯍꯦꯜꯂꯤ, ꯍꯦꯛꯇ ꯃꯄꯥꯛ ꯃꯄꯥꯛ ꯄꯨꯡꯍꯣꯗ ꯍꯣꯕ꯫ ꯅꯣꯡ ꯉꯥꯟꯐꯨꯡ ꯉꯥꯟꯐꯨꯡ ꯇꯧꯔꯛꯂꯤ꯫ ꯈꯣꯝꯕ ꯐꯃꯨꯡ ꯃꯈꯣꯡ ꯑꯗꯨꯗ ꯉꯥꯊꯔꯒ ꯈ꯭ꯔꯣꯛ ꯈ꯭ꯔꯣꯛ ꯅꯥꯈꯣꯛꯅ ꯇꯨꯝꯂꯝꯃꯤ꯫ ꯁꯤꯟꯈꯥꯁꯨ ꯉꯔꯥꯡꯒꯤ ꯃꯑꯣꯡ ꯑꯗꯨꯗ ꯃꯍꯥꯛ ꯇꯨꯝꯊꯕ ꯌꯥꯗ ꯌꯥꯗ ꯎꯏꯈꯤꯕꯅꯤ꯫ ꯑꯗꯨꯕꯨ ꯉꯁꯤꯗꯤ ꯉꯟꯇꯥꯅ ꯃꯤꯠꯁꯤꯡ ꯍꯧꯒꯠꯂꯛꯂꯦ ꯍꯥꯏꯔꯒ ꯌꯦꯡꯉꯤ꯫ ꯈꯣꯝꯕꯅ ꯅꯥꯈꯣꯛꯄꯒꯤ ꯃꯈꯣꯜ ꯑꯗꯨꯗ ꯃꯍꯥꯛꯇꯤ ꯈꯪꯉꯨꯔꯕꯅꯤ꯫ ꯃꯗꯨꯗꯒꯤ ꯃꯍꯥꯛ ꯈꯣꯝꯕ ꯍꯧꯒꯠꯄ ꯉꯥꯏꯕ ꯑꯣꯏꯅ ꯀꯥꯁꯤꯗꯒꯤ ꯊꯣꯛꯄꯁꯨ ꯀꯤꯅ ꯐꯃꯨꯡ ꯑꯗꯨꯗ ꯇꯥꯁꯤꯜꯂꯒ ꯍꯤꯞꯄꯒ ꯂꯩꯔꯤ꯫ ꯅꯨꯃꯤꯠ ꯃꯍꯥꯛꯅ ꯈꯤꯡꯒꯥꯔꯛꯂꯕ ꯃꯇꯝ ꯑꯗꯨꯗ ꯈꯣꯝꯕ ꯃꯍꯥꯛ ꯍꯧꯒꯠꯂꯛꯇꯨꯅ ꯃꯄꯥꯟꯂꯣꯝꯗ ꯊꯣꯛꯈ꯭ꯔꯤ꯫ ꯃꯤꯑꯣꯏ ꯈꯔ ꯀꯞꯅ ꯂꯥꯎꯅꯕꯒꯤ ꯃꯈꯣꯜꯁꯨ ꯃꯣꯡꯐꯝ ꯁꯤꯃꯤꯇ꯭ꯔꯤ ꯂꯩꯔꯤꯕ ꯑꯗꯣꯝꯗꯒꯤ ꯇꯥꯔꯛꯈꯤ꯫ ꯈꯣꯝꯕ ꯊꯣꯛꯈ꯭ꯔꯕꯗꯨꯗ ꯁꯤꯟꯈꯥꯁꯨ ꯐꯤ ꯑꯃꯈꯛ ꯏꯜꯂꯦ ꯍꯥꯏꯔꯒ ꯃꯥꯡꯒꯣꯜ ꯑꯗꯨꯗ ꯂꯦꯞꯅ ꯌꯥꯝꯅ ꯀꯤꯅ ꯌꯦꯡꯂꯤ꯫ ꯃꯣꯡꯐꯝ ꯇꯧꯔꯤꯕꯅꯤ, ꯃꯈꯨꯠꯇ ꯕꯦꯔꯆꯥꯟ ꯑꯗꯨ ꯄꯥꯏꯔꯒ꯫ ꯂꯥꯞꯅ ꯎꯔꯕꯁꯨ ꯃꯣꯡꯐꯝ ꯁꯤꯃꯤꯇ꯭ꯔꯤꯁꯤꯡ ꯑꯗꯨ ꯃꯁꯥꯗ ꯑꯀꯤꯕ ꯊꯣꯏꯅ ꯉꯁꯤꯗꯤ ꯄꯣꯛꯂꯗꯕꯒꯨꯝ ꯇꯧꯏ꯫ ꯑꯍꯥꯟꯕ ꯎꯕ ꯅꯨꯃꯤꯠꯇꯨꯗꯅ ꯍꯦꯟꯅ ꯀꯤꯈꯤꯕꯅꯤ꯫ ꯇꯞꯅ ꯃꯥꯡꯒꯣꯜꯗꯨꯗꯒꯤ ꯀꯨꯝꯊꯔꯛꯂꯤ꯫ ꯆꯤꯡꯉꯝꯗꯨꯗꯒꯤ ꯀꯨꯝꯊꯔꯛꯂꯦ ꯍꯥꯏꯔꯒ ꯁꯤꯃꯤꯇ꯭ꯔꯤ ꯂꯩꯔꯤꯕꯗꯨꯒꯤ ꯃꯄꯥꯜꯗ ꯂꯦꯞꯂꯦ ꯍꯥꯏꯔꯒ ꯑꯀꯣꯏꯕꯗꯨ ꯌꯦꯡꯂꯤ꯫ ꯑꯁꯨꯛꯀꯤ ꯃꯇꯤꯛ ꯄꯥꯛ ꯁꯟꯅ ꯂꯩꯔꯤ꯫ ꯀꯗꯥꯏ ꯀꯗꯥꯏꯋꯥꯏꯗ ꯇꯥꯕ ꯃꯤꯑꯣꯏꯁꯤꯡꯅꯣ? ꯃꯈꯣꯏꯅ ꯃꯐꯝ ꯑꯁꯤꯗ ꯂꯥꯛꯂꯒ ꯄꯣꯠꯂꯣꯏꯔꯤꯕꯁꯤꯕꯨ ꯑꯅꯛꯄꯗ ꯈꯨꯜꯒ ꯂꯩꯕ ꯖꯥꯠꯂꯥ? ꯑꯗꯨꯒ ꯀꯔꯤꯒꯤ ꯅꯤꯄꯥ ꯑꯁꯤꯅ ꯃꯐꯝ ꯑꯁꯤꯗ ꯇꯣꯈꯥꯏꯅ ꯂꯩꯔꯝꯂꯤꯕ? ꯅꯠꯇ꯭ꯔꯒꯅ ꯈꯨꯜꯒꯤ ꯃꯤꯑꯣꯏꯁꯤꯡꯁꯤꯅ ꯃꯉꯣꯟꯗ ꯁꯦꯜ ꯄꯤꯔꯦ ꯍꯥꯏꯔꯒ ꯃꯐꯝ ꯑꯁꯤꯗ ꯃꯣꯡꯐꯝ ꯁꯦꯟꯅꯕ ꯑꯣꯏꯅ ꯊꯝꯂꯤꯕ ꯖꯥꯠꯂꯥ? ꯀꯥꯟꯅꯗꯦ꯫ ꯑꯩꯁꯨ ꯏꯁꯥ ꯁꯦꯡꯗꯣꯛꯂꯦ ꯍꯥꯏꯔꯒ ꯆꯥꯛ ꯊꯣꯡꯅꯕ ꯇꯧꯏ꯫ ꯃꯥꯁꯨ ꯊꯕꯛ ꯋꯥꯔꯨꯔꯤꯕꯅꯤꯅ ꯁꯤ ꯂꯣꯏꯔꯛꯂꯕꯗꯤ ꯆꯥꯛ ꯂꯥꯝꯃꯤ ꯍꯥꯏꯔꯛꯂꯒꯅꯤ꯫ ꯁꯤꯟꯈꯥ ꯍꯧꯖꯤꯛꯇꯤ ꯆꯥꯛ ꯊꯣꯡꯕ ꯈꯔ ꯈꯔ ꯍꯩꯔꯕꯅꯤ꯫ ꯈꯣꯝꯕꯅ ꯅꯣꯡ ꯅꯤꯅꯤ ꯑꯁꯤꯗ ꯊꯣꯡꯕꯗꯨ ꯌꯦꯡꯕꯗꯒꯤ꯫ ꯁꯥ ꯃꯔꯨ ꯁꯦꯡꯗꯣꯛꯂꯦ ꯍꯥꯏꯔꯒ ꯃꯍꯥꯛꯁꯨ ꯑꯍꯣꯕ ꯆꯥꯛꯈꯨꯝꯗꯨꯗ ꯆꯪꯂꯒ ꯆꯥꯛ ꯊꯣꯡꯂꯤ꯫ ꯑꯌꯨꯛꯀꯤ ꯃꯇꯝ ꯑꯁꯤꯗ ꯐꯥꯎꯕ ꯏꯃꯨꯡꯁꯤꯗ ꯂꯩꯕꯗ ꯃꯁꯥꯗꯨ ꯀꯤꯊꯤ ꯀꯤꯔꯨꯝꯗꯤ ꯑꯗꯨꯃꯛ ꯇꯧꯏ ꯁꯤꯟꯈꯥ꯫ ꯑꯗꯨꯕꯨ ꯀꯔꯤꯗꯤ ꯄꯥꯝꯕꯩ ꯂꯩꯔꯤ? ꯍꯋꯥ ꯒꯥꯔꯤ ꯆꯦꯜꯂꯛꯀꯗꯕ ꯅꯨꯃꯤꯠ ꯑꯗꯨ ꯉꯥꯏꯕ ꯇꯥꯕꯅꯤ ꯃꯍꯥꯛꯇꯤ꯫ ꯆꯥꯛꯈꯨꯝ ꯑꯗꯨꯗ ꯐꯝꯅ ꯐꯝꯅ ꯍꯧꯈ꯭ꯔꯕ ꯃꯍꯥꯛꯀꯤ ꯄꯨꯟꯁꯤ ꯃꯇꯦꯛ ꯑꯃ ꯅꯤꯡꯁꯤꯡꯂꯛꯏ꯫ ꯅꯣꯡꯃꯒꯤ ꯅꯨꯃꯤꯠꯅꯤ꯫ ꯃꯄꯥ ꯗꯥꯃꯨꯒ ꯁꯤꯟꯈꯥꯒ ꯅꯨꯡꯉꯥꯏꯅ ꯋꯥꯔꯤ ꯃꯥꯡꯒꯣꯜ ꯑꯗꯨꯗ ꯁꯥꯟꯅꯔꯒ ꯂꯩꯔꯤ꯫ ꯃꯃꯥ ꯏꯕꯦꯝꯃ ꯊꯥꯁꯅꯥꯗꯨ ꯊꯣꯡꯒꯥꯜꯗꯨꯗꯒꯤ ꯃꯨꯔꯨꯝ ꯃꯨꯔꯨꯝ ꯁꯣꯜꯂꯒ ꯆꯪꯂꯛꯂꯦ ꯍꯥꯏꯔꯒ ꯃꯈꯨꯠꯅ ꯄꯥꯏꯔꯛꯂꯤꯕ ꯈꯕꯔꯗꯨ ꯂꯥꯛꯇꯨꯅ ꯂꯪꯈ꯭ꯔꯦ꯫ ꯑꯗꯨꯒ, "ꯌꯦꯡꯉꯨ ꯃꯄꯥ, ꯀꯔꯤꯅꯣꯅꯦ ꯅꯨꯄꯤ? ꯑꯩꯈꯣꯏꯒꯤ ꯈꯕꯔꯗꯤ ꯉꯁꯥꯏꯅ ꯂꯥꯛꯏꯅꯦ꯫ ꯀꯔꯤ ꯈꯕꯔꯅꯣ ꯅꯪꯅ ꯄꯨꯔꯛꯂꯤꯕꯗꯨꯕꯣ? ꯍꯣ, ꯁꯅꯥ ꯂꯩꯕꯥꯛꯅꯦ, ꯁꯅꯥ ꯂꯩꯕꯥꯛ꯫ ꯅꯪꯅ ꯍꯨꯏꯌꯦꯟ ꯂꯝꯄꯥꯎ꯫ ꯅꯪꯒꯤ ꯈꯕꯔꯗꯨꯗ ꯌꯥꯎꯕꯗꯣ ꯑꯁꯤꯒꯤ ꯈꯕꯔꯁꯤꯗ ꯌꯥꯎꯗꯦ꯫ ꯑꯁꯤꯒꯤ ꯈꯕꯔꯁꯤꯗꯅ ꯌꯥꯎꯕꯅ ꯅꯪꯒꯤ ꯈꯕꯔꯗꯨꯗ ꯌꯥꯎꯗꯦ꯫ ꯌꯦꯡꯉꯨ ꯇꯨ꯫ ꯀꯔꯤꯅꯣꯅꯦ? ꯍꯣ, ꯑꯋꯥꯡꯒꯤꯅꯦ, ꯏꯇꯥ ꯇꯣꯝꯕꯤꯒꯤ ꯃꯆꯥꯅꯨꯄꯤ ꯇꯝꯐꯥꯗꯣ ꯍꯟꯗꯛꯀꯤꯅꯦ, ꯃꯦꯇ꯭ꯔꯤꯛꯇꯅꯦ, ꯄꯣꯖꯤꯁꯟ ꯂꯦꯞꯄꯛꯑꯦ꯫ ꯇꯔꯨꯛꯁꯨꯕ ꯄꯣꯖꯤꯁꯟꯗ꯫" "ꯍꯥ? ꯑꯗꯨ ꯀꯩꯗꯧꯔꯕ? ꯃꯤ ꯃꯆꯥꯅ ꯄꯣꯖꯤꯁꯟ ꯂꯦꯞꯄꯛꯑꯦ ꯍꯥꯏꯔꯒ ꯅꯪꯅ ꯑꯗꯨꯃꯛ ꯈꯤꯡꯗꯨꯅ ꯂꯥꯛꯂꯤꯕꯗꯨꯕꯣ?" "ꯍꯣ, ꯑꯩꯁꯨ ꯄꯥꯝꯃꯤ꯫ ꯅꯆꯥꯅꯨꯄꯤꯗꯨꯅ ꯀꯌꯥꯅꯣ ꯃꯃꯥꯡꯗ ꯁꯦꯀꯦꯟ ꯗꯤꯕꯤꯖꯟꯗ ꯅꯠꯇ꯭ꯔꯣ ꯌꯥꯎꯔꯛꯈ꯭ꯔꯤꯕꯗꯣ? ꯃꯤꯒꯤ ꯃꯆꯥꯁꯤꯅ ꯌꯦꯡꯉꯨ, ꯃꯥꯅꯁꯨ ꯀ꯭ꯂꯥꯁ ꯑꯃꯕꯨꯗꯤ ꯍꯦꯜꯂꯦ ꯍꯥꯏꯕꯕꯨ 6 ꯄꯣꯖꯤꯁꯟꯗꯅꯤ ꯌꯥꯎꯔꯛꯂꯤꯕꯁꯤ꯫ ꯑꯩꯗꯤꯅꯦ, ꯏꯆꯥꯁꯤꯒ ꯄꯣꯛꯂꯝꯗ꯭ꯔꯕꯁꯨ ꯐꯒꯗꯧꯅꯤ꯫" ꯃꯗꯨ ꯇꯥꯕꯗ ꯁꯤꯟꯈꯥꯗꯤ ꯏꯀꯥꯏꯕꯣꯏ ꯀꯩꯕꯣꯏ ꯋꯥꯈꯜ ꯅꯨꯡꯉꯥꯏꯇ ꯅꯣꯟꯊꯔꯒ ꯂꯩꯔꯤ꯫ ꯗꯥꯃꯨꯅ, "ꯃꯃꯥ, ꯑꯉꯥꯡꯁꯤꯅ ꯇꯥꯔꯒ ꯋꯥꯈꯜ ꯅꯨꯡꯉꯥꯏꯇꯅꯕ ꯋꯥꯊꯤ ꯋꯥꯔꯦꯝ ꯄꯨꯡꯉꯥꯡꯗ ꯉꯥꯡꯒꯅꯨ꯫ ꯑꯗꯨ ꯁꯔꯨꯛꯄꯨꯗꯤ ꯆꯪꯉꯨ꯫ ꯆꯥ ꯑꯗꯨꯝ ꯂꯣꯜꯂꯛꯎ, ꯆꯥ ꯊꯛꯅꯤꯡꯉꯤ꯫" "ꯍꯣ, ꯉꯝꯗ꯭ꯔꯦ꯫ ꯂꯥꯏꯔꯤꯛ ꯂꯥꯏꯁꯨꯗ ꯍꯥꯏꯔꯦ, ꯃꯤꯅꯤꯡ ꯇꯥꯗꯅ ꯑꯗꯨꯃꯛ ꯂꯩꯕ, ꯃꯤꯊꯤ ꯈꯣꯝꯗꯅ ꯂꯩꯕ ꯅꯆꯥꯅꯨꯄꯤ꯫ ꯌꯨꯝꯒꯤ ꯊꯕꯛꯇ ꯍꯥꯏꯔꯦ, ꯃꯔꯤꯟ ꯇꯟꯈ꯭ꯔꯕ, ꯀꯔꯤꯁꯨ ꯍꯩꯇꯕ, ꯆꯥꯛ ꯊꯣꯡꯕ ꯐꯥꯎꯕ ꯍꯩꯇꯦꯅꯦ꯫ ꯁꯤꯕꯨ ꯍꯌꯦꯡ ꯀꯝꯗꯧꯗꯣꯔꯤꯕꯅꯣ ꯍꯥꯏꯕꯅꯤꯗ꯫ ꯃꯥꯒꯤ ꯑꯩꯈꯣꯏꯅ ꯄꯤꯛꯂꯤꯉꯩꯗꯒꯤ ꯀꯔꯤ ꯑꯋꯥꯠ ꯑꯄꯥ ꯊꯝꯂꯝꯒꯦ?" ꯋꯥꯍꯩꯗꯨ ꯍꯥꯏꯅ ꯍꯥꯏꯅ ꯃꯃꯥꯅ ꯃꯃꯤꯠꯇ ꯃꯄꯤ ꯇꯥꯅ ꯀꯞꯄꯒ ꯆꯪꯈ꯭ꯔꯤꯕꯗꯨ ꯁꯤꯟꯊꯥ ꯉꯁꯤ ꯃꯃꯤꯠꯇ ꯎꯔꯛꯏ꯫ ꯆꯐꯨ ꯃꯍꯤ ꯄꯥꯊꯗꯨꯅ ꯂꯩꯔꯝꯃꯤ꯫ ꯃꯗꯨꯗꯒꯤ ꯍꯩꯕꯣꯏ ꯍꯩꯇꯕꯣꯏ ꯃꯍꯥꯛ ꯆꯥꯛꯇꯨ ꯂꯣꯏꯁꯤꯟꯅꯕ ꯍꯣꯠꯅꯔꯤ꯫ ꯃꯄꯥꯜ ꯑꯁꯣꯝꯗꯒꯤ ꯆꯪꯉꯛꯂꯤ꯫ ꯅꯍꯥꯟ ꯃꯈꯩ ꯃꯁꯝꯒ ꯊꯥꯗꯗꯅ ꯂꯩꯕ ꯈꯣꯝꯕꯗꯣ ꯃꯁꯝꯗꯣ ꯃꯅꯤꯡꯗ ꯐꯖꯅ ꯄꯨꯟꯈꯠꯂꯦ ꯍꯥꯏꯔꯒ ꯆꯪꯉꯛꯏ꯫ ꯃꯀꯣꯏꯗꯨꯁꯨ ꯉꯔꯥꯡ ꯈꯔ ꯃꯈꯩ ꯐꯥꯟꯗꯠꯈ꯭ꯔꯕꯅꯤ, ꯇꯦꯟꯇꯛ ꯇꯦꯟꯇꯛꯅ ꯍꯧꯏ꯫ "ꯆꯥꯛ ꯂꯣꯏꯔꯕ꯭ꯔꯥ?" ꯐꯠ ꯂꯥꯎꯅ ꯌꯦꯡꯊꯣꯔꯛꯏ꯫ ꯈꯝꯕꯒꯤ ꯃꯁꯝ ꯍꯨꯒꯠꯈꯤꯕꯒꯤ ꯁꯛꯇꯝꯗꯨ ꯎꯕꯗ ꯁꯤꯟꯈꯥ ꯉꯥꯏꯍꯥꯛꯇꯪꯗꯤ ꯃꯤꯠꯐꯝ ꯍꯣꯡꯗ ꯌꯦꯡꯏ꯫ ꯑꯃꯨꯛꯀꯁꯨ ꯈꯝꯕꯅ, "ꯆꯥꯛ ꯂꯣꯏꯔꯕ꯭ꯔꯥ ꯍꯥꯏꯕꯅꯤ ꯅꯪꯕꯣ?" "ꯂꯣꯏꯁꯤꯜꯂꯛꯀꯗꯧꯔꯤ꯫" "ꯑꯩ ꯆꯥꯛꯁꯨ ꯌꯥꯝꯅ ꯂꯥꯝꯃꯤ꯫ ꯍꯣꯔꯦꯟ ꯅꯨꯡꯊꯤꯜꯁꯨ ꯂꯥꯛꯀꯗꯧꯔꯤꯕ꯭ꯔꯥ ꯈꯪꯗꯦ, ꯁꯣꯝ ꯊꯪꯅꯕꯁꯤꯡ ꯑꯁꯣꯝꯗꯒꯤ꯫ ꯈꯨꯟꯁꯤꯕꯨ ꯁ꯭ꯋꯥꯏꯗ ꯌꯥꯝꯅ ꯇꯥꯕ꯭ꯔꯣ? ꯈꯨꯟ ꯀꯌꯥꯒꯤ ꯁꯦꯃꯤꯇ꯭ꯔꯤꯅꯣ ꯁꯤꯕꯣ?" "ꯈꯨꯟ ꯃꯉꯥ ꯇꯔꯨꯛ ꯃꯨꯛꯀꯤꯒꯤꯗꯤ ꯑꯣꯏꯒꯅꯤ ꯁꯤꯗ ꯂꯥꯛꯂꯒ ꯑꯗꯨꯃꯛ ꯐꯨꯝꯂꯤꯕꯁꯤ꯫ ꯑꯗꯨꯕꯨ ꯀꯔꯤꯒꯤꯅꯣ ꯈꯪꯗꯦ, ꯃꯣꯏ ꯁ꯭ꯋꯥꯏꯗ ꯂꯩꯕ ꯃꯤꯁꯤꯡꯁꯦ ꯈꯨꯟ ꯃꯉꯥ ꯇꯔꯨꯛꯇꯪ ꯑꯣꯏꯔꯕꯁꯨ ꯃꯤ ꯑꯃ ꯅꯠꯇ꯭ꯔꯒ ꯑꯃꯗꯤ ꯅꯣꯡꯃꯗ ꯑꯗꯨꯃꯛ ꯁꯤꯕꯅꯤ꯫ ꯑꯅꯤ ꯑꯍꯨꯝ ꯁꯤꯕꯒꯁꯨ ꯌꯥꯎꯏ꯫ ꯑꯌꯨꯛꯀꯤ ꯑꯁꯤꯃꯗꯤ ꯁꯤꯈ꯭ꯔꯦꯗꯅ, ꯍꯥꯏꯕꯗꯤ ꯐꯨꯝꯈ꯭ꯔꯦꯕ꯫ ꯍꯣꯔꯦꯟ ꯅꯨꯡꯊꯤꯜ ꯑꯃꯒ ꯂꯥꯛꯀꯗꯧꯔꯤꯕ꯭ꯔꯗꯤ ꯈꯪꯗꯦ꯫" "ꯑꯗꯣ ꯑꯩ ꯉꯥꯏꯍꯥꯛꯀ ꯋꯥꯔꯤ ꯁꯥꯟꯅꯒꯗꯕ ꯈꯔ ꯂꯩ꯫" "ꯍꯧꯖꯤꯛ ꯑꯗꯨꯝ ꯁꯥꯔꯁꯤꯗꯅ꯫ ꯑꯩꯁꯨ ꯅꯅꯥꯛꯇ ꯉꯥꯏꯍꯥꯛ ꯐꯝꯒꯦ꯫" ꯉꯁꯤꯗꯤ ꯈꯣꯝꯕꯒꯤ ꯃꯑꯣꯡ ꯃꯇꯧꯗꯨꯗ ꯁꯤꯟꯈꯥꯁꯨ ꯅꯍꯥꯟ ꯃꯈꯩ ꯍꯩꯅꯕꯣꯏ ꯍꯩꯅꯗꯕꯣꯏ ꯇꯧꯕꯗꯣ ꯉꯁꯤꯗꯤ ꯍꯩꯅꯕꯒꯨꯝ ꯇꯧ꯫ ꯃꯍꯥꯛꯅ ꯋꯥꯍꯪ ꯀꯌꯥꯁꯨ ꯍꯪꯉꯤ, ꯈꯣꯝꯕꯅꯁꯨ ꯑꯗꯨꯃꯛ ꯈꯨꯝꯂꯤ꯫ "ꯁꯤꯟꯈꯥ, ꯑꯩꯗꯤ ꯃꯐꯝ ꯑꯁꯤꯗ ꯃꯣꯡꯐꯝ ꯁꯦꯟꯅꯗꯨꯅ ꯂꯩꯕꯅꯤ꯫ ꯈꯨꯜꯒꯤ ꯃꯤꯑꯣꯏꯁꯤꯡꯁꯤꯅꯁꯨ, ꯍꯥꯏꯕꯗꯤ ꯈꯨꯟ ꯃꯉꯥꯒꯤ ꯃꯤꯑꯣꯏꯁꯤꯡꯁꯤꯅ ꯑꯗꯨꯃꯛ ꯑꯁꯤꯕ ꯐꯨꯝꯕ ꯂꯥꯛꯄ ꯃꯇꯝꯗ ꯑꯉꯝ ꯑꯉꯝꯕ ꯑꯩꯉꯣꯟꯗ ꯑꯗꯨꯃꯛ ꯀꯠꯂꯝꯕ ꯌꯥꯎꯏ, ꯄꯤꯔꯝꯕ ꯌꯥꯎꯏ꯫ ꯁꯦ, ꯉꯁꯤꯁꯨ ꯄꯤꯔꯝꯂꯤꯕꯅꯤ꯫" ꯃꯥꯒꯤ ꯐꯨꯔꯤꯠ ꯈꯥꯎꯗꯒꯤ ꯁꯦꯜ ꯈꯔ ꯂꯧꯊꯣꯔꯛꯏ꯫ "ꯁꯦ, ꯄꯥꯏꯁꯤꯜꯂꯣ꯫" "ꯇꯜꯂꯤ꯫ ꯑꯩ ꯃꯣꯡꯐꯝ ꯇꯧꯔꯨꯕꯒꯤ ꯁꯦꯟ ꯑꯩ ꯈꯨꯠꯅ ꯁꯣꯛꯄ ꯇꯜꯂꯤ꯫" "ꯑꯗꯨ ꯑꯣꯏꯔꯕꯗꯤ ꯃꯣꯡꯐꯝ ꯇꯧꯔꯨꯕꯒꯤ ꯁꯦꯜꯅ ꯆꯦꯡ ꯆꯥꯛ ꯋꯥꯜꯂꯒ ꯆꯥꯔꯤꯕꯁꯤꯗꯤ ꯅꯪ ꯆꯥꯔꯣꯏꯒ ꯍꯥꯏꯔꯛꯀꯗꯣꯔꯤꯕ꯭ꯔꯥ? ꯑꯗꯨꯗꯤ ꯇꯧꯅꯨꯀꯣ꯫" "ꯑꯗꯨꯒꯤ ꯅꯠꯇꯕ, ꯑꯩꯗꯤ ꯍꯦꯛ ꯄꯤꯛꯂꯤꯉꯩꯗꯒꯤ ꯍꯧꯅ ꯀꯨꯗ ꯍꯥꯞꯂꯒ ꯄꯨꯊꯣꯔꯛꯄ ꯃꯤ ꯑꯁꯤꯕꯁꯦ ꯃꯐꯝ ꯑꯁꯤꯗ ꯅꯍꯥꯟ ꯎꯕꯗꯨꯗꯒꯤ ꯃꯃꯥꯡꯗ ꯑꯃꯨꯛꯇ ꯎꯔꯛꯇ꯭ꯔꯤ꯫" "ꯀꯔꯤꯁꯨ ꯂꯩꯕ ꯅꯠꯇꯦꯗ, ꯁꯤꯈ꯭ꯔꯕꯗꯤ ꯁꯤꯈ꯭ꯔꯦ꯫" "ꯑꯗꯣ ꯇꯥꯗ ꯍꯥꯏꯗꯅ ꯑꯗꯨꯃꯛ ꯀꯧꯔꯒꯦ꯫ ꯇꯥ ꯈꯣꯝꯕ, ꯀꯔꯤꯒꯤꯅꯣ ꯅꯍꯥꯛꯅ ꯂꯩꯔꯤꯕ ꯃꯐꯝ ꯑꯁꯤ ꯅꯨꯃꯤꯗꯥꯡꯒꯤ ꯃꯇꯝꯗ ꯑꯁꯨꯛ ꯌꯥꯝꯅ ꯇꯝꯅꯔꯤꯕꯁꯤꯕꯨ? ꯅꯍꯥꯟ ꯃꯈꯩ ꯅꯪ ꯁꯤꯗ ꯅꯇꯣꯝꯇ ꯂꯩ ꯍꯥꯏꯔꯤꯕꯁꯤꯕꯨ ꯀꯔꯝꯅ ꯂꯩꯕꯒꯦ?" ꯈꯣꯝꯕꯅ ꯐꯥꯒꯤ ꯇꯥꯊꯣꯛꯅ, "ꯑꯩꯔꯣ, ꯚꯨꯠꯁꯤꯡꯗꯨꯒꯅꯦ ꯑꯍꯤꯡꯒ ꯇꯨꯝꯗꯒꯩ ꯁꯥꯟꯅꯔꯒ ꯂꯩꯕꯅꯤ꯫ ꯑꯗꯨꯕꯨ ꯅꯪ ꯂꯥꯛꯄꯗꯒꯤ ꯁꯥꯟꯅꯕ ꯌꯥꯗ꯭ꯔꯦꯗꯅ꯫ ꯑꯗꯨꯅ ꯍꯧꯖꯤꯛꯇꯤ ꯅꯪ ꯁꯦꯟꯅꯕ ꯇꯥꯕꯅꯤ꯫" "ꯐꯥꯒꯤ ꯅꯠꯇꯦ ꯇꯥ ꯈꯣꯝꯕ, ꯑꯩ ꯉꯔꯥꯡ ꯌꯥꯝꯅ ꯀꯤ꯫ ꯑꯩꯅ ꯅꯍꯥꯟ ꯅꯍꯥꯛꯀꯤ ꯃꯐꯝꯗ ꯋꯥꯔꯤ ꯂꯤꯕꯗꯁꯨ ꯌꯥꯍꯧꯗ꯭ꯔꯤ꯫" ꯑꯁꯤ ꯍꯥꯏꯗꯅ ꯁꯅꯥꯔꯩꯒ ꯃꯥꯒ ꯀꯔꯝ ꯇꯧꯅ ꯏꯁꯤꯡꯅ ꯆꯦꯟꯊꯔꯛꯈꯤꯕ, ꯑꯗꯨꯒ ꯁꯅꯥꯔꯩꯒꯤ ꯊꯋꯥꯏꯅ ꯂꯥꯛꯂꯒ ꯃꯍꯥꯛꯀꯤ ꯃꯐꯝꯗ ꯀꯔꯤ ꯍꯥꯏꯔꯝꯈꯤꯕ, ꯊꯣꯛꯂꯛꯈꯤꯕ ꯍꯥꯏꯕꯅꯆꯤꯡꯕꯗꯣ ꯂꯣꯏꯅꯃꯛ ꯁꯤꯟꯈꯥꯅ ꯇꯝꯂꯝꯃꯤ꯫ ꯈꯣꯝꯕꯁꯦ ꯃꯊꯃꯣꯏꯗ ꯑꯀꯤꯕ ꯄꯥꯈꯠꯄ ꯐꯥꯎꯗꯕꯗꯤ ꯅꯠꯇꯦ꯫ ꯑꯗꯨꯕꯨ ꯃꯍꯥꯛꯅ ꯋꯥꯍꯩꯁꯤ ꯍꯦꯟꯅ ꯂꯨꯁꯟ ꯍꯥꯏꯔꯨꯔꯕꯗꯤ ꯁꯤꯟꯈꯥꯅ ꯍꯦꯟꯅ ꯀꯤꯔꯒꯅꯤ ꯈꯜꯂꯔꯗꯨꯅ ꯋꯥ ꯊꯩꯗꯣꯛꯂꯒ ꯑꯁꯨꯝꯅ ꯍꯥꯏꯔꯛꯏ, "ꯁꯤꯟꯈꯥ, ꯑꯩ ꯇꯁꯦꯡꯅ ꯋꯥꯔꯤꯁꯦ ꯅꯉꯣꯟꯗ ꯂꯤꯔꯒꯦ꯫ ꯅꯍꯥꯟ ꯃꯈꯩꯗꯤ ꯑꯩ ꯅꯣꯡꯃ ꯀꯥꯡꯗꯅ ꯌꯨ ꯊꯛꯂꯒꯗ ꯑꯗꯨꯃꯛ ꯂꯩ꯫ ꯑꯗꯨꯕꯨ ꯅꯪꯕꯨ ꯊꯦꯡꯅꯔꯨꯕ, ꯅꯪꯅ ꯂꯥꯛꯈꯤꯕ ꯅꯨꯃꯤꯠꯇꯨꯗꯒꯤ ꯑꯩ ꯌꯨ ꯊꯛꯈꯤꯗꯕꯅꯤ꯫ ꯍꯣꯏ, ꯆꯨꯝꯃꯤ, ꯑꯍꯤꯡꯒꯤ ꯃꯇꯝꯗ ꯑꯁꯨꯛꯀꯤ ꯃꯇꯤꯛ ꯇꯝꯅꯩ, ꯃꯔꯝꯗꯤ ꯃꯣꯡꯐꯝ ꯅꯛꯅ ꯂꯩꯕ ꯌꯨꯝ ꯑꯣꯏꯕꯅꯅꯤ꯫ ꯑꯗꯨꯕꯨ ꯑꯅꯝꯕ ꯃꯇꯝꯗ ꯑꯩ ꯍꯤꯗꯥꯛ ꯊꯛꯂꯒꯗꯗ ꯂꯩꯕꯅꯤꯅ ꯅꯨꯃꯤꯗꯥꯡ ꯐꯅ ꯇꯝꯅꯔꯕꯁꯨ ꯑꯩꯒꯤ ꯏꯁꯥꯗ ꯑꯀꯤꯕ ꯄꯣꯛꯈꯤꯗꯦ꯫ ꯑꯩꯉꯣꯟꯗ ꯑꯀꯤꯕꯗꯨ ꯀꯔꯤꯅꯣ ꯂꯩꯈꯤꯗꯦ꯫ ꯑꯗꯨꯕꯨ ꯑꯩꯁꯨ ꯈꯪꯂꯤ, ꯅꯪꯅ ꯀꯤꯔꯝꯒꯗꯕ, ꯅꯪꯅ ꯊꯦꯡꯅꯔꯝꯒꯗꯕꯗꯣ꯫ ꯐꯔꯦ, ꯅꯪꯅ ꯌꯥꯝꯅ ꯅꯨꯡꯉꯥꯏꯔꯣꯏꯗꯕ ꯑꯣꯏꯇꯥꯔꯒꯗꯤꯅꯦ, ꯆꯥꯛ ꯇꯣꯛꯂꯦ ꯍꯥꯏꯔꯒ ꯌꯨꯝꯒꯤ ꯐꯛꯂꯥꯡ ꯑꯍꯣꯕꯁꯤꯡꯁꯦ ꯑꯩ ꯂꯣꯏꯅꯃꯛ ꯎꯄꯥꯏ ꯑꯃ ꯅꯠꯇ꯭ꯔꯒꯅ ꯎꯄꯥꯏ ꯑꯃ ꯇꯧꯔꯒ, ꯋꯥ ꯈꯔ ꯌꯥꯜꯂꯦ ꯍꯥꯏꯔꯒꯅꯦ, ꯄꯩꯌꯥ ꯁꯤꯖꯤꯜꯂꯒ ꯂꯩꯕꯥꯛꯅ ꯃꯦꯜꯂꯒꯦ꯫ ꯑꯗꯨ ꯑꯣꯏꯔꯕꯗꯤ ꯅꯪꯁꯨ ꯀꯤꯕ ꯈꯔ ꯐꯔꯒꯅꯤꯗꯅ꯫ ꯑꯗꯨꯝꯅ ꯈꯣꯃꯅ ꯃꯍꯥꯛꯅ ꯍꯥꯏꯕ ꯋꯥꯗꯨ ꯇꯥꯕꯤꯗꯨꯅ ꯃꯍꯥꯛꯄꯨ ꯌꯥꯝꯅ ꯈꯟꯖꯕꯒꯤ ꯃꯑꯣꯡꯗ ꯍꯥꯏꯔꯛꯄꯗꯨꯗ ꯁꯤꯟꯊꯥꯁꯨ ꯃꯣꯟ ꯃꯤꯅꯣꯛ ꯑꯃ ꯂꯣꯏꯅꯅ ꯈꯣꯃꯕꯨ ꯃꯃꯤꯠ ꯃꯤꯇꯥ ꯑꯃꯗ ꯌꯦꯡꯉꯤ, ꯑꯗꯨꯒ ꯃꯈꯥ ꯇꯥꯔꯛꯏ꯫ "ꯑꯗꯨꯗꯤ ꯇꯥ ꯈꯣꯝꯕ, ꯑꯩꯁꯨ ꯅꯍꯥꯛꯀꯤ ꯃꯇꯦꯡ ꯄꯥꯡꯂꯒ ꯌꯥꯎꯒꯦ꯫ ꯏꯕꯥꯅꯤ ꯃꯥꯟꯅꯔꯒꯅꯦ, ꯐꯛꯂꯥꯡꯁꯤꯡꯁꯦ ꯂꯣꯏꯅꯃꯛ ꯄꯩꯌꯥ ꯁꯤꯖꯤꯜꯂꯒ ꯋꯥꯏ ꯇꯩꯁꯤꯜꯂꯁꯤꯀꯣ꯫" "ꯑꯗꯨꯅ ꯐꯔꯅꯤ꯫ ꯑꯗꯨꯃꯥꯏꯅ ꯇꯧꯔꯁꯤꯀꯣ꯫" ꯁꯨꯝꯅ ꯃꯈꯣꯏ ꯑꯅꯤ ꯍꯥꯎꯕ ꯍꯥꯎꯇꯕ ꯊꯤꯗꯕꯤ ꯆꯥꯛꯇꯨ ꯆꯥꯔꯦ ꯍꯥꯏꯔꯒ, ꯃꯥꯒꯤ ꯌꯨꯝ ꯂꯩꯔꯤꯕꯁꯤꯒꯤ ꯃꯅꯤꯡ ꯈꯔ ꯑꯁꯨꯛꯄꯗꯨꯗ ꯆꯪꯁꯤꯜꯂꯒ ꯋꯥ ꯀꯌꯥ ꯍꯧꯔꯤꯕꯗꯨ ꯈꯣꯃꯅ ꯆꯪꯂꯦ ꯍꯥꯏꯔꯒ ꯋꯥ ꯈꯔ ꯌꯥꯜꯂꯤ꯫ ꯑꯗꯨꯒ ꯈꯨꯗꯛꯇ ꯄꯩꯌꯥ ꯁꯤꯔꯦ ꯍꯥꯏꯔꯒ ꯐꯛꯂꯥꯡꯁꯤꯡ ꯑꯗꯨ ꯃꯍꯥꯛꯅ ꯂꯣꯏꯅꯃꯛ ꯑꯍꯣꯕꯁꯤꯡ ꯑꯗꯨ ꯁꯤꯟꯈꯥꯒ ꯇꯧꯔꯒ ꯃꯦꯟꯁꯤꯜꯂꯝꯃꯤ꯫ ꯁꯤꯟꯈꯥꯁꯨ ꯍꯩꯕꯣꯏ ꯍꯩꯇꯕꯣꯏ ꯈꯣꯃꯅ ꯇꯧꯔꯤꯕꯗꯨ ꯌꯦꯡ ꯌꯦꯡꯂꯒ ꯐꯛꯂꯥꯡ ꯑꯍꯣꯕꯁꯤꯡꯗꯨ ꯃꯦꯜꯂꯤ꯫ ꯆꯤꯜ ꯅꯥꯆꯤꯟꯅ ꯄꯨꯡ 3ꯒ ꯇꯥꯁꯤꯜꯂꯛꯄ ꯃꯇꯝ ꯑꯗꯨꯗ ꯐꯛꯂꯥꯡꯁꯤꯡ ꯑꯗꯨ ꯂꯣꯏꯅꯃꯛ ꯄꯩꯌꯥ ꯁꯤꯖꯤꯟꯕ ꯂꯣꯏꯈ꯭ꯔꯦ꯫ ꯑꯗꯨꯕꯨ ꯂꯩꯕꯥꯛ ꯇꯩꯁꯤꯟꯒꯗꯕꯗꯤ ꯋꯥꯠꯂꯤ꯫ ꯁꯤꯟꯈꯥꯅ, "ꯉꯁꯤꯒꯤꯗꯤ ꯂꯣꯏꯁꯤꯜꯂꯁꯤ꯫ ꯍꯌꯦꯡ ꯑꯣꯏꯅ ꯂꯩꯕꯥꯛ ꯁꯤꯖꯤꯜꯂꯁꯤ꯫" "ꯅꯪ ꯅꯁꯥ ꯅꯔꯨꯗꯣ ꯆꯥꯝꯊꯣꯛ ꯈꯣꯠꯇꯣꯛꯇꯨꯅ ꯇꯧꯔꯦ ꯍꯥꯏꯔꯒ ꯏꯃꯨꯡꯗ ꯂꯩꯔꯨꯔꯣ ꯆꯠꯂꯣ꯫ ꯑꯩ ꯊꯦꯡꯂꯕꯁꯨ ꯃꯝꯂꯕꯁꯨ ꯃꯝꯅ ꯂꯩꯕꯥꯛꯁꯦ ꯊꯤꯠꯂꯤ ꯍꯥꯏꯔꯒ ꯋꯥꯏ ꯇꯩꯁꯤꯜꯂꯒꯦ꯫" "ꯅꯨꯡꯉꯥꯏꯔꯣꯏꯌꯦ ꯇꯥ ꯈꯣꯝꯕ, ꯊꯦꯡꯖꯤꯟ ꯃꯝꯁꯤꯜꯂꯛꯂꯕꯗꯤ ꯌꯨꯝꯗꯒꯤ ꯃꯄꯥꯟ ꯊꯣꯛꯄꯤꯅꯨ꯫ ꯑꯩ ꯏꯊꯟꯗ ꯂꯩꯕ ꯀꯤ꯫" ꯁꯤ ꯍꯥꯏꯔꯒ ꯃꯍꯥꯛꯁꯨ ꯆꯪꯈ꯭ꯔꯦ꯫ ꯋꯥ ꯃꯈꯥꯗꯤ ꯌꯥꯝ ꯀꯟꯅ ꯍꯥꯏꯅ ꯇꯥꯔꯝꯗꯦ꯫ ꯈꯣꯝꯕꯒꯤ ꯃꯊꯃꯣꯏꯗꯁꯨ ꯀꯔꯤꯒꯨꯝꯕ ꯏꯍꯨꯜ ꯑꯃꯗꯤ ꯄꯣꯛꯏ꯫ ꯀꯔꯤꯒꯤꯗꯤ ꯄꯣꯛꯂꯣꯏ? ꯃꯍꯥꯛ ꯃꯇꯝ ꯀꯨꯏꯅ ꯃꯐꯝ ꯑꯁꯤꯗ ꯂꯩꯔꯛꯄꯗ ꯅꯨꯄꯤ ꯀꯅꯥꯒ ꯑꯣꯟꯁꯤꯟꯅꯅ ꯋꯥꯔꯤ ꯁꯥꯟꯅꯔꯛꯇ꯭ꯔꯤ꯫ ꯃꯤ ꯑꯅꯤ ꯁꯨꯅ ꯌꯨꯝ ꯑꯁꯤꯗ ꯂꯩꯃꯤꯟꯅꯛꯇ꯭ꯔꯤ꯫ ꯑꯗꯨꯒꯤꯁꯨ ꯃꯊꯛꯇ ꯃꯍꯥꯛ ꯄꯥꯈꯪ ꯑꯃꯁꯨꯅꯤ꯫ ꯁꯤꯟꯈꯥꯅꯁꯨ ꯃꯍꯥꯛꯀꯤꯗꯃꯛ ꯈꯟꯕꯤꯕ ꯃꯥꯟꯕ ꯋꯥꯍꯩ ꯍꯥꯏꯔꯝꯕꯗꯨꯗ ꯃꯣꯃꯣꯟ ꯃꯤꯅꯣꯛ ꯑꯃ ꯇꯧꯅ ꯇꯧꯔꯝꯂꯤꯕ ꯊꯕꯛ ꯑꯗꯨ ꯊꯥꯗꯣꯛꯂꯒ ꯍꯌꯦꯡ ꯃꯈꯥ ꯂꯣꯏꯁꯤꯜꯂꯒꯦ ꯈꯜꯂꯗꯨꯅ ꯃꯥꯁꯨ ꯃꯁꯥ ꯃꯔꯨ ꯁꯦꯡꯗꯣꯛꯄ ꯆꯪꯈ꯭ꯔꯦ꯫ ꯌꯥꯆꯪꯂꯛꯄꯒꯤ ꯃꯇꯝꯅꯤ꯫ ꯃꯝꯂꯤ ꯃꯝꯂꯤ ꯇꯧꯔꯦ꯫ ꯑꯔꯤ ꯅꯣꯡꯅꯥꯡ ꯀꯌꯥꯅ ꯈꯣꯡꯕꯒꯤ ꯃꯈꯣꯜꯅ ꯅꯤꯜꯂꯔꯦ ꯑꯀꯣꯏꯕꯗꯨ꯫ ꯁꯤꯟꯈꯥ ꯊꯥꯎꯃꯩ ꯄꯨꯗꯣꯜ ꯃꯨꯁꯤ ꯃꯨꯁꯤ ꯉꯥꯜꯂꯔꯤꯕꯗꯨꯗ ꯃꯩꯈꯨ ꯎꯔꯪ ꯎꯔꯪ ꯀꯥꯉꯩ ꯁꯤꯡꯗꯨ ꯀꯥꯝꯂꯒ ꯆꯥꯛ ꯊꯣꯡꯒꯠꯅꯕ ꯍꯣꯠꯅꯔꯝꯃꯤ꯫ ꯈꯣꯝꯕꯁꯨ ꯏꯔꯨ ꯃꯥꯏꯊꯖꯔꯦ ꯍꯥꯏꯔꯒ ꯃꯁꯝꯗꯨ ꯊꯥꯗꯅ ꯆꯪꯂꯛꯂꯒ ꯊꯣꯡꯖꯤꯟ ꯄꯥꯟꯗꯨꯗ ꯂꯦꯞꯂꯒ ꯇꯧꯔꯤꯕꯗꯨ ꯌꯦꯡꯂꯤ꯫ ꯃꯔꯥꯏꯕꯛꯀ ꯍꯨꯃꯥꯡ ꯑꯅꯞꯄꯤ ꯀꯥꯈꯩ ꯎꯊꯣꯡ ꯑꯗꯨꯃꯒ ꯃꯩꯗꯨ ꯀꯥꯝꯂꯤꯕꯅꯤ ꯍꯥꯏꯗꯅ ꯄꯥꯛꯊ ꯄꯥꯛꯊ ꯐꯨ ꯐꯨ ꯀꯥꯝꯂꯤ꯫ ꯑꯃꯨꯛ ꯑꯃꯨꯛꯁꯨ ꯀꯥꯔꯛꯂꯤꯕ ꯃꯩꯈꯨꯗꯨꯅ ꯍꯥꯒꯠꯇꯅ ꯂꯣꯛ ꯈꯨꯗꯣꯛꯂꯤ꯫ ꯑꯝ ꯑꯝ ꯍꯥꯏꯗꯅ ꯈꯣꯝꯕꯅ ꯇꯧꯔꯒ ꯆꯪꯁꯤꯜꯂꯛꯂꯒ, "ꯁꯤꯟꯈꯥ, ꯑꯩ ꯀꯥꯝꯒꯦꯁꯦ, ꯅꯪ ꯍꯩꯗꯧ ꯃꯥꯟꯗ꯭ꯔꯦ꯫ ꯉꯁꯤꯗꯤ ꯆꯥꯛꯁꯦ ꯑꯩꯅ ꯑꯣꯏꯅ ꯊꯣꯡꯕꯤꯔꯒꯦ꯫ ꯆꯠꯂꯣ, ꯁꯤꯗ ꯂꯩꯔꯤꯕ ꯎꯐꯥꯟ ꯃꯆꯥ ꯑꯁꯤꯗ ꯐꯝꯃꯒꯅꯦ, ꯑꯩꯅ ꯇꯧꯔꯤꯕ ꯑꯗꯨꯝ ꯌꯦꯡꯉꯨ꯫ ꯅꯪꯗꯤ ꯁꯨꯃꯥꯏꯅꯁꯨ ꯍꯩꯅꯔꯝꯗꯧ ꯃꯥꯟꯗꯦ꯫ ꯌꯨꯝꯗꯁꯨ ꯆꯥꯛ ꯊꯣꯡꯕ ꯍꯩꯔꯛꯇꯦ ꯍꯥꯏꯔꯦ꯫" ꯍꯧꯒꯠꯂꯦ ꯍꯥꯏꯔꯒ ꯁꯤꯟꯈꯥ ꯐꯝꯂꯤ꯫ ꯈꯣꯝꯕꯅ ꯄꯥꯛꯊꯔꯒ ꯃꯩꯗꯨ ꯀꯥꯝꯕꯗꯒꯤ ꯅꯝꯐꯨꯗ ꯃꯩ ꯑꯗꯨ ꯆꯥꯛꯈꯠꯂꯛꯂꯤ꯫ ꯁꯨꯝꯅ ꯇꯧꯔꯤꯉꯩ ꯃꯇꯝ ꯑꯁꯤꯗ ꯈꯪꯍꯧꯗꯦ, ꯃꯪ ꯁꯤꯃꯤꯇ꯭ꯔꯤ ꯂꯩꯔꯤꯕ ꯁꯣꯝꯗꯒꯤ ꯍꯦꯛꯇ ꯑꯍꯧꯕ ꯃꯈꯣꯜ ꯑꯃꯗ ꯀꯥꯡ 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 ꯍꯥꯏꯗꯅ ꯀꯥꯡꯁꯤ ꯈꯤꯟꯕꯒꯤ ꯃꯈꯣꯜ ꯇꯥꯔꯛꯏ꯫ ꯁꯤꯟꯈꯥꯗꯤ ꯈꯪꯄ꯭ꯔꯦꯛ ꯈꯪꯅ "ꯏꯃꯥ" ꯍꯥꯏꯗꯅ ꯃꯆꯤꯜ ꯑꯗꯨꯗ ꯁꯣꯟꯅ ꯆꯪꯁꯤꯜꯂꯛꯏ ꯈꯣꯝꯕꯒꯤ ꯅꯥꯀꯜꯗ ꯇꯨꯃꯤꯟꯅ꯫ ꯈꯣꯝꯕꯒꯤ ꯑꯣꯏ ꯊꯪꯕ ꯃꯄꯥꯝꯃꯨꯗꯨꯗ ꯄꯥꯏꯔꯒ ꯀꯤꯅ ꯌꯦꯡꯂꯤ꯫ "ꯇꯥꯈꯣꯝꯕ, ꯍꯧꯔꯛꯂꯤ, ꯍꯧꯔꯛꯂꯤ꯫" ꯈꯣꯝꯕꯅ ꯅꯤꯡꯁꯥ ꯁꯣꯔ ꯑꯃ ꯁꯥꯡꯅ ꯍꯣꯟꯊꯔꯕ ꯃꯇꯨꯡꯗ, "ꯁꯤꯟꯈꯥ, ꯀꯤꯒꯅꯨ꯫ ꯑꯁꯤꯗꯤ ꯃꯔꯛ ꯃꯔꯛꯀꯤꯅꯤ꯫ ꯏꯔꯣꯏꯁꯦꯝꯕ ꯂꯩꯕꯅꯤ ꯃꯈꯣꯏꯒꯤ ꯈꯨꯟ ꯃꯉꯥꯁꯤꯒꯤꯁꯨ꯫ ꯏꯔꯣꯏꯗꯨ ꯃꯝꯂ ꯊꯦꯡꯂꯕꯁꯤꯗ ꯁꯣꯝ ꯃꯪ ꯁꯤꯃꯤꯇ꯭ꯔꯤ ꯂꯣꯝꯗ ꯆꯪꯁꯤꯟꯈꯤꯕꯗꯒꯤ ꯀꯥꯡꯁꯤ ꯈꯦꯡꯉ ꯈꯦꯡꯉꯒꯅꯦ ꯏꯔꯣꯏ ꯇꯥꯟꯊꯣꯛꯅꯕ ꯍꯣꯠꯅꯕ ꯑꯣꯏꯔꯝꯒꯅꯤ꯫ ꯑꯇꯩ ꯀꯔꯤꯁꯨ ꯂꯩꯇꯦꯗ꯫ ꯍꯧꯗꯤ ꯍꯧꯕꯅꯤ ꯃꯈꯣꯏꯒꯤ ꯀꯥꯡꯁꯤꯁꯤ꯫ ꯀꯔꯤꯒꯨꯝꯕ ꯃꯇꯝꯗ ꯄꯨ ꯄꯨ ꯍꯥꯏꯗꯨꯅ ꯈꯣꯡꯕ ꯏꯔꯣꯏ ꯃꯀꯣꯛꯀꯨꯝꯕ ꯃꯥꯟꯕ ꯑꯃꯁꯨ ꯁꯤꯖꯤꯟꯅꯕꯅꯤ꯫ ꯑꯗꯨꯕꯨ ꯃꯈꯣꯏꯅ ꯈꯪꯁꯤ ꯈꯤꯡꯂꯛꯂꯤꯕꯁꯦ, ꯃꯁꯤꯅ ꯇꯥꯛꯄꯗꯤ ꯏꯔꯣꯏꯗꯣ ꯐꯅꯌꯥꯝꯅ ꯁꯤꯃꯤꯇ꯭ꯔꯤ ꯑꯁꯣꯝꯗ ꯆꯪꯉꯝꯂꯝꯒꯅꯤ꯫ ꯑꯩ ꯍꯥꯏꯐꯦꯠ ꯊꯣꯛꯑꯒ ꯌꯦꯡꯒꯦ꯫ ꯃꯣꯡꯐꯝꯗꯣ ꯑꯃꯨꯛ ꯂꯣꯏꯅ ꯇꯧꯈꯥꯏꯔꯝꯗꯅꯅꯦ꯫ ꯏꯔꯣꯏ ꯃꯆꯤꯁꯤꯡ ꯍꯪꯒꯥꯏꯔꯝꯃꯗꯤ ꯑꯁꯤꯕꯗꯣ ꯍꯌꯦꯡ ꯅꯣꯡꯉꯥꯜꯂꯒ ꯏꯐꯣꯡ ꯐꯣꯡ ꯂꯩꯔꯝꯂꯕꯗꯤ ꯑꯩꯉꯣꯟꯗꯅꯤ ꯑꯃꯨꯛ ꯋꯥꯊꯤ ꯆꯥꯗꯣꯔꯤꯕꯁꯦ꯫ ꯐꯛ ꯍꯧꯒꯠꯂꯤ꯫ ꯊꯥꯞ ꯂꯥꯎꯅ ꯁꯤꯟꯈꯥꯂꯩꯃ ꯃꯈꯨꯗꯥꯡ ꯄꯥꯏ꯫ "ꯆꯠꯈꯤꯅꯨ ꯇꯥ ꯈꯨꯝꯕ, ꯑꯩ ꯏꯊꯟꯗ ꯂꯩꯕ ꯀꯤ꯫" ꯁꯤꯟꯈꯥꯒꯤ ꯃꯑꯣꯡ ꯃꯇꯧ ꯄꯥꯈꯠꯄ ꯃꯥꯏꯊꯣꯡꯗꯨꯗ ꯃꯍꯥꯛꯁꯨ ꯀꯔꯤꯁꯨ ꯍꯥꯏꯕ ꯉꯝꯗ꯭ꯔꯦ꯫ "ꯐꯔꯦ, ꯐꯔꯦ, ꯑꯩ ꯆꯠꯂꯔꯣꯏꯒꯦ꯫ ꯑꯗꯣ ꯅꯪꯕꯨ ꯑꯁꯤꯗ ꯂꯩꯕꯁꯤꯕꯨ ꯌꯥꯝꯅ ꯀꯤꯔꯕ꯭ꯔꯅꯦ?" "ꯑꯩ ꯌꯥꯝ ꯀꯤꯌꯦ ꯇꯥ ꯈꯨꯝꯕ꯫" "ꯀꯔꯤꯁꯨ ꯇꯧꯔꯣꯏꯗ꯫ ꯐꯛꯂꯥꯡꯁꯤꯕꯨꯗꯤ ꯉꯁꯤ ꯂꯣꯏꯅ ꯄꯩꯌꯥ ꯁꯤꯖꯤꯜꯂꯦꯗꯅ꯫ ꯍꯌꯦꯡ ꯅꯣꯡꯉꯥꯜꯂꯒꯗꯤ ꯋꯥꯏ ꯇꯩꯁꯤꯜꯂꯒꯗꯕꯅꯦ ꯑꯩꯅ ꯉꯟꯇꯥꯅ꯫ ꯑꯗꯨꯗꯒꯤꯗꯤꯅꯦ, ꯀꯔꯤꯁꯨ ꯇꯧꯔꯔꯣꯏ꯫ ꯑꯗꯣ ꯇꯥ ꯈꯨꯝꯕ, ꯌꯨꯝꯊꯛꯁꯨ ꯍꯣꯕ ꯈꯔ ꯌꯥꯎꯔꯤ꯫ ꯁꯤꯃꯇꯪꯒ ꯁꯦꯝꯖꯤꯟꯁꯤ꯫ ꯑꯗꯨꯒ ꯈ꯭ꯋꯥꯏꯗꯒꯤ ꯑꯩꯅ ꯀꯤꯕꯗꯤ ꯊꯣꯡꯁꯤꯃꯁꯨ ꯏꯐꯣ ꯐꯣꯔꯒ ꯐ꯭ꯔꯦ ꯐ꯭ꯔꯦ ꯍꯥꯏꯅ ꯂꯩꯔꯤꯕꯁꯦ꯫ ꯃꯁꯤ ꯑꯃꯨꯛꯇꯪꯗꯤ꯫ ꯃꯁꯤꯁꯨ ꯑꯩꯅ ꯄꯥꯝꯕꯩ ꯑꯃ ꯅꯠꯇ꯭ꯔꯒꯅ ꯄꯥꯝꯕꯩ ꯑꯃ ꯇꯧꯔꯒ ꯋꯥꯔ ꯎꯔꯥ ꯌꯣꯠꯄꯤ ꯀꯌꯥ ꯊꯥꯖꯤꯜꯂꯦ ꯍꯥꯏꯔꯒ ꯐꯝꯄꯥꯛ ꯑꯣꯏꯅ ꯁꯦꯝꯂꯒ ꯉꯥꯛꯁꯤꯟꯅꯕ ꯀꯟꯅ ꯍꯣꯠꯅꯔꯒꯦ꯫ ꯑꯗꯨꯕꯨ ꯁꯤꯟꯈꯥ, ꯅꯪꯅꯗꯤ ꯑꯩꯁꯦ ꯄꯪꯂꯩ ꯃꯔꯩꯕ ꯑꯣꯏꯅ ꯈꯟꯅꯤ꯫ ꯍꯣꯏ, ꯆꯨꯝꯃꯤ, ꯑꯩ ꯄꯪꯂꯩꯗꯤ ꯃꯔꯩꯔꯛꯏ꯫ ꯑꯗꯨꯕꯨ ꯑꯩ ꯌꯨꯅ ꯉꯥꯎꯕ ꯍꯦꯟꯃꯟꯈꯤꯕꯗꯒꯤ, ꯌꯨꯗ ꯂꯥꯏꯆꯨꯔꯨꯕꯗꯒꯤ ꯃꯁꯤ ꯄꯨꯝꯅꯃꯛ ꯍꯟꯅ ꯇꯨꯅ ꯌꯦꯡꯈꯤꯗꯕꯅꯤ꯫ ꯅꯍꯥꯟꯋꯥꯏꯒꯤ ꯃꯇꯝꯗꯗꯤ ꯌꯨꯝ ꯑꯁꯦ ꯐꯅ ꯐꯖꯅ ꯂꯩꯔꯝꯕꯅꯤ꯫ ꯑꯗꯨꯕꯨ ꯇꯥ ꯈꯨꯝꯕ, ꯑꯩꯅ ꯍꯪꯂꯤꯕ ꯋꯥꯍꯪꯁꯤꯒꯤ ꯄꯥꯎꯈꯨꯝꯗꯨ ꯄꯤꯕꯤꯌꯨ꯫ ꯅꯪꯅ ꯍꯪꯕꯗ ꯑꯩꯅ ꯀꯔꯤ ꯈꯨꯝꯗꯕ ꯌꯥꯎꯈ꯭ꯔꯒꯦꯅꯦ, ꯍꯥ? ꯇꯥ ꯈꯨꯝꯕꯅ ꯀꯔꯤꯒꯤꯗꯃꯛ ꯍꯧꯖꯤꯛ ꯐꯥꯎꯕ ꯌꯨꯝꯗ ꯍꯟꯗꯅ ꯃꯐꯝ ꯑꯁꯤꯗ ꯂꯩꯕꯤꯔꯤꯕꯅꯣ? ꯀꯅꯥꯅ ꯇꯥ ꯈꯨꯝꯕꯗ? ꯁꯤꯟꯈꯥ, ꯑꯗꯨꯒꯤꯗꯤ ꯅꯪꯉꯣꯟꯗ ꯑꯩꯅ ꯍꯥꯏꯅꯤꯡꯕ, ꯍꯥꯏꯕꯗꯤ ꯑꯩꯅ ꯐꯣꯡꯗꯣꯛꯅꯤꯡꯕ ꯃꯇꯝꯗ ꯐꯣꯡꯗꯣꯛꯂꯒꯦ꯫ ꯍꯧꯖꯤꯛꯀꯤꯗꯤ ꯑꯗꯨꯒꯤ ꯄꯥꯎꯈꯨꯝ ꯑꯩ ꯄꯤꯅꯤꯡꯗ꯭ꯔꯤ꯫ ꯑꯁꯨꯝꯅ ꯃꯈꯣꯏ ꯑꯅꯤ ꯋꯥꯔꯤ ꯅꯨꯡꯉꯥꯏꯅ ꯁꯥꯟꯅꯔꯤꯉꯩ ꯃꯤꯀꯨꯞ ꯑꯁꯤꯗ ꯃꯄꯥꯜ ꯑꯁꯣꯝꯗꯒꯤ "ꯑꯥ!" ꯍꯥꯏꯗꯅ ꯍꯦꯛꯇꯃꯛ ꯆꯩꯅꯥꯈꯣꯜ ꯐꯪꯅ ꯂꯥꯎꯈꯤꯕꯒꯤ ꯃꯈꯣꯜ ꯇꯥꯏ꯫ ꯃꯗꯨꯗꯒꯤꯗꯤ ꯐꯨꯛ ꯂꯥꯎꯅ ꯍꯧꯒꯠꯂꯤ ꯍꯥꯏꯔꯒ ꯄ꯭ꯔꯞ ꯄ꯭ꯔꯞ ꯊꯣꯛꯂꯛꯏ꯫ ꯁꯤꯟꯈꯥꯁꯨ ꯃꯇꯨꯡ ꯏꯟꯅꯔꯛꯏ ꯈꯣꯡꯕꯒꯤ꯫ ꯊꯣꯡꯗꯣ ꯍꯥꯡꯗꯣꯛꯂꯒ ꯌꯦꯡꯉꯤ꯫ ꯁꯤꯃꯤꯇ꯭ꯔꯤ ꯃꯔꯛ ꯑꯗꯨꯗ, ꯃꯣꯡꯐꯝ ꯃꯔꯛ ꯑꯗꯨꯗ ꯃꯩꯉꯥꯜ ꯑꯃꯈꯛꯇꯤ ꯐꯪꯏ꯫ ꯑꯗꯨꯒ ꯅꯤꯄꯥ ꯑꯃ ꯌꯥꯝꯅ ꯇꯝꯊꯤꯅ ꯂꯩꯕꯥꯛꯇ ꯀꯨꯜꯂꯒ ꯀꯟꯅ ꯀꯟꯅ ꯂꯥꯎꯔꯤ꯫ ꯃꯈꯣꯏꯒꯤ ꯃꯔꯣꯜꯗꯁꯨ "ꯑꯩꯕꯨ ꯀꯟꯕꯤꯌꯣ, ꯑꯩꯕꯨ ꯀꯟꯕꯤꯌꯣ"ꯗꯅ ꯍꯥꯏꯔꯤ꯫ ꯐꯨꯛ ꯍꯧꯒꯠꯂꯒ ꯆꯠꯈꯤꯒꯦ ꯇꯧꯏ꯫ ꯑꯗꯨꯕꯨ ꯁꯤꯟꯈꯥꯅ ꯃꯈꯨꯗꯥꯡ ꯑꯗꯨ ꯄꯥꯏ꯫ "ꯉꯥꯏꯈꯣ, ꯆꯠꯄꯤꯈꯤꯅꯨ꯫" "ꯁꯤꯟꯈꯥ, ꯅꯪ ꯁꯤꯗ ꯂꯩꯔꯝꯃꯣ꯫ ꯑꯩ ꯕꯤꯔꯁꯥꯟꯁꯤ ꯄꯥꯏꯔꯒꯅꯦ ꯑꯃꯨꯛꯇ ꯌꯦꯡꯉꯨꯈꯤꯒꯦ꯫ ꯍꯌꯦꯡ ꯈꯨꯗꯣꯡꯊꯤꯕ ꯊꯣꯛꯂꯕꯗꯤ ꯑꯩꯉꯣꯟꯗ ꯂꯣꯏꯅꯃꯛ ꯇꯥꯔꯛꯀꯅꯤ꯫" "ꯑꯗꯨꯗꯤ ꯑꯩꯁꯨ ꯏꯟꯅꯔꯛꯀꯦ꯫" "ꯁꯤꯟꯈꯥ, ꯅꯪ ꯃꯁꯤꯗ ꯆꯪꯂꯕꯗꯤ ꯑꯍꯤꯡ ꯁꯣꯏꯗꯅ ꯇꯨꯝꯕ ꯌꯥꯔꯣꯏ꯫ ꯃꯤ ꯑꯁꯤꯕ ꯐꯨꯝꯂꯤꯕꯅꯦꯅ ꯇꯧꯔꯤꯕꯗꯨꯁꯨ ꯃꯑꯣꯡ ꯃꯇꯧ ꯑꯃꯗ ꯐꯨꯝꯕ ꯉꯥꯛꯇꯅꯤ꯫ ꯆꯨꯝꯅ ꯐꯨꯝꯕ ꯅꯠꯇꯦ꯫ ꯂꯩꯔꯝꯃꯨꯁꯤ, ꯐꯖꯅ ꯂꯩꯔꯝꯃꯨ꯫" ꯁꯤ ꯍꯥꯏꯔꯒ ꯁꯤꯟꯈꯥ ꯏꯃꯨꯡꯗ ꯆꯪꯁꯤꯜꯂꯒ ꯊꯣꯡꯗꯨ ꯉꯥꯁꯤꯜꯂꯤ꯫ ꯕꯤꯔꯁꯥꯟꯗꯨ ꯄꯥꯏꯔꯒ ꯃꯣꯡꯐꯝ ꯃꯔꯛ ꯑꯗꯨꯗ ꯆꯦꯜꯂꯛꯏ꯫ ꯃꯅꯥꯛ ꯌꯧꯁꯤꯜꯂꯛꯄ ꯃꯇꯝꯗ ꯅꯤꯄꯥ ꯑꯗꯨ ꯃꯍꯥꯛꯀꯤ ꯃꯈ꯭ꯋꯥꯡꯒꯤ ꯁꯔꯨꯛ ꯂꯩꯕꯥꯛ ꯑꯗꯨꯗ ꯂꯣꯏꯅꯃꯛ ꯄꯨꯊꯔꯒ "ꯀꯟꯕꯤꯌꯣ, ꯀꯟꯕꯤꯌꯣ"ꯗꯅ ꯀꯟꯅ ꯂꯥꯎꯔꯤ꯫ ꯏꯔꯣꯏ ꯈꯔꯁꯨ ꯁꯤꯃꯤꯇ꯭ꯔꯤꯒꯤ ꯃꯣꯡꯐꯝ ꯃꯔꯛ ꯑꯗꯨꯗ ꯃꯃꯤꯠꯇꯨ ꯃꯨꯅ ꯃꯨꯅ ꯌꯦꯡꯂꯒ ꯂꯩꯔꯦ꯫ ꯑꯁꯣꯝꯗ ꯃꯩꯈꯨ ꯑꯣꯏ ꯀꯔꯤ ꯑꯣꯏ ꯇꯧꯕ ꯃꯣꯡꯐꯝ ꯃꯔꯛ ꯑꯗꯨꯗꯁꯨ ꯀꯔꯤ ꯀꯔꯤ ꯍꯨꯝꯕ ꯍꯧꯔꯛꯏ꯫ ꯈꯔ ꯈꯔ ꯀꯥꯕ ꯍꯧꯔꯛꯏ꯫ ꯀꯗꯥꯏꯗꯒꯤ ꯃꯩꯈꯨ ꯈꯨꯔꯛꯂꯤꯕꯅꯣ ꯁꯤꯅ? "ꯀꯅꯥ, ꯀꯝꯗꯧꯅ ꯃꯐꯝ ꯑꯁꯤꯗ?" ꯃꯈꯣꯏꯒꯤ ꯃꯔꯣꯜꯗꯅꯤ ꯍꯥꯏꯔꯤꯕꯗꯣ꯫ ꯅꯤꯄꯥ ꯑꯗꯨꯅ, "ꯑꯩꯕꯨ ꯑꯃꯨꯛꯇ ꯀꯟꯕꯤꯌꯨ꯫ ꯑꯩ ꯏꯁꯥꯁꯤ ꯀꯔꯤꯒꯨꯝꯕ ꯃꯤꯒꯤ ꯃꯈꯨꯠ ꯃꯥꯟꯕ ꯑꯃꯅ ꯆꯤꯡꯊꯈ꯭ꯔꯦ ꯃꯈꯥꯁꯤꯗ꯫ ꯑꯩꯕꯨ ꯑꯃꯨꯛꯇ ꯀꯟꯕꯤꯌꯨ꯫" "ꯑꯗꯨꯗꯤ?" ꯕꯤꯔꯁꯥꯟ ꯃꯈꯨꯠꯅ ꯄꯥꯏꯔꯛꯂꯤꯕꯗꯨ ꯊꯝꯂꯒ ꯅꯤꯄꯥ ꯑꯗꯨꯒꯤ ꯃꯁꯥꯗꯨ ꯇꯥꯞ ꯄꯥꯏꯔꯒ ꯆꯤꯡꯈꯠꯀꯦ ꯇꯧꯕꯗꯣ, ꯑꯀꯟꯕ ꯁꯥꯐꯨ ꯑꯃꯒ ꯂꯣꯏꯅꯅ ꯅꯤꯄꯥꯗꯨ ꯃꯈꯥꯗ ꯂꯥꯛꯇꯨꯅ ꯆꯤꯡꯊꯈ꯭ꯔꯦ꯫ ꯂꯩꯔꯣꯜ ꯅꯨꯡꯗ ꯄꯨꯊꯈ꯭ꯔꯦ꯫ ꯌꯥꯏꯗꯅ ꯂꯥꯎꯈꯤ꯫ ꯃꯗꯨꯗꯒꯤ ꯊꯪꯅꯕ ꯃꯤꯀꯨꯞꯇ ꯕꯤꯔꯁꯥꯟꯗꯨ ꯑꯃꯨꯛ ꯇꯞ ꯄꯥꯏꯈꯠꯂꯤ꯫ ꯈꯣꯡ ꯃꯍꯥꯛꯀꯤ ꯌꯨꯝ ꯂꯩꯔꯤꯕ ꯑꯗꯣꯝꯗ ꯌꯦꯡꯉꯤ꯫ ꯑꯍꯣꯕ ꯊꯣꯡꯒꯤ ꯃꯆꯤꯗꯨꯗꯒꯤ ꯃꯌꯥꯏ ꯀꯥꯗ ꯊꯥꯜꯂꯤꯕ ꯃꯩꯉꯥꯜ ꯑꯗꯨ ꯎꯏ꯫ ꯃꯗꯨꯗꯒꯤ ꯃꯍꯥꯛ ꯈꯪꯂꯦ꯫ ꯑꯀꯣꯏꯕꯗꯨꯗ ꯀꯤꯔꯨꯝ ꯀꯤꯔꯨꯝ ꯌꯦꯡꯂꯦ꯫ ꯏꯔꯣꯏ ꯁꯤꯃꯤꯇ꯭ꯔꯤ ꯃꯔꯛ ꯑꯗꯨꯗ ꯂꯩꯔꯤꯕꯁꯤꯡ ꯑꯗꯨ ꯃꯈ꯭ꯔꯣꯡ ꯈ꯭ꯔꯣ ꯈ꯭ꯔꯣ ꯍꯣꯠꯂꯤ ꯍꯥꯏꯔꯒ ꯉꯔꯪ ꯉꯔꯪ ꯉꯪꯂꯒ ꯃꯍꯥꯛꯀꯤ ꯃꯥꯏꯀꯩ ꯇꯝꯅ ꯍꯦꯛꯇꯃꯛ ꯍꯧ ꯊꯥꯗꯨꯅ ꯆꯦꯟꯁꯤꯜꯂꯛꯏ꯫ ꯃꯁꯤꯗꯤ ꯁꯣꯏꯗꯅ ꯈꯨꯗꯣꯡꯊꯤꯕ ꯇꯥꯔꯒꯅꯤ ꯈꯜꯂꯔꯗꯨꯅ ꯈꯣꯝꯕꯁꯨ ꯑꯔꯩꯕ ꯃꯄꯥꯡꯒꯜ ꯄꯨꯊꯣꯛꯂꯦ ꯍꯥꯏꯔꯒ ꯍꯧ ꯊꯥꯗꯅ ꯃꯣꯡꯐꯝꯗꯨꯗꯒꯤ ꯆꯦꯟꯊꯣꯔꯛꯄꯅꯤ꯫ ꯊꯪꯅꯕ ꯃꯤꯀꯨꯞꯇ ꯃꯣꯡꯐꯝꯒꯤ ꯂꯩꯔꯤꯕ ꯑꯁꯤꯕ ꯄꯨꯝꯐꯝꯁꯤꯡꯁꯤꯗꯒꯤ ꯃꯍꯥꯛꯀꯤ ꯃꯃꯤꯠꯇ ꯂꯣꯏꯅꯃꯛ ꯑꯁꯤꯕꯁꯤꯡꯅ ꯃꯣꯡꯐꯝꯗꯨ ꯀꯣꯊꯣꯛꯂꯤ ꯍꯥꯏꯔꯒ ꯐ꯭ꯔꯪ ꯐ꯭ꯔꯪ ꯆꯣꯡꯈꯠꯅ ꯍꯧꯒꯠꯂꯛꯏ꯫ ꯃꯍꯥꯛꯀꯤ ꯃꯁꯥꯗ ꯂꯥꯝꯒꯗꯕꯒꯤ ꯇꯥꯟꯅꯔꯛꯂꯤ꯫ ꯈꯣꯝꯕꯁꯨ ꯉꯁꯤ ꯇꯧꯔꯛꯂꯤꯕꯁꯤꯕꯨ ꯀꯔꯤꯅꯣ ꯍꯥꯏꯗꯅ ꯃꯁꯥꯗꯨ ꯍꯨꯃꯥꯡ ꯑꯅꯞꯄꯤ ꯀꯥꯈꯩ ꯍꯧ ꯊꯥꯗꯨꯅ ꯆꯦꯟꯁꯤꯜꯂꯛꯏ꯫ ꯕꯤꯔꯆꯥꯟꯗꯨꯅꯁꯨ ꯅꯥꯀꯜꯗꯨꯗ ꯐꯠ ꯐꯠ ꯍꯥꯏꯗꯨꯅ ꯍꯥꯏꯔꯤ꯫ ꯌꯥꯝꯅ ꯊꯨꯅ ꯆꯦꯟꯁꯤꯜꯂꯛꯂꯤ꯫ ꯑꯗꯨꯒ ꯃꯍꯥꯛ ꯃꯈꯣꯏꯒꯤ ꯌꯨꯝꯒꯤ ꯊꯣꯡꯗꯨꯗ ꯗꯝ ꯂꯥꯎꯅ ꯊꯤꯜꯂꯤ꯫ ꯊꯣꯡꯗꯨ ꯍꯥꯏꯐꯦꯠ ꯉꯥꯁꯤꯜꯂꯝꯃꯅꯤ ꯁꯤꯟꯊꯥ꯫ ꯕꯤꯔꯆꯥꯟ ꯑꯗꯨꯒ ꯀꯔꯤꯒ ꯏꯃꯨꯡꯗ ꯆꯦꯜꯂꯛꯂꯤ꯫ ꯁꯤꯟꯈꯥꯅ, "ꯀꯩꯗꯧꯔꯦ? ꯀꯩꯗꯧꯔꯦ?" ꯈꯣꯝꯕꯅ ꯊꯣꯡ ꯑꯗꯨ ꯉꯥꯛꯁꯤꯜꯂꯒ ꯃꯍꯥꯛꯅ ꯉꯥꯔꯦ ꯍꯥꯏꯔꯒ ꯂꯩꯔꯤ ꯁꯣꯔ ꯃꯄꯤ ꯍꯣꯟꯈꯩ꯫ "ꯀꯩꯗꯧꯔꯦ ꯇꯥ ꯈꯣꯝꯕ? ꯀꯩꯗꯧꯔꯒꯦ?" "ꯁꯤꯟꯈꯥ, ꯏꯁꯤꯡ ꯈꯤꯇ, ꯏꯁꯤꯡ ꯈꯤꯇ ꯄꯤꯌꯨ꯫" ꯁꯤꯟꯈꯥ ꯏꯁꯤꯡ ꯈꯔ ꯀꯜꯂꯒ ꯈꯣꯝꯕꯗ ꯄꯤ꯫ ꯏꯁꯤꯡꯗꯨ ꯍꯦꯛ ꯊꯛꯄꯒ ꯈꯣꯝꯕ ꯃꯁꯥꯗꯨ ꯈꯔ ꯏꯪꯊꯈ꯭ꯔꯦ꯫ ꯃꯗꯨꯗꯒꯤ ꯊꯣꯡ ꯑꯗꯨ ꯇꯞꯅ ꯍꯥꯡꯉꯒ ꯌꯦꯡꯉꯤ꯫ ꯀꯔꯤꯁꯨ ꯑꯃꯨꯛ ꯂꯩꯔꯝꯗꯦ꯫ ꯏꯍꯥꯡ ꯍꯥꯡꯉꯤ꯫ ꯑꯏꯪꯕ ꯅꯨꯡꯁꯤꯠ ꯀꯌꯥꯅ ꯁꯤꯠꯆꯤꯜꯂꯛꯏ꯫ ꯑꯗꯨꯒ ꯁꯤꯃꯤꯇ꯭ꯔꯤ ꯃꯔꯛ ꯑꯗꯨꯗ ꯃꯩꯈꯨ ꯀꯌꯥꯗꯤ ꯎꯔꯪ ꯎꯔꯪ ꯏꯜꯂꯤ꯫ ꯃꯗꯨꯗꯒꯤ ꯈꯣꯝꯕ ꯕꯤꯔꯆꯥꯟ ꯑꯗꯣ ꯃꯍꯥꯛ ꯃꯪꯒꯣꯜ ꯃꯁꯤ ꯑꯗꯨꯗ ꯉꯥꯁꯤꯟꯈ꯭ꯔꯦ, ꯏꯃꯨꯡꯗ ꯄꯨꯁꯤꯜꯂꯝꯕꯗꯣ ꯂꯧꯊꯣꯛꯂꯦ ꯍꯥꯏꯔꯒ꯫ ꯊꯣꯡ ꯑꯗꯣ ꯐꯖꯅ ꯃꯍꯥꯛꯅ ꯉꯥꯛꯁꯤꯟꯈ꯭ꯔꯦ꯫ ꯉꯁꯤꯗꯤ ꯐꯖꯅ ꯆꯦꯛꯁꯤꯟꯅ ꯊꯣꯡ ꯁꯦꯒꯥꯏꯕꯗꯨꯁꯨ ꯀꯥꯟꯗ ꯄꯨꯝꯕꯤ ꯀꯌꯥꯅ ꯈꯜꯂꯦ ꯍꯥꯏꯔꯒ ꯊꯣꯡ ꯑꯗꯨ ꯆꯤꯡꯒꯩꯕꯥꯛ ꯉꯥꯛꯂꯦ ꯍꯥꯏꯔꯒ ꯐꯖꯅ ꯉꯥꯛꯈ꯭ꯔꯦ꯫ ꯆꯥꯛꯈꯨꯝ ꯑꯗꯨꯗ ꯆꯪꯂꯒ ꯁꯤꯟꯈꯥꯗ, "ꯁꯤꯟꯈꯥ, ꯑꯩ ꯀꯔꯤꯁꯨ ꯇꯧꯗꯦ" ꯁꯤ ꯍꯥꯏꯔꯒ ꯐꯨꯛ ꯂꯥꯎꯅ ꯍꯧꯒꯠꯂꯤ꯫ ꯑꯗꯨꯒ ꯆꯥꯛꯈꯨꯝꯒꯤ ꯁꯒꯥꯏ ꯊꯛꯇ ꯌꯥꯜꯂꯤꯕꯗꯨꯗ ꯃꯈꯣꯡ ꯈꯨꯅꯤꯡ ꯀꯥꯡꯈꯠꯂꯦ ꯍꯥꯏꯔꯒ ꯂꯧꯊꯣꯛꯏ꯫ ꯀꯔꯤꯒꯨꯝꯕ ꯂꯤꯛꯂꯤ ꯑꯃ ꯕꯣꯇꯜꯗꯣ ꯃꯈꯨꯝ ꯍꯥꯝꯂꯒ ꯀꯨꯠ ꯀꯨꯠ ꯍꯥꯏꯗꯨꯅ ꯆꯤꯡꯁꯤꯟꯈꯤ꯫ ꯁꯤꯟꯈꯥ ꯉꯛꯅ ꯌꯦꯡꯂꯒ ꯂꯩꯔꯤ꯫ ꯃꯥꯒꯤ ꯃꯑꯣꯡꯗꯨꯗ ꯀꯔꯤꯒꯨꯝꯕ ꯑꯃꯗꯤ ꯁꯣꯏꯗꯅ ꯊꯣꯛꯂꯦ ꯍꯥꯏꯗꯨ ꯈꯪꯂꯗꯨꯅ ꯁꯤꯟꯈꯥꯁꯨ ꯋꯥꯗꯤ ꯑꯃꯠꯇ ꯉꯥꯡꯂꯛꯇꯦ꯫ ꯃꯥꯅ ꯊꯛꯂꯤꯕꯗꯨ ꯌꯨꯅꯤ꯫ ꯌꯨꯅꯝ ꯋꯥꯡ ꯋꯥꯡ ꯅꯝꯃꯤ꯫ ꯁꯤꯟꯈꯥꯅ, "ꯇꯥ ꯈꯣꯝꯕ, ꯀꯔꯤꯒꯤ ꯌꯨ ꯊꯛꯂꯤꯕꯅꯣ? ꯅꯪꯅ ꯌꯨ ꯊꯛꯂꯒ ꯉꯥꯎꯔꯒ ꯂꯩꯔꯕꯗꯤ ꯑꯩꯗꯤ ꯃꯇꯧ ꯀꯔꯝꯅ ꯁꯤꯗ ꯂꯩꯕ ꯉꯝꯒꯗꯕꯅꯣ?" "ꯁꯤꯟꯈꯥ, ꯑꯩꯅ ꯍꯧꯖꯤꯛ ꯊꯣꯛꯂꯨꯕꯗꯨꯗ, ꯐꯔꯦꯁꯦ, ꯃꯁꯤꯅ ꯃꯁꯤ ꯑꯣꯏꯈ꯭ꯔꯦ꯫ ꯆꯥꯛꯇꯣ ꯂꯣꯏꯁꯤꯜꯂꯕ꯭ꯔꯥ? ꯑꯩ ꯆꯥꯛ ꯆꯥꯅꯤꯡꯗ꯭ꯔꯤ꯫ ꯅꯪ ꯆꯥꯔꯣ꯫ ꯑꯩ ꯁꯪꯕꯤꯔꯒꯦ꯫" "ꯌꯥꯔꯣꯏ, ꯇꯥ ꯈꯣꯝꯕ ꯆꯥꯗ꯭ꯔꯕꯗꯤ ꯑꯩꯁꯨ ꯆꯥꯔꯣꯏ꯫" "ꯐꯔꯦ, ꯑꯗꯨ ꯑꯣꯏꯔꯕꯗꯤ ꯊꯤꯗꯣꯛꯂꯣ꯫ ꯂꯣꯏꯔꯕꯗꯤ ꯆꯥꯃꯤꯟꯅꯔꯁꯤ꯫" ꯁꯨꯝꯅ ꯆꯥꯛꯇꯣ ꯊꯤꯗꯣꯛꯂꯦ ꯍꯥꯏꯔꯒ ꯄꯥꯈꯠꯄꯣꯏ ꯀꯤꯕꯣꯏ ꯁꯤꯟꯈꯥꯁꯨ ꯄꯔꯞ ꯄꯔꯞ ꯆꯥꯛꯇꯣ ꯈꯔ ꯆꯥꯁꯤꯜꯂꯒ ꯈꯣꯝꯕꯒꯤ ꯀꯥꯗꯨꯗ ꯇꯨꯝꯃꯨ ꯍꯥꯏꯗꯨꯅ ꯈꯣꯝꯕꯅ ꯊꯥꯖꯤꯟꯈ꯭ꯔꯦ ꯁꯤꯟꯈꯥ꯫ ꯑꯗꯨꯒ ꯃꯍꯥꯛꯅ ꯃꯍꯥꯛꯀꯤ ꯀꯥꯒꯤ ꯊꯣꯡꯖꯤꯟ ꯄꯥꯟꯗꯨꯗ ꯉꯥꯔꯒ ꯌꯨ ꯂꯤꯛꯂꯤꯗꯣ ꯄꯥꯏꯔꯒ ꯆꯥꯛ ꯇꯣꯛꯂꯕꯁꯨ ꯑꯗꯨꯃꯛ ꯊꯥꯡꯒꯠ ꯊꯥꯡꯒꯠꯇꯨꯅ ꯆꯤꯡꯂꯤ꯫ ꯁꯤꯟꯈꯥ ꯀꯤꯅ ꯈꯣꯝꯕꯒꯤ ꯃꯑꯣꯡꯗꯨꯗ ꯌꯦꯡꯂꯤ꯫ ꯋꯥꯔꯤꯗꯤ ꯑꯝꯇ ꯁꯥꯟꯅꯗ꯭ꯔꯦ, ꯋꯥ ꯑꯃꯇ ꯉꯥꯡꯅꯗ꯭ꯔꯦ꯫ ꯅꯨꯃꯤꯗꯥꯡꯒꯤ ꯃꯇꯝꯗ ꯃꯍꯥꯛꯅ ꯐꯅ ꯍꯪꯂꯕꯁꯨ ꯈꯣꯝꯕꯅ ꯄꯥꯎꯈꯨꯝ ꯄꯤꯔꯛꯂꯣꯏ ꯍꯥꯏꯕꯁꯤ ꯃꯍꯥꯛꯅ ꯈꯪꯏ꯫ ꯑꯗꯨꯅꯅꯤ꯫ ꯃꯗꯨꯗꯒꯤ ꯃꯍꯥꯛ ꯑꯗꯨꯃꯛ ꯐꯃꯨꯡ ꯑꯗꯨꯗ ꯍꯤꯞꯅ ꯍꯤꯞꯅ ꯇꯨꯝꯊꯈ꯭ꯔꯕ ꯑꯣꯏꯔꯦ꯫ ꯃꯃꯪ ꯑꯣꯏ ꯃꯍꯥ ꯑꯣꯏ ꯑꯍꯤꯡꯒꯤ ꯃꯇꯝ ꯑꯗꯨꯗ ꯃꯍꯥꯛꯀꯤ ꯃꯇꯥ ꯁꯅꯥꯔꯩꯒꯤ ꯊꯋꯥꯏꯗꯨ ꯂꯥꯛꯂꯦ ꯍꯥꯏꯔꯒ ꯐꯃꯥꯡ ꯑꯗꯨꯗ ꯆꯞ ꯌꯨꯡꯅ ꯂꯦꯞꯄꯤ꯫ ꯑꯗꯨꯒ ꯁꯤꯟꯈꯥꯕꯨ ꯌꯦꯡꯅ "ꯁꯤꯟꯈꯥ, ꯁꯤꯟꯈꯥ" ꯍꯥꯏꯗꯅ ꯂꯥꯡꯅ ꯂꯥꯡꯅ ꯀꯧꯔꯤ꯫ ꯑꯀꯤꯕꯒꯤ ꯃꯁꯛꯅꯤ, ꯃꯨꯁꯤꯟ ꯃꯨꯅ ꯋꯥꯡꯇ꯭ꯔꯪ ꯋꯥꯡꯂꯒ ꯃꯁꯝ ꯑꯗꯨ ꯏꯐꯥ ꯐꯥꯔꯒ ꯁꯅꯥꯔꯩ꯫ "ꯏꯃꯥ!" ꯂꯥꯎꯔꯒ ꯁꯤꯟꯈꯥ ꯃꯃꯤꯠ ꯁꯤꯡꯉꯛꯏ꯫ ꯃꯤꯀꯞ ꯊꯣꯛꯂꯛꯄꯗꯗꯤ ꯀꯔꯤꯁꯨ ꯂꯩꯔꯝꯗ꯭ꯔꯦ꯫ ꯊꯥꯎꯃꯩ ꯄꯨꯗꯣꯜ ꯏꯉꯥꯟ ꯉꯥꯟꯅ ꯀꯥ ꯃꯌꯥꯏꯗꯨꯗ ꯊꯥꯜꯂꯝꯃꯤ꯫ ꯁꯨꯝ ꯌꯦꯡꯂꯛꯄꯗ ꯑꯗꯨꯃꯛ ꯊꯣꯡꯖꯤꯟ ꯄꯥꯗꯨꯗ ꯉꯥꯊꯔꯒ ꯇꯨꯝꯂꯒ ꯂꯩꯔꯝꯂꯦꯗꯣ꯫ ꯌꯨ ꯂꯤꯛꯂꯤꯗꯨꯁꯨ ꯃꯅꯥꯛꯇꯨꯗ ꯊꯝꯂꯒ ꯈꯣꯝꯕꯗꯣ꯫ ꯁꯤꯟꯈꯥ ꯑꯀꯤꯕ ꯄꯣꯛꯏ꯫ ꯘꯔꯤ ꯃꯃꯥꯏ ꯈꯔ ꯀꯥꯏꯕꯗꯨꯗ ꯌꯦꯡꯂꯨꯕꯗ 12ꯒꯤ ꯄꯨꯡꯐꯝ ꯑꯣꯏꯗꯨꯅ ꯂꯩꯔꯝꯂꯦ꯫ ꯏꯁꯥꯗ ꯊꯛ ꯊꯛ ꯅꯤꯛꯏ꯫ ꯃꯈꯥ ꯇꯥꯅ ꯇꯨꯝꯁꯤꯟꯅꯕ ꯍꯣꯠꯅꯩ, ꯑꯗꯨꯕꯨ ꯉꯝꯗ꯭ꯔꯦ꯫ ꯃꯇꯝ ꯑꯁꯤꯗ ꯃꯈꯣꯏꯒꯤ ꯊꯣꯡ ꯑꯗꯨꯗ ꯗꯣꯝ ꯗꯣꯝ ꯍꯥꯏꯗꯨꯅ ꯃꯈꯨꯠ ꯈꯨꯇꯨꯝ ꯇꯥꯁꯤꯜꯂꯒ ꯊꯤꯜꯂꯛꯄꯒꯨꯝ ꯊꯥꯔꯛꯄꯒꯨꯝ ꯇꯧꯔꯛꯏ꯫ ꯑꯗꯨꯕꯨ ꯊꯣꯡ ꯑꯗꯨ ꯐꯖꯅ ꯉꯥꯛꯈꯤꯕꯅ ꯀꯟꯅ ꯍꯦꯛ ꯆꯠꯂꯛꯄ ꯍꯥꯏꯕꯗꯨꯗꯤ ꯑꯣꯏꯗꯦ, ꯗꯝ ꯗꯝ ꯃꯈꯣꯜ ꯊꯣꯛꯄ ꯅꯠꯇꯅ꯫ ꯀꯔꯤꯒꯨꯝꯕ ꯂꯧꯁꯤꯟꯐꯝ ꯈꯪꯗꯕ ꯃꯔꯣꯜ ꯑꯃꯗ ꯍꯥꯏꯔꯤ, ꯂꯥꯎꯔꯛꯂꯤ꯫ ꯀꯔꯤꯅꯣ ꯍꯥꯏꯔꯤꯕ? "ꯑꯩꯕꯨ ꯀꯟꯕꯤꯌꯨ, ꯑꯩꯕꯨ ꯀꯟꯕꯤꯌꯨꯗꯅ" ꯍꯥꯏꯔꯤꯕꯅꯤ꯫ ꯁꯤꯟꯈꯥ ꯃꯅꯥꯀꯣꯡꯗꯨ ꯃꯦꯟꯁꯤꯜꯂꯒ ꯃꯄꯤ ꯇꯥ ꯃꯈꯩ ꯀꯤꯅ ꯃꯍꯥꯛ ꯃꯃꯤꯠ ꯎꯏꯁꯤꯜꯂꯒ ꯈꯥꯡꯂꯤ꯫ ꯃꯇꯝ ꯑꯁꯤꯗ ꯊꯣꯡꯗꯨ ꯚꯛ ꯂꯥꯎꯅ ꯃꯊꯟꯇ ꯍꯥꯡꯗꯣꯛꯆꯈꯤꯕꯒꯨꯝ ꯇꯧꯏ꯫ ꯈꯣꯡꯊꯥꯡ ꯃꯈꯣꯜ ꯑꯃꯁꯨ ꯇꯥꯈꯤ꯫ ꯁꯤꯟꯈꯥ ꯃꯁꯥꯗꯨ ꯅꯤꯛꯄꯅ ꯂꯣꯏ꯫ ꯑꯗꯨꯕꯨ ꯃꯍꯥꯛ ꯑꯀꯤꯕ ꯄꯨꯝꯅꯃꯛꯇꯨ ꯊꯥꯗꯣꯛꯂꯦ ꯍꯥꯏꯔꯒ ꯃꯃꯤꯠꯇꯨ ꯄꯥꯡꯅ ꯌꯦꯡꯂꯨꯕꯗ ꯊꯣꯡꯖꯤꯟꯄꯥꯟꯗ ꯐꯝꯂꯝꯕ ꯈꯣꯝꯕꯗꯨ ꯂꯩꯔꯝꯗ꯭ꯔꯦ꯫ ꯃꯤꯍꯨꯜ ꯁ꯭ꯋꯥꯏ ꯂꯥꯎꯈ꯭ꯔꯦ꯫ ꯇꯞꯅ ꯃꯍꯥꯛ ꯐꯃꯨꯡꯗꯨꯗꯒꯤ ꯀꯨꯝꯊꯔꯛꯏ꯫ ꯊꯣꯡꯗꯨ ꯁꯕꯥꯛ ꯐꯛꯅ ꯍꯥꯡꯗꯣꯛꯂꯒ ꯂꯩ꯫ ꯃꯍꯥꯛꯀꯤ ꯋꯥꯈꯜꯗꯅ ꯑꯀꯤꯕ ꯐꯠꯇ꯭ꯔꯕ ꯚꯨꯠ ꯄ꯭ꯔꯦꯠꯁꯤꯡ ꯑꯗꯨ ꯁꯪꯉꯛꯂꯦ ꯍꯥꯏꯔꯒ ꯈꯣꯝꯕꯕꯨ ꯐꯥꯗꯨꯅ ꯄꯨꯊꯣꯛꯈ꯭ꯔꯤꯕꯣꯏ ꯈꯜꯂꯤ꯫ ꯑꯗꯨꯕꯨ ꯈꯣꯝꯕ ꯌꯨ ꯂꯤꯛꯂꯤꯗꯨ ꯄꯥꯏꯔꯒ ꯃꯥꯡꯒꯣꯜ ꯑꯗꯨꯗ ꯂꯦꯞꯂꯤ ꯍꯥꯏꯔꯒ ꯑꯀꯣꯏꯕꯗꯨꯗ ꯌꯦꯡꯂꯤ, ꯃꯁꯥꯗꯨ ꯐ꯭ꯔꯦ ꯐ꯭ꯔꯦ ꯍꯥꯏꯕ ꯃꯈꯩ꯫ ꯃꯆꯤꯜꯗꯁꯨ ꯀꯔꯤꯒꯨꯝꯕ ꯂꯣꯟ ꯑꯃꯗ ꯂꯥꯎꯔꯤ꯫ ꯑꯗꯨꯕꯨ ꯀꯔꯤꯁꯨ ꯄꯥꯎꯈꯨꯝ ꯑꯃꯠꯇ ꯄꯤꯔꯛꯈꯤꯗ꯭ꯔꯦ꯫ ꯅꯐꯥ ꯊꯨꯔꯥꯏꯃꯨꯛꯁꯦ ꯇꯝꯅꯗꯅꯒ ꯇꯧꯔꯤ꯫ ꯃꯃꯥꯏ ꯐꯠ ꯂꯩꯊꯣꯔꯛꯄꯗ ꯊꯣꯡꯖꯤꯟ ꯄꯥꯟꯗ ꯁꯤꯟꯈꯥ ꯂꯦꯞꯂꯝꯕꯗꯨꯗ ꯈꯪꯄ꯭ꯔꯦꯛ ꯈꯪꯉꯤ ꯈꯣꯝꯕ꯫ ꯁꯤꯟꯈꯥꯅ ꯈꯣꯝꯕꯒꯤ ꯈꯨꯗꯥꯡꯗꯨ ꯇꯥ ꯄꯥꯏꯔꯒ ꯆꯤꯡꯁꯤꯜꯂꯤ, ꯊꯣꯡꯗꯨ ꯄꯣꯔꯣꯟ ꯊꯥꯖꯤꯟꯈ꯭ꯔꯦ꯫ ꯑꯗꯨꯒ, "ꯀꯔꯤꯅꯣ ꯇꯥ ꯈꯣꯝꯕꯅ ꯇꯧꯕꯤꯔꯤꯕꯗꯨꯕꯣ? ꯑꯩ ꯍꯌꯦꯡꯃꯛ ꯈꯣꯡꯅ ꯑꯣꯏꯔꯕꯁꯨ ꯃꯐꯝꯁꯦ ꯊꯥꯗꯣꯛꯂꯒ ꯆꯠꯆꯈ꯭ꯔꯒꯦ꯫ ꯑꯩ ꯃꯈꯥ ꯇꯥꯅ ꯂꯩꯖꯅꯤꯡꯗ꯭ꯔꯦ꯫" ꯈꯣꯝꯕꯅ ꯍꯤꯗꯥꯛ ꯉꯥꯎꯔꯪ ꯉꯥꯎꯔꯪ ꯍꯤꯗꯥꯛ ꯂꯤꯛꯂꯤ ꯑꯗꯨ ꯂꯩꯕꯥꯛꯇ ꯗꯞ ꯊꯝꯂꯦ ꯍꯥꯏꯔꯒ, "ꯁꯤꯟꯈꯥ, ꯀꯤꯒꯅꯨ꯫ ꯑꯩꯅ ꯍꯤꯗꯥꯛ ꯊꯛꯂꯕꯗꯤ ꯃꯈꯣꯏꯅ ꯐꯅ ꯇꯝꯅꯔꯕꯁꯨ ꯍꯦꯟꯖꯤꯟꯕ ꯉꯝꯗꯕꯅꯤ꯫ ꯑꯗꯨꯅ ꯊꯣꯡꯒ ꯊꯤꯜꯂꯛꯇꯅ ꯑꯀꯤꯕ ꯄꯤꯔꯛꯄꯗꯨꯗ ꯑꯩꯁꯨ ꯊꯣꯡ ꯍꯥꯡꯗꯣꯛꯑꯒ ꯌꯦꯡꯕꯅꯤ꯫ ꯑꯗꯨꯕꯨ ꯂꯩꯔꯝꯗ꯭ꯔꯤ꯫ ꯑꯩꯅ ꯍꯤꯗꯥꯛ ꯊꯛꯑꯗꯤ ꯃꯈꯣꯏ ꯀꯔꯤꯁꯨ ꯍꯦꯟꯖꯤꯟꯕ ꯉꯝꯃꯣꯏ꯫ ꯊꯛꯇ꯭ꯔꯕ ꯃꯇꯝꯗ ꯈꯛꯇꯅꯤ ꯃꯈꯣꯏꯅ ꯑꯩꯈꯣꯏꯕꯨ ꯍꯥꯠꯀꯦ ꯅꯝꯒꯦ ꯇꯧꯔꯛꯀꯗꯧꯔꯤꯕꯁꯤ꯫ ꯑꯗꯨꯅ ꯁꯤꯟꯈꯥ, ꯑꯩ ꯅꯨꯡꯇꯤꯒꯤ ꯍꯤꯗꯥꯛ ꯊꯛꯂꯒꯦ꯫ ꯅꯪꯕꯨꯁꯨ ꯅꯌꯨꯝꯗ ꯆꯠꯂꯝꯗꯥꯏ ꯃꯇꯝ ꯑꯗꯨ ꯉꯥꯏꯕ ꯑꯣꯏꯅ꯫ ꯅꯪ ꯀꯤꯒꯅꯨꯀꯣ, ꯀꯔꯤꯁꯨ ꯀꯤꯒꯅꯨ ꯁꯤꯟꯈꯥ꯫ ꯑꯩ ꯅꯪꯕꯨ ꯃꯐꯝ ꯑꯁꯤꯗ ꯑꯀꯤ ꯇꯨꯖꯨꯡꯕ ꯌꯥꯎꯍꯟꯗꯅ ꯊꯝꯒꯅꯤ꯫ ꯑꯩꯅ ꯑꯃꯨꯛꯁꯨ ꯋꯥꯁꯛꯂꯤꯕꯁꯤ꯫" ꯁꯨꯝꯅ ꯍꯦꯛ ꯍꯥꯏꯕꯒ ꯃꯈꯣꯏꯒꯤ ꯃꯌꯥꯏ ꯀꯥ ꯑꯁꯤꯗ ꯌꯨꯝ ꯃꯊꯛ ꯑꯗꯨꯗꯒꯤ ꯄꯨꯞ ꯂꯥꯎꯅ ꯀ꯭ꯋꯥꯛ ꯑꯁꯤꯕ ꯑꯃ ꯀꯦꯜꯂꯛ꯫ ꯁꯤꯟꯊꯥꯗꯤ ꯈꯪꯄ꯭ꯔꯦꯛ ꯈꯪ, "ꯏꯃꯥ!" ꯍꯥꯏꯗꯨꯅ ꯈꯣꯝꯕꯒꯤ ꯃꯈꯨꯠ ꯑꯗꯨ ꯁꯤꯖꯤꯟꯅ ꯀꯣꯟꯁꯤꯜꯂꯒ ꯂꯩ꯫ ꯈꯣꯝꯕꯅ ꯌꯨꯝꯊꯛꯇꯨꯗ ꯌꯦꯡꯈꯠꯂꯨꯕꯗ ꯃꯍꯥꯛꯀꯤ ꯌꯨꯝꯒꯤ ꯑꯍꯣꯕꯗꯨꯗꯒꯤꯅꯤ ꯀ꯭ꯋꯥꯛ ꯑꯁꯤꯕ ꯇꯥꯔꯛꯂꯤꯕꯅꯤꯗꯅ ꯈꯪꯂꯦ꯫ ꯀꯤꯒꯅꯨꯗ, ꯑꯁꯤꯕ ꯎꯆꯦꯛꯅꯤꯗ꯫ ꯌꯦꯡꯉꯨꯀꯣ ꯎꯆꯦꯛꯁꯤ ꯍꯥꯏꯗꯅ ꯃꯈꯨꯠ ꯑꯗꯨꯅ ꯊꯥꯞ ꯄꯥꯏꯔꯦ ꯃꯥ꯫ ꯑꯗꯨꯒ ꯁꯤꯔꯤꯕ ꯎꯆꯦꯛꯇꯨ ꯃꯍꯥꯛꯅ ꯍꯦꯛ ꯄꯥꯏꯈꯠꯂꯛꯄꯒ ꯃꯁꯥ ꯐ꯭ꯔꯪ ꯐ꯭ꯔꯪ ꯈꯞꯄꯩ꯫ ꯈꯣꯝꯕꯁꯨ ꯅꯣꯛꯏ꯫ "ꯍꯦ ꯍꯦ, ꯌꯦꯡꯉꯨꯁꯤ, ꯑꯩꯅ ꯍꯥꯟꯅꯗꯒꯤ ꯈꯪꯉꯕꯅꯤ ꯅꯪꯅꯗꯤ ꯀꯤꯅꯤ ꯍꯥꯏꯁꯤ꯫ ꯍꯤꯡꯉꯛꯏꯁꯤ ꯎꯕ꯭ꯔꯥ?" ꯁꯤꯡꯈꯥꯁꯨ ꯀꯤꯕꯒ ꯑꯉꯛꯄ ꯑꯃꯒ ꯂꯣꯏꯅꯅ ꯌꯦꯡꯉꯤ꯫ ꯈꯣꯝꯕ ꯄ꯭ꯔꯞ ꯄ꯭ꯔꯞ ꯆꯥꯛꯈꯨꯝ ꯑꯗꯨꯗ ꯆꯪꯉꯛꯏ꯫ ꯁꯤꯡꯈꯥꯁꯨ ꯇꯥꯟꯅꯔꯛꯏ ꯍꯥꯊꯨ ꯍꯥꯊꯨꯅ꯫ ꯃꯩꯈꯦꯠ ꯂꯧꯔꯤ꯫ ꯃꯍꯥꯛ ꯊꯛꯂꯤꯕ ꯌꯨꯗꯨ ꯈꯔ ꯍꯩꯖꯤꯜꯂꯤ꯫ ꯃꯩꯈꯦꯠ ꯐꯠ ꯈꯦꯠꯂꯤ ꯍꯥꯏꯔꯒ ꯃꯩ ꯊꯥꯗꯣꯛꯏ ꯀ꯭ꯋꯥꯛꯇꯨ ꯆꯥꯛꯈꯨꯝ ꯑꯗꯨꯗ꯫ "ꯀ꯭ꯋꯥꯛ, ꯀ꯭ꯋꯥꯛ" ꯍꯥꯏꯅ ꯀꯟꯅ ꯀꯟꯅꯁꯨ ꯈꯣꯡꯉꯛꯏ꯫ ꯑꯗꯨꯒ ꯊꯪꯅꯕ ꯃꯤꯀꯨꯞꯇ ꯃꯁꯥ ꯐ꯭ꯔꯪ ꯐ꯭ꯔꯪ ꯀꯞꯂꯒ ꯑꯗꯨꯃꯛ ꯇꯥꯡꯒꯣꯏ ꯇꯥꯅ ꯀꯥꯔꯒ ꯁꯤꯔꯦ ꯑꯗꯨꯝ꯫ ꯈꯣꯝꯕꯗꯤ ꯍꯤꯗꯥꯛꯇꯨ ꯉꯥꯎꯔꯕꯅꯤꯅ ꯁꯤꯡꯈꯥ ꯀꯤꯅꯤ ꯀꯤꯔꯣꯏ ꯈꯪꯕꯈꯩ ꯑꯃꯨꯛ ꯃꯈꯥ ꯇꯥꯔꯛꯏ꯫ "ꯁꯤꯡꯈꯥ, ꯑꯆꯝꯕ ꯎꯆꯦꯛ ꯅꯠꯇꯦꯅꯦ ꯁꯦ꯫ ꯃꯩ ꯊꯥꯗꯣꯛꯂꯒ ꯃꯥꯡꯍꯜꯍꯧꯗ꯭ꯔꯕꯗꯤ ꯏꯃꯨꯡꯁꯤꯗ ꯂꯥꯏ ꯊꯣꯛꯂꯛꯀꯗꯧꯔꯤꯕꯅꯤꯅꯦ꯫" "ꯀꯩ ꯍꯥꯏꯕ ꯗꯥ ꯈꯣꯝꯕ?" "ꯑꯁꯦꯡꯕꯅꯤꯅꯦ, ꯃꯁꯤ ꯐꯠꯇꯕ ꯊꯋꯥꯏꯅꯤꯅꯦ꯫ ꯃꯣꯡꯐꯝꯗꯒꯤ ꯊꯣꯛꯂꯛꯄꯅꯤ꯫ ꯑꯩꯕꯨ ꯍꯥꯠꯅꯅꯕ ꯂꯧꯅꯝ ꯇꯧꯔꯤꯕ꯫ ꯑꯗꯨꯕꯨ ꯑꯩꯅꯗꯤ ꯉꯝꯂꯦꯗꯅ꯫" "ꯗꯥ ꯈꯣꯝꯕ, ꯑꯩ ꯌꯥꯝꯅ ꯀꯤꯔꯦ, ꯑꯩ ꯌꯥꯝ ꯀꯤꯔꯦ꯫" "ꯌꯥꯝ ꯀꯤꯔꯨꯅꯨ꯫ ꯂꯥꯎ, ꯑꯩꯒꯤ ꯀꯥꯗꯨꯗ ꯆꯪ꯫ ꯑꯩꯅ ꯊꯣꯡꯖꯤꯟ ꯄꯥꯟꯗꯨꯗ ꯐꯝꯃꯒ ꯂꯩꯒꯦ꯫ ꯅꯪꯅ ꯇꯨꯝꯕ ꯅꯨꯡꯉꯥꯏ꯫" ꯁꯨꯝꯅ ꯁꯤꯡꯈꯥ ꯄꯨꯁꯤꯜꯂꯦ ꯍꯥꯏꯔꯒ ꯐꯃꯨꯡꯗꯨꯗ ꯍꯤꯞꯍꯜꯂꯤ꯫ ꯁꯤꯡꯈꯥꯅ, "ꯗꯥ ꯈꯣꯝꯕ, ꯗꯥ ꯈꯣꯝꯕꯁꯨ ꯋꯥꯅ ꯎꯔꯦ꯫ ꯐꯃꯨꯡꯁꯤꯗ ꯑꯗꯨꯃꯛ ꯇꯨꯝꯕꯤꯌꯨ꯫ ꯑꯩ ꯐꯝꯃꯒ ꯂꯩꯖꯒꯦ꯫" "ꯑꯩ ꯋꯥꯗꯦ꯫ ꯑꯩ ꯄꯣꯊꯥꯔꯤꯕꯅꯤ꯫ ꯅꯪ ꯁꯨꯝ ꯇꯨꯝꯃꯨ꯫ ꯑꯩ ꯁꯪꯒꯦꯁꯦ꯫" "ꯅꯠꯇꯦ, ꯅꯠꯇꯦ, ꯗꯥ ꯈꯣꯝꯕ꯫ ꯗꯥ ꯈꯣꯝꯕꯁꯨ ꯍꯤꯞꯄꯤꯌꯨ꯫" "ꯑꯩ ꯁꯪꯒꯦ꯫ ꯑꯩꯅ ꯁꯪꯗ꯭ꯔꯕꯗꯤ ꯅꯪ ꯇꯨꯝꯕ ꯌꯥꯔꯔꯣꯏ ꯍꯥꯏꯕ ꯑꯩ ꯈꯪꯉꯤ꯫ ꯇꯨꯝꯃꯨꯀꯣ꯫" ꯁꯤ ꯍꯥꯏꯔꯒ ꯐꯃꯨꯡ ꯃꯈꯣꯡ, ꯀꯥꯡꯊꯣꯟ ꯃꯈꯣꯡ ꯑꯗꯨꯗ ꯉꯥꯊꯔꯒ ꯍꯤꯗꯥꯛꯇꯣ ꯊꯛ ꯊꯛꯇꯨꯅ ꯂꯩ꯫ ꯁꯤꯡꯈꯥꯁꯨ ꯀꯤꯕꯣꯏ ꯀꯩꯕꯣꯏ ꯍꯤꯞꯂꯤ꯫ ꯃꯃꯤꯠꯇꯨ ꯎꯏꯁꯜꯂꯨ ꯍꯥꯏꯕ ꯌꯥꯗꯦ꯫ ꯑꯗꯨꯕꯨ ꯃꯇꯝꯅ ꯀꯅꯥꯕꯨꯁꯨ ꯉꯥꯏꯕꯤꯗꯦ ꯍꯥꯏꯕꯗꯨꯅꯤ꯫ ꯈꯪꯍꯧꯗꯅ ꯅꯣꯡ ꯉꯥꯟꯈꯤ꯫ ꯁꯤꯡꯈꯥꯅ ꯃꯃꯤꯠ ꯁꯤꯡꯂꯛꯄꯗ ꯈꯣꯝꯕꯗꯤ ꯂꯩꯔꯝꯗ꯭ꯔꯦ꯫ ꯄ꯭ꯔꯞ ꯄ꯭ꯔꯞ ꯍꯧꯒꯠꯂꯛꯏ꯫ ꯊꯣꯡꯁꯨ ꯆꯕꯥꯛ ꯐꯪꯉꯣꯏ ꯍꯥꯡꯗꯣꯛꯂꯒ ꯂꯩꯔꯝꯃꯤ꯫ ꯈꯣꯝꯕ ꯁꯨꯃꯥꯡ ꯃꯇꯣꯜ ꯑꯣꯏꯔꯤꯕ ꯉꯝꯂꯞ ꯇꯧꯔꯕ ꯃꯐꯝꯗꯨꯗ ꯂꯩꯕꯥꯛ ꯊꯤꯠꯂꯒ ꯂꯩꯔꯝꯃꯤ꯫ ꯁꯤꯡꯈꯥꯅ ꯆꯪꯁꯤꯜꯂꯦ ꯍꯥꯏꯔꯒ ꯈꯣꯝꯕꯗ ꯇꯧꯗꯨꯅ ꯃꯒꯤꯗꯃꯛꯇ ꯍꯥꯏꯔꯤ, "ꯑꯍꯤꯡꯁꯨ ꯇꯨꯝꯗ꯭ꯔꯦ, ꯄꯣꯊꯥꯕꯤꯔꯣ" ꯍꯥꯏꯗꯅ꯫ ꯈꯣꯝꯕꯅ ꯌꯥꯗꯦ꯫ ꯍꯤꯗꯥꯛ ꯉꯥꯎꯕꯗꯨꯁꯨ ꯀꯩꯁꯨ ꯊꯣꯏꯅ ꯉꯥꯎꯔꯝꯗꯕꯒꯨꯝꯅ ꯇꯧꯔꯤ꯫ "ꯁꯤꯡꯈꯥ, ꯌꯨꯝꯒꯤ ꯑꯀꯣꯏꯕꯗ ꯍꯨꯔꯤꯕ ꯐꯛꯂꯥꯡꯁꯤꯡꯁꯦ ꯋꯥꯏ ꯇꯩꯁꯟꯗ꯭ꯔꯕꯗꯤ ꯀꯅꯥꯅ ꯇꯩꯁꯟꯒꯅꯤ? ꯑꯩꯅ ꯇꯩꯁꯤꯜꯂꯛꯂꯒꯦ, ꯅꯪꯅ ꯆꯥꯛ ꯊꯣꯡꯕꯤꯔꯣ꯫ ꯑꯗꯨꯒꯅꯦ, ꯍꯣꯔꯦꯟꯗꯒꯤꯗꯤ ꯊꯣꯡꯁꯤꯁꯨ ꯐꯖꯅ ꯁꯦꯝꯅꯕ ꯇꯧꯔꯁꯤ꯫ ꯍꯋꯥ ꯒꯥꯔꯤꯗꯨꯁꯨ ꯅꯨꯃꯤꯠ 5ꯅꯤꯃꯨꯛ ꯂꯩꯔꯕꯗꯤ ꯁꯣꯏꯗꯅꯗꯤ ꯌꯧꯔꯛꯂꯒꯅꯤ꯫ ꯑꯗꯨ ꯁꯤꯡꯈꯥ, ꯃꯗꯨ ꯐꯥꯎꯗꯤ ꯅꯪ ꯋꯥꯔꯕꯁꯨ ꯋꯥꯅ ꯉꯥꯏꯔꯣꯀꯣ꯫ ꯆꯪꯉꯨ, ꯆꯥꯛꯇꯣ ꯊꯣꯡꯉꯨꯔꯣ, ꯆꯠꯂꯣ꯫" ꯁꯤꯡꯈꯥꯗꯤ ꯆꯪꯗꯅ ꯃꯍꯥꯛ ꯃꯃꯥꯏꯗꯣ ꯌꯥꯝꯅ ꯅꯨꯡꯉꯥꯏꯇꯅ ꯈꯣꯝꯕꯗꯨꯗ ꯌꯦꯡꯂꯒ ꯂꯩꯔꯤ꯫ ꯃꯍꯥꯛꯀꯤ ꯊꯃꯣꯏꯗꯁꯨ ꯈꯣꯝꯕꯁꯤꯕꯨ ꯅꯨꯡꯁꯤꯕ ꯏꯍꯨꯜ ꯑꯃ ꯐꯥꯎꯕꯒꯨꯝ ꯇꯧꯏ꯫ ꯈꯣꯝꯕꯅ, "ꯑꯩ ꯆꯥꯛ ꯂꯥꯝꯃꯤ ꯁꯤꯡꯈꯥ, ꯉꯔꯥꯡ ꯅꯨꯃꯤꯗꯥꯡꯁꯨ ꯏꯟꯊꯤ ꯅꯨꯡꯉꯥꯏꯅ ꯆꯥꯗꯦ꯫ ꯆꯖꯤꯛ ꯋꯥꯟꯁꯜꯂꯨꯔꯕꯗꯤ ꯍꯣꯔꯦꯟ ꯆꯥꯕ ꯌꯥꯔꯔꯣꯏ꯫ ꯑꯗꯨꯅꯅꯦ, ꯅꯪ ꯆꯥꯛꯇꯣ ꯈꯔ ꯐꯖꯅ ꯊꯣꯡꯒꯠꯄꯤꯔꯛꯑꯣꯀꯣ꯫" "ꯍꯣꯏ" ꯍꯥꯏꯔꯒ ꯆꯪꯈ꯭ꯔꯦ꯫ ꯑꯁꯨꯝꯅ ꯅꯨꯃꯤꯠꯁꯤꯒꯤ ꯅꯨꯡꯊꯤꯜꯒꯤ ꯃꯇꯝ ꯑꯗꯨꯗ ꯃꯄꯨꯡ ꯐꯥꯅ ꯃꯈꯣꯏꯒꯤ ꯐꯛꯂꯥꯡ ꯑꯗꯨ ꯃꯦꯟꯁꯤꯟꯕ ꯂꯣꯏꯔꯤꯗꯣ꯫ ꯂꯣꯏꯔꯕꯅꯤꯅ ꯊꯣꯡ ꯑꯗꯨ ꯑꯃꯨꯛ ꯁꯦꯝꯖꯤꯜꯂꯤ꯫ ꯊꯣꯡꯗꯨꯁꯨ ꯐꯖꯅ ꯁꯦꯠꯅ ꯁꯦꯝꯖꯤꯜꯂꯤ꯫ ꯌꯣꯠꯄꯤꯒ ꯊꯥꯔꯒ ꯑꯔꯩꯕ ꯎ ꯋꯥ ꯀꯌꯥꯅ ꯌꯣꯠꯄꯤ ꯊꯥꯔꯒ ꯁꯦꯠꯂꯤ꯫ ꯃꯤ ꯑꯃꯅ ꯅꯝꯈꯥꯏꯔꯛꯄ ꯉꯝꯂꯣꯏꯗꯕꯒꯤ ꯃꯑꯣꯡꯗ꯫ ꯑꯗꯨꯗꯒꯤ ꯁꯤꯡꯈꯥꯅ ꯅꯤꯡꯁꯤꯡꯂꯛꯇꯨꯅ ꯏ ꯑꯁꯪꯕ ꯑꯃꯨꯛ ꯐꯥꯜꯂꯨꯏ꯫ ꯏ ꯑꯁꯪꯕꯗꯨꯅ ꯑꯃꯨꯛ ꯌꯨꯝꯒꯤ ꯑꯍꯣꯕꯁꯤꯡꯗꯨ ꯀꯥꯈꯠꯂꯦ ꯍꯥꯏꯔꯒ ꯃꯦꯜꯂꯤ꯫ ꯃꯈꯥꯗ ꯂꯩꯍꯧꯕꯗꯨꯒꯤ ꯌꯥꯆꯪꯉꯛꯄ ꯃꯇꯝ ꯑꯣꯏꯔꯕꯅꯤꯅ ꯍꯥꯏꯗꯅ ꯃꯍꯥꯛꯁꯨ ꯌꯨꯝꯊꯛ ꯑꯗꯨꯗ ꯀꯥꯈꯠꯂꯒ ꯈꯣꯝꯕꯅ ꯁꯦꯝꯂꯤꯕꯁꯤꯡꯗꯨ ꯌꯦꯡꯂꯤ꯫ ꯌꯨꯝꯊꯛ ꯑꯗꯨꯗ ꯂꯦꯞꯂꯤ ꯍꯥꯏꯔꯒ ꯑꯀꯣꯏꯕꯗꯨꯗ ꯌꯦꯡꯕ ꯃꯇꯝꯗꯗꯤ ꯃꯍꯧꯁꯥꯒꯤ ꯁꯪꯕꯥꯟꯅꯔꯕ ꯐꯤꯕꯝ ꯀꯌꯥꯁꯨ ꯍꯦꯟꯅ ꯎꯕ ꯐꯪꯂꯤ꯫ ꯁꯤ ꯈꯛꯇꯁꯨ ꯅꯠꯇꯅ ꯂꯤꯔꯤ ꯂꯤꯔꯤ ꯁꯤꯠꯄ ꯃꯥꯂꯪꯕ ꯑꯏꯪꯕꯅ ꯃꯁꯥꯗ ꯌꯩꯕꯗ ꯁꯤꯡꯈꯥ ꯃꯈꯨꯠꯀꯗꯨ ꯊꯥꯡꯒꯠꯂꯒ ꯃꯃꯤꯠ ꯆꯦꯅ ꯎꯏꯁꯟ ꯃꯥꯂꯪꯕ ꯃꯍꯥꯛꯀꯤ ꯏꯍꯨꯜ ꯑꯗꯨꯕꯨ ꯄꯨꯔꯤ꯫ ꯃꯇꯝ ꯑꯁꯤꯗ ꯈꯪꯍꯧꯗꯅ ꯅꯣꯡꯁꯤꯜꯂꯛ ꯑꯗꯨꯗ "ꯏꯇꯥ" ꯍꯥꯏꯗꯅ ꯁꯅꯥꯔꯩꯅ ꯀꯧꯔꯛꯄꯒꯤ ꯈꯣꯟꯖꯦꯜ ꯑꯃꯈꯛ ꯁꯣꯟꯊꯥꯡꯅꯅ ꯇꯥꯔꯛꯏ꯫ ꯁꯤꯡꯈꯥ ꯃꯃꯤꯠ ꯈꯪꯁꯤꯡ ꯁꯤꯡꯏ꯫ ꯃꯁꯥꯗꯨ ꯈꯣꯡꯐꯝ ꯆꯥꯍꯧꯗꯕꯗꯒꯤ ꯌꯨꯝꯊꯛꯇꯨꯗꯒꯤ ꯅꯥꯟꯊꯒꯦ ꯇꯧꯏ꯫ ꯃꯗꯨꯗ ꯈꯪꯍꯧꯗꯅ ꯈꯣꯝꯕꯅ, ꯇꯥꯛ ꯂꯥꯎꯅ ꯃꯁꯥꯗꯨꯕꯨ ꯄꯥꯏꯔꯒ ꯈꯣꯡꯕꯒꯤ ꯏꯅꯥꯛꯇ ꯆꯤꯡꯁꯤꯟꯈꯤ꯫ ꯁꯤꯟꯈꯥ ꯅꯥꯟꯊꯍꯧꯗ꯭ꯔꯤꯗꯨ ꯀꯔꯤꯒꯤꯅꯣ? ꯈꯣꯡꯐꯝ ꯁꯦꯠꯅ ꯂꯦꯞꯄ ꯌꯥꯗ꯭ꯔꯥ? ꯂꯥꯛꯑꯣ, ꯄꯨꯡꯂꯣꯏ ꯂꯣꯏꯔꯕꯅꯤ ꯁꯦꯝꯕ, ꯀꯨꯝꯊꯔꯁꯤ꯫ ꯁꯤꯟꯈꯥꯁꯨ ꯅꯣꯛꯐꯦꯠ ꯇꯧꯅ ꯃꯍꯥꯛꯅ ꯇꯥꯈꯤꯕ ꯈꯣꯟꯖꯦꯜꯗꯨꯒ ꯅꯥꯊꯩꯔꯦ ꯍꯥꯏꯔꯒ ꯌꯨꯝꯈꯥꯗ ꯀꯨꯝꯊꯔꯛꯂꯤ꯫ ꯃꯁꯥ ꯃꯔꯨ ꯁꯦꯡꯂꯦ ꯍꯥꯏꯔꯒ ꯆꯥꯛꯈꯨꯝ ꯑꯗꯨꯗ ꯃꯍꯥꯛꯅ ꯆꯥꯛ ꯊꯣꯡꯂꯤ꯫ ꯑꯗꯨꯒ ꯃꯌꯥꯏ ꯀꯥ ꯑꯗꯨꯗ ꯌꯨꯝꯊꯛ ꯑꯗꯨ ꯁꯦꯝꯕꯒꯤ ꯇꯥꯔꯛꯈꯤꯕ ꯂꯩꯀ꯭ꯔꯥꯡꯁꯤꯡ ꯑꯗꯨꯕꯨ ꯐꯖꯅ ꯁꯤꯠꯇꯣꯛꯂꯤ ꯈꯣꯡꯕꯅ꯫ ꯁꯨꯝ ꯇꯧꯅ ꯅꯨꯃꯤꯗꯥꯡꯒꯤ ꯃꯈꯣꯏ ꯑꯅꯤ ꯆꯥꯛ ꯇꯣꯛꯂꯤ꯫ ꯁꯤꯟꯈꯥꯅ, "ꯇꯥ ꯈꯣꯡꯕ, ꯉꯁꯤꯗꯒꯤ ꯑꯩ ꯃꯌꯥꯏ ꯀꯥꯁꯤꯗ ꯁꯨꯝ ꯇꯨꯝꯂꯒꯦ꯫ ꯑꯩꯒꯤ ꯇꯨꯝꯐꯝ ꯊꯥꯔꯤꯕꯁꯤꯗ ꯀꯔꯤꯁꯨ ꯇꯧꯔꯔꯣꯏꯗ꯫ ꯇꯥ ꯈꯣꯡꯕꯅꯅꯦ, ꯇꯥ ꯈꯣꯡꯕꯒꯤ ꯇꯨꯝꯐꯝꯗ ꯇꯨꯝꯕꯤꯌꯨ꯫" "ꯁꯤꯟꯈꯥ, ꯅꯪꯅ ꯃꯌꯥꯏ ꯀꯥꯗ ꯇꯨꯝꯕꯁꯦ ꯑꯩ ꯄꯨꯛꯅꯤꯡ ꯂꯨꯝꯗ꯭ꯔꯦ꯫ ꯅꯪꯅꯅꯦ, ꯑꯩꯒꯤ ꯀꯥꯗ ꯑꯣꯏꯅ ꯇꯨꯝꯂꯣ꯫ ꯑꯗꯨꯒꯅꯦ, ꯑꯩꯅ ꯃꯁꯤꯒꯤ ꯊꯣꯡꯖꯤꯟ ꯄꯥꯟꯁꯤꯗ ꯑꯣꯏꯅ ꯇꯨꯝꯐꯝꯁꯦ ꯊꯥꯔꯒ ꯁꯦꯝꯂꯒ ꯇꯨꯝꯂꯒꯦ꯫ ꯑꯩꯅ ꯇꯨꯝꯕꯁꯨ ꯅꯪꯅ ꯎꯔꯅꯤ, ꯅꯪꯅ ꯇꯨꯝꯕꯗꯨꯁꯨ ꯑꯩꯅ ꯎꯔꯅꯤ꯫ ꯑꯗꯨꯝꯅ ꯎꯅꯔꯕꯗꯤ ꯄꯨꯛꯅꯤꯡꯁꯤ ꯂꯨꯝꯅꯩꯗꯅ, ꯍꯣ ꯍꯥ ꯍꯥꯏꯔꯛꯄ ꯃꯇꯝꯗ꯫" "ꯑꯗꯨꯅ ꯇꯧꯔꯁꯤ꯫" ꯈꯣꯡꯕꯅ ꯍꯥꯏꯔꯤꯕꯗꯨꯃꯛ ꯌꯥꯔꯝꯃꯤ꯫ ꯁꯤꯟꯈꯥꯅ, "ꯑꯗꯨ ꯇꯥ ꯈꯣꯡꯕ, ꯉꯁꯤꯗꯤ ꯇꯥ ꯈꯣꯡꯕꯁꯦ ꯌꯨ ꯊꯛꯇ꯭ꯔꯦꯀꯣ?" "ꯉꯁꯤꯗꯤ ꯊꯛꯇ꯭ꯔꯦ꯫ ꯀꯔꯤꯗꯧꯕꯩ ꯊꯛꯆꯔꯨꯅꯤꯒꯦ? ꯌꯨꯝꯁꯨ ꯐꯖꯅ ꯁꯦꯝꯂꯕꯅꯤꯅ ꯂꯥꯏ ꯐꯠꯇꯕꯅꯁꯨ ꯀꯔꯤꯃꯠꯇ ꯐꯦ ꯍꯥꯏꯔꯛꯄ ꯉꯝꯂꯔꯣꯏꯗꯅ꯫ ꯑꯗꯨꯅ ꯑꯩꯅ ꯁꯦꯝꯗ꯭ꯔꯕꯅꯤ꯫" "ꯑꯗꯨ ꯇꯥ ꯈꯣꯡꯕ, ꯑꯩꯁꯨ ꯏꯁꯥꯁꯤ ꯌꯥꯝꯅ ꯋꯥꯔꯦ꯫ ꯇꯨꯝꯃꯨꯔꯒꯦꯀꯣ?" "ꯇꯨꯝꯃꯨꯔꯣ꯫ ꯆꯦꯛꯁꯤꯟꯅ ꯇꯨꯝꯃꯨꯀꯣ꯫ ꯑꯍꯤꯡꯗ ꯐꯅꯃꯛ ꯈꯨꯗꯣꯡ ꯊꯤꯕ ꯂꯥꯛꯂꯕꯁꯨ, ꯃꯤꯅ ꯀꯧꯔꯛꯂꯕꯁꯨ ꯈꯨꯝꯕ ꯌꯥꯗꯦ꯫ ꯌꯨꯝꯁꯤꯗꯒꯤ ꯃꯄꯥꯜ ꯌꯥꯝꯅ ꯊꯣꯛꯅꯤꯡꯉꯛꯄ ꯐꯥꯎꯔꯛꯀꯅꯤ꯫ ꯐꯠꯇꯕ ꯊꯋꯥꯏ ꯀꯌꯥꯅ ꯀꯧꯊꯣꯛꯄꯒꯨꯝꯅ ꯃꯗꯨꯗꯁꯨ ꯊꯣꯛꯄ ꯌꯥꯗꯦ꯫ ꯀꯔꯤꯒꯨꯝꯕ ꯅꯪꯅ ꯀꯤꯔꯛꯂꯕꯁꯨ ꯑꯩꯗꯨꯃꯛ ꯍꯧꯗꯣꯔꯛꯀꯗꯕꯅꯤꯀꯣ꯫" "ꯍꯣꯏ ꯇꯥ ꯈꯣꯡꯕ, ꯑꯩ ꯇꯥ ꯈꯣꯡꯕꯅ ꯍꯥꯏꯕ ꯂꯣꯏꯅ ꯏꯟꯖꯒꯦ꯫" "ꯆꯪꯉꯣ, ꯆꯪꯉꯣ꯫ ꯄꯨꯗꯣꯟꯁꯤ ꯑꯅꯤꯗꯤ ꯁꯨꯗꯦ꯫ ꯅꯪꯒꯤ ꯀꯥꯒꯤ ꯃꯌꯥꯏꯗ ꯑꯣꯏꯅ ꯊꯥꯜꯂꯣ꯫ ꯑꯩꯒꯤꯁꯨ ꯏꯉꯥꯟ ꯉꯥꯟꯅ ꯎꯅꯕ꯫" "ꯍꯣꯏ ꯇꯥ ꯈꯣꯡꯕ꯫" ꯁꯤ ꯍꯥꯏꯔꯒ ꯆꯪꯈ꯭ꯔꯦ ꯁꯤꯟꯈꯥ ꯃꯥꯒꯤ ꯇꯨꯝꯐꯝ ꯑꯗꯨꯗ꯫ ꯈꯣꯡꯕꯁꯨ ꯇꯨꯝꯂꯤ꯫ ꯉꯁꯤꯗꯤ ꯃꯈꯣꯏꯒꯤ ꯌꯨꯝ ꯑꯁꯤꯒꯤ ꯃꯄꯥꯜꯗ ꯑꯁꯨꯛꯀꯤ ꯃꯇꯤꯛ ꯇꯝꯅꯩ꯫ ꯑꯗꯨꯕꯨ ꯁꯤꯟꯈꯥꯁꯨ ꯀꯥ ꯍꯦꯟꯅ ꯀꯤꯕ ꯄꯣꯛꯇ꯭ꯔꯤ꯫ ꯈꯣꯝꯕꯗꯤ ꯃꯊꯨꯟꯗ ꯐꯥꯎꯕ ꯍꯥꯞꯇ꯭ꯔꯤ꯫ ꯌꯨꯝꯁꯦ ꯐꯖꯅ ꯁꯦꯝꯖꯤꯜꯂꯕꯅꯤꯅ ꯃꯄꯥꯜꯗ ꯐꯅ ꯇꯝꯅꯔꯕꯁꯨ ꯃꯣꯏꯅ ꯃꯄꯥꯜ ꯊꯣꯛꯄꯤꯔꯨꯗ꯭ꯔꯕꯅꯤꯅ ꯀꯔꯤꯁꯨ ꯃꯈꯣꯏꯗ ꯑꯁꯣꯏꯕ ꯑꯔꯥꯟꯕ ꯑꯃꯠꯇ ꯑꯣꯏꯔꯗ꯭ꯔꯤ꯫ ꯁꯨꯝꯅ ꯃꯇꯝꯗꯤ ꯑꯗꯨꯃꯛ ꯍꯧꯖꯤꯟꯈꯤ꯫ ꯍꯌꯦꯡꯗꯤ ꯍꯋꯥ ꯒꯥꯔꯤ ꯌꯧꯔꯛꯀꯅꯤ ꯍꯥꯏꯕ ꯅꯨꯃꯤꯠꯇꯨꯒꯤ ꯅꯨꯡꯊꯤꯜꯒꯤ ꯃꯇꯝꯅꯤ꯫ ꯍꯌꯦꯡ ꯁꯤꯟꯈꯥ ꯆꯠꯈ꯭ꯔꯒꯅꯤ ꯈꯟꯕꯗ ꯅꯨꯡꯉꯥꯏꯖꯗꯦ ꯈꯣꯝ ꯃꯊꯃꯣꯏꯗ꯫ ꯑꯗꯨꯕꯨ ꯃꯄꯥꯜ ꯊꯣꯛꯅꯗꯤ ꯍꯥꯏꯗꯣꯛꯇꯦ꯫ ꯁꯤꯟꯈꯥꯁꯨ ꯅꯨꯡꯉꯥꯏꯇ꯭ꯔꯤꯕꯅꯤ꯫ ꯃꯇꯝ ꯈꯔ ꯂꯩꯃꯤꯟꯅꯔꯛꯄꯁꯤꯗ ꯃꯍꯥꯛꯅ ꯊꯃꯣꯏ ꯁꯦꯡꯅ ꯈꯣꯝꯕꯁꯤꯕꯨ ꯅꯨꯡꯁꯤꯕ ꯄꯣꯛꯈ꯭ꯔꯦ꯫ ꯈꯣꯝꯕꯅꯁꯨ ꯁꯤꯟꯈꯥꯁꯤꯕꯨ ꯅꯨꯡꯁꯤꯖꯔꯕꯅꯤ꯫ ꯃꯊꯃꯣꯏ ꯅꯨꯡꯉꯥꯏꯇꯅ ꯃꯥꯏꯊꯣꯡꯗ ꯃꯃꯣꯟ ꯃꯤꯅꯣꯛ ꯑꯃꯠꯇ ꯇꯝꯗꯦ꯫ ꯃꯥꯅ ꯉꯁꯥꯏ ꯑꯌꯨꯛ ꯋꯥꯏ ꯐꯖꯅ ꯁꯤꯠ ꯅꯥꯟꯅ ꯇꯩꯊꯣꯛꯂꯕ ꯃꯥꯡꯒꯣꯜ ꯃꯆꯤ ꯑꯗꯨꯗ ꯐꯝꯂꯒ ꯂꯩ꯫ ꯈꯣꯝꯕꯅ ꯃꯅꯥꯛ ꯆꯪꯁꯤꯜꯂꯒ, "ꯁꯤꯟꯈꯥ, ꯅꯣꯕꯥꯞ ꯆꯥꯁꯤꯁꯦ꯫ ꯑꯩꯅꯅꯦ, ꯑꯁꯣꯝꯗꯒꯤ ꯅꯣꯕꯥꯞ ꯄꯨꯔꯛꯄꯅꯤ꯫" "ꯀꯗꯥꯏꯗꯒꯤ?" "ꯃꯤ ꯑꯁꯤꯕ ꯐꯨꯝꯕ ꯂꯥꯛꯄꯗꯣ ꯉꯁꯤꯗꯤ ꯁꯦꯜꯒꯤ ꯃꯍꯨꯠꯇ ꯍꯩ ꯔꯥ ꯆꯥꯅ ꯊꯛꯅꯕ ꯃꯌꯥꯝ ꯑꯃ ꯀꯠꯂꯛꯏ꯫ ꯑꯗꯨꯗ ꯑꯇꯩꯗꯤ ꯑꯩꯅ ꯂꯧꯗ꯭ꯔꯦꯗ꯫ ꯃꯁꯤꯒꯤ ꯅꯣꯕꯥꯞꯁꯦ, ꯃꯁꯤꯅꯤ ꯏꯐ ꯐꯖꯩꯌꯦꯅ ꯃꯁꯤ ꯈꯛꯇꯪ ꯄꯨꯔꯛꯄꯅꯤ꯫ ꯑꯇꯩꯗꯤ ꯃꯣꯡꯐꯝꯗ ꯂꯣꯏꯅꯃꯛ ꯀꯠꯍꯧꯔꯦ꯫ ꯁꯤ, ꯑꯁꯤ ꯆꯥꯁꯤ꯫" "ꯑꯩ ꯆꯥꯗꯕ ꯌꯥꯔꯣꯏꯀꯣ꯫ ꯑꯩ ꯊꯥꯡ ꯂꯧꯊꯣꯛꯂꯨꯔꯒꯦ꯫ ꯊꯨꯝ ꯃꯣꯔꯣꯛꯁꯨ ꯄꯨꯊꯣꯔꯛꯀꯦ꯫" ꯀꯣꯝꯄꯥꯛ ꯑꯃꯁꯨ ꯄꯨꯊꯣꯔꯛꯂꯤ ꯊꯨꯝ ꯃꯣꯔꯣꯛꯇꯨꯒ꯫ ꯃꯍꯥꯛꯅ ꯅꯣꯕꯥꯞꯇꯨ ꯐꯖꯅ ꯈꯣꯛꯂꯤ ꯍꯥꯏꯔꯒ ꯃꯁꯨꯡ ꯃꯁꯨꯡ ꯁꯦꯝꯂꯒ ꯁꯤꯟꯈꯥ ꯑꯃꯒ ꯃꯈꯣꯏ ꯑꯅꯤ ꯐꯝꯃꯤꯟꯅꯔꯒ ꯆꯥꯕ ꯍꯧꯔꯦ꯫ ꯍꯥꯟꯅꯗꯤ ꯆꯃꯣꯠ ꯆꯃꯣꯠ ꯏꯁꯣꯡ ꯁꯣꯡ ꯌꯨꯝꯁꯦ ꯁꯦꯒꯥꯏ ꯗꯨꯒꯥꯏ ꯂꯩꯔꯝꯕꯅꯤ꯫ ꯑꯗꯨꯕꯨ ꯁꯤꯟꯈꯥ ꯂꯥꯛꯄꯗꯒꯤ ꯌꯨꯝꯁꯤꯒꯤ ꯑꯀꯣꯏꯕꯁꯨ ꯁꯤꯠ ꯅꯥꯟꯈ꯭ꯔꯦ꯫ ꯃꯥꯡꯒꯣꯜ ꯃꯇꯦꯛ ꯑꯃ ꯂꯩꯔꯤꯕꯗꯨꯁꯨ ꯏꯃꯨꯡꯁꯨ ꯀꯔꯤꯁꯨ ꯁꯤꯠ ꯅꯥꯟꯅ ꯋꯥꯏ ꯇꯩꯊꯣꯛꯄꯅꯤ꯫ ꯌꯨꯝꯗꯨꯁꯨ ꯐꯛꯂꯥꯡꯗꯣ ꯃꯆꯤ ꯃꯆꯤ ꯋꯥꯏ ꯇꯩꯈꯤꯕꯗꯒꯤ ꯂꯤꯡꯂꯤ, ꯐꯖꯅ ꯆꯦꯛꯁꯤꯜꯂꯤ꯫ ꯂꯥꯏꯔꯦꯝꯕꯤ ꯑꯃ ꯆꯪꯂꯛꯄꯒ ꯃꯤꯌꯨꯝ ꯑꯁꯤꯗ ꯇꯧꯈꯤꯕꯅꯤ꯫ ꯀꯤꯔꯔꯕ ꯅꯣꯔꯣꯛꯇ ꯂꯩꯕ ꯌꯨꯝ ꯑꯁꯤꯗ ꯂꯥꯏꯔꯦꯝꯕꯤ ꯑꯃ ꯆꯪꯂꯛꯇꯨꯅ ꯉꯥꯟꯊꯣꯏꯔꯕꯒꯨꯝ ꯊꯣꯛꯈ꯭ꯔꯕꯅꯤ ꯈꯣꯝꯕꯒꯤ ꯄꯨꯟꯁꯤꯗꯗꯤ꯫ ꯍꯩ ꯔꯥꯗꯨ ꯆꯥꯅ ꯆꯥꯅ ꯁꯤꯟꯈꯥꯅ ꯃꯃꯤꯠꯇ ꯃꯄꯤ ꯔꯥ ꯆꯦꯜꯂꯒ ꯈꯣꯝꯕꯗ ꯌꯦꯡꯅ, "ꯇꯥ ꯈꯣꯝꯕ, ꯃꯐꯝ ꯑꯁꯤ ꯊꯥꯗꯣꯛꯇꯨꯅ ꯍꯌꯦꯡ ꯅꯆꯜꯒ ꯆꯠꯈ꯭ꯔꯁꯤ꯫" "ꯁꯤꯟꯈꯥ, ꯑꯩꯒꯤꯗꯤ ꯌꯨꯝ ꯑꯁꯦ ꯑꯁꯤꯗ ꯁꯨꯝ ꯑꯣꯏꯔꯒꯗꯕꯅꯤ꯫ ꯑꯩꯒꯤ ꯂꯦꯝꯍꯧꯔꯤꯕ ꯄꯨꯟꯁꯤꯁꯦ ꯃꯐꯝꯁꯤꯗ ꯁꯨꯝ ꯂꯦꯜꯂꯒꯅꯤ꯫ ꯑꯩꯒꯤꯗꯤ ꯑꯩꯒꯤ ꯄꯣꯛꯅꯐꯝꯗꯨꯗ ꯀꯅꯥꯁꯨ ꯂꯩꯇ꯭ꯔꯤ꯫ ꯑꯩꯒꯤ ꯏꯔꯝ, ꯑꯩꯒꯤ ꯌꯨꯝꯁꯨ ꯂꯩꯇ꯭ꯔꯤ꯫ ꯌꯥꯔꯣꯏ, ꯃꯗꯨ ꯑꯣꯏꯔꯃꯛ ꯇꯥꯔꯕꯁꯨ ꯅꯆꯟꯒ ꯂꯩꯃꯤꯟꯅꯒꯗꯕꯅꯤ꯫" ꯋꯥꯍꯩꯗꯨ ꯇꯥꯕꯗ ꯈꯣꯝꯕ ꯑꯉꯛꯄꯣꯏ ꯀꯩꯕꯣꯏ ꯌꯦꯡꯂꯤ ꯁꯤꯟꯈꯥꯗ꯫ ꯁꯤꯟꯈꯥ ꯏꯛ ꯑꯥꯛ ꯇꯧꯔꯒ, "ꯑꯩꯅ ꯍꯥꯏꯕꯗꯤ ꯇꯥ ꯈꯣꯝꯕ, ꯅꯆꯟꯒꯤ ꯌꯨꯝ ꯆꯥꯎꯏ꯫ ꯇꯥ ꯈꯣꯝꯕꯒꯤ ꯂꯩꯐꯝ ꯅꯆꯟꯅ ꯄꯤꯖꯒꯦ꯫ ꯂꯩꯃꯤꯟꯅꯔꯨꯔꯁꯤ ꯍꯥꯏꯕꯅꯤꯗ꯫" ꯈꯣꯝꯕ ꯅꯣꯛꯊꯣꯛꯂꯒ, "ꯑꯗꯨꯒꯤꯁꯨ ꯃꯇꯝ ꯂꯥꯛꯄ ꯌꯥꯏꯗ, ꯃꯄꯨ ꯃꯍꯥꯛꯅ ꯆꯥꯟꯕꯤꯔꯕꯅꯤ꯫ ꯑꯗꯨꯕꯨꯅꯦ, ꯍꯌꯦꯡꯁꯦ ꯅꯪ ꯆꯠꯈ꯭ꯔꯣ꯫ ꯅꯪꯒꯤ ꯂꯩꯐꯝ ꯈꯨꯔꯥꯏꯗꯅꯤ ꯍꯥꯏꯕ ꯅꯠꯇ꯭ꯔꯥ? ꯂꯩꯀꯥꯏꯗꯨꯃꯁꯨ ꯑꯩꯉꯣꯟꯗ ꯍꯥꯏꯔꯝꯃꯨ꯫ ꯑꯩꯅ ꯃꯇꯝ ꯈꯔ ꯁꯣꯟꯊꯔꯒꯅꯦ, ꯁꯣꯏꯗꯅ ꯂꯥꯛꯀꯦ꯫ ꯑꯗꯨꯒ ꯅꯨꯡꯉꯥꯏꯅ ꯂꯩꯃꯤꯟꯅꯔꯁꯤꯀꯣ꯫" "ꯑꯁꯦꯡꯕꯒꯤ ꯇꯥ ꯈꯣꯝꯕ, ꯂꯥꯛꯇꯤ ꯂꯥꯛꯀꯅꯤꯀꯣ?" "ꯂꯥꯏ ꯃꯍꯥꯛꯅ ꯆꯥꯟꯕꯤꯔꯕꯗꯤ ꯁꯣꯏꯗꯅ ꯑꯌꯥꯡꯕ ꯃꯇꯝꯗ ꯂꯥꯛꯅꯕ ꯇꯧꯒꯦ꯫" ꯑꯗꯨ ꯋꯥꯍꯩꯗꯣ ꯍꯥꯏꯕꯗꯒꯤ ꯁꯤꯟꯈꯥ ꯍꯩꯔꯥꯗꯣ ꯃꯍꯥꯛ ꯃꯣꯟ ꯃꯤꯅꯣꯛ ꯑꯃ ꯇꯝꯅ ꯃꯄꯤꯔꯥ ꯆꯦꯜꯂꯤꯕꯗꯣ ꯃꯃꯥꯏꯗꯣ ꯂꯩꯊꯣꯛꯂꯒ ꯇꯩꯊꯣꯛꯂꯤ ꯍꯥꯏꯔꯒ ꯆꯥꯃꯤꯟꯅꯔꯤ꯫ ꯁꯨꯝꯅ ꯅꯨꯃꯤꯗꯥꯡꯒꯤ ꯃꯇꯝ ꯑꯣꯏꯁꯤꯜꯂꯛꯂꯤ꯫ ꯅꯨꯃꯤꯗꯥꯡ ꯑꯁꯤꯃꯁꯨ ꯑꯗꯨꯃꯛ ꯃꯈꯣꯏ ꯑꯅꯤ ꯏꯪꯅ ꯆꯤꯛꯅ ꯍꯔꯥꯎꯅ ꯆꯥꯛ ꯑꯗꯨ ꯊꯣꯡꯃꯤꯟꯅꯔꯤ꯫ ꯃꯇꯝ ꯑꯁꯤꯗ ꯁꯤꯟꯈꯥ ꯂꯩꯃꯒꯤ ꯃꯃꯤꯠꯇ ꯉꯁꯤꯗꯤ ꯃꯇꯝ ꯀꯨꯏꯅ ꯎꯔꯨꯗ꯭ꯔꯕ ꯃꯍꯥꯛꯀꯤ ꯃꯇꯥ ꯁꯅꯥꯔꯩꯗꯨ ꯈꯪꯎ ꯎꯔꯛꯏ꯫ ꯃꯍꯥꯛꯅ ꯌꯦꯡꯊꯣꯛꯂꯨꯕ ꯃꯇꯝꯗ ꯆꯥꯛꯈꯨꯝꯒꯤ ꯊꯣꯡꯖꯤꯟ ꯄꯥꯟꯗꯨꯗ ꯅꯣꯛꯈꯤ ꯅꯣꯛꯈꯤ ꯁꯅꯥꯔꯩꯗꯣ ꯐꯤꯕꯝ ꯃꯄꯧ ꯀꯥꯏꯗꯅ ꯂꯦꯞꯄꯒꯨꯝ ꯎꯏ꯫ ꯃꯆꯤꯟꯅ "ꯁꯅꯥꯔꯩ" ꯍꯥꯏꯗꯨꯅ ꯁꯣꯟꯈꯤ꯫ ꯈꯣꯝꯕꯅꯁꯨ, "ꯀꯅꯥꯅꯣ ꯅꯪꯅ ꯀꯧꯔꯤꯕꯗꯨꯕꯣ?" ꯌꯦꯡꯂꯤ꯫ ꯁꯤꯟꯈꯥꯅ ꯌꯦꯡꯂꯤꯕ ꯑꯗꯣꯝꯗ ꯀꯅꯥꯁꯨ ꯂꯩꯇꯦ꯫ "ꯁꯤꯟꯈꯥ, ꯁꯤꯟꯈꯥ!" ꯆꯪꯁꯤꯜꯂꯒ ꯁꯤꯟꯈꯥꯒꯤ ꯃꯔꯦꯡꯕꯥꯟꯗꯨ ꯄꯥꯏꯔꯒ ꯅꯣꯝꯂꯤ꯫ "ꯅꯠꯇꯦꯗ ꯇꯥ ꯈꯣꯝꯕ, ꯑꯩ ꯈꯪꯉꯤ ꯁꯤꯟꯈꯥ, ꯅꯪꯒꯤ ꯅꯃꯤꯠꯇ ꯁꯦꯔꯥꯟ ꯇꯨꯔꯥꯟ ꯎꯔꯛꯂꯤꯕꯅꯤ ꯍꯥꯏꯕꯗꯣ꯫ ꯅꯪꯒꯤ ꯅꯇꯥꯗꯨꯗꯤ ꯂꯥꯏꯔꯝꯂꯦꯟ ꯇꯝꯈ꯭ꯔꯕꯅꯤ꯫ ꯅꯪꯒꯤ ꯃꯤꯠꯃꯥꯡꯗ ꯊꯣꯔꯛꯂꯒ ꯎꯍꯜꯂꯤꯕꯗꯨꯁꯨ ꯅꯪꯒꯤ ꯋꯥꯈꯜꯅ ꯎꯍꯟꯖꯕꯅꯤ꯫ ꯃꯇꯨꯡꯗꯗꯤꯅꯦ, ꯑꯃꯨꯛ ꯍꯟꯅ ꯅꯤꯡꯁꯤꯡꯗꯅꯕ ꯎꯗꯅꯕ ꯍꯣꯠꯅꯧ꯫ ꯑꯗꯨꯒ ꯀꯔꯤꯒꯨꯝꯕ ꯀꯥꯟꯗ ꯃꯍꯥꯛꯅ ꯅꯪꯒꯤ ꯅꯃꯥꯡꯗ ꯊꯣꯔꯛꯂꯒ ꯎꯔꯕꯁꯨ, ꯃꯍꯥꯛꯀꯤ ꯃꯤꯡ ꯄꯟꯗꯨꯅ ꯊꯤꯅ ꯆꯩꯌꯨ꯫ ꯃꯍꯥꯛ ꯅꯪꯉꯣꯟꯗ ꯍꯦꯟꯖꯤꯜꯂꯛꯄ ꯉꯝꯂꯣꯏ꯫ ꯃꯁꯤ ꯂꯩꯋꯥꯅꯤ ꯑꯩꯅ ꯍꯥꯏꯔꯤꯕꯁꯤ꯫" ꯁꯤꯈ꯭ꯔꯕ ꯃꯤ ꯑꯃꯒꯤ ꯊꯋꯥꯏ ꯃꯤꯔꯦꯜ ꯅꯍꯥꯛꯀꯤ ꯅꯃꯥꯡꯗ ꯊꯣꯔꯛꯂꯒ ꯅꯪꯕꯨ ꯑꯀꯤ ꯇꯝꯅꯕ, ꯑꯀꯤ ꯇꯨꯖꯨꯡꯕ ꯄꯤꯕ ꯇꯥꯔꯕꯗꯤ, ꯃꯤꯑꯣꯏ ꯑꯗꯨꯒꯤ ꯃꯃꯤꯡꯗꯨ ꯄꯟꯅ ꯆꯩꯌꯨ, ꯊꯤꯅ ꯉꯥꯡꯉꯨ, ꯑꯀꯤꯕ ꯄꯣꯛꯀꯅꯨ꯫ ꯃꯥ ꯀꯔꯤꯁꯨ ꯍꯦꯟꯖꯤꯜꯂꯛꯄ ꯉꯝꯂꯣꯏ꯫ ꯍꯨ ꯂꯥꯎꯅ ꯍꯟꯗꯨꯅ ꯅꯉꯣꯟꯗ ꯍꯦꯟꯖꯤꯟꯕ ꯉꯝꯗꯨꯅ ꯃꯥꯡꯈꯤꯒꯅꯤ, ꯆꯠꯈꯤꯒꯅꯤ꯫" ꯋꯥꯍꯩꯗꯨ ꯍꯥꯏꯔꯛꯄꯗ ꯁꯤꯟꯈꯥ ꯇꯨ ꯆꯨꯡꯈꯤ꯫ ꯎꯔꯝꯕ ꯁꯅꯥꯔꯩꯒꯤ ꯁꯛꯇꯝꯗꯨꯁꯨ ꯎꯈꯤꯗ꯭ꯔꯦ꯫ ꯃꯥꯅꯤ, ꯈꯣꯝꯕꯅ ꯍꯥꯏꯔꯤꯕꯁꯤꯁꯨ ꯑꯁꯦꯡꯕꯃꯛꯀꯤꯅꯤ꯫ ꯑꯁꯨꯝꯅ ꯆꯥꯛ ꯇꯣꯛꯂꯦ꯫ ꯁꯤꯟꯈꯥ ꯉꯁꯤꯗꯤ ꯃꯄꯨꯛꯅꯤꯡ ꯌꯥꯝꯅ ꯅꯨꯡꯁꯤꯔꯝꯃꯤ꯫ ꯈꯣꯝꯕꯁꯤꯕꯨ ꯃꯊꯃꯣꯏꯗ ꯑꯁꯨꯛꯀꯤ ꯃꯇꯤꯛ ꯅꯨꯡꯁꯤꯕ ꯍꯥꯏꯕꯗꯨꯃꯁꯨ ꯄꯣꯛꯂꯛꯂꯝꯃꯤ꯫ ꯈꯣꯝꯕꯅ ꯇꯨꯝꯐꯝ ꯂꯩꯔꯤꯕꯗꯨꯅ ꯃꯍꯥꯛ ꯐꯅ ꯀꯨꯏꯅ ꯅꯥꯛꯆꯦꯞꯇ ꯐꯝꯃꯤ꯫ ꯈꯣꯝꯕꯁꯨ ꯐꯝꯃꯤ꯫ ꯈꯣꯝꯕꯅ, "ꯁꯤꯟꯈꯥ, ꯃꯇꯝꯁꯤ ꯌꯥꯝꯅ ꯊꯦꯡꯂꯦ꯫ ꯅꯪꯁꯨ ꯄꯣꯊꯥꯅꯕ ꯇꯧꯔꯨꯔꯣ꯫ ꯑꯩꯁꯨ ꯄꯣꯊꯥꯔꯒꯦ꯫ ꯍꯌꯦꯡ ꯉꯟꯅꯅꯤ ꯂꯥꯛꯀꯗꯧꯔꯤꯕꯁꯤ꯫ ꯀꯔꯤꯅꯣ? ꯑꯗꯣ ꯑꯩꯅ ꯍꯥꯏꯒꯗꯕꯗꯤꯅꯦ, ꯅꯪ ꯅꯄꯨꯛꯅꯤꯡ ꯁꯣꯟꯊꯕ ꯌꯥꯗꯦ꯫ ꯒꯥꯔꯤꯗꯨꯗ ꯆꯠꯂꯒ ꯌꯨꯝꯗ ꯌꯧꯔꯦ ꯍꯥꯏꯔꯒꯅꯦ, ꯏꯃꯥ ꯕꯕꯥꯗ ꯑꯩꯒꯤ ꯃꯔꯝꯗꯗꯤ ꯍꯥꯏꯔꯨꯅꯨꯀꯣ꯫" "ꯀꯔꯤꯒꯤ ꯍꯥꯏꯔꯣꯏꯗꯧꯔꯤꯕꯅꯣ? ꯑꯩꯒꯤ ꯊꯋꯥꯏꯕꯨ ꯀꯟꯕꯤꯈꯤꯕ ꯅꯪꯒꯤ ꯅꯔꯝꯗ ꯑꯩꯒꯤ ꯏꯃꯥ ꯕꯕꯥꯗ ꯃꯌꯦꯛ ꯁꯦꯡꯅ ꯑꯩꯅ ꯂꯤꯒꯅꯤ꯫ ꯕꯕꯥꯅꯁꯨ ꯁꯣꯏꯗꯅ ꯅꯍꯥꯛꯀꯤ ꯈꯣꯡꯒꯨꯜ ꯂꯤꯔꯨꯁꯤ ꯍꯥꯏꯔꯛꯀꯅꯤ꯫ ꯑꯩꯈꯣꯏꯒꯤꯁꯨ ꯒꯥꯔꯤ ꯂꯩꯌꯦ, ꯑꯗꯨꯗ ꯅꯪꯕꯨ ꯂꯧꯕ ꯂꯥꯛꯀꯗꯧꯔꯤꯕꯅꯤ ꯕꯕꯥꯅ ꯌꯥꯔꯕꯗꯤ꯫ ꯁꯤꯟꯈꯥ, ꯅꯪꯁꯦ ꯑꯩꯕꯨꯁꯨ ꯌꯥꯝꯅ ꯅꯨꯡꯁꯤꯕꯤꯀꯣ꯫" ꯁꯤꯟꯈꯥ ꯉꯁꯥꯏ ꯃꯈꯩ ꯃꯄꯤ ꯐꯨꯝꯗꯨꯅ ꯈꯥꯡꯗꯨꯅ ꯂꯩꯔꯝꯕꯗꯣ ꯇꯥꯔꯛꯀꯅꯨ ꯍꯥꯏꯕ ꯌꯥꯗ꯭ꯔꯦ꯫ "ꯇꯥ ꯈꯣꯝꯕ" ꯍꯥꯏꯗꯨꯅ ꯀꯧꯔꯒ ꯈꯣꯝꯕꯒꯤ ꯃꯊꯥꯗ ꯁꯤꯖꯦꯟꯅ ꯀꯣꯜꯂꯒ ꯍꯤꯛꯅ ꯍꯤꯛꯅ ꯀꯞꯂꯤ꯫ ꯈꯣꯝꯕꯁꯨ ꯁꯤꯟꯈꯥꯕꯨ ꯀꯣꯜꯂꯒ ꯃꯍꯥꯛꯁꯨ ꯅꯥꯊꯩꯔꯒ ꯃꯃꯣꯝ ꯃꯤꯅꯣꯛ ꯇꯝꯕ ꯃꯥꯏꯊꯣꯡꯗ ꯂꯩꯔꯝꯕꯗꯨꯁꯨ ꯀꯞꯂꯤ꯫ ꯁꯨꯝꯅ ꯃꯇꯝꯗꯤ ꯍꯧꯖꯤꯟꯈꯤ꯫ ꯅꯣꯡꯉꯥꯜꯂꯛꯂꯤ꯫ ꯈꯣꯝꯕ ꯑꯃꯗꯤ ꯁꯤꯟꯈꯥ ꯈꯣꯝꯕꯒꯤ ꯇꯨꯝꯐꯝ ꯑꯗꯨꯗ ꯄꯨꯟꯅ ꯇꯨꯝꯃꯤꯟꯅꯔꯤ꯫ ꯈꯣꯝꯕꯅ ꯅꯨꯡꯉꯥꯏꯅ ꯇꯨꯝꯖꯔꯤꯕꯤ ꯁꯤꯟꯈꯥꯕꯨ ꯃꯁꯥ ꯅꯣꯝꯂꯤ ꯍꯥꯏꯔꯒ, "ꯁꯤꯟꯈꯥ, ꯁꯤꯟꯈꯥ, ꯇꯥꯕ꯭ꯔꯣ? ꯁꯦ, ꯌꯥꯍꯧꯔꯣ꯫ ꯅꯣꯡꯉꯥꯜꯂꯦ꯫ ꯉꯥꯏꯍꯥꯛ ꯂꯩꯔꯕꯗꯤ ꯍꯋꯥ ꯒꯥꯔꯤꯗꯣ ꯁꯣꯏꯗꯅ ꯆꯠꯈꯤꯒꯦ ꯍꯥꯏꯔꯒꯅꯤ꯫ ꯃꯤ ꯀ꯭ꯔꯤꯛ ꯀ꯭ꯔꯤꯛ ꯏꯟꯅꯒꯗꯧꯔꯤꯕꯅꯤ꯫ ꯑꯗꯨꯕꯨ ꯃꯤ ꯐꯅ ꯆꯤꯜꯂꯕꯁꯨ ꯅꯪꯒꯤꯗꯤ ꯑꯩꯅ ꯃꯐꯝ ꯁꯣꯏꯗꯅ ꯄꯤꯍꯟꯒꯅꯤ꯫" ꯁꯤ ꯍꯥꯏꯔꯒ ꯃꯍꯥꯛꯁꯨ ꯐꯨꯛ ꯍꯧꯒꯠꯂꯒ ꯃꯐꯤ ꯃꯔꯣꯜꯗꯣ ꯂꯣꯏꯁꯤꯜꯂꯒ ꯄ꯭ꯔꯞ ꯄ꯭ꯔꯞ ꯂꯥꯛꯂꯤ꯫ ꯑꯗꯨꯕꯨ ꯃꯈꯣꯏ ꯑꯅꯤꯅ ꯍꯋꯥ ꯒꯥꯔꯤ ꯃꯐꯝ ꯑꯗꯨꯗ ꯌꯧꯔꯛꯄ ꯃꯇꯝꯗꯗꯤ ꯃꯤꯑꯣꯏ ꯀꯌꯥꯁꯨ ꯉꯥꯏꯔꯒ ꯂꯩꯔꯝꯕꯗꯨ ꯂꯣꯏꯅꯃꯛ ꯀꯥꯏꯕ ꯍꯧꯔꯛꯂꯦ꯫ ꯃꯍꯥꯛꯅ ꯂꯩꯔꯤꯕ ꯃꯐꯝ ꯑꯗꯨꯗꯒꯤ ꯃꯐꯝ ꯑꯁꯤ ꯐꯥꯎꯕ ꯂꯥꯛꯄꯗ ꯄꯨꯡꯈꯥꯏꯃꯨꯛꯀꯤ ꯆꯥꯡꯗꯤ ꯆꯪꯕꯅꯤ꯫ ꯃꯔꯣꯜ ꯂꯣꯟꯅꯔꯤꯕꯁꯤꯡ ꯑꯗꯨꯗ ꯆꯪꯁꯤꯜꯂꯒ ꯈꯣꯝꯕꯅ ꯍꯪꯂꯨꯕ ꯃꯇꯝꯗ, ꯉꯁꯤꯗꯤ ꯆꯤꯡ ꯅꯤꯡꯈꯥꯏꯗꯅ ꯂꯝꯕꯤ ꯑꯃ ꯄꯨꯂꯞ ꯐꯨꯝꯈ꯭ꯔꯦ꯫ ꯅꯨꯃꯤꯠ ꯍꯨꯝꯅꯤꯒꯤ ꯃꯇꯨꯡꯗ ꯑꯣꯏꯅ ꯍꯋꯥ ꯒꯥꯔꯤꯗꯨ ꯂꯥꯛꯂꯒꯅꯤ ꯍꯥꯏꯔꯛꯂꯤ꯫ ꯃꯗꯨꯗꯒꯤ ꯁꯤꯟꯈꯥꯒꯤ ꯃꯐꯝꯗ ꯍꯥꯏꯔꯦ ꯈꯣꯝꯕꯅꯁꯨ꯫ ꯁꯤꯟꯈꯥꯗꯤ ꯅꯨꯃꯤꯠ ꯅꯤꯅꯤ ꯍꯨꯝꯅꯤꯃꯨꯛ ꯁꯣꯟꯊꯒꯅꯤ ꯈꯟꯕꯗ ꯃꯥꯏꯊꯣꯡꯅ ꯅꯨꯡꯉꯥꯏꯕꯒꯨꯝꯅꯁꯨ ꯑꯃꯨꯛꯁꯨ ꯄꯣꯛꯂꯤ꯫ ꯅꯨꯡꯉꯥꯏꯇꯕꯒꯤ ꯃꯃꯤ ꯎꯗꯦ꯫ ꯈꯣꯝꯕꯒ ꯃꯈꯣꯏ ꯑꯅꯤꯃꯨꯛ ꯂꯥꯛꯃꯤꯟꯅꯔꯤ꯫ ꯌꯨꯝ ꯌꯧꯔꯛꯂꯦ꯫ ꯄꯨꯟꯅ ꯂꯩꯃꯤꯟꯅꯔꯤ꯫ ꯍꯔꯥꯎ ꯍꯔꯥꯎꯅ ꯀꯥꯏꯅꯒꯗꯧꯔꯕ ꯅꯨꯃꯤꯠ ꯅꯤꯅꯤ ꯍꯨꯝꯅꯤꯗ ꯉꯥꯏꯔꯕꯅꯦꯗꯅ ꯁꯥꯗꯅ꯫ ꯁꯨꯝꯅ ꯇꯧꯔꯤꯉꯩ ꯉꯁꯤꯗꯤ ꯃꯤ ꯑꯁꯤꯕꯨ ꯃꯐꯝ ꯑꯗꯨꯗ ꯐꯨꯝꯕ ꯂꯥꯛꯄꯗ ꯁꯒꯣꯜ ꯐꯖꯔꯕꯤ, ꯁꯒꯣꯜ ꯀꯥꯔꯨꯕꯤ ꯑꯃꯁꯨ ꯂꯣꯏꯅꯔꯛꯂꯤ꯫ ꯃꯨꯔꯩꯅꯔꯕ ꯁꯒꯣꯜ꯫ ꯃꯗꯨꯕꯨ ꯈꯣꯝꯕꯒꯤ ꯃꯐꯝꯗ ꯑꯁꯤꯕ ꯏꯃꯨꯡ ꯑꯗꯨꯅꯁꯨ ꯀꯠꯂꯝꯃꯤ꯫ ꯈꯣꯝꯕꯁꯨ ꯍꯔꯥꯎ ꯍꯔꯥꯎ ꯂꯧꯔꯦ ꯍꯥꯏꯔꯒ ꯁꯒꯣꯜꯗꯨꯕꯨ ꯄꯨꯁꯤꯜꯂꯛꯂꯤ꯫ ꯁꯤꯟꯈꯥꯗ, "ꯁꯤꯟꯈꯥ, ꯇꯨ, ꯉꯁꯤꯗꯤ ꯀꯔꯤꯅꯣꯝ ꯄꯨꯔꯛꯂꯦ꯫" ꯁꯤꯟꯈꯥꯒꯤ ꯃꯈꯨꯗꯥꯡ ꯄꯥꯏꯔꯦ ꯍꯥꯏꯔꯒ ꯏꯃꯨꯡꯗꯨꯗꯒꯤ ꯆꯦꯟꯊꯣꯛꯃꯤꯟꯅꯔꯛꯂꯒ ꯈꯣꯝꯕꯅ ꯌꯦꯡꯍꯜꯂꯤ꯫ ꯁꯒꯣꯜꯗꯨ ꯎꯕꯗ ꯁꯤꯟꯈꯥ ꯑꯁꯨꯛꯀꯤ ꯃꯇꯤꯛ ꯍꯔꯥꯎꯔꯝꯃꯤ꯫ ꯁꯨꯝꯅ ꯅꯨꯃꯤꯠꯁꯤꯒꯤ ꯅꯨꯡꯊꯤꯜ ꯅꯨꯡꯁꯥ ꯍꯥꯏꯊꯔꯛꯄ ꯃꯇꯝ ꯑꯗꯨꯗ ꯆꯤꯡ ꯂꯝꯕꯤꯗꯨꯗ ꯈꯣꯝꯕꯗꯤ ꯍꯥꯟꯅꯗꯒꯤ ꯁꯒꯣꯜ ꯐꯖꯅ ꯊꯧꯕ ꯍꯩꯔꯕꯅꯤ꯫ ꯃꯍꯥꯛꯅ ꯁꯤꯟꯈꯥꯕꯨ ꯁꯒꯣꯜ ꯊꯧꯕ ꯇꯝꯕꯤꯔꯝꯃꯤ꯫ ꯃꯈꯣꯏ ꯑꯅꯤ ꯅꯣꯛ ꯅꯣꯛꯇꯅ ꯁꯤꯟꯈꯥꯅ ꯁꯒꯣꯜ ꯊꯧꯔꯒ ꯃꯅꯤꯡꯗ ꯈꯣꯝꯕꯅ ꯇꯣꯡꯂꯦ ꯍꯥꯏꯔꯒ ꯑꯀꯣꯏꯕꯗꯨꯗ ꯊꯧꯗꯨꯅ ꯁꯥꯟꯅꯔꯤ꯫ ꯃꯈꯣꯏ ꯑꯅꯤꯁꯤꯕꯨ ꯀꯔꯤꯒꯨꯝꯕ ꯁꯛꯎꯗꯕ ꯁꯛꯇꯤ ꯑꯃꯅꯗꯤ ꯑꯗꯨꯃꯛ ꯀꯣꯏꯁꯦꯟ ꯁꯦꯟꯅꯗꯨꯅ ꯃꯃꯤꯠ ꯈꯥꯅ ꯑꯁꯦꯡꯕ ꯇꯥꯟꯖꯥ ꯑꯃ ꯉꯥꯏꯅ ꯌꯦꯡꯕꯒꯨꯝꯅꯗꯤ ꯑꯗꯨꯃꯛ ꯇꯧꯔꯒ ꯂꯩ꯫ ꯃꯈꯣꯏꯅ ꯈꯪꯖꯗꯕꯒꯤ ꯋꯥꯅꯤ꯫ ꯃꯗꯨꯗꯒꯤ ꯃꯈꯣꯏ ꯑꯅꯤ ꯌꯥꯆꯪꯂꯛꯄ ꯃꯇꯝ ꯑꯗꯨꯗ ꯑꯃꯨꯛ ꯆꯥꯛꯇꯣ ꯆꯥꯊꯣꯛꯂꯦ ꯍꯥꯏꯔꯒ ꯂꯩ꯫ ꯑꯁꯨꯝꯅ ꯃꯇꯝꯗꯤ ꯍꯧꯖꯤꯟꯈꯤ꯫ ꯑꯀꯤ ꯇꯝꯅꯕꯁꯨ ꯑꯃꯨꯛ ꯇꯣꯏꯕ ꯅꯨꯃꯤꯗꯥꯡꯒꯤ ꯃꯇꯝꯗꯗꯤ ꯌꯨꯝꯗꯒꯤ ꯃꯄꯥꯜ ꯊꯣꯛꯇ꯭ꯔꯤ ꯃꯈꯣꯏ꯫ ꯁꯤꯟꯈꯥꯒꯤ ꯃꯃꯤꯠꯇꯁꯨ ꯁꯅꯥꯔꯩꯒꯤ ꯁꯛꯇꯝ ꯃꯇꯠ ꯇꯠꯇꯅ ꯑꯗꯨꯃꯛ ꯎꯔꯝꯃꯤ, ꯃꯪꯗꯁꯨ ꯇꯥꯏꯕꯪꯗꯁꯨ꯫ ꯑꯗꯨꯕꯨ ꯈꯣꯝꯕꯅ ꯍꯥꯏꯕꯗꯨꯃꯛ ꯊꯤꯅ ꯊꯤꯅ ꯁꯅꯥꯔꯩꯒꯤ ꯃꯃꯤꯡ ꯄꯟꯅ ꯆꯩꯈꯤꯕꯗꯒꯤ ꯀꯌꯥ ꯊꯣꯏꯅ ꯎꯗ꯭ꯔꯤ꯫ ꯑꯗꯨꯕꯨ ꯃꯈ꯭ꯌꯥꯜ ꯆꯤꯛꯂꯒ, "ꯁꯤꯟꯈꯥ, ꯅꯪꯕꯨ ꯑꯃꯨꯛꯇꯪꯗꯤ" ꯍꯥꯏꯗꯨꯅ ꯁꯅꯥꯔꯩꯒꯤ ꯊꯋꯥꯏꯗꯨꯅ ꯁꯤꯡꯅꯈꯤ꯫ ꯅꯨꯃꯤꯠ ꯍꯨꯝꯅꯤꯒꯤ ꯃꯇꯨꯡꯗ ꯑꯃꯨꯛ ꯆꯠꯂꯨꯕꯗꯁꯨ ꯆꯤꯡꯗꯨ ꯍꯦꯟꯅ ꯅꯤꯡꯈꯥꯏꯔꯛꯇꯨꯅ ꯍꯧꯖꯤꯛꯇꯤ ꯂꯝꯕꯤ ꯊꯤꯡꯖꯤꯟꯈ꯭ꯔꯦ꯫ ꯍꯋꯥ ꯒꯥꯔꯤ ꯂꯥꯛꯄꯗꯤ ꯐꯅ ꯀꯨꯏꯅ ꯌꯥꯔꯣꯏꯗꯧꯔꯤ꯫ ꯑꯗꯨꯅ ꯁꯒꯣꯜꯒꯨꯝꯕ ꯑꯃꯗꯤ ꯀꯔꯤꯒꯨꯝꯕ ꯈꯣꯡꯅ ꯆꯠꯂꯕꯗꯤ ꯌꯥꯒꯅꯤ ꯍꯥꯏꯗꯨꯅ ꯃꯍꯩ ꯃꯍꯩ ꯍꯥꯏꯅꯔꯛꯂꯝꯃꯤ꯫ ꯃꯗꯨꯗꯒꯤ ꯃꯈꯣꯏ ꯑꯅꯤ ꯃꯌꯨꯝꯗ ꯍꯜꯂꯛꯈꯤ꯫ ꯑꯁꯨꯝꯅ ꯃꯇꯝꯗꯤ ꯍꯧꯖꯤꯟꯈꯤ꯫ ꯃꯇꯝ ꯉꯥꯏꯅ ꯉꯥꯏꯅ ꯑꯗꯨꯃꯛ ꯑꯁꯨꯛꯀꯤ ꯃꯇꯤꯛ ꯀꯨꯏꯅ ꯂꯩꯈ꯭ꯔꯦ ꯃꯈꯣꯏ꯫ ꯁꯤꯟꯈꯥ ꯑꯃꯗꯤ ꯈꯣꯝꯕ ꯑꯗꯨꯃꯛ ꯇꯣꯏꯅ ꯂꯩꯃꯤꯟꯅꯔꯛꯂꯕꯅꯤꯅ ꯍꯨꯏ ꯍꯧꯗꯣꯡ ꯐꯥꯎꯕ ꯅꯨꯡꯁꯤꯅꯤ ꯍꯥꯏꯕꯗꯨꯅꯤ꯫ ꯃꯈꯣꯏ ꯑꯅꯤ ꯑꯆꯦꯠꯄ ꯃꯔꯤ ꯐꯥꯎꯕ ꯑꯗꯨꯃꯛ ꯂꯩꯅꯔꯛꯂꯤ꯫ ꯁꯤꯟꯈꯥ ꯍꯧꯖꯤꯛꯇꯤ ꯃꯃꯥ ꯑꯃ ꯍꯥꯏꯕꯗꯨ ꯑꯣꯏꯒꯗꯧꯔꯦ꯫ ꯊꯥ ꯂꯦꯞꯂꯤ꯫ ꯊꯥ 9 ꯆꯪꯂꯛꯂꯕꯅꯤ꯫ ꯈꯣꯝꯕꯁꯨ ꯑꯁꯨꯛꯀꯤ ꯃꯇꯤꯛ ꯆꯦꯛꯁꯤꯟꯖꯔꯝꯃꯤ꯫ ꯍꯧꯖꯤꯛꯇꯤ ꯃꯍꯥꯛꯀꯤꯁꯨ ꯅꯨꯡꯁꯤꯖꯔꯕꯤ, ꯃꯍꯥꯛꯀꯤ ꯂꯣꯏꯅꯕꯤ ꯍꯥꯏꯕꯗꯨꯃ ꯑꯣꯏꯔꯕꯅꯤ꯫ ꯁꯤꯟꯈꯥꯅ, "ꯇꯥ ꯈꯣꯝꯕ, ꯍꯟꯗꯛꯇꯤ ꯏꯁꯥꯁꯤ ꯌꯥꯝ ꯅꯨꯡꯉꯥꯏꯇꯦ꯫ ꯑꯗꯨꯒ ꯌꯨꯝꯒꯤ ꯑꯀꯣꯏꯕꯗ ꯑꯀꯤ ꯇꯝꯅꯕ ꯀꯌꯥ ꯇꯧꯕꯗꯨꯁꯨ ꯍꯟꯗꯛꯅ ꯍꯦꯟꯖꯜꯂꯤ꯫ ꯑꯀꯤꯕ ꯃꯑꯣꯡ ꯑꯃꯗꯁꯨ ꯑꯣꯏꯔꯛꯂꯤ꯫ ꯑꯗꯨꯅ ꯇꯥ ꯈꯣꯝꯕ, ꯑꯩꯗꯤ ꯋꯥꯈꯜ ꯄꯨꯛꯅꯤꯡꯁꯤ ꯂꯨꯝꯗꯦ꯫" "ꯁꯤꯟꯈꯥ, ꯍꯋꯥ ꯒꯥꯔꯤꯗꯣ ꯂꯝꯕꯤ ꯌꯥꯔꯛꯂꯕꯗꯤ ꯑꯩꯁꯨ ꯌꯨꯝ ꯐꯥꯎꯕ ꯆꯠꯃꯤꯟꯅꯔꯒ ꯃꯤꯌꯥꯝ ꯈꯪꯅ ꯅꯪ ꯑꯩ ꯑꯃꯨꯛꯇꯪꯗꯤ꯫" "ꯇꯥ ꯈꯣꯝꯕ, ꯑꯗꯨꯅꯤ, ꯍꯦꯛ ꯌꯥꯔꯛꯄꯒ ꯏꯕꯥꯅꯤ ꯑꯩꯈꯣꯏ ꯌꯨꯝꯗ ꯆꯠꯀꯗꯕꯅꯤ꯫ ꯑꯗꯨꯕꯨ ꯍꯧꯖꯤꯛ ꯐꯥꯎꯕ ꯆꯤꯡꯗꯣ ꯐꯖꯅ ꯅꯤꯡꯈꯥꯏꯗꯅ ꯌꯥꯗ꯭ꯔꯒ ꯂꯩꯔꯤ꯫" "ꯑꯗꯨꯕꯨ ꯁꯤꯟꯈꯥ, ꯂꯝꯕꯤꯗꯤ ꯑꯩ ꯈꯪꯏ꯫" ꯁꯤꯟꯈꯥꯒꯤ ꯃꯐꯝꯗ ꯈꯣꯝꯕꯅ ꯂꯝꯕꯤꯗꯨꯁꯨ ꯐꯖꯅ ꯇꯥꯛꯂꯝꯃꯤ꯫ ꯅꯨꯃꯤꯠꯁꯤꯒꯤ ꯅꯨꯃꯤꯗꯥꯡꯒꯤ ꯃꯇꯝꯗꯤ ꯈꯣꯝꯕ ꯃꯁꯥꯗꯣ ꯏꯔꯩ ꯂꯩꯇꯥꯗꯕꯒꯨꯝ ꯇꯧꯔꯝꯃꯤ꯫ ꯃꯇꯝ ꯑꯁꯤꯗ ꯀꯥꯡ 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 ꯍꯥꯏꯗꯅ ꯀꯥꯡꯁꯤ ꯈꯨꯈꯤꯡ ꯑꯃ ꯇꯧꯔꯛꯏ꯫ ꯑꯃꯨꯛꯇ ꯐꯥꯎ ꯃꯃꯥꯡꯒꯤ ꯃꯇꯝꯗ ꯃꯁꯤꯒꯤ ꯀꯥꯡꯁꯤ ꯈꯨꯈꯤꯡꯁꯤ ꯇꯥꯗꯦ꯫ ꯈꯣꯝꯕ ꯐꯠ ꯂꯥꯎꯅ ꯊꯣꯛꯈ꯭ꯔꯦ꯫ ꯕꯦꯔꯆꯥꯟ ꯄꯥꯏꯔꯒ ꯁꯤꯟꯈꯥꯁꯨ ꯄ꯭ꯔꯕꯞ ꯇꯥꯟꯅꯔꯛꯏ꯫ "ꯀꯥꯏꯗꯅꯣ ꯇꯥ ꯈꯣꯝꯕ?" "ꯎꯔꯕ꯭ꯔꯥ ꯌꯦꯡꯉꯨ, ꯑꯥꯗ ꯃꯩ ꯄꯔꯦꯡ ꯄꯔꯦꯡ ꯂꯥꯛꯂꯤꯕꯁꯤ ꯃꯤ ꯑꯁꯤꯕ ꯐꯨꯝꯅꯕ ꯃꯐꯝ ꯇꯧꯕꯒꯤꯅꯤ꯫ ꯑꯩ ꯆꯠꯂꯨꯈꯤꯒꯦ꯫ ꯀꯥꯒꯨꯝꯕ ꯆꯠꯄꯤꯈꯤꯅꯨ꯫ ꯅꯅꯥꯎ ꯏꯊꯟꯗ ꯂꯩꯕ ꯀꯤꯖꯩꯌꯦ꯫ ꯑꯩꯒꯤ ꯑꯣꯏ ꯊꯪꯕ ꯄꯥꯝꯕꯣꯝꯁꯨ ꯌꯥꯝꯅ ꯀꯟꯅ ꯀꯟꯅ ꯆꯣꯡ꯫" "ꯀꯔꯤꯁꯨ ꯈꯜꯂꯨꯅꯨꯗ, ꯃꯁꯤꯗꯤ ꯑꯩꯒꯤ ꯏꯊꯧꯅꯤ꯫ ꯑꯩꯅ ꯃꯁꯤ ꯇꯧꯗ꯭ꯔꯕꯗꯤ ꯀꯅꯥꯅ ꯇꯧꯒꯅꯤ? ꯊꯣꯡ ꯁꯤꯅꯗ ꯂꯣꯟꯁꯤꯜꯂꯒ ꯂꯩꯔꯝꯃꯨ꯫ ꯀꯨꯏꯔꯛꯂꯣꯏꯗ, ꯄꯨꯡꯈꯥꯏ ꯐꯥꯔꯣꯏ, ꯑꯩ ꯁꯠ ꯂꯥꯎꯅ ꯂꯥꯛꯀꯦꯁꯤ꯫ ꯆꯠꯂꯣꯀꯣ꯫" "ꯑꯗꯨꯕꯨ ꯇꯥ ꯈꯣꯝꯕ꯫" "ꯀꯔꯤꯁꯨ ꯇꯧꯔꯣꯏꯁꯤ" ꯍꯥꯏꯗꯨꯅ ꯕꯦꯔꯆꯥꯟꯗꯣ ꯄꯥꯏꯔꯒ ꯐꯔꯞ ꯆꯦꯟꯊꯣꯛꯈ꯭ꯔꯦ꯫ ꯁꯤꯡꯈꯥꯅ ꯌꯦꯡꯂꯨꯕ ꯃꯇꯝꯗ ꯃꯩ ꯄꯔꯦꯡ ꯄꯔꯦꯡ ꯃꯈꯨꯠꯅ ꯄꯥꯏꯔꯤꯕ꯭ꯔꯥ, ꯃꯂꯪꯗ ꯇꯥꯎꯔꯤꯕ꯭ꯔꯥ ꯀꯩꯅꯣ, ꯉꯁꯤꯗꯤ ꯐꯤꯉꯧ ꯁꯦꯠꯄ ꯉꯥꯛꯇꯅꯤ ꯎꯔꯤꯕ ꯃꯤꯠꯇ꯫ ꯀꯨꯗꯨꯁꯨ ꯃꯤꯅ ꯊꯥꯡꯂꯤꯕ꯭ꯔꯥ ꯇꯥꯎꯔꯒ ꯄꯥꯏꯔꯛꯂꯤꯕ ꯑꯣꯏꯅꯁꯨ ꯇꯧꯏ꯫ ꯈꯖꯤꯛꯄꯨꯗꯤ ꯂꯥꯞꯊꯣꯛꯏ ꯍꯥꯏꯕꯕꯨ꯫ ꯅꯍꯥꯟ ꯃꯈꯩꯗꯤ ꯐꯤꯃꯨ ꯁꯦꯠꯄ ꯉꯥꯛꯇ ꯎꯕꯅꯤ, ꯉꯁꯤꯗꯤ ꯐꯤꯉꯧ ꯁꯦꯠꯄꯅ ꯎꯔꯤꯕ꯫ ꯁꯤꯡꯈꯥ ꯊꯣꯡꯗꯨ ꯉꯥꯁꯤꯜꯂꯝꯂꯦ, ꯑꯗꯨꯒ ꯏꯃꯨꯡꯗ ꯆꯪꯉꯤ꯫ ꯆꯥꯛꯇꯤ ꯇꯣꯛꯂꯕꯅꯤ꯫ ꯉꯥꯏꯍꯥꯛꯀꯤ ꯃꯇꯨꯡꯗ ꯅꯨꯡꯁꯤꯠ ꯎꯔꯨ ꯎꯔꯨ ꯁꯤꯠꯂꯤ꯫ ꯀꯥꯡꯁꯤ ꯈꯤꯡꯕꯒꯤ ꯃꯈꯣꯜꯁꯨ ꯇꯥꯈꯤꯗ꯭ꯔꯦ, ꯀꯔꯤꯁꯨ ꯇꯧꯔꯛꯈꯤꯗ꯭ꯔꯦ꯫ ꯊꯪꯅꯕ ꯃꯤꯀꯨꯞꯇ ꯃꯌꯥꯏ ꯀꯥꯒꯤ ꯊꯣꯡꯗꯨ ꯚꯛ ꯂꯥꯎꯅ ꯐꯥꯛꯊꯣꯔꯛꯏ꯫ ꯁꯤꯡꯈꯥ ꯃꯃꯤꯠꯇꯨ ꯎꯏꯔꯨꯝ ꯎꯏꯔꯨꯝ ꯃꯍꯥꯛꯀꯤ ꯇꯨꯝꯐꯝ ꯑꯗꯨꯗ ꯇꯨꯝꯂꯒ ꯂꯩ꯫ ꯃꯅꯥꯛꯇ ꯄ꯭ꯔꯞ ꯄ꯭ꯔꯞ ꯆꯪꯉꯛꯏ꯫ ꯃꯃꯤꯠꯇꯨ ꯎꯏꯁꯟꯅ ꯁꯤꯡꯈꯥꯅ, "ꯇꯥ ꯈꯣꯝꯕ, ꯇꯨꯝꯕꯤꯔꯣ, ꯑꯩ ꯌꯥꯝ ꯇꯨꯝꯅꯤꯡꯉꯦ ꯇꯨꯝꯕꯒꯤ꯫" ꯃꯅꯥꯛꯇ ꯉꯦꯛ ꯐꯝꯊꯔꯛꯏ꯫ ꯋꯥ ꯀꯔꯤꯁꯨ ꯍꯥꯏꯗꯦ꯫ ꯁꯤꯡꯈꯥꯁꯨ ꯊꯣꯏꯅ ꯈꯜꯂꯨꯗꯦ꯫ "ꯊꯣꯡ ꯂꯣꯟꯁꯤꯟꯕꯤꯔꯕ꯭ꯔꯣ?" "ꯐꯔꯦꯁꯦ, ꯑꯩ ꯇꯨꯝꯃꯦꯀꯣ꯫" ꯇꯨꯝꯊꯈꯤꯕꯒ ꯊꯞ ꯂꯥꯎꯅ ꯁꯤꯡꯈꯥꯒꯤ ꯃꯉꯛ ꯁꯝꯗꯨꯗ ꯇꯌꯤꯡ ꯇꯌꯤꯡꯂꯕ ꯆꯣꯠ ꯆꯣꯠ ꯂꯥꯎꯕ ꯈꯨꯠꯅ ꯅꯝꯃꯛꯄꯅꯤ꯫ "ꯏꯃꯥ!" ꯍꯥꯏꯗꯅ ꯂꯥꯎꯔꯒ ꯃꯃꯤꯠ ꯄꯥꯡꯊꯣꯔꯛꯄꯗ ꯎꯔꯤ꯫ ꯁꯑꯣꯡ ꯁꯕꯥꯟꯗꯨꯗꯤ ꯈꯝꯕꯒ ꯃꯥꯟꯅꯔꯒ ꯃꯃꯥꯏꯗꯨꯗꯤ ꯍꯦꯛꯇ ꯃꯨꯁꯤꯟ ꯃꯨꯏ꯫ ꯃꯃꯤꯠ ꯃꯅꯥ ꯑꯃꯠꯇ ꯄꯥꯟꯗꯦ꯫ ꯃꯈꯨꯠꯇꯨꯅ ꯃꯔꯥꯡ ꯃꯔꯥꯡꯂꯒ ꯍꯦꯛꯇ ꯆꯣꯠ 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 ꯂꯥꯎꯔꯤ꯫ ꯑꯗꯨꯕꯨ ꯑꯔꯩꯕ ꯃꯄꯥꯡꯒꯜ ꯄꯨꯊꯣꯛꯂꯤ ꯍꯥꯏꯔꯒ ꯁꯤꯡꯈꯥ ꯈꯦꯠ ꯂꯥꯎꯅ ꯅꯝꯃꯛꯂꯤꯕꯗꯨ ꯅꯥꯟꯊꯣꯛꯅꯕ ꯍꯣꯠꯅꯩ꯫ ꯃꯇꯝ ꯑꯁꯤꯗ ꯊꯥꯎꯃꯩ ꯄꯨꯗꯣꯜ ꯑꯗꯨꯁꯨ ꯃꯨꯠꯀꯗꯕꯒꯤ ꯐ꯭ꯔꯪ ꯐ꯭ꯔꯪ ꯀꯥꯎꯔꯛꯂꯤ꯫ ꯁꯤꯡꯈꯥ ꯃꯃꯤꯠꯇꯨ ꯉꯣꯔꯣꯡ ꯉꯣꯔꯣꯡ ꯄꯥꯡꯈꯠꯂꯛꯏ꯫ ꯃꯗꯨꯗꯒꯤꯗꯤ ꯁꯛꯇꯝ ꯑꯗꯨ ꯃꯍꯥꯛꯀꯤ ꯃꯄꯨꯔꯣꯏꯕ ꯈꯣꯝꯕꯒꯤ ꯁꯕꯥꯜ ꯑꯣꯏꯔꯒ ꯃꯥꯏꯊꯣꯡꯗꯨꯅ ꯁꯅꯥꯔꯩꯒꯤ ꯑꯀꯤꯕ ꯐꯪꯂꯕ ꯁꯛꯇꯝꯗꯨ ꯑꯣꯟꯊꯣꯔꯛꯂꯒ ꯈꯤ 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 ꯅꯣꯛꯂꯛꯂꯤ꯫ ꯁꯤꯡꯈꯥꯅ, "ꯁꯅꯥꯔꯩ, ꯁꯅꯥꯔꯩ!" ꯍꯥꯏꯗꯅ ꯃꯆꯤꯜꯗꯨꯗ ꯉꯝꯕꯣꯏ ꯉꯝꯗꯕꯣꯏ ꯂꯥꯎꯔꯒ ꯑꯊꯤꯕ ꯈꯣꯟꯊꯣꯛ ꯑꯃꯗ ꯆꯩ꯫ ꯅꯪꯗꯤ ꯑꯁꯤꯕ ꯊꯋꯥꯏꯅꯤ, ꯅꯪꯗꯤ ꯑꯍꯤꯡꯕ ꯅꯠꯇꯦ, ꯆꯠꯈ꯭ꯔꯣ ꯆꯠꯂꯣ" ꯍꯥꯏꯗꯨꯅ ꯍꯦꯛ ꯆꯩꯕꯒ ꯀꯟꯅ ꯂꯥꯎꯔꯒ "ꯌꯥ!" ꯍꯥꯏꯗꯨꯅ ꯀꯥꯗꯨꯒꯤ ꯑꯀꯣꯏꯕꯗ ꯎꯔꯪ ꯂꯥꯎꯅ ꯃꯩꯈꯨꯒꯤ ꯃꯅꯤꯜ ꯑꯣꯏ ꯇꯧꯔꯒ ꯃꯩꯊꯣꯛꯈ꯭ꯔꯦ꯫ ꯁꯤꯡꯈꯥ ꯐꯨꯛ ꯍꯧꯒꯠꯂꯦ ꯍꯥꯏꯔꯒ ꯆꯦꯟꯊꯣꯔꯛꯏ꯫ ꯊꯥꯎꯃꯩꯗꯨ ꯄꯥꯏꯔꯤ ꯍꯥꯏꯔꯒ ꯎꯔꯤ꯫ ꯈꯣꯝꯕ ꯃꯁꯥꯃꯛꯅ ꯄꯥꯏꯔꯤꯕ ꯕꯦꯔꯆꯥꯟꯗꯨꯅ ꯃꯀꯣꯛ ꯃꯌꯥꯏꯗꯨꯗ ꯖꯞ ꯂꯥꯎꯅ ꯌꯥꯟꯊꯔꯝꯂꯒ ꯕꯦꯔꯆꯥꯟꯗꯨꯅ ꯌꯨꯡꯂꯒ ꯂꯩꯔꯝꯂꯤꯕ ꯍꯤꯛ ꯍꯤꯛ ꯇꯧꯔꯒ ꯁꯤ ꯐꯥꯎꯗꯤ ꯁꯤꯔꯝꯗ꯭ꯔꯤ꯫ ꯃꯆꯤꯜꯗꯨꯗ ꯁꯤꯟꯈꯥ ꯁꯤꯟꯈꯥ ꯁꯣꯜꯂꯒ ꯂꯩꯔꯝꯂꯤ꯫ "ꯇꯥ ꯈꯣꯝꯕ, ꯇꯥ ꯈꯣꯝꯕ!" ꯃꯇꯝ ꯑꯁꯤꯗ ꯐꯤꯉꯧ ꯁꯦꯠꯄ ꯃꯪ ꯑꯗꯣꯝꯗ ꯉꯁꯥꯏ ꯂꯥꯛꯈꯤꯕꯗꯨ ꯃꯈꯣꯏꯒꯤ ꯌꯨꯝ ꯃꯥꯏꯀꯩ ꯑꯁꯣꯝꯗ ꯂꯥꯛꯄꯒꯨꯝ ꯇꯧꯔꯤ꯫ "ꯑꯣ ꯑꯥ, ꯑꯣ ꯑꯥ" ꯍꯥꯏꯗꯨꯅ ꯑꯀꯤꯕ ꯈꯣꯟꯖꯦꯜꯗ ꯂꯥꯎꯔꯒ, ꯑꯗꯨꯒ ꯁꯅꯥꯔꯩꯒꯤ ꯑꯀꯤꯕ ꯐꯪꯂꯕ ꯈꯣꯟꯖꯦꯜ ꯑꯃꯗ ꯀꯟꯅ ꯍꯥꯏ ꯍꯨꯝꯗꯅ ꯅꯣꯛꯂꯤ꯫ ꯈꯣꯝꯕꯅ, "ꯁꯤꯟꯈꯥ, ꯆꯠꯂꯣ, ꯆꯠꯂꯣ ꯁꯤꯟꯈꯥ, ꯆꯠꯂꯣ, ꯅꯪ ꯃꯐꯝꯁꯤꯗ ꯂꯩꯔꯒꯅꯨ꯫" "ꯇꯥ ꯈꯣꯝꯕ ꯌꯥꯎꯗ꯭ꯔꯕꯗꯤ ꯑꯩ ꯆꯠꯄ ꯉꯝꯂꯣꯏ꯫ ꯇꯥ ꯈꯣꯝꯕ, ꯌꯨꯝꯗ ꯆꯠꯁꯤ, ꯑꯗꯨꯒ ꯅꯍꯥꯛꯄꯨ ꯂꯥꯌꯦꯡꯁꯤ꯫ ꯅꯪ ꯀꯔꯤꯁꯨ ꯇꯧꯔꯣꯏꯌꯦ꯫" ꯈꯣꯝꯕ ꯃꯀꯣꯛꯇꯨꯗ ꯌꯥꯟꯊꯔꯤꯕꯗꯨ ꯐꯤꯕꯝꯗꯤ ꯈꯔ ꯁꯣꯛꯂꯤ꯫ "ꯈꯥ, ꯆꯠꯂꯣ꯫" "ꯇꯥ ꯈꯣꯝꯕꯒ ꯆꯠꯁꯤ꯫" "ꯈꯥ, ꯑꯩꯗꯤ ꯄꯥꯞ ꯆꯦꯜꯂꯕꯅꯤ꯫ ꯑꯩꯅ ꯆꯠꯈ꯭ꯔꯕꯗꯤ ꯃꯐꯝ ꯑꯁꯤꯗ ꯑꯩꯒꯤ ꯃꯍꯨꯠ ꯃꯤꯑꯣꯏ ꯑꯃ ꯊꯝꯃꯝꯗꯕ ꯌꯥꯔꯣꯏ꯫ ꯀꯔꯤꯒꯨꯝꯕ ꯃꯤꯑꯣꯏ ꯑꯃ ꯊꯝꯂꯝꯗ꯭ꯔꯕꯗꯤ ꯂꯩꯔꯤꯕ ꯈꯨꯟ ꯃꯉꯥ ꯑꯁꯤ ꯇꯨꯝꯅ ꯑꯍꯤꯡ ꯑꯃꯗ ꯁꯤꯒꯅꯤ꯫ ꯁꯤ ꯈꯛꯇꯁꯨ ꯅꯠꯇꯅ ꯃꯄꯣꯛ ꯃꯄꯣꯛꯇ ꯑꯩ ꯅꯣꯔꯣꯛꯇ ꯇꯥꯒꯅꯤ꯫ ꯄꯥꯞ ꯆꯦꯜꯂꯕꯅꯤ ꯑꯩꯗꯤ, ꯃꯐꯝꯁꯤ ꯊꯥꯗꯣꯛꯇꯨꯅ ꯆꯠꯄ ꯌꯥꯔꯣꯏ, ꯑꯩꯒꯤ ꯎꯁꯤꯜ ꯂꯩꯇ꯭ꯔꯕꯗꯤ꯫" "ꯇꯥ ꯈꯣꯝꯕ, ꯇꯥ ꯈꯣꯝꯕ, ꯆꯠꯂꯁꯤ꯫" "ꯁꯤꯟꯈꯥ, ꯁꯒꯣꯜ ꯂꯩꯔꯤꯕꯁꯤ ꯌꯦꯡꯉꯨ, ꯅꯪꯕꯨ ꯎꯅ ꯃꯈꯣꯡ ꯀꯥꯎꯔꯤꯕꯁꯤ꯫ ꯐꯠꯇ꯭ꯔꯕ ꯊꯋꯥꯏ ꯃꯤꯔꯦꯜ ꯀꯌꯥꯁꯨ ꯆꯣꯡꯁꯤꯜꯂꯛꯂꯤ꯫ ꯅꯪ ꯁꯒꯣꯜꯁꯤ ꯄꯨꯔꯦ ꯍꯥꯏꯔꯒ ꯌꯨꯝ ꯃꯥꯏꯀꯩ ꯄꯥꯡꯂꯣ ꯁꯤꯟꯈꯥ꯫ ꯏꯁꯥꯗꯨ ꯇꯥꯏꯕꯪ ꯐꯥꯎꯍꯜꯂꯛꯎꯀꯣ ꯁꯤꯟꯈꯥ꯫" ꯁꯤ ꯍꯥꯏꯔꯒ ꯙꯞ ꯂꯥꯎꯅ ꯁꯣꯔ ꯑꯗꯨ ꯈꯪꯇꯠ ꯇꯠꯈ꯭ꯔꯦ, ꯄꯗ꯭ꯔꯥꯛ ꯇꯥꯈ꯭ꯔꯦ ꯈꯣꯝꯕ꯫ "ꯇꯥ ꯈꯣꯝꯕ, ꯇꯥ ꯈꯣꯝꯕ!" ꯀꯞꯂꯤ꯫ ꯈꯣꯝꯕꯅ ꯈꯨꯗꯛꯇ ꯁꯣꯔ ꯇꯠꯈ꯭ꯔꯤꯕꯗꯨ ꯑꯇꯩꯒꯤ ꯑꯣꯏꯔꯝꯗ꯭ꯔꯦ꯫ ꯃꯥꯒꯤ ꯊꯋꯥꯏ ꯃꯤꯔꯦꯜꯗꯣ ꯁꯅꯥꯔꯩꯒꯤ ꯊꯋꯥꯏꯗꯨꯅ ꯆꯤꯡꯂꯒ ꯂꯩꯔꯝꯂꯤ꯫ ꯈꯣꯝꯕꯒꯤ ꯈꯣꯡꯗꯣꯜ ꯑꯗꯨꯗ ꯄꯥꯏꯕꯣꯏ ꯂꯦꯞꯄꯣꯏ ꯇꯧꯔꯦ ꯍꯥꯏꯔꯒ꯫ ꯃꯗꯨꯗꯒꯤ ꯁꯤꯟꯈꯥ ꯊꯥ 9 ꯁꯨꯔꯛꯂꯤꯕ ꯃꯁꯥ ꯂꯨꯝꯂꯕꯤꯗꯣ ꯁꯒꯣꯜ ꯆꯨꯞꯂꯤ ꯑꯗꯨ ꯊꯥꯞ ꯄꯥꯏꯔꯤ ꯍꯥꯏꯔꯒ ꯁꯒꯣꯜꯗꯨꯕꯨ ꯍꯧ ꯊꯥꯗꯨꯅ ꯊꯧꯈ꯭ꯔꯤ꯫ ꯃꯍꯥꯛ ꯃꯕꯨꯛꯇꯣ ꯃꯈꯨꯠ ꯅꯥꯝꯃꯅꯗꯤ ꯄꯥꯏꯔꯒ ꯀꯟꯅ ꯆꯩꯅꯥꯈꯣꯜ ꯑꯗꯨ ꯈꯥꯡꯅ ꯃꯈ꯭ꯌꯥꯠ ꯆꯤꯛꯂꯤ꯫ ꯃꯇꯨꯡ ꯑꯗꯨꯗ ꯐꯠꯇ꯭ꯔꯕ ꯐꯤꯉꯧ ꯁꯤꯠꯄ ꯀꯌꯥ ꯑꯃꯗꯤ ꯑꯄꯥꯏꯕ ꯈꯨ ꯑꯗꯨꯁꯨ ꯇꯥꯟꯅꯔꯛꯂꯤ꯫ ꯁꯅꯥꯔꯩꯒꯤ ꯊꯋꯥꯏꯗꯨꯁꯨ ꯑꯀꯤꯕ ꯐꯪꯅ ꯃꯍꯥꯛꯅ ꯁꯒꯣꯜ ꯊꯧꯔꯤꯕꯗꯨꯒꯤ ꯅꯥꯀꯜ ꯅꯥꯀꯜꯗ ꯁꯅꯥꯔꯩ ꯑꯁꯤꯕꯨ ꯄꯊ꯭ꯋꯥꯏ ꯊꯠꯀꯗꯕꯒꯤ ꯇꯧꯔꯤ꯫ ꯈꯣꯟꯖꯦꯜ ꯃꯌꯥꯝ ꯃꯔꯛ ꯑꯗꯨꯗ ꯁꯤꯟꯈꯥꯒꯤ ꯊꯧꯅꯥ ꯍꯥꯞꯄ ꯑꯣꯏꯅ, "ꯁꯤꯟꯈꯥ ꯂꯩꯃ, ꯆꯠꯂꯣ, ꯆꯠꯂꯣ, ꯅꯌꯨꯝ ꯌꯧꯕ ꯑꯣꯏꯔꯣ, ꯑꯩꯅ ꯄꯨꯝꯅꯃꯛ ꯈꯥꯝꯂꯒꯦ" ꯍꯥꯏꯗꯅ ꯈꯣꯡꯕꯒꯤ ꯈꯣꯟꯖꯦꯜꯗ ꯂꯥꯎꯔꯛꯏ꯫ ꯁꯨꯝ ꯇꯧꯅ ꯁꯤꯟꯈꯥ ꯎꯆꯤꯟ ꯅꯥꯆꯤꯟ ꯃꯐꯝ ꯑꯗꯨ ꯂꯥꯟꯊꯣꯛꯈ꯭ꯔꯦ꯫ ꯃꯗꯨꯗꯒꯤ ꯐꯠꯇ꯭ꯔꯕ ꯇꯤꯟꯃꯨ ꯂꯩꯃꯨ ꯀꯌꯥ ꯑꯗꯨ ꯂꯩꯍꯧꯔꯦ꯫ ꯁꯤꯟꯈꯥ ꯍꯧꯖꯤꯛꯇꯤ ꯃꯌꯨꯝ ꯌꯧꯔꯗꯨꯅ ꯃꯍꯥꯛ ꯍꯣꯁꯄꯤꯇꯥꯜꯗ ꯃꯆꯥ ꯅꯤꯄꯥ ꯑꯃ ꯐꯪꯖꯔꯦꯗꯣ꯫ ꯃꯗꯨꯗꯒꯤꯗꯤ ꯃꯌꯨꯝꯗ ꯏꯔꯦꯟꯖꯅ ꯄꯨꯊꯔꯒ ꯃꯍꯥꯛ ꯂꯩꯔꯔꯦ꯫ ꯑꯗꯨꯕꯨ ꯑꯍꯤꯡ ꯈꯨꯗꯤꯡ, ꯃꯪꯂꯥꯟ ꯈꯨꯗꯤꯡ ꯅꯤꯡꯉꯝꯗꯅ ꯁꯤꯈ꯭ꯔꯕ ꯈꯣꯝꯕꯒꯤ ꯊꯋꯥꯏꯗꯨ ꯂꯥꯛꯂꯦ ꯍꯥꯏꯔꯒ ꯃꯍꯥꯛꯀꯤ ꯃꯐꯝꯗ ꯃꯇꯣꯏꯅ ꯀꯞꯂꯝꯃꯤ꯫ ꯃꯍꯥꯛ ꯅꯣꯔꯣꯛꯇ ꯇꯥꯔꯒꯅꯤ ꯍꯥꯏꯗꯨꯅꯁꯨ ꯇꯣꯏꯅ ꯍꯥꯏꯔꯤ꯫ ꯁꯤ ꯈꯛꯇꯁꯨ ꯅꯠꯇꯅ ꯈꯨꯜ ꯃꯉꯥꯗꯨꯒꯤ ꯑꯣꯏꯔꯛꯀꯗꯕ ꯐꯤꯕꯝ ꯀꯌꯥꯁꯨ ꯁꯤꯟꯈꯥꯅ ꯎꯔꯝꯃꯤ꯫ ꯁꯤꯟꯈꯥ ꯃꯍꯥꯛ ꯑꯉꯥꯡ ꯎꯅꯕ ꯍꯧꯖꯤꯛꯇꯤ ꯊꯥꯕꯨꯝ ꯑꯃ ꯐꯥꯔꯛꯂꯦꯗꯣ꯫ ꯃꯆꯥꯒꯤ ꯅꯨꯡꯁꯤꯕ ꯃꯥꯏꯊꯣꯡ ꯑꯗꯨꯕꯨ ꯌꯦꯡꯅ ꯃꯄꯨꯔꯣꯏꯕ ꯈꯣꯝꯕꯕꯨ ꯅꯤꯡꯁꯤꯡꯂꯤ꯫ ꯉꯁꯤꯗꯤ ꯃꯍꯥꯛ ꯋꯥꯈꯜꯗ ꯆꯞ ꯌꯨꯡꯅ ꯂꯦꯞꯈ꯭ꯔꯦ꯫ ꯃꯃꯥ ꯃꯄꯥ ꯑꯃꯠꯇ ꯍꯥꯏꯔꯝ ꯇꯥꯛꯂꯝꯗꯦ꯫ ꯃꯍꯥꯛꯅ ꯂꯥꯛꯈꯤꯕ ꯃꯐꯝꯗꯨꯁꯨ ꯆꯞ ꯆꯥꯅ ꯃꯃꯥ ꯃꯄꯥꯗ ꯍꯥꯏꯈꯤꯗꯕꯅꯤ꯫ ꯃꯍꯥꯛꯅ ꯄꯨꯔꯛꯈꯤꯕ ꯁꯒꯣꯜ ꯃꯈꯣꯏꯒꯤ ꯁꯪꯒꯣꯏꯗ ꯂꯩꯔꯤꯕꯗꯨ ꯆꯨꯞꯂꯤ ꯄꯥꯏꯔꯦ ꯍꯥꯏꯔꯒ ꯑꯍꯤꯡꯒꯤ ꯃꯇꯝꯗꯨꯗ ꯍꯧꯒꯠꯂꯒ ꯃꯐꯝ ꯑꯁꯤꯕꯨ ꯊꯥꯗꯣꯛꯂꯝ ꯆꯠꯈꯤ꯫ ꯅꯨꯃꯤꯠꯁꯤꯡ ꯀꯌꯥꯅꯤꯒꯤ ꯃꯇꯨꯡꯗꯅꯤ꯫ ꯀꯣꯡ ꯀꯣꯡ ꯍꯥꯏꯗꯨꯅ ꯀꯥꯡꯁꯤ ꯈꯤꯡꯂꯤ꯫ ꯃꯀꯣꯛꯇ ꯀꯣꯛꯁꯦ ꯁꯤꯠꯆꯜꯂꯤ ꯍꯥꯏꯔꯒ ꯃꯣꯡꯐꯝ ꯇꯝꯅ ꯃꯔꯦꯡꯕꯥꯅ ꯕꯦꯔꯆꯥꯟꯗꯨ ꯊꯥꯡꯒꯠꯂꯒ ꯊꯣꯛꯈ꯭ꯔꯦ ꯁꯤꯟꯈꯥ꯫ ꯃꯥꯅꯤ, ꯈꯣꯝꯕꯒꯤ ꯃꯍꯨꯠ ꯃꯔꯦꯟ ꯃꯍꯥꯛꯅ ꯁꯤꯟꯅ ꯈꯨꯜ ꯃꯉꯥ ꯑꯁꯤꯒꯤꯗꯃꯛ ꯈꯟꯅ ꯑꯃꯗꯤ ꯃꯄꯨꯔꯣꯏꯕ ꯑꯣꯏꯈ꯭ꯔꯕ ꯈꯣꯝꯕꯒꯤ ꯊꯋꯥꯏ ꯅꯣꯔꯣꯛꯇ ꯇꯥꯗꯅꯕꯒꯤꯗꯃꯛꯇ ꯂꯦꯝꯍꯧꯔꯤꯕ ꯄꯨꯟꯁꯤ ꯑꯗꯨ ꯀꯠꯊꯣꯛꯂꯤꯗꯣ꯫ ꯃꯆꯥꯗꯤ ꯃꯃꯥ ꯃꯄꯥꯒꯤ ꯃꯐꯝꯗ ꯁꯤꯟꯅꯔꯝꯂꯗꯨꯅ꯫ ꯃꯇꯥꯡ ꯑꯁꯤꯗ ꯁꯤꯟꯈꯥ ꯂꯩꯃ ꯍꯥꯏꯔꯤꯕ ꯋꯥꯔꯤ ꯑꯁꯤ ꯃꯄꯨꯡ ꯐꯥꯅ ꯂꯣꯏꯁꯤꯟꯖꯔꯦ꯫ ꯑꯔꯣꯏꯕ ꯑꯣꯏꯅ ꯕꯤꯀꯥꯁ NBSꯅ ꯃꯌꯥꯝꯕꯨ ꯈꯨꯔꯨꯝꯖꯔꯤ꯫